ꯂꯩꯈꯤꯗ꯭ꯔꯕ ꯑꯁꯤꯒꯤ ꯁꯔꯗ ꯗꯤꯟ ꯊꯣꯛꯂꯤ꯫ ꯅꯨꯃꯤꯠ ꯑꯁꯤꯗ ꯂꯩꯈꯤꯗ꯭ꯔꯕꯒꯤ ꯑꯥꯠꯃꯥ ꯁꯥꯟꯇꯤꯒꯤꯗꯃꯛ ꯉꯝꯖꯕ ꯍꯩ ꯂꯩ ꯈꯔꯗꯪ ꯍꯔꯤ ꯁꯪꯀ꯭ꯔꯤꯇꯟꯒ ꯂꯣꯏꯅꯅ ꯁ꯭ꯔꯤ ꯍꯔꯤꯒꯤ ꯆꯔꯟꯗ ꯀꯠꯆꯒꯗꯧꯔꯤ꯫ ꯃꯔꯝ ꯑꯁꯤꯅ ꯀꯣꯚꯤꯗ-19ꯅ ꯃꯔꯝ ꯑꯣꯏꯔꯒ ꯑꯌꯨꯛꯀꯤ ꯕꯦꯛ ꯀꯠꯂꯒ ꯂꯣꯏꯁꯤꯟꯖꯒꯅꯤ ꯍꯥꯏꯅ ꯗꯥꯏꯃꯟ ꯔꯦꯗꯤꯑꯣꯒꯤ ꯊꯣꯡꯗ ꯄꯥꯎꯖꯦꯟꯖꯔꯤ꯫ ꯄꯥꯎꯖꯦꯟꯖꯔꯤꯕ ꯁꯥꯄꯝ ꯑꯣꯡꯕꯤ ꯁ꯭ꯌꯥꯃꯥ ꯗꯦꯕꯤ, ꯂꯣꯏꯅꯕꯤ ꯁꯥꯄꯝ ꯕꯤꯙꯥꯟꯆꯟꯗ꯭ꯔ ꯁꯤꯡ, ꯃꯆꯥꯅꯨꯄꯥ ꯁꯥꯄꯝ ꯀꯥꯟꯇ ꯁꯤꯡ, ꯃꯆꯥꯅꯨꯄꯥ ꯁꯥꯄꯝ ꯖꯌꯆꯟꯗ꯭ꯔ ꯁꯤꯡ, ꯃꯆꯥꯅꯨꯄꯥ ꯁꯥꯄꯝ ꯏꯕꯣꯝꯆꯥ ꯁꯤꯡ, ꯃꯆꯥꯅꯨꯄꯥ ꯁꯥꯄꯝ ꯃꯌꯥꯏ ꯂꯩꯀꯥꯏ, ꯈꯣꯡꯖꯣꯝ꯫ ꯊꯧꯔꯝꯒꯤ ꯃꯈꯥ ꯇꯥꯔꯛꯄꯗ ꯍꯧꯖꯤꯛ ꯑꯃꯨꯛ ꯂꯥꯟꯊꯣꯛꯆꯔꯤ ꯃꯁꯤꯕꯨ ꯀꯧꯕ꯭ꯔꯥ ꯅꯨꯡꯁꯤꯕ 11ꯁꯨꯕ ꯑꯔꯣꯏꯕ ꯇꯥꯡꯀꯛ꯫ ꯊꯧꯔꯝ ꯑꯁꯤꯕꯨ ꯄꯨꯊꯣꯛꯄ ꯈꯣꯝꯖꯤꯟꯕ ꯂꯣꯏꯅꯅ ꯊꯧꯔꯝ ꯂꯥꯟꯊꯣꯛꯄꯤꯔꯤꯕ ꯖꯦꯝꯁ ꯍꯩꯒ꯭ꯔꯨꯖꯝ ꯇꯥꯃꯤꯟꯅꯁꯤ꯫ ꯉꯁꯤ ꯑꯃꯨꯛ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜꯒꯤ 207ꯁꯨꯕ ꯇꯥꯡꯀꯛ, ꯁꯅꯥꯇꯣꯝꯕꯤ ꯑꯃꯗꯤ ꯄꯥꯔꯤꯒꯤ ꯋꯥꯔꯤ, ꯃꯁꯤꯕꯨ ꯀꯧꯕ꯭ꯔꯥ ꯅꯨꯡꯁꯤꯕ, ꯑꯔꯣꯏꯕ ꯇꯥꯡꯀꯛ꯫ ꯑꯁꯨꯝꯅ ꯃꯃꯥꯡꯒꯤ ꯇꯥꯡꯀꯛꯇ ꯇꯥꯍꯟꯖꯈ꯭ꯔꯦ꯫ ꯅꯣꯡꯊꯤ ꯅꯣꯡꯃꯝꯕ ꯅꯨꯃꯤꯠ ꯑꯃꯗ ꯄꯥꯔꯤꯕꯨ ꯈꯥꯕ ꯑꯃꯗꯤ ꯊꯦꯝꯕ ꯂꯣꯏꯅꯅ ꯇꯣꯝꯕꯤꯅꯧꯒ ꯂꯣꯏꯅꯅ ꯑꯃꯝꯕꯒꯤ ꯈꯨꯗꯣꯡꯆꯥꯕ ꯂꯧꯔꯒ ꯐꯨꯔꯛꯈꯤ꯫ ꯃꯁꯤꯒꯤ ꯃꯇꯨꯡꯗ ꯍꯣꯁꯄꯤꯇꯥꯜꯗ ꯂꯩꯈꯤ꯫ ꯉꯥꯟꯊꯣꯏ ꯑꯃꯗꯤ ꯊꯕꯥꯅ ꯑꯅꯥꯕ ꯍꯪꯕ ꯆꯠꯈꯤ꯫ ꯊꯧꯗꯣꯛ ꯑꯁꯤ ꯊꯦꯝꯕ ꯑꯃꯗꯤ ꯃꯍꯥꯛꯀꯤ ꯀꯥꯡꯕꯨꯅ ꯇꯧꯕꯅꯤ ꯍꯥꯏꯕ ꯈꯪꯈꯤ꯫ ꯑꯃꯔꯣꯝꯗ ꯁꯅꯥꯇꯣꯝꯕꯤ ꯈꯥꯕꯒꯤ ꯃꯗꯣꯝꯆꯥꯒ ꯂꯝꯕꯤꯗ ꯊꯦꯡꯅꯈꯤ꯫ ꯃꯁꯤꯒꯤ ꯃꯇꯨꯡꯗ ꯄꯥꯔꯤ ꯍꯥꯏꯔꯤꯕꯁꯤ ꯕꯤꯅꯥꯀꯥꯟꯙꯤꯗ ꯂꯩ ꯍꯥꯏꯕ ꯈꯪꯈꯤ꯫ ꯃꯁꯤꯒꯤ ꯃꯇꯨꯡꯗ ꯈꯥꯕꯅ ꯆꯠꯊꯈꯤꯕ ꯊꯕꯛꯁꯤꯡ ꯑꯗꯨꯅ ꯄꯥꯔꯤꯗ ꯑꯀꯤꯕ ꯐꯥꯎꯒꯗ꯭ꯔꯥ ꯍꯥꯏꯔꯒ ꯄꯥꯔꯤ ꯑꯃꯗꯤ ꯉꯥꯟꯊꯣꯏ ꯃꯈꯣꯏ ꯑꯅꯤ ꯍꯦꯟꯅ ꯅꯛꯁꯤꯟꯅꯕꯒꯤ ꯃꯑꯣꯡ ꯑꯃꯒꯨꯝ ꯊꯣꯛꯈ꯭ꯔꯦ ꯍꯥꯏꯅ ꯊꯦꯝꯕꯅ ꯇꯝꯈꯤ꯫ ꯃꯁꯤꯒꯤ ꯃꯇꯨꯡꯗ ꯃꯇꯝ ꯈꯔ ꯍꯧꯈꯤꯔꯝꯃꯤ꯫ ꯃꯇꯝ ꯈꯔ ꯂꯩꯔꯕ ꯃꯇꯨꯡꯗ ꯈꯥꯕꯒꯤ ꯃꯗꯣꯝꯆꯥꯗꯒꯤ ꯈꯥꯕꯒꯤ ꯅꯝꯕꯔ ꯁꯅꯥꯇꯣꯝꯕꯤꯅ ꯂꯧꯈꯤ꯫ ꯍꯜꯂꯣ, ꯀꯅꯥ? ꯀꯅꯥ ꯑꯣꯏꯔꯕ? ꯑꯩ ꯁꯅꯥꯇꯣꯝꯕꯤ ꯀꯧꯏ꯫ ꯀꯔꯤ? ꯁꯅꯥꯇꯣꯝꯕꯤ? ꯈꯥꯕꯗ ꯁꯅꯥꯇꯣꯝꯕꯤ ꯉꯁꯤ ꯐꯣꯟ, ꯅꯝꯕꯔꯁꯤ? ꯑꯣ, ꯈꯪꯉꯦ, ꯈꯪꯉꯦ꯫ ꯑꯩꯈꯣꯏ ꯏꯅꯦꯗꯒꯤ꯫ ꯑꯩꯈꯣꯏ ꯏꯅꯦꯗꯩꯅ, ꯑꯩꯈꯣꯏ ꯏꯅꯦꯗ꯫ ꯑꯣ, ꯍꯥꯏꯕꯤꯌꯨ, ꯍꯥꯏꯕꯤꯌꯨ꯫ ꯀꯔꯤ ꯂꯩꯔꯕ? ꯑꯩ ꯕꯤꯅꯥꯀꯥꯟꯗꯤꯗ ꯂꯥꯛꯀꯦ꯫ ꯑꯗꯨꯒ ꯄꯥꯔꯤꯅ ꯂꯩꯔꯤꯕ ꯃꯐꯝꯗꯣ ꯑꯩꯉꯣꯟꯗ ꯈꯔ ꯇꯥꯛꯄꯤꯌꯨ꯫ ꯌꯥꯝꯅ ꯌꯥꯏ, ꯌꯥꯏ, ꯌꯥꯏ꯫ ꯑꯗꯨꯝ ꯀꯔꯤ ꯅꯨꯃꯤꯠꯇ ꯂꯥꯛꯀꯗꯕ? ꯉꯁꯤ, ꯍꯌꯦꯡ? ꯑꯩ ꯄꯟꯊꯗꯅ ꯑꯗꯨꯝ ꯂꯥꯛꯅꯕ ꯍꯣꯠꯅꯒꯦ꯫ ꯑꯩꯒꯤꯗꯃꯛ ꯈꯔ ꯃꯇꯦꯡ ꯄꯥꯡꯕꯤꯌꯨ꯫ ꯑꯁ, ꯌꯥꯏ, ꯌꯥꯏ, ꯌꯥꯏ꯫ ꯑꯩ ꯃꯇꯦꯡ ꯄꯥꯡꯖꯒꯦ꯫ ꯏꯆꯟꯒꯤꯗꯃꯛꯇ ꯑꯩꯅ ꯋꯥꯔꯤꯗꯨ ꯇꯥꯕꯗ ꯅꯕꯨꯡ ꯑꯩꯒꯤ ꯊꯃꯣꯏꯁꯨ ꯌꯥꯝꯅ ꯅꯨꯡꯉꯥꯏꯇꯦ꯫ ꯑꯩꯅ ꯏꯗꯣꯝꯆꯥꯗ ꯍꯥꯏꯔꯝꯕꯅꯤ꯫ ꯃꯥꯗꯤ ꯃꯇꯝ ꯀꯨꯏꯅ ꯕꯤꯅꯥꯀꯥꯟꯗꯤꯗ ꯂꯩꯔꯦꯗꯅ꯫ ꯑꯗꯣ ꯍꯦꯛ ꯂꯥꯛꯄꯒ ꯍꯥꯏꯕꯤꯔꯛꯑꯣ꯫ ꯑꯩꯅ ꯏꯆꯟꯒꯤꯗꯃꯛꯇ ꯑꯩꯅ ꯃꯇꯦꯡ ꯄꯥꯡꯕ ꯌꯥꯕꯗꯣ ꯑꯩ ꯃꯇꯦꯡ ꯄꯥꯡꯖꯒꯦ꯫ ꯐꯔꯦ ꯑꯗꯨꯗꯤ, ꯑꯩꯅ ꯂꯥꯛꯀꯗꯕꯗꯣ ꯉꯁꯤ ꯅꯠꯇ꯭ꯔꯒ ꯍꯌꯦꯡ ꯑꯩ ꯉꯥꯏꯍꯥꯛꯀꯤ ꯃꯇꯨꯡꯗ ꯁꯣꯏꯗꯅ ꯍꯥꯏꯖꯔꯛꯀꯦ꯫ ꯌꯥꯏ, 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 ꯌꯥꯏ꯫ ꯏꯆꯟꯅꯅꯦ, ꯍꯦꯛ ꯍꯥꯏꯅꯤꯡꯕ ꯃꯇꯝꯗ ꯍꯥꯏꯔꯛꯎ꯫ ꯑꯩ ꯉꯥꯏꯗꯨꯅ ꯑꯗꯨꯝ ꯂꯩꯔꯝꯒꯗꯕꯅꯤꯀꯣ꯫ ꯑꯁꯨꯝꯅ ꯈꯥꯕꯗ ꯁꯅꯥꯇꯣꯝꯕꯤꯅ ꯐꯣꯟ ꯇꯧꯔꯛꯈꯤ꯫ ꯈꯥꯕ ꯌꯥꯝꯅ ꯍꯔꯥꯎꯈꯤ꯫ ꯃꯔꯝꯗꯤ ꯃꯍꯥꯛꯅ ꯕꯤꯅꯥꯀꯥꯟꯗꯤꯗ ꯂꯥꯛꯂꯕꯗꯤ ꯄꯥꯔꯤ ꯑꯃꯗꯤ ꯁꯅꯥꯇꯣꯝꯕꯤ ꯃꯈꯣꯏ ꯑꯅꯤ ꯊꯨꯡꯅꯈ꯭ꯔꯅꯤ꯫ ꯑꯗꯨ ꯑꯣꯏꯔꯕꯗꯤ ꯉꯥꯟꯊꯣꯏꯗꯤ ꯃꯍꯥꯛꯀꯤ ꯃꯈꯨꯠꯇ ꯇꯥꯔꯅꯤ ꯍꯥꯏꯕꯁꯤꯅꯤ꯫ ꯑꯁꯨꯝꯅ ꯅꯨꯃꯤꯠ ꯅꯤꯅꯤ ꯍꯧꯈꯤ꯫ ꯃꯊꯪꯒꯤ ꯅꯨꯃꯤꯠꯇ ꯅꯨꯡꯊꯤꯜ ꯄꯣꯕꯣꯞ ꯑꯃꯗ ꯄꯥꯔꯤꯒꯤ ꯃꯥꯃ ꯑꯃꯗꯤ ꯄꯥꯔꯤꯒ ꯋꯥꯔꯤ ꯁꯥꯟꯅꯈꯤ꯫ ꯄꯥꯔꯤ, ꯊꯧꯗꯣꯛ ꯑꯁꯦ ꯂꯩꯀꯥꯏ ꯑꯁꯤꯗ ꯂꯩꯔꯤꯕ ꯒꯥꯔꯤ ꯊꯧꯕ ꯌꯥꯎꯕ ꯊꯦꯝꯕ, ꯑꯗꯨꯒ ꯒꯥꯔꯤꯗꯨꯕꯨ ꯊꯧꯔꯤꯕ ꯈꯥꯕꯅ ꯆꯠꯊꯕꯅꯤ ꯍꯥꯏꯕꯁꯦ ꯈꯪꯉꯤ꯫ ꯑꯗꯨꯒ ꯑꯉꯥꯡ ꯑꯃꯁꯨ ꯌꯥꯎꯏ ꯍꯥꯏ꯫ ꯃꯈꯣꯏꯕꯨ ꯄꯨꯂꯤꯁꯇ ꯇꯥꯛꯍꯜꯂꯒ ꯃꯇꯤꯛ ꯆꯥꯕ ꯆꯩꯔꯥꯛ ꯈꯔ ꯄꯤꯕꯗꯤ ꯑꯩ ꯄꯥꯝꯕꯅꯤ꯫ ꯃꯥꯝꯇꯣꯟ, ꯑꯩ ꯃꯁꯤꯒꯤꯗꯃꯛꯇ ꯄꯨꯂꯤꯁꯇ ꯇꯥꯛꯄꯁꯨ ꯄꯥꯝꯗꯦ꯫ ꯇꯣꯛꯑꯁꯤ ꯃꯥꯝꯇꯣꯟ꯫ ꯃꯈꯣꯏꯒꯤ ꯑꯅꯤꯡꯕ ꯈꯔꯗꯤ ꯄꯥꯡꯊꯣꯛꯑꯦꯗꯅ꯫ ꯑꯗꯨꯕꯨ ꯁꯤꯒꯤ ꯃꯇꯨꯡꯗꯒꯤ ꯁꯤꯡꯅꯔꯛꯂꯕꯗꯤ ꯌꯦꯡꯕ ꯇꯥꯔꯦꯗꯅ꯫ ꯑꯗꯨ ꯌꯥꯔꯣꯏꯅꯦ ꯄꯥꯔꯤ꯫ ꯅꯍꯥꯟꯒꯤꯗꯨꯁꯨ ꯑꯩꯅ ꯂꯥꯛꯄꯗꯒꯤ ꯅꯪꯒꯤ ꯄꯨꯟꯁꯤ ꯀꯜꯍꯧꯕꯅꯤ꯫ ꯑꯩꯅ ꯈꯖꯤꯛꯇꯪ ꯊꯦꯡꯊꯅ ꯂꯥꯛꯂꯝꯂꯕꯗꯤ ꯀꯔꯤ ꯊꯣꯛꯀꯅꯤ ꯍꯥꯏꯕ ꯅꯪ ꯈꯪꯕ ꯅꯠꯇꯦꯅꯦ ꯄꯥꯔꯤ꯫ ꯃꯥꯝꯇꯣꯟ, ꯅꯨꯃꯤꯠ ꯑꯗꯣ ꯃꯝꯈꯤꯕꯒꯤꯅꯤ, ꯑꯗꯨꯒ ꯅꯣꯡꯊꯤ ꯅꯣꯡꯃꯪꯕꯒꯤꯅꯤ꯫ ꯑꯉꯥꯟꯕꯗꯨ ꯑꯣꯏꯔꯝꯂꯕꯗꯤ ꯑꯃꯃꯝꯇ ꯂꯝꯕꯥ ꯇꯧꯔꯕꯁꯨ ꯄꯥꯔꯤꯅ ꯀꯤꯒꯗꯕ ꯅꯠꯇꯦ꯫ ꯑꯗꯨ ꯌꯥꯔꯣꯏꯅꯦ ꯅꯪꯕꯨ ꯄꯥꯔꯤ꯫ ꯍꯧꯖꯤꯛꯀꯤ ꯃꯇꯝꯗ ꯃꯤ ꯍꯥꯏꯕꯁꯦ ꯑꯐꯕ ꯐꯠꯇꯕ ꯑꯩꯈꯣꯏꯅ ꯈꯪꯕ ꯉꯝꯕ ꯅꯠꯇꯦꯅꯦ꯫ ꯑꯩꯒꯤ ꯋꯥꯗꯤꯅꯦ, ꯄꯨꯂꯤꯁꯇ ꯀꯣꯛ ꯀꯝꯄ꯭ꯂꯦꯟ ꯇꯧꯔꯒ ꯃꯈꯣꯏꯕꯨ ꯐꯥꯍꯜꯂꯒ ꯄꯔꯥ ꯈꯔꯗꯤ ꯇꯝꯕꯤꯕ ꯐꯕꯅꯤꯀꯣ꯫ ꯑꯣ, ꯐꯔꯦ, ꯐꯔꯦ, ꯐꯔꯦ꯫ ꯑꯩ ꯃꯅꯤꯡ ꯂꯩꯀꯥꯏꯒꯤ ꯁꯣꯔꯥꯠ ꯑꯃ ꯂꯩ꯫ ꯑꯩ ꯍꯥꯏꯐꯦꯠꯇ ꯆꯠꯂꯨꯈꯤꯒꯦ꯫ ꯊꯣꯏꯕꯤꯁꯨ ꯑꯁꯣꯝꯒꯤ ꯌꯨꯝꯊꯪꯅꯕꯗꯨꯗ ꯁꯥꯟꯅꯗꯨꯅ ꯂꯩꯕꯅꯤ꯫ ꯑꯩ ꯆꯠꯂꯨꯈꯤꯒꯦꯀꯣ꯫ ꯍꯣꯏ, ꯃꯥꯗꯣ꯫ ꯑꯁꯨꯝꯅ ꯄꯥꯔꯤ ꯁꯨꯃꯥꯡ ꯑꯗꯨꯗ ꯐꯝꯗꯨꯅ ꯂꯩꯈꯤ꯫ ꯅꯥꯀꯦꯟꯊꯥꯅ ꯑꯣꯏꯔꯕ ꯄꯨꯟꯁꯤ ꯄꯥꯃꯦꯜꯗ ꯀꯔꯝꯕ ꯌꯦꯅꯤꯡꯊꯅꯣ ꯅꯪꯅ ꯉꯥꯏꯒꯗꯕ? ꯅꯥꯀꯦꯟꯊ ꯑꯣꯏꯔꯕ ꯄꯨꯟꯁꯤ ꯄꯥꯃꯦꯜ ꯀꯔꯝꯕ ꯌꯦꯅꯤꯡꯊꯅꯣ ꯅꯪꯅ ꯉꯥꯏꯒꯗꯕ? ꯀꯔꯝꯕ ꯌꯦꯅꯤꯡꯊꯅꯣ ꯅꯪꯅ ꯉꯥꯏꯒꯗꯕ? ꯅꯥꯀꯦꯟꯊ ꯑꯣꯏꯔꯕ ꯄꯨꯟꯁꯤ ꯄꯥꯃꯦꯜ ꯀꯔꯝꯕ ꯌꯦꯅꯤꯡꯊꯅꯣ ꯅꯪꯅ ꯉꯥꯏꯒꯗꯕ? ꯀꯔꯝꯕ ꯌꯦꯅꯤꯡꯊꯅꯣ ꯅꯪꯅ ꯉꯥꯏꯒꯗꯕ? ꯑꯁꯨꯝꯅ ꯄꯥꯔꯤꯅ ꯅꯣꯟꯊꯗꯨꯅ ꯂꯩꯔꯤꯉꯩꯗ ꯄꯥꯔꯤꯒꯤ ꯃꯥꯡꯗ ꯅꯨꯄꯤ ꯑꯃ ꯂꯦꯞꯂꯝꯃꯤ ꯑꯃꯗꯤ ꯑꯁꯨꯝꯅ ꯀꯧꯔꯛꯈꯤ, "ꯄꯥꯔꯤ, ꯄꯥꯔꯤ, ꯀꯔꯤꯅꯣ? ꯅꯪꯒꯤ ꯅꯀꯣꯛꯇ ꯌꯦꯠꯂꯤꯕꯁꯤꯕꯨ ꯀꯔꯤꯅꯣ? ꯑꯦ, ꯁꯅꯥ, ꯁꯅꯥꯇꯣꯝꯕꯤ, ꯅꯪꯗꯤ ꯃꯇꯧ ꯀꯔꯝꯅ ꯃꯐꯝ ꯑꯁꯤꯗ? ꯅꯪꯗꯤ, ꯅꯠꯇꯦ, ꯅꯪ ꯀꯅꯥꯒ ꯂꯥꯛꯏꯅꯣ? ꯑꯩꯅ ꯃꯐꯝ ꯑꯁꯤꯗ ꯂꯥꯛꯄꯁꯦ ꯅꯪ ꯉꯛꯄ꯭ꯔꯥ? ꯑꯩꯗꯤ ꯅꯨꯄꯤꯅꯤ, ꯏꯀꯥꯏ ꯈꯪꯗꯕꯤ꯫ ꯑꯗꯨꯕꯨ ꯏꯀꯥꯏ ꯈꯪꯗꯅ ꯅꯪꯕꯨ ꯃꯐꯝ ꯑꯁꯤꯗ ꯅꯪꯕꯨ ꯊꯤ ꯊꯤꯗꯨꯅ ꯂꯥꯛꯂꯤꯕꯅꯤ꯫ ꯑꯩꯁꯦ ꯌꯥꯝꯅ ꯉꯝꯗ꯭ꯔꯥ? ꯅꯠꯇꯦ ꯁꯅꯥꯇꯣꯝꯕꯤ, ꯅꯪꯗꯤ ꯂꯨꯍꯣꯡꯂꯒꯗꯕꯤꯅꯤ꯫ ꯑꯗꯨꯒ ꯃꯐꯝ ꯑꯁꯤꯗ ꯃꯇꯧ ꯀꯔꯝꯅ? ꯐꯔꯦ, ꯃꯉꯥꯟꯒ ꯑꯩꯒ ꯂꯨꯍꯣꯡꯕꯗꯣ ꯀꯥꯏꯈ꯭ꯔꯦ, ꯇꯣꯛꯈ꯭ꯔꯦ꯫ ꯑꯗꯨꯕꯨ ꯅꯪꯅ ꯀꯔꯤꯃꯠꯇ ꯈꯪꯖꯤꯟꯅꯗꯅ ꯅꯪꯒꯤ ꯐꯣꯟ ꯐꯥꯎꯕ ꯅꯝꯕꯔ ꯁꯤꯜꯂꯒ ꯃꯐꯝ ꯑꯁꯤꯗ ꯅꯪꯅ ꯂꯩꯈꯤꯕ꯫ ꯑꯗꯨꯕꯨꯗꯤ ꯑꯩꯁꯨ ꯈꯪꯂꯦ꯫ ꯅꯪꯅ ꯃꯐꯝ ꯑꯁꯤꯗ ꯅꯨꯡꯉꯥꯏꯅ ꯂꯩ ꯍꯥꯏꯕꯁꯦ ꯑꯩꯁꯨ ꯈꯪꯂꯦ꯫ ꯀꯔꯤꯅꯣ ꯁꯅꯥꯇꯣꯝꯕꯤ ꯅꯪ ꯍꯥꯏꯗꯨꯕꯣ? ꯑꯩꯅ ꯃꯐꯝ ꯑꯁꯤꯗ ꯅꯨꯡꯉꯥꯏꯅ ꯂꯩ ꯍꯥꯏꯕꯁꯤꯗꯤ ꯅꯪꯗꯤ ꯃꯇꯧ ꯀꯔꯝꯅ ꯈꯪꯂꯤꯕ? ꯄꯥꯔꯤ, ꯉꯁꯤ ꯐꯥꯎꯕ ꯑꯩꯅ ꯅꯪꯒꯤꯗꯃꯛ ꯂꯦꯞꯇꯨꯅ ꯂꯥꯛꯂꯤ꯫ ꯑꯗꯨꯕꯨ ꯅꯍꯥꯛꯀꯤ ꯅꯨꯡꯁꯤ ꯋꯥꯔꯤꯁꯨ ꯑꯩꯅ ꯂꯣꯏꯅ ꯇꯥꯔꯦ꯫ ꯑꯩ ꯅꯪꯒꯤ ꯃꯐꯝ ꯑꯁꯤ ꯆꯪꯗꯨꯅ ꯌꯨꯝꯗ ꯍꯟꯈ꯭ꯔꯁꯤꯔ ꯐꯥꯎꯕ ꯑꯩꯅ ꯈꯟꯕꯅꯤ꯫ ꯑꯗꯨꯕꯨ ꯑꯩ ꯉꯁꯤ ꯐꯥꯎꯕ ꯅꯪꯒꯤꯗꯃꯛꯇ ꯂꯦꯞꯂꯤ꯫ ꯃꯁꯤ ꯈꯪꯍꯟꯅꯤꯡꯕꯒꯤꯗꯃꯛ ꯑꯩ ꯅꯪꯒꯤ ꯅꯥꯛꯇ ꯂꯥꯛꯂꯤꯕꯅꯤ꯫ ꯄꯥꯔꯤ, ꯀꯔꯤꯃꯠꯇ ꯋꯥꯔꯨꯅꯨ꯫ ꯑꯩꯅ ꯅꯪꯒꯤ ꯅꯐꯝꯗ ꯀꯔꯤꯒꯨꯝꯕ ꯑꯃꯠꯇ ꯑꯌꯦꯠꯄ ꯄꯤꯔꯣꯏ꯫ ꯑꯩꯅ ꯃꯐꯝ ꯑꯁꯤꯗ ꯂꯥꯛꯄꯁꯦ ꯅꯪ ꯀꯔꯤꯃꯠꯇ ꯋꯥꯒꯅꯨ꯫ ꯁꯅꯥꯇꯣꯝꯕꯤ, ꯅꯪꯒꯤ ꯋꯥꯗꯣ ꯑꯆꯨꯝꯕ ꯅꯠꯇꯦ꯫ ꯑꯩꯒꯤ ꯄꯨꯟꯁꯤꯗ ꯅꯪ ꯅꯠꯇꯅ ꯀꯅꯥꯁꯨ ꯑꯩꯅ ꯅꯨꯡꯁꯤꯈꯤꯕ ꯂꯩꯇꯦ꯫ ꯍꯣꯏ, ꯃꯐꯝ ꯑꯁꯤꯗ ꯉꯥꯟꯊꯣꯏ ꯀꯧꯕꯤ ꯑꯃ ꯂꯩ꯫ ꯑꯩꯕꯨ ꯅꯨꯡꯁꯤꯖꯕꯤꯅꯤ, ꯑꯩ ꯈꯪꯏ꯫ ꯑꯗꯨꯕꯨ ꯑꯩꯒꯤ ꯊꯃꯣꯏ ꯄꯨꯊꯣꯛꯇꯨꯅ ꯑꯩꯅ ꯃꯥꯒꯤ ꯅꯨꯡꯁꯤꯕꯗꯣ ꯑꯩꯅ ꯌꯥꯈꯤꯕꯗꯤ ꯂꯩꯇ꯭ꯔꯤ꯫ ꯄꯨꯟꯁꯤ ꯆꯨꯞꯄ ꯑꯩꯒꯤ ꯄꯨꯟꯁꯤ ꯑꯁꯦ ꯌꯨꯝ ꯄꯥꯜꯂꯔꯣꯏ ꯍꯥꯏꯗꯨꯅ ꯑꯩꯅ ꯈꯟꯗꯨꯅ ꯂꯦꯞꯈ꯭ꯔꯕꯅꯤ꯫ ꯑꯩꯕꯨ ꯑꯗꯨꯝꯅ ꯏꯔꯥꯜ ꯁꯤꯒꯅꯨ꯫ ꯑꯩꯕꯨ ꯅꯪꯅ ꯑꯗꯨꯝꯅ ꯏꯔꯥꯜ ꯁꯤꯒꯅꯨ꯫ ꯄꯥꯔꯤ, ꯍꯧꯈꯤꯕ ꯃꯇꯝꯗꯣ ꯅꯨꯡꯁꯤꯀꯣ꯫ ꯑꯉꯥꯡ ꯑꯣꯏꯔꯤꯉꯩꯗꯒꯤ ꯅꯪ ꯑꯩꯒꯤ ꯅꯨꯡꯁꯤꯔꯕ ꯊꯧꯗꯣꯛꯀꯤ꯫ ꯑꯗꯨꯕꯨ ꯑꯩꯒꯤ ꯑꯁꯣꯏꯕ ꯈꯣꯡꯊꯥꯡ ꯑꯃꯅ ꯂꯩꯃꯟ ꯆꯠꯂꯕꯤ ꯍꯥꯏꯕꯗꯨ ꯑꯣꯏꯔꯕꯁꯨ ꯅꯪꯕꯨ ꯅꯨꯡꯁꯤꯖꯗꯨꯅ ꯂꯥꯛꯈꯤꯕ꯫ ꯉꯁꯤꯗꯤ ꯈꯪꯂꯦ ꯑꯩꯁꯦ ꯀꯌꯥꯗ ꯂꯩꯈꯥ ꯇꯥꯔꯕꯤꯅꯣ꯫ ꯁꯅꯥ, ꯅꯪꯅ ꯍꯥꯏꯔꯤꯕꯗꯨꯕꯨ ꯀꯔꯤꯅꯣ? ꯑꯩꯅ ꯅꯪꯕꯨ ꯅꯨꯡꯁꯤꯕ ꯉꯁꯤ ꯐꯥꯎꯕ ꯍꯟꯗ꯭ꯔꯤ꯫ ꯅꯪꯒꯤ ꯂꯨꯍꯣꯡꯕ ꯑꯃꯗꯤ ꯅꯪꯒꯤ ꯏꯃꯨꯡꯒꯤ ꯈꯟꯗꯨꯅ ꯑꯩ ꯃꯐꯝ ꯑꯗꯨ ꯊꯥꯗꯣꯛꯂꯒ ꯏꯃꯥꯒꯤ ꯃꯄꯥꯝ ꯂꯝꯗꯝ ꯑꯁꯤꯗ ꯂꯩꯔꯨꯕꯅꯤ꯫ ꯑꯁꯨꯝꯅ ꯋꯥꯔꯤ ꯁꯥꯟꯅꯔꯤꯉꯩꯒꯤ ꯃꯇꯝꯗ ꯆꯦꯛꯄꯜ ꯑꯗꯨꯗ ꯈꯥꯕ ꯑꯃꯗꯤ ꯊꯦꯝꯕ ꯃꯈꯣꯏ ꯑꯅꯤ ꯇꯨꯃꯤꯟꯅ ꯌꯦꯡꯗꯨꯅ ꯂꯩꯔꯝꯃꯤ꯫ ꯍꯧꯖꯤꯛꯇꯤ ꯃꯈꯣꯏ ꯑꯅꯤꯁꯦ ꯊꯨꯡꯅꯔꯅꯤ꯫ ꯃꯈꯣꯏ ꯑꯅꯤ ꯊꯨꯡꯅꯔꯕꯅꯤꯅ ꯉꯥꯟꯊꯣꯏꯗꯤ ꯑꯩꯒꯤ ꯇꯥꯔꯦ꯫ ꯉꯥꯟꯊꯣꯏꯗꯤ ꯀꯔꯤ ꯍꯥꯏꯕ? ꯍꯥꯏꯌꯨꯅꯦ꯫ ꯑꯩꯅ ꯍꯥꯏꯔꯤ ꯇꯥꯎꯏꯅꯦ꯫ ꯑꯣꯖꯥ, ꯑꯣꯖꯥ, ꯑꯣꯖꯥ꯫ ꯑꯁ, ꯑꯣꯖꯥ, ꯑꯩꯁꯨ ꯂꯣꯏꯅ ꯀꯨꯝꯍꯩꯁꯦ ꯂꯥꯏꯚ ꯇꯦꯂꯤꯀꯥꯁ ꯎꯔꯤꯌꯦ꯫ ꯗꯥꯏꯔꯦꯛ, ꯑꯁ, ꯂꯥꯏꯚꯅꯦ ꯑꯩꯅ ꯎꯔꯤꯁꯦ꯫ ꯑꯣꯖꯥꯅ ꯀꯔꯤꯅꯣ ꯍꯥꯏꯔꯤꯗꯨꯕꯣ? ꯍꯦ, ꯑꯩꯅ ꯍꯥꯏꯔꯤꯁꯤ ꯅꯪ ꯇꯥꯎꯅꯦ꯫ ꯌꯦꯡꯉꯨ, ꯑꯅꯤꯁꯦ ꯑꯩꯅ ꯄꯨꯔꯛꯏꯅꯦ꯫ ꯑꯩꯅ ꯂꯝꯕꯤꯁꯤ ꯇꯥꯛꯏ ꯅꯪ ꯈꯪꯉꯤ ꯅꯠꯇ꯭ꯔꯣ? ꯋꯥꯔꯤ ꯄꯨꯝꯕ ꯑꯩꯅ ꯂꯣꯏ ꯁꯥꯗꯣꯛꯈ꯭ꯔꯕꯅꯤ꯫ ꯍꯦꯛꯇ A two Z ꯋꯥꯔꯤ ꯃꯌꯥꯝꯁꯦ ꯑꯩꯅ ꯂꯣꯏ ꯁꯥꯈ꯭ꯔꯕꯅꯤ꯫ ꯑꯁ, ꯑꯣꯖꯥ, ꯑꯣꯖꯥꯅꯗꯤ ꯑꯩꯕꯨ ꯃꯥꯏꯗ ꯍꯦꯛ ꯍꯦꯛ ꯊꯝꯃꯤ꯫ ꯉꯁꯤꯗꯤ ꯑꯣꯖꯥꯒꯤ ꯃꯥꯏꯗꯨꯗ ꯈꯨꯠꯁꯤ ꯑꯝꯇꯪ ꯊꯝꯅꯤꯡꯈ꯭ꯔꯦꯗ꯫ ꯀꯔꯤ? ꯅꯪꯒꯤꯗꯣ ꯑꯩꯕꯨ ꯎꯁꯤꯠꯇ꯭ꯔꯤꯔꯣ? ꯅꯪꯒꯤꯗꯣ ꯑꯩꯕꯨ ꯎꯁꯤꯠꯇ꯭ꯔꯤꯔꯣ? ꯅꯪ ꯈꯧꯔꯤ ꯇꯨꯃꯤꯟ, ꯑꯣꯖꯥ, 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 ꯅꯪ ꯍꯥꯠꯂꯨꯔꯅ꯫ ꯑꯣꯖꯥ, ꯑꯗꯨꯒꯤ ꯍꯥꯏꯕ ꯅꯠꯇꯦ, ꯑꯣꯖꯥ꯫ ꯑꯣꯖꯥꯅ ꯋꯥꯔꯤꯁꯤꯡꯗꯨ ꯂꯣꯏꯅ ꯍꯥꯏꯗꯣꯛꯑꯒ ꯑꯣꯖꯥꯅ ꯍꯤꯒꯥꯏ ꯋꯥ ꯉꯥꯡꯉꯤꯗꯨ ꯀꯔꯤꯒꯤꯅꯣ? ꯑꯣꯖꯥꯅ ꯉꯥꯟꯊꯣꯏꯒꯤ ꯋꯥꯔꯤ ꯇꯝꯃꯤꯗꯨ ꯀꯔꯤꯒꯤꯅꯣ? ꯑꯣꯖꯥꯅ ꯉꯥꯟꯊꯣꯏꯒꯤ ꯋꯥꯔꯤ ꯇꯝꯗ꯭ꯔꯗꯤ ꯉꯁꯥꯏ ꯍꯦꯛ ꯎꯕꯒ ꯁꯪꯒꯣꯏ ꯃꯔꯨꯝꯗꯒꯤ ꯁꯅꯥꯇꯣꯝꯕꯤ ꯎꯕ ꯃꯇꯝꯗ ꯄꯥꯔꯤꯅꯁꯨ ꯍꯔꯥꯎꯖꯔꯅꯤ, ꯑꯗꯨꯒ ꯁꯅꯥꯇꯣꯝꯕꯤꯅꯁꯨ ꯆꯦꯟꯁꯤꯟꯗꯨꯅ ꯁ꯭ꯂꯣ ꯃꯣꯁꯟꯗ ꯆꯦꯜꯂꯒ ꯄꯥꯔꯤꯒꯤ ꯉꯛꯁꯝꯗ ꯁꯠ ꯂꯦꯡꯒꯣꯜꯂꯒ ꯊꯨꯡꯅꯕ ꯌꯥꯔꯕꯁꯤꯕꯨ ꯑꯣꯖꯥꯅ ꯀꯗꯥꯏꯗꯒꯤ ꯉꯥꯟꯊꯣꯏꯒꯤ ꯋꯥꯔꯤ ꯄꯜꯂꯨꯔꯤꯅꯣ? ꯃꯈꯣꯏ ꯑꯅꯤꯒꯤ ꯊꯨꯡꯅꯔꯝꯗꯥꯏꯗ ꯉꯥꯟꯊꯣꯏꯒꯤ ꯋꯥꯔꯤ ꯑꯁꯤꯅ ꯌꯦꯡꯐꯝ ꯈꯪꯗ꯭ꯔꯕ ꯌꯨꯇ꯭ꯌꯨꯕꯀꯤ ꯆꯦꯅꯦꯜꯗ ꯐꯥꯎꯔꯛꯄ ꯑꯦꯗꯚꯔꯇꯥꯏꯁ ꯃꯌꯥꯝꯗꯣ ꯉꯥꯏꯔꯦꯅꯦ ꯑꯣꯖꯥ꯫ ꯇꯧꯔꯤꯁꯤ ꯌꯦꯡꯉꯨꯅꯦ ꯑꯣꯖꯥ꯫ ꯀꯔꯤꯅꯣ ꯍꯥꯏꯁꯤꯕꯣ? ꯑꯩꯗꯤ ꯃꯥꯅ ꯍꯪꯕꯗꯨꯗ ꯂꯣꯏ ꯇꯝꯊꯣꯛꯎꯔꯝꯅꯤꯅꯦ ꯑꯩꯗꯤ꯫ ꯑꯁꯤ ꯀꯥꯏꯗꯧꯔꯕ ꯍꯥꯏꯁꯤꯕꯣ? ꯑꯦ, ꯀꯥꯏꯔꯣꯏꯗ, ꯀꯥꯏꯔꯣꯏꯗ꯫ ꯌꯦꯡꯉꯨ, ꯍꯧꯔꯛꯄꯒꯤꯅꯤ, ꯃꯇꯝ ꯈꯔ ꯎꯅꯗꯕꯒꯤ ꯑꯣꯏꯅꯔꯤꯕꯅꯤ꯫ ꯑꯗꯨꯒꯅꯦ, ꯏꯁ, ꯑꯁꯤꯗꯒꯤ ꯅꯨꯡꯁꯤꯅꯔꯛꯄꯗꯤ, ꯌꯦꯡꯉꯨ, ꯌꯦꯡꯉꯨ꯫ ꯑꯩ ꯌꯦꯡꯁꯤꯀꯣ꯫ ꯃꯣꯏ ꯊꯨꯡꯅꯕꯗꯨꯅꯤ꯫ ꯃꯈꯣꯏꯅ ꯍꯦꯛ ꯊꯨꯡꯅꯔ ꯃꯈꯣꯏꯅꯤ ꯆꯦꯟꯈꯤꯕꯒ ꯉꯥꯟꯊꯣꯏꯗꯣ ꯉꯁꯤ ꯑꯩꯅ ꯆꯦꯟꯗꯣꯔꯤꯕꯅꯤ꯫ ꯑꯁ, ꯉꯥꯟꯊꯣꯏ ꯆꯦꯟꯗꯣꯔꯤꯕꯅꯤ꯫ ꯃꯥꯅ ꯋꯥꯔꯤꯈꯩꯗꯤ ꯂꯣꯏꯅ ꯍꯤꯒꯥꯏ ꯋꯥ ꯇꯧꯔꯒ ꯇꯝꯃꯦ, ꯑꯗꯨꯒ, ꯍꯩ, ꯂꯥꯡꯒꯅꯨ꯫ ꯅꯪ ꯅꯆꯤꯟꯗꯨ ꯃꯨꯔꯨꯝ ꯑꯥꯗ꯫ ꯊꯕꯥꯒ ꯉꯥꯟꯊꯣꯏꯒ꯫ ꯁꯕꯥꯁ! ꯋꯥꯔꯤ ꯅꯨꯡꯉꯥꯏꯗꯣꯔꯦ꯫ ꯑꯩꯅ ꯑꯣꯏꯍꯟꯅꯤꯡꯕꯗꯨ ꯑꯣꯏꯔꯦꯍꯦ꯫ ꯕ꯭ꯂꯦꯛ ꯋꯥꯏꯠ ꯐꯤꯂꯝꯗꯒꯤ ꯑꯁ ꯀꯂꯔ ꯇꯥꯁꯤꯜꯂꯛꯄꯗꯨ ꯉꯥꯏꯔꯦꯍꯦ꯫ ꯇꯣꯔꯣ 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 ꯔꯣ ꯔꯣ, ꯇꯣꯔꯣ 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 ꯔꯣ ꯔꯣ꯫ ꯑꯁ, ꯅꯨꯡꯉꯥꯏꯔꯦꯍꯦ꯫ ꯌꯦꯡꯉꯣ ꯍꯩ, ꯕꯦꯟ ꯈꯣꯡꯗꯣꯔꯦ, ꯌꯦꯡꯉꯣ ꯍꯩ꯫ ꯄꯥꯔꯤꯒꯤ ꯅꯨꯡꯁꯤꯖꯕꯤ ꯁꯅꯥꯇꯣꯝꯕꯤ ꯂꯩ ꯍꯥꯏꯕꯗꯨ ꯉꯥꯟꯊꯣꯏꯅ ꯎꯔꯅꯤꯗꯅ ꯍꯧꯖꯤꯛꯇꯤ꯫ ꯈꯥꯕꯒꯤ ꯈꯨꯠꯇ ꯍꯩ ꯉꯥꯟꯊꯣꯏꯅ ꯄꯥꯏ꯫ ꯍꯩ ꯉꯥꯟꯊꯣꯏꯒꯤ ꯈꯨꯠꯇ ꯈꯥꯕꯅ ꯄꯥꯏ꯫ ꯑꯣ, ꯄꯥꯔꯤꯒꯤ ꯈꯨꯠꯇ ꯑꯩ ꯁꯅꯥꯅ ꯄꯥꯏ꯫ ꯏꯁ, ꯃꯁꯤ ꯏꯁꯩꯒꯥꯏꯁꯨ ꯁꯛꯇꯅ ꯇꯧꯔꯤ ꯃꯣꯟꯗꯥꯁꯤ ꯀꯌꯥꯗ ꯅꯨꯡꯉꯥꯏꯈ꯭ꯔꯕꯅꯣ ꯇꯧꯔꯤꯁꯦ꯫ ꯉꯁꯤꯗꯤ ꯂꯥꯁ ꯁꯤꯟꯅꯤ꯫ ꯂꯥꯁ ꯁꯤꯟ, ꯄꯨꯔꯥ ꯂꯥꯁ ꯁꯤꯟ꯫ ꯉꯁꯤꯗꯤ ꯂꯣꯏꯁꯤꯟꯕꯤꯔꯣꯀꯣ ꯍꯦ ꯇꯥꯏꯕꯪ ꯁꯦꯝꯕ ꯃꯄꯨ꯫ ꯉꯁꯤꯗꯤ ꯐꯤꯂꯝꯁꯦ ꯂꯣꯏꯁꯤꯟꯕꯤꯔꯣꯀꯣ꯫ ꯑꯁ, ꯑꯩ ꯌꯦꯡꯕꯗ ꯋꯥꯔꯦ ꯑꯩ꯫ ꯉꯥꯏꯈꯣꯅꯦ ꯍꯥ, ꯉꯥꯏꯈꯣꯅꯦ ꯍꯥ꯫ ꯃꯣꯏꯅꯤꯁꯦ ꯁꯪꯒꯣꯏ ꯃꯔꯨꯝꯗ ꯂꯩꯈ꯭ꯔꯦꯅꯦꯍꯦ꯫ ꯉꯥꯟꯊꯣꯏ, ꯁꯨꯃꯥꯡꯗ ꯂꯦꯞꯂꯤꯕꯁꯦ, ꯑꯁꯤꯗꯤ ꯀꯅꯥ ꯑꯣꯏꯔꯤꯖꯥꯠꯅꯣ? ꯊꯕꯥ, ꯑꯩꯈꯣꯏꯅ ꯂꯥꯛꯏꯁꯤ ꯃꯇꯥꯡ ꯌꯥꯝ ꯆꯥꯗ꯭ꯔ ꯃꯥꯜꯂꯦ꯫ ꯑꯁꯤꯗꯤ ꯃꯁꯛ ꯃꯇꯧ ꯌꯥꯝ ꯐꯖꯩ꯫ ꯁꯅꯥ ꯂꯩꯕꯥꯛꯇꯨꯒꯤ ꯁꯅꯥꯇꯣꯝꯕꯤ ꯍꯥꯏꯕꯗꯨ ꯑꯣꯏꯔꯤꯖꯥꯠꯂꯣ? ꯉꯥꯏꯈꯣ, ꯉꯥꯏꯈꯣ, ꯉꯥꯟꯊꯣꯏ, ꯑꯃꯨꯛꯇ ꯌꯦꯡꯈꯤꯁꯦ꯫ ꯁꯪꯒꯣꯏ ꯃꯔꯨꯝꯁꯤꯗ, ꯁꯤꯗ ꯂꯥꯛꯑꯣ꯫ ꯃꯣꯏꯅ ꯉꯥꯡꯅꯩꯁꯤ ꯑꯃꯨꯛꯇ ꯇꯥꯁꯦꯕ꯫ ꯀꯔꯤꯅꯣ ꯌꯦꯡꯁꯦꯕ꯫ ꯊꯕꯥ, ꯑꯩ ꯌꯥꯝꯅ ꯆꯤꯡꯅꯔꯛꯏ꯫ ꯂꯥꯛꯑꯣ, ꯆꯠꯁꯤ ꯂꯥꯛꯑꯣꯕ꯫ ꯃꯤꯒꯤ ꯅꯨꯡꯁꯤꯅꯕꯗ ꯑꯩꯈꯣꯏꯅ ꯌꯦꯠꯄꯒꯨꯝ ꯊꯣꯛꯑꯅꯤ꯫ ꯆꯠꯁꯤ ꯂꯥꯛꯑꯣ꯫ ꯉꯥꯏꯈꯣꯍꯦ꯫ ꯑꯣꯏꯃꯥ, ꯅꯨꯄꯤꯁꯤꯗꯤ ꯃꯁꯛ ꯌꯥꯝ ꯐꯖꯩ꯫ ꯆꯨꯡ ꯐꯤꯔꯥꯟ ꯌꯥꯝ ꯆꯥꯏ꯫ ꯅꯪꯒ ꯌꯦꯡꯅꯕꯗ ꯀꯔꯤꯝꯇ ꯋꯥꯠꯇꯦ ꯃꯤ꯫ ꯃꯁꯛꯁꯤ ꯅꯪꯒ ꯄꯣꯛꯃꯤꯟꯅꯕꯗꯨ ꯃꯥꯜꯂꯤ꯫ ꯃꯁꯛꯁꯤ ꯌꯥꯝ ꯐꯖꯗ꯭ꯔꯣ? ꯅꯈꯣꯏ ꯑꯅꯤ ꯂꯦꯞꯃꯤꯟꯅꯔꯕꯗꯤ ꯑꯃꯅ ꯍꯦꯟꯗꯦ, ꯑꯃꯅ ꯋꯥꯠꯇꯦ ꯍꯥꯏꯕꯗꯣ ꯃꯗꯨ ꯑꯣꯏꯅꯤ꯫ ꯑꯁ, ꯀꯗꯥꯏꯗꯒꯤꯅꯣ ꯊꯕꯥ ꯅꯪꯅ ꯉꯥꯡꯉꯤꯗꯨꯕꯨ ꯇꯥꯟꯖꯥꯁꯤꯗ? ꯂꯥꯛꯑꯣ, ꯆꯠꯁꯤ ꯂꯥꯛꯑꯣꯕ꯫ ꯍꯦ, ꯉꯥꯏꯈꯣ꯫ ꯀꯔꯤꯅꯣ ꯍꯥꯏꯕꯗꯣ ꯃꯨꯟꯅ ꯇꯥꯈꯤꯁꯦ꯫ ꯉꯁꯤꯗꯤ ꯑꯁꯦꯡꯕꯗꯣ ꯏꯁꯣꯔꯅ ꯄꯤꯔꯕꯅꯤ꯫ ꯅꯨꯡꯕꯨ ꯅꯨꯡꯁꯤꯔꯕꯁꯨ, ꯅꯨꯡꯕꯨ ꯅꯨꯡꯁꯤꯗ꯭ꯔꯕꯁꯨ, ꯂꯦꯞꯂꯤꯕ ꯅꯨꯄꯤꯁꯦ ꯁꯅꯥꯇꯣꯝꯕꯤ ꯁꯣꯏꯗꯅ ꯑꯣꯏꯒꯅꯤ꯫ ꯉꯥꯏꯈꯣ, ꯋꯥꯔꯤ ꯇꯥꯈꯤꯁꯦꯕ꯫ ꯁꯅꯥꯇꯣꯝꯕꯤ, ꯑꯩꯅ ꯍꯥꯏꯔꯤꯕꯁꯤ ꯊꯥꯖꯕꯤꯌꯨ꯫ ꯑꯩ ꯉꯁꯤ ꯐꯥꯎꯕꯗ ꯀꯅꯥꯒꯨꯝꯕ ꯑꯃꯠꯇꯗ ꯑꯩ ꯊꯃꯣꯏ ꯄꯤꯈꯤꯕ ꯂꯩꯇ꯭ꯔꯤ꯫ ꯅꯪꯅ ꯊꯥꯖꯕ ꯑꯃꯗꯤ ꯊꯥꯖꯗꯕꯗꯤ, ꯃꯗꯨꯒꯤ ꯀꯥꯟꯅꯕꯗꯤ ꯍꯧꯖꯤꯛꯇꯤ ꯑꯩꯉꯣꯟꯗ ꯂꯩꯔꯔꯣꯏ꯫ ꯑꯗꯨꯕꯨ ꯑꯩꯒꯤ ꯏꯐꯝꯗ ꯃꯤꯅꯝꯕ ꯑꯃꯗꯤ ꯅꯝꯊꯥꯛ ꯍꯥꯏꯕꯗꯨꯗꯤ ꯑꯩ ꯄꯥꯝꯗꯦ꯫ ꯑꯩꯅ ꯅꯉꯣꯟꯗ ꯊꯃꯣꯏ ꯁꯦꯡꯅ ꯍꯥꯏꯔꯤ, ꯑꯩꯅ ꯉꯁꯤ ꯐꯥꯎꯕ ꯀꯅꯥꯒꯨꯝꯕ ꯑꯃꯒꯤ ꯃꯐꯝꯗ ꯊꯃꯣꯏ ꯄꯤꯈꯤꯕ ꯂꯩꯇꯦ꯫ ꯑꯗꯨꯕꯨ ꯉꯥꯏꯈꯣ, ꯅꯪꯅ ꯃꯐꯝ ꯑꯁꯤꯗ ꯂꯥꯛꯂꯤꯕꯁꯤ ꯀꯅꯥꯒ ꯂꯥꯛꯄꯅꯣ? ꯑꯃꯨꯛꯇ ꯍꯥꯏꯌꯨ꯫ ꯄꯥꯔꯤ, ꯑꯩꯅ ꯂꯥꯟꯕ ꯉꯥꯛꯇꯅꯤ꯫ ꯑꯩꯕꯨ ꯅꯨꯡꯁꯤꯕꯤꯔꯕꯗꯤ ꯅꯪꯅ ꯁꯣꯏꯗꯅ ꯑꯩꯒꯤ ꯈꯣꯡꯒꯨꯜ ꯂꯤꯐꯝ ꯊꯣꯛꯏ꯫ ꯑꯗꯨꯕꯨ ꯑꯩꯅ ꯏꯀꯥꯏ ꯈꯪꯗꯕꯅ ꯉꯁꯤꯗꯤ ꯅꯪꯕꯨ ꯀꯣꯏꯊꯤ ꯊꯤꯔꯛꯄꯅꯤ꯫ ꯍꯧꯖꯤꯛꯇꯤ ꯅꯪꯒꯤ ꯑꯁꯦꯡꯕ ꯃꯐꯝ ꯑꯃ ꯈꯪꯂꯦ꯫ ꯑꯩꯕꯨ ꯊꯥꯖꯕꯤꯌꯨ, ꯑꯩ ꯌꯨꯝꯗ ꯍꯜꯂꯔꯣꯏ꯫ ꯑꯗꯣ ꯑꯩꯅ ꯌꯨꯝꯗ ꯍꯜꯂꯔꯣꯏ ꯍꯥꯏꯕꯁꯤ ꯅꯪ ꯄꯥꯈꯠꯀꯅꯨ꯫ ꯅꯪꯒꯤ ꯅꯐꯝꯗ ꯑꯩꯅ ꯌꯦꯠꯀꯦ ꯍꯥꯏꯕ ꯅꯠꯇꯦ꯫ ꯑꯩꯅ ꯅꯨꯡꯁꯤꯔꯨꯕ ꯅꯪꯁꯤ ꯑꯩꯒꯤꯗ ꯑꯣꯏꯔꯝꯗ꯭ꯔꯦ꯫ ꯑꯗꯨꯕꯨ ꯅꯪꯕꯨꯁꯨ ꯅꯨꯡꯁꯤꯕꯤꯕ ꯂꯩꯔꯝ꯫ ꯐꯔꯦ꯫ ꯄꯥꯔꯤ, ꯑꯩꯅ ꯅꯪꯕꯨ ꯑꯃꯨꯛ ꯍꯟꯅ ꯋꯥꯍꯜꯂꯔꯣꯏ꯫ ꯑꯗꯨꯕꯨ ꯁꯅꯥꯇꯣꯝꯕꯤꯅ ꯄꯥꯔꯤꯕꯨ ꯀꯌꯥꯃꯨꯛ ꯅꯨꯡꯁꯤꯖꯒꯦ ꯍꯥꯏꯕꯗꯣ, ꯃꯗꯨ ꯑꯃꯇꯪꯗꯤ ꯎꯠꯂꯝꯒꯦ ꯍꯥꯏꯗꯨꯅ ꯑꯩ ꯅꯪꯒꯤ ꯈꯣꯡꯒꯨꯜ ꯂꯤꯔꯛꯂꯤꯕꯅꯤ꯫ ꯁꯅꯥ, ꯑꯩꯕꯨ ꯊꯥꯖꯗ꯭ꯔꯤꯕ ꯀꯔꯤꯒꯤꯅꯣ? ꯑꯩꯅ ꯅꯪꯕꯨ ꯅꯨꯡꯁꯤꯕꯁꯤ ꯅꯪꯅ ꯈꯪꯕꯤꯗ꯭ꯔꯤꯕ ꯃꯔꯝꯁꯤ ꯀꯔꯤꯒꯤꯅꯣ? ꯑꯩ ꯅꯪꯕꯨ ꯅꯨꯡꯁꯤ꯫ ꯑꯁꯦꯡꯕꯅꯤ, ꯑꯩꯅ ꯅꯪꯕꯨ ꯅꯨꯡꯁꯤ꯫ ꯅꯪꯒꯤ ꯂꯨꯍꯣꯡꯕꯗ ꯌꯦꯠꯇꯅꯅꯕꯒꯤꯗꯃꯛ ꯑꯩ ꯃꯐꯝꯗꯨ ꯊꯥꯗꯣꯛꯇꯨꯅ ꯂꯥꯛꯈꯤꯕꯅꯤ꯫ ꯑꯩꯅ ꯉꯁꯤ ꯐꯥꯎꯕ ꯀꯅꯥꯒꯨꯝꯕ ꯑꯃꯠꯇꯒꯤ ꯃꯐꯝꯗ ꯑꯩꯅ ꯊꯃꯣꯏ ꯄꯤꯈꯤꯕ ꯂꯩꯇ꯭ꯔꯤ꯫ ꯑꯁꯨꯝꯅ ꯋꯥꯔꯤ ꯁꯥꯟꯅꯔꯤꯉꯩ ꯇꯥꯟꯖꯥ ꯑꯗꯨꯗ ꯈꯪꯍꯧꯗꯅ ꯁꯨꯃꯥꯡ ꯑꯗꯨꯗ ꯀꯥꯔ ꯑꯃ ꯊꯧꯖꯤꯜꯂꯛꯈꯤ ꯑꯃꯗꯤ ꯃꯉꯥꯜ ꯒꯥꯔꯤ ꯑꯗꯨꯗꯒꯤ ꯀꯨꯝꯊꯔꯛꯈꯤ꯫ ꯑꯣ, ꯍꯤꯔꯣ ꯍꯤꯔꯣꯏꯟꯗꯤ ꯄꯨꯂꯞ ꯃꯐꯝ ꯑꯁꯤꯗ ꯂꯣꯏ ꯊꯦꯡꯅꯔꯦ꯫ ꯌꯥꯝ ꯅꯨꯡꯉꯥꯏꯔꯦ꯫ ꯑꯩꯅ ꯊꯤꯔꯛꯄ ꯍꯤꯔꯣꯗꯨꯒ ꯁꯅꯥ ꯂꯩꯄꯥꯛ ꯊꯥꯗꯣꯛꯇꯨꯅ ꯁꯅꯥꯇꯣꯝꯕꯤꯅ ꯆꯠꯈꯤꯕꯒꯤ ꯈꯣꯡꯒꯨꯜ ꯂꯤꯔꯛꯄꯗ ꯉꯁꯤꯗꯤ ꯍꯤꯔꯣ ꯑꯃꯗꯤ ꯍꯤꯔꯣꯏꯟ ꯃꯐꯝ ꯑꯁꯤꯗ ꯊꯦꯡꯅꯔꯦ꯫ ꯁꯅꯥꯇꯣꯝꯕꯤ, ꯅꯪꯅ ꯑꯩꯕꯨ ꯂꯩꯕꯥꯛ ꯃꯤꯌꯥꯝ ꯃꯃꯥꯡꯗ ꯈꯣꯡꯒꯣꯏꯅꯈꯤꯕꯅꯤ꯫ ꯑꯩꯕꯨ ꯏꯀꯥꯏꯕ ꯄꯤꯔꯝꯕꯅꯤ꯫ ꯑꯩꯅ ꯅꯪꯒꯤ ꯅꯃꯤꯒꯨꯝ ꯁꯦꯟꯅꯗꯨꯅ ꯂꯥꯛꯄꯅꯤ ꯍꯥꯏꯕꯁꯤ ꯅꯪꯅ ꯈꯪꯕ ꯉꯝꯗꯦ꯫ ꯃꯉꯥꯜ, ꯑꯩ ꯅꯪꯕꯨ ꯀꯤꯗꯨꯅ ꯁꯅꯥ ꯂꯩꯄꯥꯛ ꯊꯥꯗꯣꯛꯇꯨꯅ ꯃꯐꯝ ꯑꯁꯤꯗ ꯂꯣꯠꯇꯨꯅ ꯂꯩꯕ ꯅꯠꯇꯦ꯫ ꯅꯪꯅ ꯑꯩꯕꯨ ꯑꯁꯨꯛꯀꯤ ꯃꯇꯤꯛ ꯁꯤꯡꯅꯔꯛꯈꯤ꯫ ꯉꯁꯤꯗꯤ ꯇꯥꯟꯖꯥꯁꯦ ꯆꯞ ꯆꯥꯔꯦ꯫ ꯃꯐꯝ ꯑꯁꯤꯗ ꯄꯥꯔꯤ ꯀꯅꯥꯅꯣ ꯍꯥꯏꯕꯁꯦ ꯑꯩꯅ ꯃꯇꯤꯛ ꯆꯞ ꯆꯥꯅ ꯎꯠꯀꯅꯤ꯫ ꯑꯩ ꯌꯥꯝꯅ ꯐꯥꯎꯕꯩ ꯋꯥꯅꯤꯅꯦ꯫ ꯅꯪꯒꯤ ꯂꯝꯅꯤ ꯁꯤꯅꯤꯅꯦ꯫ ꯍꯦꯔꯣꯅꯤꯀꯣ꯫ ꯁꯤ ꯎꯕ꯭ꯔꯣ? ꯁꯤ ꯎꯕ꯭ꯔꯣ? What is this? Licence gun. Licence gun. ꯅꯃꯥꯅ ꯄꯣꯛꯄꯗꯒꯤ ꯅꯄꯨꯟꯁꯤꯗ ꯎꯔꯝꯃꯣꯏꯅꯦ꯫ ꯍꯧꯖꯤꯛꯇꯤ ꯅꯣꯡꯃꯩ ꯑꯁꯤꯅ ꯅꯪꯅ ꯑꯩꯕꯨ ꯏꯀꯥꯏꯕ ꯄꯤꯕ, ꯑꯩꯒꯤ ꯅꯨꯡꯁꯤꯕꯕꯨ ꯊꯨꯒꯥꯏꯕ, ꯁꯅꯥꯇꯣꯝꯕꯤꯒꯤ ꯄꯨꯛꯅꯤꯡ ꯍꯣꯡꯍꯜꯂꯒ ꯅꯪꯅ ꯈꯨꯗꯨꯝ ꯆꯟꯅꯕ ꯍꯣꯠꯅꯈꯤꯕ, ꯑꯩꯕꯨ ꯂꯩꯕꯥꯛ ꯃꯤꯌꯥꯝ ꯃꯃꯥꯡꯗ ꯅꯪꯅ ꯏꯀꯥꯏ ꯄꯤꯈꯤꯕꯒꯤꯗꯃꯛ, ꯌꯥ! ꯑꯁꯨꯝꯅ ꯅꯣꯡꯃꯩꯅ ꯀꯥꯞꯀꯦ ꯍꯥꯏꯗꯨꯅ ꯇꯧꯕ ꯃꯇꯝꯗ ꯈꯪꯍꯧꯗꯅ ꯄꯥꯔꯤꯒꯤ ꯃꯥꯡꯗ ꯁꯅꯥꯇꯣꯝꯕꯤ ꯆꯦꯟꯁꯤꯜꯂꯛꯈꯤ ꯑꯃꯗꯤ ꯃꯉꯥꯜꯅ ꯀꯥꯞꯂꯛꯂꯤꯕ ꯅꯣꯡꯃꯩ ꯑꯗꯨꯅ ꯁꯅꯥꯇꯣꯝꯕꯤ ꯑꯣꯏ ꯊꯪꯕ ꯊꯕꯥꯛꯇ ꯄꯥꯟꯈꯤ꯫ ꯃꯁꯤꯒꯤ ꯃꯇꯨꯡꯗ ꯃꯉꯥꯜ ꯃꯐꯝ ꯑꯗꯨꯗꯒꯤ ꯆꯦꯟꯅꯅꯕꯒꯤꯗꯃꯛ ꯍꯣꯠꯅꯈꯤ꯫ ꯃꯇꯝ ꯑꯗꯨꯗ ꯈꯥꯕ ꯑꯃꯗꯤ ꯊꯦꯝꯕ ꯂꯣꯠꯅ ꯀꯨꯝꯍꯩ ꯑꯗꯨꯕꯨ ꯌꯦꯡꯂꯤꯕ ꯈꯥꯕꯅ, "ꯑꯁ, ꯄ꯭ꯂꯥꯟ ꯁꯣꯏꯔꯦ, ꯄ꯭ꯂꯥꯟ ꯁꯣꯏꯔꯦ꯫ ꯍꯩ, ꯂꯥꯎꯅꯦ, ꯅꯣꯡꯃꯩꯅ ꯀꯥꯞꯈ꯭ꯔꯦ, ꯂꯥꯎꯅꯦ꯫ ꯅꯨꯄꯥꯁꯤ ꯆꯦꯟꯈꯤꯕ ꯇꯥꯔꯦ꯫ ꯅꯨꯄꯥꯁꯤ ꯆꯦꯟꯈ꯭ꯔꯗꯤ ꯄ꯭ꯂꯥꯟꯁꯤ ꯌꯥꯔꯔꯣꯏ, ꯂꯥꯎ, ꯅꯨꯄꯥꯁꯤ ꯆꯦꯟꯈ꯭ꯔꯗꯤ꯫ ꯂꯥꯎ, ꯂꯥꯎ, ꯒꯦꯠꯁꯤ ꯊꯣꯡ ꯂꯣꯟꯁꯤꯟꯁꯤ ꯂꯥꯎꯅꯦ꯫ ꯂꯥꯎꯅꯦ ꯅꯪꯕꯣ꯫" ꯑꯁꯨꯝꯅ ꯒꯦꯠ ꯑꯗꯨ ꯁꯣ ꯂꯣꯟꯁꯤꯜꯂꯝꯃꯤ ꯑꯃꯗꯤ ꯂꯩꯀꯥꯏ ꯇꯥꯅꯅꯕꯒꯤꯗꯃꯛ ꯈꯥꯕ ꯑꯃꯗꯤ ꯊꯦꯝꯕꯅ ꯀꯣꯏꯂꯥꯎ ꯂꯥꯎꯈꯤ꯫ ꯒꯦꯠ ꯑꯗꯨ ꯂꯣꯟꯁꯤꯟꯈꯤꯕꯅ ꯃꯉꯥꯜꯅ ꯃꯐꯝ ꯑꯗꯨꯗꯒꯤ ꯆꯦꯟꯈꯤꯅꯕ ꯍꯣꯠꯅꯕꯗꯨ ꯃꯥꯏ ꯄꯥꯛꯈꯤꯗꯦ꯫ ꯂꯩꯀꯥꯏꯒꯤ ꯃꯤꯁꯤꯡ ꯃꯊꯪ ꯃꯊꯪ ꯑꯣꯝꯁꯤꯜꯂꯛꯈꯤ꯫ ꯄꯣꯁ ꯈꯤꯡꯈꯤ꯫ ꯃꯤ ꯃꯊꯪ ꯃꯊꯪ ꯑꯣꯝꯁꯤꯜꯂꯛꯈꯤ꯫ ꯑꯃꯔꯣꯝꯗ ꯊꯕꯥ ꯑꯃꯗꯤ ꯉꯥꯟꯊꯣꯏ ꯑꯣꯏꯔꯤꯕ ꯃꯑꯣꯡ ꯃꯇꯧ ꯑꯗꯨꯗ ꯁꯨꯃꯥꯡꯗ ꯆꯦꯟꯁꯤꯜꯂꯛꯈꯤ ꯑꯃꯗꯤ ꯄꯥꯔꯤꯅ, "ꯁꯅꯥꯇꯣꯝꯕꯤ, ꯁꯅꯥꯇꯣꯝꯕꯤ, ꯁꯅꯥꯇꯣꯝꯕꯤ, ꯍꯧꯒꯠꯂꯣ, ꯍꯧꯒꯠꯂꯣ, ꯁꯅꯥꯇꯣꯝꯕꯤ, ꯀꯔꯤꯅꯣ ꯅꯪꯅ ꯇꯧꯔꯤꯁꯤꯕꯣ? ꯁꯦ, ꯍꯧꯒꯠꯂꯣ, ꯁꯦ꯫" "ꯄꯥꯔꯤ, ꯄꯥꯔꯤ, ꯄꯥꯔꯤ, ꯑꯩ ꯀꯩꯁꯨ ꯇꯧꯔꯣꯏ, ꯑꯩ ꯀꯩꯁꯨ ꯇꯧꯔꯣꯏ, ꯑꯩ ꯀꯔꯤꯁꯨ ꯇꯧꯔꯣꯏ꯫ ꯁꯦ, ꯁꯅꯥꯇꯣꯝꯕꯤ, ꯀꯔꯤꯒꯤꯗꯃꯛꯇꯅꯣ ꯅꯪꯅ ꯑꯩꯒꯤ ꯄꯨꯟꯁꯤꯕꯨ ꯀꯜꯂꯤꯕ ꯀꯔꯤꯒꯤꯅꯣ? ꯁꯦ, ꯅꯃꯤꯠꯇꯨ ꯄꯥꯡꯉꯨ, ꯁꯦ, ꯁꯦ꯫" "ꯄꯥꯔꯤ, ꯄꯥꯔꯤ, ꯑꯩ ꯅꯪꯕꯨ ꯅꯨꯡꯁꯤ꯫" ꯅꯪꯕꯨ ꯅꯨꯡꯁꯤ꯫ ꯄꯥꯔꯤ, ꯃꯍꯥꯛꯁꯤꯔꯥ ꯉꯥꯟꯊꯣꯏ? ꯃꯥꯅꯤ, ꯃꯍꯥꯛ ꯉꯥꯟꯊꯣꯏꯅꯤ꯫ ꯌꯥꯝꯅ ꯆꯤꯡꯂꯦꯝꯃꯤ, ꯌꯥꯝꯅ ꯐꯖꯩ꯫ ꯅꯪꯒꯤꯗꯃꯛꯇ ꯇꯥꯏꯕꯪ ꯃꯄꯨꯅ ꯊꯥꯕꯤꯔꯛꯄꯅꯤ꯫ ꯅꯠꯇꯦ, ꯅꯠꯇꯦ, ꯁꯅꯥꯇꯣꯝꯕꯤ꯫ ꯁꯦ, ꯆꯠꯁꯤ ꯂꯥꯛꯑꯣ꯫ ꯂꯥꯛꯑꯣ, ꯍꯣꯁꯄꯤꯇꯥꯜꯗ ꯅꯪ ꯆꯠꯁꯦ꯫ ꯍꯣꯁꯄꯤꯇꯥꯜꯗ ꯆꯠꯁꯤ ꯂꯥꯛꯑꯣ꯫ ꯅꯠꯇꯦ, ꯄꯥꯔꯤ꯫ ꯉꯁꯤꯗꯤ ꯅꯪꯒꯤ ꯇꯝꯄꯥꯛ ꯑꯁꯤꯗ ꯑꯩꯒꯤ ꯑꯔꯣꯏꯕ ꯃꯤꯀꯨꯞ ꯑꯣꯏꯖꯒꯦ꯫ ꯅꯪꯅ ꯑꯩꯕꯨ ꯅꯨꯡꯁꯤꯕꯤꯔꯕꯗꯤ ꯃꯁꯤꯃꯇꯪ ꯌꯥꯜꯂꯨ, ꯃꯁꯤꯃꯇꯪ ꯌꯥꯕꯤꯌꯨ꯫ ꯇꯥꯟꯖꯥ ꯑꯗꯨꯗ ꯉꯥꯟꯊꯣꯏꯅ, "ꯏꯆꯦ, ꯏꯆꯦ, ꯑꯩꯗꯤ ꯉꯁꯤ ꯄꯨꯟꯁꯤꯒꯤ ꯑꯍꯥꯟꯕ ꯎꯖꯕꯅꯤ꯫ ꯏꯆꯦ, ꯑꯩꯕꯨ ꯂꯥꯟꯅ ꯈꯟꯕꯤꯒꯅꯨ꯫ ꯑꯩꯅ ꯑꯣꯖꯥ ꯄꯥꯔꯤꯕꯨ ꯅꯨꯡꯁꯤꯖꯕ ꯈꯛꯇꯅꯤ꯫ ꯑꯣꯖꯥ ꯄꯥꯔꯤꯅ ꯉꯁꯤ ꯐꯥꯎꯕ ꯑꯩꯉꯣꯟꯗ ꯅꯨꯡꯁꯤ ꯍꯥꯏꯅ ꯋꯥꯍꯩ ꯑꯃꯠꯇ ꯍꯥꯏꯔꯛꯈꯤꯕ ꯂꯩꯇꯦ, ꯏꯆꯦ꯫ ꯑꯩꯅ ꯏꯆꯦ ꯑꯃꯗꯤ ꯑꯣꯖꯥ ꯄꯥꯔꯤꯒꯤ ꯃꯐꯝꯗ ꯀꯔꯤꯁꯨ ꯌꯦꯠꯂꯣꯏ, ꯏꯆꯦ꯫ ꯁꯤ, ꯍꯧꯒꯠꯂꯨ, ꯏꯆꯦ꯫ ꯍꯣꯁꯄꯤꯇꯥꯜꯗ ꯆꯠꯁꯦ, ꯏꯆꯦ꯫ ꯑꯣꯖꯥ ꯄꯥꯔꯤꯗꯤ ꯏꯆꯦꯒꯤꯅꯤ, ꯏꯆꯦ ꯁꯅꯥꯇꯣꯝꯕꯤꯒꯤꯅꯤ꯫" ꯉꯥꯟꯊꯣꯏ, ꯀꯌꯥꯗ ꯅꯨꯡꯁꯤꯈ꯭ꯔꯕ, ꯀꯌꯥꯗ ꯃꯤꯅꯨꯡꯁꯤ ꯂꯩꯈ꯭ꯔꯕꯅꯣ꯫ ꯄꯥꯔꯤꯁꯦ ꯑꯩꯒ ꯅꯨꯡꯁꯤꯅꯖꯔꯕꯁꯨ, ꯑꯩꯒ ꯑꯔꯣꯟꯕ ꯃꯔꯤ ꯑꯃꯠꯇ ꯂꯩꯇꯕꯅꯤ꯫ ꯉꯥꯟꯊꯣꯏ, ꯂꯥꯎ꯫ ꯀꯗꯥꯏ? ꯏꯆꯦꯗ ꯅꯪꯒꯤ ꯈꯨꯠꯇ ꯄꯤꯔꯣ꯫ ꯉꯁꯤꯗꯒꯤ ꯑꯩꯒꯤ ꯊꯋꯥꯏꯅ ꯅꯪꯒꯤ ꯍꯛꯆꯥꯡꯗ ꯆꯪꯂꯕꯅꯤ꯫ ꯄꯥꯔꯤ, ꯅꯪꯅ ꯑꯩꯕꯨ ꯅꯨꯡꯁꯤꯕꯤꯔꯗꯤ, ꯉꯥꯟꯊꯣꯏꯁꯤ ꯑꯩꯃꯛꯅꯤ ꯈꯟꯕꯤꯌꯨ꯫ ꯁꯅꯥꯇꯣꯝꯕꯤ, ꯁꯅꯥꯇꯣꯝꯕꯤ, ꯁꯦ, ꯍꯧꯒꯠꯂꯣ, ꯁꯦ, ꯍꯧꯒꯠꯂꯣ, ꯆꯠꯁꯦ, ꯍꯣꯁꯄꯤꯇꯥꯜꯗ ꯆꯠꯁꯦ꯫ ꯅꯠꯇꯦ ꯄꯥꯔꯤ, ꯑꯩꯒꯤ ꯃꯇꯝ ꯂꯥꯛꯑꯦ, ꯑꯩꯒꯤ ꯃꯇꯝ ꯂꯥꯛꯑꯦ꯫ ꯉꯥꯟꯊꯣꯏ, ꯅꯪꯒꯤ ꯑꯣꯖꯥ ꯄꯥꯔꯤꯕꯨ ꯅꯪꯅ ꯂꯨꯅ ꯇꯧꯕꯤꯔꯣ ꯄꯥꯔꯤ꯫ ꯑꯗꯨꯒ ꯑꯩꯕꯨ ꯅꯨꯡꯁꯤꯔꯕꯗꯤ ꯉꯥꯟꯊꯣꯏꯕꯨ ꯃꯤꯀꯨꯞ ꯑꯃꯠꯇꯁꯨ, ꯃꯤꯀꯨꯞ ꯑꯃꯠꯇꯁꯨ ꯃꯤꯔꯥꯏꯕꯤꯔꯛꯀꯅꯨ꯫ ꯁꯅꯥ! ꯁꯅꯥ! ꯁꯅꯥꯇꯣꯝꯕꯤ! ꯁꯅꯥꯇꯣꯝꯕꯤ! ꯁꯦ, ꯃꯤꯠꯇꯨ ꯄꯥꯡꯉꯣ꯫ ꯁꯦ, ꯁꯦ, ꯃꯤꯠꯇꯨ ꯄꯥꯡꯉꯣ꯫ ꯁꯅꯥ! ꯑꯃꯔꯣꯝꯗ ꯂꯩꯀꯥꯏꯒꯤ ꯃꯤꯌꯥꯝ ꯄꯨꯝꯅꯃꯛ ꯑꯣꯝꯁꯤꯜꯂꯛꯈꯤꯔꯝꯃꯤ꯫ ꯑꯁꯨꯝꯅ ꯄꯥꯔꯤꯒꯤ ꯌꯨꯝꯒꯤ ꯒꯦꯠ ꯑꯗꯨ ꯂꯣꯟꯁꯤꯟꯈꯤꯕꯅ ꯃꯉꯥꯜ ꯆꯦꯟꯕ ꯉꯝꯈꯤꯗꯦ꯫ ꯂꯩꯀꯥꯏꯒꯤ ꯃꯤꯑꯣꯏꯁꯤꯡ ꯑꯣꯝꯁꯤꯟꯗꯨꯅ ꯃꯍꯥꯛꯄꯨ ꯐꯥꯈꯤ ꯑꯃꯗꯤ ꯃꯍꯥꯛꯄꯨ ꯐꯨꯔꯝꯃꯤ꯫ ꯃꯁꯤꯒꯤ ꯃꯇꯨꯡꯗ ꯈꯥꯕ ꯑꯃꯗꯤ ꯊꯦꯝꯕꯁꯨ ꯃꯤꯌꯥꯝꯅ ꯐꯥꯈꯤ ꯑꯃꯗꯤ ꯄꯨꯂꯤꯁ ꯂꯥꯛꯈꯤ꯫ ꯍꯩ, ꯍꯩ, ꯍꯟꯗꯣꯛ, ꯍꯟꯗꯣꯛ, ꯍꯟꯗꯣꯛ꯫ ꯍꯩ, ꯍꯩ, ꯊꯣꯏꯕ, ꯃꯤ ꯃꯌꯥꯝꯁꯦ ꯑꯝꯇ ꯀꯟꯇ꯭ꯔꯣꯜ ꯇꯧꯅꯦ꯫ ꯑꯝꯇ ꯆꯠꯂꯨꯅꯦ꯫ ꯐꯅꯤ, ꯁꯥꯔ꯫ ꯀꯔꯥꯏꯅꯣ? ꯀꯔꯥꯏ? ꯀꯅꯥ ꯀꯅꯥ ꯐꯥꯔꯦꯕ? ꯅꯪꯗꯤ ꯁꯅꯥ ꯂꯩꯄꯥꯛꯇ ꯅꯣꯡꯃꯩ ꯀꯥꯞꯐꯝ ꯂꯩꯇꯗꯅ ꯁꯤꯗ ꯂꯥꯛꯑꯒ ꯅꯣꯡꯃꯩ ꯀꯥꯞꯄꯤꯕꯅꯤꯅꯦ꯫ ꯁꯅꯥ ꯂꯩꯄꯥꯛꯇ ꯃꯤ ꯀꯥꯞꯅꯤꯡꯉꯥꯏ ꯂꯩꯇ꯭ꯔꯕꯣ? ꯃꯐꯝꯁꯤ ꯂꯥꯛ ꯅꯣꯡꯃꯩ ꯀꯥꯞꯄꯤꯁꯤꯕꯣ? ꯏꯟꯁꯄꯦꯛꯇꯔ, ꯑꯩꯒꯤ ꯐꯣꯟꯗꯣ ꯑꯝꯇ ꯄꯤꯕꯤꯔꯣ꯫ ꯃꯌꯥꯝꯅ ꯃꯨꯟꯈ꯭ꯔꯕꯅꯤ꯫ ꯑꯩ ꯌꯨꯝꯗ ꯑꯝꯇ ꯀꯣꯜ ꯇꯧꯒꯦ꯫ ꯑꯩꯁꯦ ꯑꯆꯝꯕ ꯃꯤ ꯅꯠꯇꯦ꯫ ꯀꯔꯤ? ꯑꯆꯝꯕ ꯃꯤ ꯅꯠꯇꯤꯌꯥ? ꯑꯩ, ꯅꯣꯏ ꯑꯥꯗ ꯐꯥꯎꯔꯝꯒꯅꯤ꯫ ꯅꯣꯏ ꯑꯥꯗ ꯐꯥꯎꯔꯝꯒꯅꯤꯀꯣ꯫ ꯁꯤꯗꯗꯤ ꯐꯥꯎ ꯁꯥꯔꯛꯀꯅꯨ꯫ ꯏꯟꯁꯄꯦꯛꯇꯔ, ꯑꯩꯅ ꯍꯥꯏꯔꯤꯕꯁꯤꯅꯤ꯫ ꯑꯃꯨꯛꯇ ꯄꯤꯔꯛꯎ꯫ ꯑꯩꯒꯤ ꯏꯄꯥꯗꯣ ꯃꯤꯅ ꯃꯁꯛ ꯈꯪꯕ ꯃꯤꯅꯤ꯫ ꯅꯪꯒꯤ ꯅꯄꯥ, ꯌꯦꯡꯉꯨꯅꯦ, ꯃꯥꯏ ꯃꯄꯥꯗꯨ ꯃꯤꯅ ꯃꯁꯛ ꯈꯪꯕ ꯃꯤꯅꯦꯅꯦ꯫ ꯀꯝꯗꯧꯒꯦ? ꯈꯨꯄꯥꯛꯇꯨ ꯅꯥꯕ꯭ꯔꯥ? ꯈꯨꯄꯥꯛꯇꯨ ꯅꯥꯕ꯭ꯔꯣ? ꯑꯣꯏ꯫ ꯑꯦ, ꯊꯣꯏꯕ, ꯁꯤ ꯃꯈꯣꯡ ꯃꯈꯨꯠ ꯄꯨꯟꯁꯤꯜꯂꯨ꯫ ꯒꯥꯔꯤꯗ ꯂꯪꯈꯠꯂꯨ꯫ ꯃꯤ ꯑꯃ ꯍꯥꯠꯂꯨꯔꯒ ꯅꯣꯏꯒꯤ ꯁꯅꯥ ꯂꯩꯄꯥꯛꯇꯨꯗꯗꯤ ꯃꯤ ꯍꯥꯠꯂꯒ ꯈꯔ ꯂꯩꯔꯒ ꯊꯥꯗꯣꯛꯑꯦꯗꯥꯏꯅꯦ? ꯄꯩꯁꯥ ꯈꯔ ꯄꯤꯔꯗꯤ ꯊꯥꯗꯣꯛꯑꯦꯗꯥꯏ? ꯁꯤꯗꯤ ꯌꯥꯔꯣꯏ ꯀꯣ꯫ ꯁꯤꯗꯤ ꯑꯁꯥꯝꯅꯤ꯫ ꯁꯤꯗꯤ ꯌꯥꯔꯣꯏ꯫ ꯖꯦꯜꯗ ꯅꯄꯨꯟꯁꯤ ꯆꯨꯞꯄ꯫ ꯑꯦꯍꯦ, ꯅꯣꯏ ꯑꯗꯩꯗ ꯃꯟꯇ꯭ꯔꯤꯒꯤ ꯃꯆꯥꯅ ꯈꯔ ꯆꯥꯎ, MLAꯒꯤ ꯃꯆꯥꯅ ꯈꯔ ꯆꯥꯎ꯫ ꯅꯣꯏ ꯑꯗꯥꯏꯗ ꯇꯧꯕꯩ ꯋꯥꯅꯤ, ꯁꯤꯗꯗꯤ ꯌꯥꯔꯣꯏ ꯀꯣ, ꯁꯤꯗꯗꯤ ꯌꯥꯔꯣꯏ꯫ ꯀꯔꯤ? ꯅꯣꯏ ꯑꯅꯤꯅ ꯀꯔꯤ? ꯅꯣꯏ ꯑꯅꯤꯒꯤꯁꯨ ꯔꯤꯄꯣꯔꯠ ꯌꯥꯝ ꯐꯖꯕ ꯂꯩ꯫ ꯄꯥꯔꯤꯒꯤ ꯃꯀꯣꯛ ꯀꯅꯥ ꯊꯨꯒꯥꯏꯕ? ꯍꯥ? ꯄꯥꯔꯤꯒꯤ ꯃꯀꯣꯛ ꯀꯅꯥ ꯊꯨꯒꯥꯏꯕ? ꯂꯣꯏꯅ ꯈꯪꯉꯤꯕꯅꯤꯅꯦ ꯑꯩꯈꯣꯏ꯫ ꯁꯥꯔ, ꯃꯗꯨ ꯚꯥꯞ ꯇꯥꯅꯍꯧꯗꯕꯗꯒꯤ ꯃꯤ ꯑꯣꯟꯅꯈꯤꯕꯅꯤꯗ꯫ ꯁꯥꯔ, ꯑꯗꯨ ꯍꯧꯖꯤꯛ ꯁꯤ ꯅꯨꯄꯥꯁꯦ ꯑꯩꯈꯣꯏꯅ ꯐꯥꯖꯔꯤꯅꯤ꯫ ꯑꯩꯈꯣꯏꯅ ꯒꯦꯠ ꯂꯣꯟꯁꯤꯜꯂꯝꯗ꯭ꯔꯗꯤ, ꯁꯥꯔ, ꯉꯁꯥꯏꯅ ꯆꯦꯜꯂꯝꯃꯗꯝꯅꯤ꯫ ꯂꯩꯀꯥꯏ ꯃꯌꯥꯝꯗ ꯍꯪꯕꯤꯌꯨ꯫ ꯁꯤ ꯃꯌꯥꯝ ꯇꯤꯜꯂꯤꯁꯦ ꯑꯝꯇ ꯍꯪꯉꯨ꯫ ꯂꯣꯏ ꯈꯪꯕꯅꯦ ꯑꯩꯈꯣꯏꯅ ꯍꯧꯖꯤꯛ ꯃꯇꯦꯡ ꯄꯥꯡꯈꯤꯕꯗꯣ꯫ ꯍꯧꯖꯤꯛ ꯂꯣꯏ ꯈꯪꯕꯅꯤ꯫ ꯈꯨꯝꯃꯨꯅꯦ ꯍꯥ, ꯅꯪꯁꯨ ꯈꯨꯝꯃꯨꯅꯦ ꯍꯥ꯫ ꯃꯁꯤꯗꯤ, ꯁꯥꯔ, ꯁꯥꯔ, ꯆꯨꯝꯃꯤ, ꯆꯨꯝꯃꯤ꯫ ꯑꯩꯈꯣꯏ ꯑꯣꯖꯥ ꯈꯥꯕꯒ ꯑꯩꯈꯣꯏ ꯑꯅꯤꯅ ꯒꯦꯠ ꯂꯣꯟꯁꯤꯟꯖꯕꯗꯒꯤ ꯅꯨꯄꯥꯁꯤ ꯐꯥꯔꯤꯕꯅꯤ꯫ ꯌꯥꯝꯅ ꯐꯩ, ꯌꯥꯝꯅ ꯐꯩ꯫ ꯍꯧꯈꯤꯕꯗ ꯑꯁꯣꯏꯕ ꯈꯔ ꯊꯕꯛ ꯇꯧꯔꯁꯨ ꯃꯤꯌꯥꯝꯒꯤ ꯃꯇꯦꯡ ꯄꯥꯡꯕ, ꯃꯤꯍꯥꯠꯄ ꯑꯃꯕꯨ ꯐꯥꯕ ꯃꯇꯦꯡ ꯄꯥꯡꯕ ꯑꯗꯨꯒꯤꯗꯃꯛꯇꯗꯤ ꯅꯈꯣꯏ ꯑꯅꯤ ꯊꯥꯒꯠꯂꯦ ꯀꯣ꯫ ꯑꯗꯨꯕꯨ ꯅꯈꯣꯏ ꯑꯅꯤꯁꯨ ꯄꯨꯔꯒ ꯀꯁꯇꯗꯤꯗ ꯊꯝꯃꯒ ꯆꯩ ꯈꯔ ꯀꯟꯒꯗꯕꯗꯤ ꯂꯩ꯫ ꯍꯥꯏꯕꯗꯤ ꯃꯤꯒꯤ ꯃꯀꯣꯛ ꯊꯨꯒꯥꯏꯔꯨꯕꯅꯤꯅ꯫ ꯁꯥꯔ, ꯃꯗꯨ ꯑꯩꯈꯣꯏ ꯆꯥꯝꯊꯣꯛꯆꯒꯦꯅ ꯂꯥꯛꯆꯕꯅꯤ, ꯁꯥꯔ꯫ ꯍꯧꯖꯤꯛꯇꯤ ꯀꯔꯤ ꯀꯥꯟꯅꯔꯨꯅꯤ, ꯁꯥꯔ? ꯄ꯭ꯂꯥꯟꯁꯨ ꯂꯣꯏꯅ ꯐꯦꯜ ꯑꯣꯏꯔꯕꯅꯤꯅ꯫ ꯀꯔꯤꯅꯣ ꯑꯣꯖꯥ ꯅꯪꯅ ꯍꯥꯏꯗꯨꯕꯣ? ꯄ꯭ꯂꯥꯟ ꯐꯦꯜ ꯑꯣꯏꯔꯦ ꯀꯔꯤ? ꯀꯔꯤ? ꯀꯔꯤ ꯄ꯭ꯂꯥꯟ ꯐꯦꯜ ꯑꯣꯏꯕ? ꯅꯠꯇꯦ, ꯍꯥꯏꯗꯦ, ꯍꯥꯏꯗꯦ꯫ ꯍꯥꯏꯗꯦ ꯑꯣꯖꯥ꯫ ꯁꯨꯝ, ꯑꯁ, ꯆꯥꯝꯊꯣꯛꯆꯒꯦꯅ ꯑꯩꯈꯣꯏꯁꯨ ꯌꯨꯝꯗ ꯂꯥꯛꯄꯗꯒꯤ ꯉꯁꯤꯒꯤ ꯊꯧꯗꯣꯛꯁꯤ ꯊꯦꯡꯅꯕꯗꯒꯤ ꯁꯨꯝ ꯏꯆꯝ ꯆꯝꯅ ꯁꯨꯝ꯫ ꯐꯔꯦ꯫ ꯊꯣꯏꯕ, ꯑꯦꯝꯕꯨꯂꯦꯟꯁ ꯒꯥꯔꯤ ꯀꯧꯔꯣ꯫ ꯑꯁꯤꯕ ꯃꯁꯥꯁꯦ ꯄꯣꯁꯃꯣꯔꯇꯦꯝꯒꯤꯗꯃꯛ꯫ ꯐꯅꯤ, ꯁꯥꯔ꯫ ꯑꯩ, ꯅꯈꯣꯏꯅꯤꯁꯨ ꯒꯥꯔꯤꯗ ꯀꯥꯈꯠꯂꯨ꯫ ꯋꯥ ꯍꯪꯒꯗꯕ ꯈꯔ ꯂꯩꯔꯤ꯫ ꯒꯥꯔꯤꯗ ꯀꯥꯈꯠꯂꯨ꯫ ꯁꯥꯔ, ꯑꯩꯈꯣꯏ ꯒꯥꯔꯤ ꯀꯥꯗꯕ ꯏꯌꯥꯃꯛ ꯌꯥꯔꯔꯣꯏꯗ꯭ꯔꯥ, ꯁꯥꯔ? ꯑꯩ, ꯁꯠ ꯁꯠ ꯀꯥꯎꯅꯦ꯫ ꯁꯥꯔ, ꯍꯧꯈꯤꯕꯗꯨ, ꯊꯣꯛꯈꯤꯕꯗꯨ ꯊꯣꯛꯈ꯭ꯔꯦ꯫ ꯑꯩꯈꯣꯏꯅ ꯈꯟꯖꯔꯝꯕꯁꯨ ꯂꯣꯏ ꯑꯣꯟꯅꯔꯦ꯫ ꯑꯗꯨ ꯁꯥꯔ, ꯄꯥꯔꯤꯗ ꯑꯍꯥꯟꯕ ꯐꯨꯈꯤꯕꯗꯣ ꯑꯩꯈꯣꯏꯅ ꯌꯥꯖꯔꯤ꯫ ꯑꯗꯨ ꯉꯁꯤ ꯃꯤ ꯍꯥꯠꯄꯁꯦ ꯑꯩꯈꯣꯏꯅ ꯐꯥꯖꯕꯅꯤꯅ, ꯃꯁꯤꯒꯤ ꯃꯅꯥ ꯀꯔꯤ ꯀꯔꯤ ꯂꯧꯅꯤꯡꯕꯒꯤ ꯋꯥ ꯅꯠꯇꯕ ꯁꯥꯔ꯫ ꯑꯩꯈꯣꯏꯁꯨ ꯆꯥꯝꯊꯣꯛꯆꯕ ꯂꯥꯛꯆꯕꯅꯤ꯫ ꯃꯁꯤꯒꯤ ꯃꯇꯨꯡꯗꯒꯤꯗꯤ ꯀꯔꯤꯝꯇ ꯐꯠꯇꯕ ꯊꯕꯛ ꯍꯥꯏꯕꯗꯣ ꯑꯩꯈꯣꯏ ꯇꯧꯖꯔꯔꯣꯏ ꯁꯥꯔ꯫ ꯑꯗꯨ ꯌꯥꯔꯣꯏꯅꯦ꯫ ꯋꯥ ꯉꯥꯡꯅꯒꯗꯕ ꯂꯩ, ꯒꯥꯔꯤꯗ ꯀꯥꯈꯠꯂꯨꯅꯦ꯫ ꯒꯥꯔꯤꯗ ꯀꯥꯈꯠꯂꯨꯅꯦ꯫ ꯒꯥꯔꯤꯗ ꯀꯥꯈꯠꯂꯨ꯫ ꯏꯔꯦꯝ ꯂꯦꯝꯅꯅꯦ ꯒꯥꯔꯤꯁꯤꯗ ꯀꯥꯈꯠꯂꯨ꯫ ꯏꯃꯥꯏ ꯄꯦꯝꯃ, ꯃꯀꯣꯛ ꯏꯆꯥꯎ ꯆꯥꯎꯔꯅ ꯇꯧꯔꯤꯁꯤ ꯌꯦꯡꯉꯨꯅꯦ꯫ ꯁꯥꯈ꯭ꯔꯕ ꯅꯨꯡꯁꯥ ꯑꯁꯤꯗ ꯂꯦꯗꯔ ꯖꯦꯀꯦꯠ ꯑꯃ ꯂꯤꯠꯁꯤꯜꯂꯒ꯫ ꯑꯣꯖꯥ, ꯉꯁꯤꯗꯒꯤꯗꯤ ꯑꯩꯈꯣꯏ ꯁꯤꯒꯨꯝꯕ ꯊꯕꯛꯁꯦ ꯑꯃꯠꯇ ꯇꯧꯔꯒꯨꯝꯁꯤꯀꯣ, ꯑꯣꯖꯥ꯫ ꯊꯦꯝꯕ, ꯑꯩ ꯍꯧꯖꯤꯛꯇ ꯒ꯭ꯌꯥꯟ ꯇꯥꯔꯛꯂꯦ꯫ ꯑꯩꯅ ꯈꯟꯈꯤꯕ, ꯑꯩꯅ ꯅꯤꯡꯈꯤꯕ ꯄꯨꯝꯅꯃꯛ ꯂꯣꯏꯅ ꯑꯔꯦꯝꯕ ꯑꯣꯏꯔꯝꯂꯦ꯫ ꯑꯗꯨꯕꯨ ꯑꯩ ꯋꯥꯈꯜ ꯑꯃ ꯈꯜꯂꯦ ꯉꯁꯤꯗꯤ꯫ ꯑꯩꯅ ꯈꯜꯂꯤꯕ ꯋꯥꯈꯜꯁꯦ ꯅꯪꯅ ꯅꯤꯡꯕ ꯊꯨꯡꯍꯟꯒꯅꯤ ꯍꯥꯏꯕꯗꯣ ꯑꯩꯅ ꯈꯜꯂꯤꯗꯣ꯫ ꯑꯣꯖꯥ, ꯀꯔꯤꯅꯣ ꯑꯃꯨꯛ ꯍꯧꯖꯤꯛ ꯑꯣꯏꯔꯤꯕ ꯁꯤꯟꯗꯨꯗ ꯉꯥꯟꯊꯣꯏꯒꯤ ꯄꯥꯎ ꯑꯃꯨꯛ ꯄꯨꯖꯈꯣ ꯍꯥꯏꯕ꯭ꯔꯣ? ꯑꯗꯨ ꯅꯠꯇꯦ꯫ ꯑꯩ ꯊꯃꯣꯏ ꯌꯥꯝꯅ ꯋꯥꯏ꯫ ꯑꯩ ꯊꯃꯣꯏ ꯌꯥꯝꯅ ꯆꯥꯛꯏ꯫ ꯊꯨꯡꯂꯛꯈ꯭ꯔꯁꯅꯨ꯫ ꯉꯁꯤꯒꯤ ꯑꯣꯏꯔꯤꯕ ꯁꯤꯟꯗꯣ ꯐꯤꯂꯝ ꯑꯃꯒꯨꯝꯕꯅꯤ꯫ ꯁꯅꯥꯇꯣꯝꯕꯤꯅ ꯃꯥꯒꯤ ꯅꯨꯡꯁꯤꯕ ꯀꯠꯊꯣꯛꯄꯗꯤ ꯉꯝꯂꯒ ꯀꯔꯤꯒꯤ ꯈꯥꯕ ꯑꯩꯅ, ꯈꯥꯕ ꯑꯩꯅ ꯀꯔꯤꯒꯤ ꯑꯩꯒꯤ ꯉꯥꯟꯊꯣꯏꯕꯨ ꯑꯣꯖꯥ ꯄꯥꯔꯤꯗ ꯀꯠꯊꯣꯛꯄ ꯉꯝꯂꯣꯏ? ꯑꯗꯨꯕꯨ, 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 ꯑꯣꯖꯥ, ꯀꯔꯤꯅꯣ ꯑꯗꯨꯕꯨ, ꯑꯗꯨꯕꯨ ꯍꯥꯏꯗꯨꯕꯣ? ꯑꯃꯨꯛ ꯃꯧ ꯑꯣꯏꯔꯁꯨ ꯀꯣꯏꯒꯦ ꯍꯥꯏꯔꯤꯕ꯭ꯔꯣ? ꯅꯠꯇꯦ, ꯃꯗꯨꯒꯤ ꯅꯠꯇꯦ꯫ ꯄꯨꯂꯤꯁꯅ ꯐꯥꯔꯤꯕꯁꯦ ꯃꯁꯤꯗꯒꯤ ꯍꯦꯛ ꯊꯣꯛꯂꯛꯄꯒ, ꯃꯁꯤꯗꯒꯤ ꯍꯦꯛ ꯊꯣꯛꯂꯛꯄꯒ ꯉꯥꯟꯊꯣꯏꯒꯤ ꯃꯃꯥꯟꯅꯕꯤ ꯊꯕꯥꯗꯣ ꯑꯩꯒꯤꯗꯃꯛ ꯅꯪꯅ ꯑꯃꯨꯛ ꯍꯥꯏꯅꯕ ꯇꯥꯕꯅꯤ꯫ ꯍꯥ? ꯊꯕꯥꯗ ꯑꯃꯨꯛ? ꯑꯁꯨꯝꯅ ꯃꯁꯤꯕꯨ ꯀꯧꯕ꯭ꯔꯥ ꯅꯨꯡꯁꯤꯕ ꯍꯥꯏꯔꯤꯕ ꯇꯥꯡꯀꯛ ꯑꯁꯤ ꯃꯇꯥꯡ ꯑꯁꯤꯗ, ꯑꯁꯨꯝꯅ ꯃꯁꯤꯕꯨ ꯀꯧꯕ꯭ꯔꯥ ꯅꯨꯡꯁꯤꯕ ꯃꯇꯥꯡ ꯑꯁꯤꯗ ꯂꯣꯏꯁꯤꯟꯖꯔꯤ꯫ ꯏꯄꯤꯁꯣꯗ ꯑꯁꯤ ꯃꯊꯪ ꯃꯊꯪ ꯆꯠꯊꯖꯔꯛꯄꯗ 11ꯁꯨꯕ ꯇꯥꯡꯀꯛ ꯑꯁꯤ ꯐꯥꯎꯕ ꯁꯄꯣꯔꯠ ꯇꯧꯕꯤꯔꯛꯈꯤꯕ ꯄꯨꯝꯅꯃꯛꯄꯨ ꯗꯥꯏꯃꯟ ꯔꯦꯗꯤꯑꯣꯒꯤ ꯃꯥꯏꯀꯩꯗꯒꯤ ꯊꯥꯒꯠꯆꯔꯤ꯫ ꯍꯥꯏꯅꯤꯡꯉꯥꯏ ꯂꯩꯇꯅ ꯊꯥꯒꯠꯆꯔꯤ꯫ ꯊꯧꯔꯝ ꯑꯁꯤꯒꯤ ꯃꯁꯤꯕꯨ ꯀꯧꯕ꯭ꯔꯥ ꯅꯨꯡꯁꯤꯕ ꯍꯥꯏꯔꯤꯕ ꯇꯥꯡꯀꯛ 11ꯁꯨꯕ ꯇꯥꯡꯀꯛ ꯐꯥꯎꯕ ꯃꯊꯪ ꯃꯊꯪ ꯁꯟꯗꯣꯛꯆꯔꯛꯄꯗ ꯀꯔꯝꯕ ꯃꯇꯝꯗ ꯂꯣꯏꯒꯗꯒꯦ ꯍꯥꯏꯅ ꯃꯤꯌꯥꯝꯅ ꯈꯧꯔꯥꯡꯅ ꯉꯥꯏꯕꯤꯔꯛꯄ ꯑꯗꯨꯒꯨꯝꯂꯕ ꯇꯥꯡꯀꯛ ꯑꯁꯤ ꯂꯣꯏꯁꯤꯟꯖꯔꯦ꯫ ꯍꯧꯖꯤꯛ ꯇꯥꯕꯤꯈ꯭ꯔꯦ ꯃꯁꯤꯕꯨ ꯀꯧꯕ꯭ꯔꯥ ꯅꯨꯡꯁꯤꯕ ꯑꯔꯣꯏꯕ ꯇꯥꯡꯀꯛ꯫ ꯊꯧꯔꯝ ꯄꯨꯊꯣꯛꯄ ꯈꯣꯝꯖꯤꯟꯕ ꯂꯣꯏꯅꯅ ꯊꯧꯔꯝ ꯂꯥꯟꯊꯣꯛꯄꯤꯈꯤꯕ ꯖꯦꯝꯁ ꯍꯩꯒ꯭ꯔꯨꯖꯝ꯫ ꯁꯤꯖꯤꯟꯅꯕꯤꯌꯨ, ꯁꯤꯖꯤꯟꯅꯕꯤꯌꯨ꯫ ꯌꯥꯏ ꯂꯥꯏꯐꯁ꯭ꯇꯥꯏꯜ ꯑꯃꯗꯤ ꯄꯔꯐꯦꯛ ꯂꯥꯏꯐꯁ꯭ꯇꯥꯏꯜ ꯀꯝꯄꯅꯤꯅ ꯄꯨꯊꯣꯛꯆꯕ ꯐꯨꯗ ꯁꯄ꯭ꯂꯤꯃꯦꯟꯠ ꯄ꯭ꯔꯗꯛ ꯃꯉꯥ꯫ ꯑꯍꯥꯟꯕꯗ ꯑꯥꯏꯑꯣꯅꯤꯛ ꯃꯤꯅꯔꯦꯜꯁ꯫ ꯍꯥꯏꯔꯤꯕ ꯍꯤꯗꯥꯛꯁꯤ ꯁꯤꯖꯤꯟꯅꯕꯅ BP ꯑꯃꯗꯤ ꯗꯥꯏꯕꯤꯇꯤꯁ ꯅꯣꯔꯃꯦꯜꯗ ꯊꯝꯕꯗ ꯃꯇꯦꯡ ꯄꯥꯡꯏ꯫ ꯑꯁꯃꯥ, ꯊꯥꯏꯔꯣꯏꯗꯅꯆꯤꯡꯕꯁꯨ ꯐꯍꯟꯕꯗ ꯃꯇꯦꯡ ꯄꯥꯡꯏ꯫ ꯒꯥꯎꯠ, ꯑꯥꯔꯊꯥꯏꯇꯤꯁ ꯑꯃꯁꯨꯡ ꯍꯥꯔꯠꯀꯤ ꯄ꯭ꯔꯣꯕ꯭ꯂꯦꯝ ꯂꯩꯕꯁꯤꯡꯗꯁꯨ ꯐꯍꯜꯂꯤ꯫ ꯂꯣꯏꯅꯅ ꯀꯤꯗꯅꯤꯗ ꯑꯃꯁꯨꯡ ꯍꯛꯆꯥꯡꯒꯤ ꯑꯇꯩ ꯄꯥꯔꯠꯁꯤꯡꯗ ꯅꯨꯡ ꯂꯩꯕꯗ ꯇꯥꯍꯟꯕ ꯉꯝꯃꯤ꯫ ꯁꯔꯨ ꯁꯌꯥꯡꯒꯤ ꯄ꯭ꯔꯣꯕ꯭ꯂꯦꯝ ꯂꯩꯔꯕꯁꯨ ꯍꯥꯏꯔꯤꯕ ꯃꯤꯅꯔꯦꯜꯁꯤ ꯁꯤꯖꯤꯟꯅꯕꯗ ꯐꯍꯜꯂꯤ꯫ ꯁꯥꯏꯅꯁ, ꯄꯥꯏꯜ ꯍꯥꯏꯔꯤꯕ ꯑꯅꯥꯕꯁꯤꯡ ꯑꯁꯤ ꯂꯩꯔꯕꯗꯤ, ꯃꯁꯤ ꯈꯛꯇ ꯅꯠꯇꯅ ꯁ꯭ꯀꯤꯟꯒꯤ ꯗꯤꯖꯤꯖꯁꯤꯡꯗ ꯔꯤꯡꯋꯥꯔꯝ, ꯎꯔꯤꯡ ꯊꯨꯡꯕ ꯑꯃꯗꯤ ꯑꯦꯂꯔꯖꯤ ꯃꯈꯜ ꯀꯌꯥꯒꯤ ꯀꯥꯟꯅꯕ ꯎꯟꯁꯥꯒꯤ ꯂꯥꯏꯅꯥꯗ ꯄꯤꯔꯤ꯫ ꯄꯔꯐꯦꯛ ꯋꯤꯃꯦꯟ ꯀꯦꯌꯔ ꯑꯁꯤ ꯁꯤꯖꯤꯟꯅꯕꯅ ꯅꯨꯄꯤꯒꯤ ꯑꯅꯥꯕ ꯃꯈꯜ ꯀꯌꯥꯗꯁꯨ ꯐꯍꯟꯕ ꯉꯝꯃꯤ꯫ ꯏꯁꯤꯡ ꯃꯔꯤꯗ ꯂꯩꯕ ꯂꯥꯏꯅꯥ, ꯌꯨꯔꯤꯅꯔꯤ ꯇ꯭ꯔꯦꯛ ꯏꯟꯐꯦꯛꯁꯟ ꯊꯣꯛꯄꯗꯁꯨ ꯐꯍꯟꯕ ꯉꯝꯃꯤ꯫ ꯑꯍꯨꯝꯁꯨꯕꯗ ꯑꯦꯛꯇꯤꯚ ꯕ꯭ꯔꯦꯟꯒꯤ ꯁꯄ꯭ꯂꯤꯃꯦꯟꯠ ꯑꯁꯤ ꯁꯤꯖꯤꯟꯅꯔꯕꯗꯤ ꯄꯨꯛꯅꯤꯡ ꯆꯪꯅ ꯇꯥꯁꯟꯕ ꯉꯝꯕꯒꯤ ꯁꯛꯇꯤ ꯍꯦꯜꯂꯤ, ꯏꯟꯇꯦꯂꯤꯖꯦꯟꯠꯀꯤ ꯂꯦꯚꯦꯜ ꯌꯥꯝꯅ ꯍꯦꯟꯒꯠꯍꯜꯂꯤ ꯑꯃꯗꯤ ꯅꯤꯡꯁꯤꯡꯕꯒꯤ ꯁꯛꯇꯤ ꯌꯥꯝꯅ ꯂꯩꯍꯜꯂꯤ꯫ ꯃꯔꯤꯁꯨꯕꯗ ꯄꯔꯐꯦꯛ ꯄ꯭ꯂꯁ ꯃꯜꯇꯤꯚꯤꯇꯥꯃꯤꯟ ꯍꯥꯏꯔꯤꯕꯁꯤ ꯁꯤꯖꯤꯟꯅꯕꯅ ꯍꯛꯆꯥꯡꯒꯤ ꯁꯦꯜ ꯀꯌꯥꯃꯔꯨꯝꯒꯤ ꯃꯄꯥꯡꯒꯜ ꯀꯜꯍꯟꯗꯨꯅ ꯊꯝꯕ ꯉꯝꯃꯤ꯫ ꯂꯥꯏꯍꯧ, ꯈꯅꯥꯎ ꯁꯥꯕ, ꯂꯣꯛ ꯈꯨꯕ ꯑꯁꯤꯅꯆꯤꯡꯕ ꯀꯌꯥꯃꯔꯨꯝ ꯐꯍꯜꯂꯤ꯫ ꯃꯁꯤ ꯈꯛꯇ ꯅꯠꯇꯅ ꯍꯛꯆꯥꯡꯗ ꯂꯩꯔꯝꯕ ꯐꯠꯇꯕ ꯀꯌꯥꯃꯔꯨꯝꯁꯨ ꯂꯧꯊꯣꯛꯍꯟꯕ ꯉꯝꯃꯤ꯫ ꯃꯉꯥꯁꯨꯕꯗ ꯄꯔꯐꯦꯛ ꯒ꯭ꯂꯣ ꯑꯁꯤ ꯁꯤꯖꯤꯟꯅꯕꯅ ꯑꯩꯈꯣꯏ ꯃꯤꯑꯣꯏꯕꯒꯤ ꯍꯛꯆꯥꯡꯗ ꯌꯥꯎꯔꯤꯕ ꯏꯕꯨ ꯁꯦꯡꯗꯣꯛꯍꯟꯕ ꯉꯝꯃꯤ ꯑꯃꯗꯤ ꯃꯥꯏꯊꯣꯡ ꯇꯔꯪ ꯇꯔꯪꯕ ꯍꯥꯏꯕꯗꯨ ꯑꯣꯏ꯫ ꯁ꯭ꯀꯤꯟꯕꯨ ꯇꯒꯠ ꯇꯒꯠꯍꯟꯕ ꯉꯝꯃꯤ, ꯃꯥꯏ ꯈꯨꯁꯤꯜꯍꯟꯕꯗꯒꯤ ꯐꯍꯟꯕ ꯉꯝꯃꯤ꯫ ꯌꯥꯏ ꯂꯥꯏꯐꯁ꯭ꯇꯥꯏꯜ ꯑꯃꯁꯨꯡ ꯄꯔꯐꯦꯛ ꯂꯥꯏꯐꯁ꯭ꯇꯥꯏꯜ ꯀꯝꯄꯅꯤꯅ ꯄꯨꯊꯣꯛꯆꯔꯤꯕ ꯐꯨꯗ ꯁꯄ꯭ꯂꯤꯃꯦꯟꯠ ꯑꯁꯤ ꯁꯤꯖꯤꯟꯅꯕ ꯃꯇꯝꯗ ꯀꯔꯤꯒꯨꯝꯕ ꯃꯈꯜ ꯑꯃꯠꯇꯒꯤ ꯁꯥꯏꯗ ꯏꯐꯦꯛ ꯑꯃꯠꯇ ꯂꯩꯇꯦ꯫ ꯍꯥꯏꯔꯤꯕ ꯑꯁꯤ ꯍꯔꯕꯜꯒꯤ ꯄ꯭ꯔꯗꯛꯅꯤ꯫ ꯍꯦꯟꯅ ꯑꯀꯨꯞꯄ ꯈꯪꯕꯤꯅꯤꯡꯕꯁꯤꯡꯅ 9383352107, ꯂꯣꯏꯅꯅ 9366774624꯫ अब पूरे भारत के लिए एक राशन कार्ड की व्यवस्था भी हो रही है, यानी एक राष्ट्र, एक ration card, one nation, one ration card। इसका सबसे बड़ा लाभ उन गरीब साथियों को मिलेगा जो रोजगार या दूसरी आवश्यकताओं के लिए अपना गांव छोड़ करके कहीं और जाते हैं। प्रधानमंत्री नरेंद्र मोदी के इस विजन से एनएफएसए लाभार्थियों के लिए बनी है एक देश, एक राशन कार्ड की व्यवस्था, जहां जरूरतमंद लाभार्थी अपने मौजूदा राशन कार्ड से ही देश के किसी भी हिस्से में किसी भी राशन की दुकान से ले सकते हैं योजना का लाभ। अधिक जानकारी के लिए 14445 पर संपर्क करें। MN smile dental ꯀꯦꯌꯔꯒꯤ ꯃꯥꯏꯀꯩꯗꯒꯤ ꯅꯨꯡꯉꯥꯏꯔꯕ ꯄꯥꯎꯖꯦꯜ ꯑꯃꯇꯪ ꯄꯤꯖꯔꯤ꯫ ꯃꯗꯨꯗꯤ MN smile dental care ꯈꯣꯡꯖꯣꯝ ꯕꯖꯥꯔꯅ ꯌꯥ ꯃꯦꯟꯕ, ꯌꯥ ꯁꯠꯄ, ꯌꯥ ꯍꯥꯞꯄ, ꯌꯥ ꯑꯃꯠꯇ ꯌꯥꯎꯗ꯭ꯔꯕ ꯃꯤꯑꯣꯏꯁꯤꯡꯒꯤꯗꯃꯛ ꯌꯥ ꯍꯥꯞꯄ, ꯍꯥꯏꯕꯗꯤ ꯀꯝꯄ꯭ꯂꯤꯠ ꯗꯦꯟꯆꯔ, ꯌꯥ ꯁꯦꯝꯕ ꯑꯃꯗꯤ ꯇꯔꯥ ꯐꯥꯕꯒꯤ ꯈꯨꯗꯣꯡꯆꯥꯕꯁꯨ MN smile dental ꯀꯦꯌꯔꯅ ꯇꯧꯖꯔꯤ꯫ ꯀꯔꯤꯒꯨꯝꯕ ꯌꯥꯒꯤ ꯑꯅꯥꯕ ꯂꯩꯕ, ꯌꯥ ꯁꯦꯝꯕꯤꯅꯤꯡꯕ ꯃꯤꯑꯣꯏꯁꯤꯡꯅ ꯂꯦꯡꯁꯤꯟꯕꯤꯔꯛꯇꯨꯅ ꯑꯗꯣꯝꯒꯤꯗꯃꯛ ꯊꯝꯖꯔꯤꯕ ꯈꯨꯗꯣꯡꯆꯥꯕꯁꯤꯡ ꯂꯧꯕꯤꯕ ꯌꯥꯒꯅꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯌꯨ, 8837035643꯫ ꯑꯃꯨꯛꯇꯪ ꯍꯟꯅ, 8837035643꯫ ꯈꯪꯍꯟꯖꯔꯤꯕ MN smile dental care, ꯈꯣꯡꯖꯣꯝ ꯕꯖꯥꯔ, ꯊꯧꯕꯥꯜ ꯗꯤꯁꯇ꯭ꯔꯤꯛ꯫ ꯃꯅꯤ ꯕꯦꯒ ꯑꯃ ꯇꯥꯍꯧꯔꯦ꯫ ꯁꯃꯔꯥ ꯃꯈꯥ ꯂꯩꯀꯥꯏꯗꯒꯤꯅ ꯈꯣꯡꯖꯣꯝ ꯐꯥꯎꯔꯒ ꯂꯥꯡꯉꯊꯦꯜ ꯃꯃꯥꯡ ꯂꯩꯀꯥꯏ ꯐꯥꯎꯕꯒꯤ ꯃꯅꯨꯡꯗ ꯃꯅꯤ ꯕꯦꯒ ꯑꯃ ꯇꯥꯍꯧꯔꯦ꯫ ꯍꯥꯏꯔꯤꯕ ꯃꯅꯤ ꯕꯦꯒ ꯑꯁꯤꯗ ꯌꯥꯎꯈꯤꯕ ꯆꯦ ꯆꯥꯡꯁꯤꯡꯗꯤ PAN card, Aadhaar card, ATM card ꯑꯍꯨꯝ, SBI ATM, Punjab National Bank ATM, HDFC ATM ꯀꯥꯔꯗꯅꯆꯤꯡꯕ ꯌꯥꯎꯈ꯭ꯔꯦ꯫ ꯀꯅꯥꯒꯨꯝꯕꯅ ꯈꯨꯟꯕꯤꯕ ꯌꯥꯎꯔꯕꯗꯤ ꯃꯤꯑꯣꯏꯕꯒꯤ ꯃꯤꯅꯨꯡꯁꯤ ꯌꯦꯡꯕꯤꯗꯨꯅ ꯁꯃꯔꯥ ꯃꯈꯥ ꯂꯩꯀꯥꯏꯗ ꯂꯩꯕ ꯊꯥꯡꯖꯝ ꯔꯣꯕꯤꯟꯁꯟꯗ ꯄꯥꯎ ꯄꯤꯕꯤꯌꯨ꯫ ꯀꯣꯟꯇꯦꯛ ꯅꯝꯕꯔ ꯄꯤꯖꯔꯤ, 8787349285꯫ ꯑꯃꯨꯛꯀ ꯍꯟꯅ, 8787349285 ꯅꯠꯇ꯭ꯔꯒꯅ ꯗꯥꯏꯃꯟ ꯔꯦꯗꯤꯑꯣꯗ ꯄꯥꯎ ꯄꯤꯕꯤꯌꯨ꯫ ꯅꯨꯡ ꯇꯨꯝꯍꯜꯂꯦ, ꯅꯨꯡ ꯇꯨꯝꯍꯜꯂꯦ꯫ ꯏꯁꯣꯔꯒꯤ ꯃꯪꯇꯥꯛ ꯑꯃꯗꯒꯤ ꯅꯨꯡ 27 mmꯒꯤ ꯃꯊꯛꯇ ꯂꯩꯕ ꯐꯥꯎꯕꯗ ꯁꯉꯥꯏ ꯌꯨꯝꯐꯝ ꯅꯨꯡꯐꯧ ꯄꯈꯥ ꯕꯦꯝꯗ ꯂꯩꯕ ꯁꯅꯥꯍꯜꯒꯤ ꯃꯅꯥ ꯃꯁꯤꯡꯅ ꯁꯦꯝꯕ ꯍꯤꯗꯥꯛ ꯊꯛꯄꯗꯒꯤ ꯅꯨꯡꯁꯤꯡ ꯄꯨꯡꯇꯨꯝ ꯇꯨꯝꯍꯟꯗꯨꯅ ꯐꯍꯟꯕ ꯉꯝꯂꯦ꯫ ꯃꯁꯤꯡꯒ, ꯀꯤꯗꯅꯤ, ꯏꯁꯤꯡ ꯀꯣꯝꯗ ꯂꯩꯕ ꯅꯨꯡꯁꯤꯡ ꯇꯨꯝꯍꯟꯗꯨꯅ ꯃꯥꯏ ꯄꯥꯛꯅ ꯂꯥꯌꯦꯡꯕ ꯉꯝꯂꯦ꯫ ꯅꯨꯡ ꯂꯩꯕꯁꯤꯡꯅ ꯑꯃꯨꯛꯇꯪ ꯆꯥꯡꯌꯦꯡ ꯇꯧꯊꯣꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 9366752158꯫ ꯑꯃꯨꯛꯀ ꯍꯟꯅ, 9366752158꯫ ꯂꯥꯌꯦꯡꯖꯔꯤꯕ ꯁꯅꯥꯍꯜ, ꯁꯉꯥꯏꯌꯨꯝꯐꯝ, ꯅꯨꯡꯐꯧ ꯄꯈꯥꯝ ꯃꯦꯝ꯫ ꯑꯁꯨꯝꯅ ꯁꯅꯥꯍꯟꯒꯤ ꯅꯨꯡꯒꯤ ꯍꯤꯗꯥꯛꯁꯤ ꯊꯛꯄꯗꯒꯤ ꯐꯈꯤꯕ ꯃꯤꯑꯣꯏꯁꯤꯡ ꯈꯔ ꯄꯜꯂꯕꯗ, MD ꯑꯥꯂꯝ ꯈꯥꯟ ꯁꯣꯔꯥ ꯃꯃꯥꯡ, ꯍꯥꯖꯤ ꯃꯨꯍꯝꯃꯗ ꯑꯂꯤ ꯁꯉꯥꯏꯌꯨꯝꯐꯝ ꯏꯗꯤꯒꯥ, ꯔꯥꯃꯦꯁꯣꯔ ꯃꯣꯏꯔꯥꯡꯊꯦꯝ ꯈꯥꯉꯕꯣꯛ ꯕꯪꯁꯤꯕꯨꯗꯣꯟ, L Romesh ꯍꯩꯔꯣꯛ, L ꯃꯥꯏꯆꯣꯟ ꯊꯧꯗꯥꯝꯗꯒꯤ, ꯍꯦꯃꯟꯇ ꯁꯤꯡ ꯇꯦꯟꯊꯥ ꯈꯨꯟꯖꯥꯎ, ꯃꯣꯏꯔꯥꯡꯊꯦꯝ ꯎꯗꯩ ꯁꯤꯡ ꯊꯧꯕꯥꯜ, ꯆꯥꯎꯕ ꯇꯦꯟꯊꯥ ꯈꯣꯡꯕꯥꯜ, ꯂꯣꯏꯅꯅ ꯃꯥꯏꯕꯝ ꯑꯪꯒꯣꯜꯖꯥꯎ ꯇꯦꯟꯊꯥ ꯈꯨꯟꯖꯥꯎ, ꯑꯅꯣꯏ ꯋꯥꯡꯖꯤꯡ, ꯂꯣꯏꯅꯅ ꯃꯣꯅꯤꯀꯥ ꯁꯉꯥꯏꯌꯨꯝꯐꯝꯗꯒꯤ꯫ ꯄꯟꯖꯔꯤꯕ ꯃꯤꯑꯣꯏꯁꯤꯡ ꯑꯁꯤ ꯍꯤꯗꯥꯛ ꯑꯁꯤ ꯊꯛꯄꯗꯒꯤ ꯏꯅꯧ ꯅꯧꯅ ꯐꯈ꯭ꯔꯕ ꯃꯤꯑꯣꯏꯁꯤꯡ ꯉꯥꯛꯇꯅꯤ꯫ ꯂꯦꯡꯁꯤꯟꯕꯤꯔꯛꯁꯤ, ꯂꯦꯡꯁꯤꯟꯕꯤꯔꯛꯁꯤ, Prem Physiotherapy and Pediatric Rehabilitation Centre꯫ Prem ꯐꯤꯖꯤꯑꯣꯊꯦꯔꯥꯄꯤꯅ neuro developmental therapy ꯍꯥꯏꯕ ꯇꯦꯛꯅꯤꯛ ꯑꯁꯤ ꯁꯤꯖꯤꯟꯅꯗꯨꯅ BP stroke ꯇꯧꯔꯕ ꯃꯤꯑꯣꯏ ꯀꯌꯥ ꯃꯥꯏ ꯄꯥꯛꯅ ꯐꯍꯟꯕ ꯉꯝꯂꯦ꯫ ꯃꯁꯤꯗ ꯅꯠꯇꯅ ꯈ꯭ꯋꯥꯡ ꯅꯥꯕ, ꯉꯛꯁꯝꯗ ꯁꯤꯡꯂꯤ ꯂꯣꯟꯅꯕ ꯍꯥꯏꯕꯗꯤ PIVD, GLRT ꯑꯃꯗꯤ 90 ꯗꯤꯒ꯭ꯔꯤ ꯂꯤꯞ ꯋꯥꯀꯔꯒꯤ ꯃꯇꯦꯡꯅ ꯃꯤꯑꯣꯏ ꯀꯌꯥ ꯑꯃꯁꯨ ꯐꯍꯟꯕ ꯉꯝꯈ꯭ꯔꯦ꯫ ꯃꯁꯤꯗ ꯅꯠꯇꯅ ꯑꯣꯄꯔꯦꯁꯟ ꯇꯧꯒꯗꯕ ꯀꯌꯥꯁꯨ ꯉꯥꯛꯊꯣꯛꯍꯟꯕ ꯉꯝꯈ꯭ꯔꯦ꯫ ꯌꯥꯝꯅ ꯑꯦꯗꯚꯥꯟꯁ ꯑꯣꯏꯔꯕ ꯁꯣꯛ ꯋꯦꯕ ꯊꯦꯔꯥꯄꯤꯅ ꯍꯟꯖꯤꯟ ꯍꯟꯖꯤꯟ ꯍꯤꯗꯥꯛ ꯀꯥꯞꯂꯕꯁꯨ ꯐꯍꯟꯕ ꯉꯝꯗꯕ ꯈ꯭ꯋꯥꯡ, ꯈꯨꯅꯤꯡ ꯑꯃꯗꯤ ꯈꯨꯅꯤꯡꯒꯤ ꯑꯅꯥꯕ ꯁꯦꯁꯟ ꯃꯔꯤ ꯃꯉꯥꯔꯛꯇ ꯐꯍꯟꯕ ꯉꯝꯂꯦ꯫ ꯀꯟꯚꯦꯟꯁꯅꯦꯜ ꯊꯦꯔꯥꯄꯤ ꯀ꯭ꯂꯤꯅꯤꯛ ꯑꯃꯗꯒꯤ ꯍꯦꯟꯅ ꯃꯈꯜ ꯀꯌꯥꯒꯤ ꯈꯨꯠꯂꯥꯏꯁꯤꯡ, microwave diathermy, shock wave diathermy, extra corporeal shock wave, ꯂꯦꯖꯔꯁꯤꯡ ꯁꯤꯖꯤꯟꯅꯗꯨꯅ ꯁꯤꯡꯂꯤ ꯅꯥꯎꯔꯤꯁꯤꯡ ꯑꯃꯁꯨꯡ ꯁꯔꯨꯒꯤ ꯑꯅꯥꯕ ꯀꯌꯥ ꯂꯥꯌꯦꯡꯂꯤ꯫ ꯃꯥꯏ ꯅꯥꯀꯟ ꯅꯥꯝꯃ ꯆꯤꯡꯗꯨꯅ ꯁꯌꯦꯡ ꯍꯥꯏꯒꯠꯄ ꯌꯥꯗꯕ, ꯈꯣꯡ ꯈꯨꯎ ꯇꯥꯡ ꯇꯥꯡꯒꯤ ꯑꯅꯥꯕ ꯑꯃꯁꯨꯡ ꯁꯥꯟꯅꯔꯣꯏꯁꯤꯡꯒꯤ ꯈꯨꯗꯛꯀꯤ ꯑꯣꯏꯕ ꯁ꯭ꯇ꯭ꯔꯦꯁ ꯑꯃꯁꯨꯡ ꯁ꯭ꯇ꯭ꯔꯦꯟ ꯀꯌꯥꯗ ꯂꯥꯌꯦꯡꯂꯤ꯫ ꯄ꯭ꯔꯦꯝ ꯐꯤꯖꯤꯑꯣꯊꯦꯔꯥꯄꯤ ꯃꯅꯤꯄꯨꯔ ꯒꯚꯔꯟꯃꯦꯟꯠꯀꯤ ꯁ꯭ꯇꯥꯔꯠ ꯑꯞ ꯄ꯭ꯔꯣꯒ꯭ꯔꯥꯝꯒꯤ ꯃꯈꯥꯗ ꯁꯦꯟꯊꯪ ꯄꯤꯔꯒ ꯆꯂꯥꯏꯔꯤꯕ ꯔꯦꯖꯤꯁꯇꯔ ꯇꯧꯔꯕ ꯀ꯭ꯂꯤꯅꯤꯛ ꯑꯃꯅꯤ꯫ ꯂꯣꯏꯅꯅ ꯄꯦꯗꯤꯌꯥꯇ꯭ꯔꯤꯛꯇ ꯑꯉꯥꯡꯁꯤꯡꯒꯤ ꯃꯔꯝꯗ ꯃꯄꯣꯛ ꯊꯥ ꯁꯨꯔꯕ ꯐꯥꯎꯕ ꯃꯉꯛ ꯄꯨꯕ ꯉꯝꯗꯕ, ꯐꯝꯕ ꯆꯠꯄ ꯉꯝꯗꯕ, ꯅ꯭ꯌꯨꯔꯣꯒ ꯃꯔꯤ ꯂꯩꯅꯕ ꯀꯟꯗꯤꯁꯟꯁꯤꯡ ꯉꯁꯤ ꯐꯥꯎꯕꯗ ꯑꯉꯥꯡ ꯀꯌꯥ ꯃꯥꯏ ꯄꯥꯛꯅ ꯐꯍꯟꯕ ꯉꯝꯈ꯭ꯔꯦ꯫ ꯂꯦꯡꯁꯤꯟꯕꯤꯔꯣ, ꯂꯦꯡꯁꯤꯟꯕꯤꯔꯣ, Prem Physiotherapy, opposite DC office, Thoubal, Manipur. Mobile number 9615131018, ꯂꯣꯏꯅꯅ 8730087971꯫ ꯑꯩ ꯆꯍꯤ 58 ꯁꯨꯔꯦ꯫ ꯑꯩ ꯂꯤꯂꯥ ꯑꯥꯔꯇꯤꯁꯅꯤ, ꯃꯃꯤ ꯑꯥꯔꯇꯤꯁ ꯑꯦꯁꯣꯁꯤꯌꯦꯁꯟꯒꯤ꯫ ꯑꯩꯁꯤ ꯂꯥꯏꯕꯛ ꯊꯤꯗꯅ ꯑꯩꯈꯣꯏꯒꯤ BP stroke ꯇꯧꯕꯗꯒꯤ ꯊꯥ 3ꯔꯣꯝ ꯄ꯭ꯔꯦꯝꯖꯤꯠ ꯃꯍꯥꯛꯀꯤ ꯊꯦꯔꯥꯄꯤ ꯃꯐꯝꯁꯤꯗ ꯑꯩ ꯊꯨꯡꯉꯔꯦ꯫ ꯊꯨꯡꯉꯕꯗꯒꯤ ꯃꯍꯥꯛꯀꯤ ꯃꯈꯜ ꯐꯖ ꯐꯖꯕ ꯃꯥꯒꯤ ꯊꯦꯔꯥꯄꯤ ꯇꯧꯕ ꯑꯁꯤꯗ ꯑꯩꯁꯤ ꯎꯆꯤꯟ ꯅꯥꯆꯤꯟꯅ ꯐꯗꯅ ꯍꯧꯖꯤꯛꯁꯤ ꯐꯤꯕꯝ ꯆꯥꯅ ꯂꯦꯞꯄ ꯈꯣꯠꯄ ꯆꯠꯄ ꯉꯝꯖꯔꯦ꯫ ꯃꯦꯗꯥꯝ ꯀꯕꯤꯔꯥꯖ ꯐꯨꯟꯗ꯭ꯔꯩꯃꯌꯨꯝ ꯖꯨꯕꯦꯗꯥꯕꯨ ꯊꯥꯒꯠꯆꯔꯤ꯫ ꯅꯨꯡꯁꯪꯅ ꯃꯇꯝ ꯁꯥꯡꯅ ꯅꯥꯗꯨꯅ ꯂꯥꯛꯄ, ꯆꯤꯛꯄ ꯄꯣꯝꯕ, ꯃꯅꯨꯡ ꯆꯪꯕ ꯌꯥꯗꯕ, ꯏ ꯇꯥꯕ, ꯃꯅꯨꯡ ꯇꯣꯏꯅ ꯇꯣꯏꯅ ꯆꯪꯅꯤꯡꯕ, ꯑꯗꯨꯕꯨ ꯃꯅꯨꯡ ꯆꯪꯕꯗꯤ ꯌꯥꯗꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯃꯦꯗꯥꯝ ꯖꯨꯕꯦꯗꯥꯒꯤ ꯍꯤꯗꯥꯛ ꯑꯃꯨꯛꯇꯪ ꯊꯛꯄꯗ ꯄꯨꯡꯐ ꯐꯔꯦ ꯍꯥꯏꯗꯨꯅ ꯗꯥꯏꯃꯟ ꯔꯦꯗꯤꯑꯣꯒꯤ ꯃꯇꯦꯡꯅ ꯃꯦꯗꯥꯝꯕꯨ ꯍꯟꯅ ꯍꯟꯅ ꯊꯥꯒꯠꯆꯕ ꯐꯣꯡꯗꯣꯛꯆꯔꯤ꯫ ꯊꯥꯒꯠꯆꯔꯤꯕ ꯁꯨꯕꯗꯅꯤ ꯗꯦꯕꯤ ꯅꯣꯡꯃꯥꯏꯊꯦꯝꯗꯒꯤ꯫ ꯂꯣꯏꯅꯅ ꯈꯟꯅꯕꯤꯌꯨ ꯇꯥꯟꯅꯕꯤꯌꯨ ꯃꯦꯗꯥꯝ ꯀꯕꯤꯔꯥꯖ ꯐꯨꯟꯗ꯭ꯔꯩꯃꯌꯨꯝ ꯖꯨꯕꯦꯗꯥ, ꯃꯌꯥꯡ ꯏꯝꯐꯥꯜ ꯕꯦꯡꯒꯨꯟ ꯃꯈꯥ ꯃꯦꯟ ꯔꯣꯗ꯫ ꯑꯀꯨꯞꯄ ꯃꯔꯣꯜꯒꯤꯗꯃꯛ 9402783274꯫ ꯑꯃꯨꯛꯀ ꯍꯟꯅ 9402783274꯫ ꯃꯤꯌꯥꯝꯗ ꯀꯔꯤꯒꯨꯝꯕ ꯑꯃꯇꯪ ꯈꯪꯍꯟꯖꯔꯤ, ꯃꯗꯨꯗꯤ ꯂꯥꯡꯉꯊꯦꯜ ꯃꯃꯥꯡ ꯂꯩꯀꯥꯏꯗ ꯂꯩꯕ ꯁꯒꯣꯜꯁꯦꯝ ꯕꯤꯔꯕꯜꯅ ꯍꯧꯕ ꯇꯦꯟꯗꯔ ꯀꯝ ꯂꯣꯇꯔꯤ ꯑꯁꯤ ꯆꯠꯂꯤꯕ ꯊꯥ ꯑꯁꯤꯒꯤ ꯗꯤꯁꯦꯝꯕꯔꯒꯤ ꯇꯥꯡ 27 ꯅꯨꯡꯊꯤꯜꯒꯤ ꯄꯨꯡ 2 ꯇꯥꯕ ꯃꯇꯝꯗ ꯍꯧꯖꯔꯒꯅꯤ ꯍꯥꯏꯅ ꯃꯔꯨꯞ ꯃꯣꯍꯣꯔꯤ ꯁꯒꯣꯜꯁꯦꯝ ꯕꯤꯔꯕꯜꯅ ꯗꯥꯏꯃꯟ ꯔꯦꯗꯤꯑꯣꯒꯤ ꯊꯣꯡꯗ ꯈꯪꯍꯜꯂꯛꯂꯤ꯫ ꯀꯣꯟꯇꯦꯛ ꯅꯝꯕꯔ ꯄꯤꯖꯔꯤ, 8732027736꯫ ꯑꯃꯨꯛꯀ ꯍꯟꯅ, 8732027736꯫ ꯂꯨꯍꯣꯡꯕ ꯌꯩꯊꯣꯛꯆꯕ꯫ ꯁ꯭ꯔꯤ ꯁꯒꯣꯜꯁꯦꯝ ꯙꯅꯦꯁꯣꯔ ꯁꯤꯡ ꯑꯃꯗꯤ ꯑꯔꯥꯞꯇꯤ ꯃꯌꯥꯏ ꯂꯩꯀꯥꯏꯗ ꯂꯩꯕ ꯋꯥꯍꯦꯡꯕꯝ ꯔꯣꯃꯤꯌꯣ ꯑꯦꯂꯥꯏꯁ ꯗꯣꯂꯦꯟ ꯁꯤꯡꯍ, ꯋꯥꯍꯦꯡꯕꯝ ꯑꯣꯡꯕꯤ ꯔꯣꯃꯥꯕꯇꯤ ꯗꯦꯕꯤ ꯑꯅꯤꯒꯤ ꯃꯆꯥꯅꯨꯄꯤ ꯀꯨꯃꯥꯔꯤ ꯋꯥꯍꯦꯡꯕꯝ ꯔꯣꯁꯂꯤꯟ ꯗꯦꯕꯤꯒ ꯂꯥꯛꯂꯤꯕ ꯇꯥꯡ 18, ꯄꯣꯏꯅꯨꯒꯤ 4ꯅꯤ ꯄꯥꯟꯕ ꯏꯔꯥꯏ ꯅꯨꯃꯤꯠ ꯑꯁꯤꯗ ꯂꯨꯍꯣꯡꯒꯅꯤ ꯍꯥꯏꯅ ꯇꯧꯔꯝꯕ ꯑꯗꯨ ꯁꯥꯒꯩꯒꯤ ꯌꯨꯝ ꯃꯥꯡꯕ ꯑꯃ ꯌꯥꯎꯕꯗꯒꯤ ꯂꯥꯛꯂꯤꯕ ꯇꯥꯡ 28, ꯊꯥ 12, ꯏꯪ 2020, ꯄꯣꯏꯅꯨꯒꯤ 14ꯅꯤ ꯄꯥꯟꯕ ꯌꯥꯏꯐꯔꯕ ꯅꯤꯡꯊꯧꯀꯥꯕ ꯅꯨꯃꯤꯠ ꯑꯁꯤꯗ ꯂꯨꯍꯣꯡꯕꯒꯤ ꯊꯧꯔꯝ ꯑꯁꯤ ꯄꯥꯡꯊꯣꯛꯆꯔꯒꯅꯤ꯫ ꯍꯥꯟꯅ ꯆꯦꯕꯥꯎ ꯐꯪꯈ꯭ꯔꯕꯁꯤꯡꯅ ꯂꯥꯛꯂꯤꯕ ꯇꯥꯡ 28, ꯊꯥ 12, ꯏꯪ 2020, ꯄꯣꯏꯅꯨꯒꯤ 14ꯅꯤ ꯄꯥꯟꯕ ꯅꯤꯡꯊꯧꯀꯥꯕ ꯅꯨꯃꯤꯠ ꯑꯁꯤꯗ ꯂꯨꯍꯣꯡꯕ ꯑꯁꯤ ꯁꯔꯨꯛ ꯌꯥꯕꯤꯅꯅꯕꯒꯤꯗꯃꯛ ꯗꯥꯏꯃꯟ ꯔꯦꯗꯤꯑꯣꯒꯤ ꯊꯣꯡꯗ ꯄꯥꯎꯖꯦꯟꯖꯔꯤ꯫ ꯄꯥꯎꯖꯦꯟꯖꯔꯤꯕ ꯁꯒꯣꯜꯁꯦꯝ ꯏꯅꯥꯎꯕꯤ ꯁꯤꯡ ꯑꯄꯣꯛꯄ, ꯁꯒꯣꯜꯁꯦꯝ ꯑꯣꯡꯕꯤ ꯃꯦꯔꯥꯝꯆꯥ ꯗꯦꯕꯤ ꯃꯃꯥ, ꯀꯥꯏꯔꯦꯝꯕꯤꯈꯣꯛ ꯃꯌꯥꯏ ꯂꯩꯀꯥꯏ꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ, ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ 8414825323꯫ ꯑꯃꯨꯛꯀ ꯍꯟꯅ 8414825323꯫ ꯂꯦꯡꯁꯤꯟꯕꯤꯔꯛꯎ, ꯂꯦꯡꯁꯤꯟꯕꯤꯔꯛꯎ, ꯑꯩꯒꯥ ꯏꯅꯥꯎꯆꯥꯒꯤ ꯆꯥꯛꯁꯪ ꯑꯊꯣꯛꯄꯝ ꯃꯈꯥ ꯁꯟꯗꯥꯕꯨꯡꯗ ꯂꯩꯔꯤꯕ ꯃꯐꯝ ꯑꯁꯤꯗ꯫ ꯑꯩꯒꯥ ꯏꯅꯥꯎꯆꯥꯒꯤ ꯆꯥꯛꯁꯪꯗ ꯁꯔꯗꯒꯤ ꯁꯟꯗꯦꯁ, ꯍꯩꯖꯤꯡꯄꯣꯠꯀꯤ ꯑꯆꯥꯄꯣꯠꯅꯆꯤꯡꯕ, ꯂꯨꯍꯣꯡꯕꯒꯤ ꯄ꯭ꯂꯥꯎ ꯑꯃꯁꯨꯡ ꯁꯟꯗꯦꯁ ꯀꯌꯥꯃꯔꯨꯝ ꯃꯈꯜ ꯁꯨꯅ, ꯉꯥ ꯌꯥꯎꯕ ꯆꯥꯛ, ꯂꯥꯏꯗ ꯀꯠꯅꯅꯕ ꯆꯥꯛ, ꯑꯄꯥꯝꯕ ꯃꯈꯜꯒꯤ ꯄꯣꯠꯂꯝ ꯀꯌꯥꯃꯔꯨꯝ ꯑꯍꯣꯡꯕ ꯃꯃꯜꯗ ꯑꯃꯗꯤ ꯈ꯭ꯋꯥꯏꯗꯒꯤ ꯍꯦꯟꯅ ꯀ꯭ꯋꯥꯂꯤꯇꯤ ꯂꯩꯔꯕ ꯆꯥꯛ ꯏꯟꯁꯥꯡ ꯑꯃꯗꯤ ꯁꯟꯗꯦꯁꯁꯤꯡ ꯐꯪꯕꯤꯒꯅꯤ꯫ ꯑꯗꯣꯝꯒꯤ ꯌꯨꯝꯗ ꯄꯣꯠ ꯆꯩ ꯊꯤꯟꯕꯒꯤ ꯒꯥꯔꯤꯒꯤ ꯆꯥꯔꯖ ꯂꯧꯖꯔꯣꯏ꯫ ꯂꯣꯏꯅꯅ ꯁꯔꯗꯒꯤ ꯑꯣꯏꯅ ꯇꯜ, ꯕꯨꯅꯤꯌꯥ, ꯈꯤꯆꯔꯤ, ꯎꯁꯣꯞꯀꯤ ꯆꯥꯛ ꯏꯟꯁꯥꯡ, ꯉꯥ ꯌꯥꯎꯕ ꯑꯃꯗꯤ ꯌꯥꯎꯗꯕ ꯄꯨꯝꯅꯃꯛꯀꯤ ꯑꯣꯔꯗꯔ ꯂꯧꯖꯔꯤ꯫ ꯃꯇꯝ ꯁꯥꯡꯅ ꯊꯣꯡꯕ ꯊꯥꯛꯄꯒꯤ ꯍꯩꯊꯣꯏ ꯁꯤꯡꯊꯣꯏꯔꯕ ꯑꯩꯒ꯭ꯌꯥꯁꯤꯡꯅ ꯌꯨꯝꯗ ꯊꯣꯡꯕꯗꯒꯤ ꯍꯦꯟꯅ ꯅꯤꯡꯊꯤꯅ ꯁꯦꯝ ꯁꯥꯗꯨꯅ ꯊꯣꯡ ꯊꯥꯛꯂꯕ ꯆꯥꯛꯁꯪꯅꯤ꯫ ꯑꯗꯣꯝꯅ ꯑꯃꯨꯛꯇꯪ ꯑꯣꯔꯗꯔ ꯇꯧꯔꯒ ꯈꯪꯕꯤꯒꯅꯤ꯫ ꯃꯤꯌꯥꯝꯅ ꯑꯩꯒ꯭ꯌꯥ ꯏꯅꯥꯎꯆꯥ ꯍꯥꯏꯅ ꯈꯪꯅꯔꯤꯕ ꯃꯤꯑꯣꯏ ꯑꯁꯤꯗꯒꯤ ꯑꯀꯨꯞꯄ ꯃꯔꯣꯜ ꯈꯪꯕꯤꯕ ꯌꯥꯒꯅꯤ꯫ 7630886496꯫ ꯑꯃꯨꯛꯀ ꯍꯟꯅ꯫ 7630886496꯫ ꯂꯦꯡꯁꯤꯟꯕꯤꯔꯛꯎ, ꯂꯦꯡꯁꯤꯟꯕꯤꯔꯛꯎ, ꯑꯩꯒ꯭ꯌꯥ ꯏꯅꯥꯎꯆꯥꯒꯤ ꯆꯥꯛꯁꯪ, ꯑꯊꯣꯛꯄꯝ ꯃꯈꯥ ꯁꯟꯗꯥꯕꯨꯡ ꯂꯩꯀꯥꯏ꯫ ꯍꯧꯖꯤꯛ ꯊꯧꯔꯝꯒꯤ ꯃꯈꯥ ꯇꯥꯔꯛꯄꯗ ꯑꯃꯨꯛ ꯅꯥꯟꯊꯣꯛꯆꯔꯤ꯫ ꯄꯔꯦꯡ ꯅꯥꯏꯅ ꯆꯠꯊꯖꯔꯤꯕ ꯃꯍꯥꯚꯥꯔꯠꯀꯤ ꯇꯥꯡꯀꯛꯇ ꯀ꯭ꯔꯤꯁꯅꯅ ꯆꯥꯔꯒ ꯗꯨꯔꯕꯥꯁꯥꯅ ꯊꯒꯦꯕ ꯇꯥꯃꯤꯟꯅꯁꯤ꯫ ꯑꯍꯥꯟꯕꯃꯛꯇꯗ SK ꯀꯦꯁꯦꯠꯅ ꯚꯛꯇꯤ ꯀꯠꯆꯔꯤ꯫ ꯈꯣꯡꯅꯥꯎ ꯅꯥꯏꯅ ꯄꯔꯤꯡ ꯀꯥꯏꯗꯅ ꯆꯠꯊꯖꯔꯤꯕ ꯃꯍꯥꯚꯥꯔꯠꯀꯤ ꯑꯍꯥꯟꯕ ꯁꯔꯨꯛꯇꯒꯤ 17ꯁꯨꯕ ꯁꯔꯨꯛ ꯐꯥꯎꯕ ꯃꯤꯌꯥꯝꯗ ꯈꯨꯗꯣꯜ ꯇꯝꯖꯈ꯭ꯔꯦ꯫ ꯃꯁꯤꯒꯤ ꯃꯈꯥ ꯆꯠꯊꯖꯔꯛꯄ 18ꯁꯨꯕ ꯁꯔꯨꯛ, ꯀ꯭ꯔꯤꯁꯅꯅ ꯆꯥꯔꯒ ꯗꯨꯔꯕꯥꯁꯥꯅ ꯊꯒꯦꯕ, ꯍꯧꯖꯤꯛ ꯃꯤꯌꯥꯝꯗ ꯈꯨꯗꯣꯜ ꯇꯝꯖꯔꯤ꯫ ꯍꯦ ꯀ꯭ꯔꯤꯁꯅ, ꯅꯍꯥꯛꯀꯤ ꯊꯋꯥꯏ ꯃꯉꯥ ꯑꯣꯏꯔꯤꯕ ꯄꯥꯟꯗꯕ ꯀꯅꯥꯒꯤ ꯃꯈꯨꯠꯇ ꯃꯥꯏꯊꯤꯒꯅꯤ? ꯃꯈꯣꯏꯕꯨ ꯉꯝꯕꯤꯅꯕ ꯀꯅꯥꯅꯣ ꯖꯒꯠ ꯑꯁꯤꯗ? ꯚꯤꯝ ꯄꯣꯛꯄꯗꯅꯤ ꯁꯇ꯭ꯔꯁꯤꯡꯒ ꯆꯤꯡꯖꯥꯎ ꯅꯤꯛꯈꯤꯕ꯫ ꯃꯍꯥꯛꯀꯤ ꯃꯤꯀꯞ ꯈꯣꯟꯖꯦꯜꯗꯅꯤ ꯅꯣꯡꯁꯥ ꯀꯩ ꯁꯣꯝ ꯁꯇ꯭ꯔꯁꯤꯡꯒ ꯊꯥꯗꯣꯛꯇꯨꯅ ꯑꯇꯣꯞꯄ ꯆꯤꯡꯒꯣꯜꯗ ꯆꯦꯟꯅꯈꯤꯕ꯫ ꯙꯔꯃ ꯌꯨꯙꯤꯁꯇꯤꯔ ꯁꯥꯎꯅꯅꯕ ꯚꯤꯝꯕꯨ ꯆꯥꯒꯤ ꯁꯪꯗ ꯂꯩꯍꯟꯗꯨꯅ ꯍꯨ ꯄꯤꯖꯗꯨꯅ ꯍꯥꯠꯅꯕ ꯑꯩꯅ ꯀꯌꯥ ꯋꯥꯅ ꯍꯣꯠꯅꯈꯤꯕ꯫ ꯅꯥꯒ ꯅꯤꯡꯊꯧ ꯕꯁꯨꯀꯤꯒꯤ ꯑꯃ꯭ꯔꯤꯇ ꯀꯨꯟꯗ ꯅꯤꯄꯥꯜ ꯊꯛꯇꯨꯅ ꯃꯤꯑꯣꯏꯕꯅ ꯐꯪꯉꯝꯗ꯭ꯔꯕ ꯃꯅꯤ ꯃꯨꯛꯇꯥ ꯀꯌꯥ ꯈꯨꯗꯣꯜ ꯄꯣꯠ ꯑꯣꯏꯅ ꯄꯨꯔꯛꯈꯤ꯫ ꯂꯛꯇ ꯀꯛꯇꯨꯅ ꯄꯟꯆꯥꯜꯒꯤ ꯗ꯭ꯔꯧꯄꯗꯤ ꯐꯪꯖꯈꯤꯕ ꯄꯥꯟꯗꯕ꯫ ꯍꯟꯗꯛꯀꯤ ꯀ꯭ꯌꯥꯃꯛꯕꯣꯟꯗ ꯄ꯭ꯔꯚꯥꯁ ꯇꯤꯔꯊꯁ꯭ꯅꯥꯟ ꯘꯣꯁ ꯖꯥꯇ꯭ꯔꯥ ꯌꯨꯙꯤꯁꯇꯤꯔꯕꯨ ꯁꯥꯎꯅꯕ ꯊꯧꯔꯥꯡꯗ ꯒꯟꯙꯔꯕꯒꯤ ꯃꯈꯨꯠꯇꯒꯤ ꯐꯠꯇ꯭ꯔꯕ ꯗꯨꯔꯖꯣꯙꯟ ꯙꯔꯃꯅ ꯀꯟꯕꯤꯅꯕ ꯇꯥꯗꯨꯅ ꯇꯣꯛꯂꯕ꯫ ꯁꯨꯗ꯭ꯔ ꯃꯆꯥ ꯅꯥꯄꯜ ꯆꯥꯎꯔꯕ ꯀꯔꯅꯒꯤ ꯌꯥꯊꯪꯅ ꯒꯟꯙꯔꯕꯒꯤ ꯍꯩꯀꯣꯜ ꯊꯨꯒꯥꯏꯔꯨꯕ ꯑꯆꯧꯕ ꯇꯦꯡꯒꯣꯜꯒ ꯂꯣꯏꯅꯅ ꯃꯊ꯭ꯋꯥꯏ ꯍꯤꯡꯅꯕ ꯍꯣꯠꯇꯨꯅ ꯆꯦꯟꯕ꯫ ꯃꯥꯒꯨꯝꯕꯅ ꯄꯥꯟꯗꯕ ꯑꯔꯖꯨꯟꯕꯨ ꯂꯥꯟꯐꯝꯗ ꯐꯥꯗꯨꯅ ꯗꯨꯔꯖꯣꯙꯟꯒꯤ ꯃꯈꯨꯠꯇ ꯁꯤꯟꯅꯒꯅꯤ ꯍꯥꯏꯅ ꯍꯟꯅ ꯍꯟꯅ ꯋꯥꯁꯛꯆꯕ ꯁꯥꯔꯤ꯫ ꯑꯄꯪꯕ ꯃꯨꯔꯈ! ꯃꯥꯃ! ꯃꯥꯃ! ꯏꯃꯥ ꯏꯕꯨꯡꯉꯣ꯫ ꯑꯆꯤꯛꯄꯗ ꯅꯥꯊꯩꯗꯨꯅ ꯀꯔꯤꯒꯤ ꯅꯣꯛꯂꯤ? ꯑꯩꯅ ꯑꯋꯥꯕꯗ ꯇꯥꯔꯒ ꯊꯋꯥꯏ ꯍꯤꯡꯅꯕ ꯆꯦꯟꯈꯤꯕ ꯅꯠꯇ꯭ꯔ ꯅꯍꯥꯛꯁꯨ? ꯃꯁꯤꯗꯅꯤ, ꯃꯁꯤꯗꯅꯤ ꯅꯪꯒꯤ ꯃꯥꯃꯅ ꯈꯟꯊꯔꯨꯔꯒ ꯁꯤꯊ ꯁꯤꯊ ꯅꯣꯛꯅꯤꯡꯂꯤꯕ꯫ ꯃꯥꯃ! ꯈ꯭ꯋꯥꯏꯒꯤ ꯃꯥꯡ ꯊꯥꯅ ꯆꯦꯟꯕꯅꯤ ꯄꯔꯁꯨꯔꯥꯝꯒꯤ ꯁꯤꯁ꯭ꯌ ꯃꯍꯥꯕꯤꯔ ꯀꯔꯅ꯫ ꯃꯁꯤꯗꯅꯤ, ꯃꯁꯤꯗꯅꯤ ꯑꯩꯅ ꯅꯣꯛꯅꯤꯡꯂꯤꯕ꯫ ꯇꯥꯅꯤꯡꯗꯦ, ꯃꯥꯃ! ꯁꯥꯎꯈꯤꯅꯨ, ꯁꯥꯎꯈꯤꯅꯨꯅꯦ, ꯏꯃꯥꯍꯥꯛ ꯅꯤꯡꯊꯧ꯫ ꯅꯪꯒꯤ ꯃꯥꯃꯅ ꯆꯥꯎꯊꯣꯛꯅ ꯍꯥꯏ, ꯄ꯭ꯔꯤꯊꯤꯕꯤꯗ ꯂꯩꯔꯤꯕ ꯅꯤꯡꯊꯧꯔꯦꯜ ꯀꯅꯥꯗꯤ ꯃꯥꯏꯊꯤꯗꯕ ꯌꯥꯎꯈꯤ? ꯏꯟꯗ꯭ꯔꯔꯥꯖ ꯁꯣꯔꯥꯔꯦꯟ ꯐꯥꯎꯕ ꯍꯟꯅ ꯍꯟꯅ ꯃꯥꯏꯊꯤꯈꯤꯕꯅꯤ꯫ ꯃꯥꯃ꯫ ꯏꯟꯗ꯭ꯔꯒꯤ ꯈꯨꯕꯝ ꯍꯟꯅ ꯍꯟꯅ ꯃꯨꯟꯈꯤ꯫ ꯀꯥꯏꯅꯊꯪꯗ ꯃꯕꯨꯙꯤ ꯃꯔꯧꯁꯤꯡ ꯁꯤꯖꯤꯟꯅꯗꯨꯅ ꯏꯟꯗ꯭ꯔꯒꯤ ꯈꯨꯕꯝ ꯆꯦꯜꯍꯟꯈꯤꯕꯅꯤꯅꯦ, ꯀꯨꯔꯨꯄꯇꯤ꯫ ꯃꯥꯃ꯫ ꯑꯣ, ꯆꯪꯕꯤꯔꯛꯎ ꯑꯪꯒꯔꯥꯖ ꯀꯔꯅ꯫ ꯇꯥꯎ ꯗꯨꯁꯥꯁꯟ, ꯅꯍꯥꯛꯅ ꯀꯣꯅꯨꯡꯒꯤ ꯂꯩꯃꯁꯤꯡꯒ ꯂꯣꯏꯅꯅ ꯂꯥꯟꯃꯤ ꯇꯦꯡꯒꯣꯜ ꯄꯨꯔꯒ ꯍꯣꯁꯇꯤꯅꯥꯗ ꯍꯟꯈ꯭ꯔꯣ꯫ ꯃꯤꯇ꯭ꯔ ꯀꯔꯅ, ꯂꯦꯡꯕꯤꯔꯁꯤ ꯃꯔꯩꯕꯥꯛꯇ꯫ ꯍꯜꯂꯣ ꯃꯥꯃ꯫ ꯑꯩꯕꯨ ꯄꯣꯛꯄ ꯃꯍꯥꯔꯥꯖ ꯙ꯭ꯔꯤꯇꯔꯥꯁꯇ꯭ꯔ ꯏꯃꯥ ꯃꯍꯥꯔꯥꯅꯤꯗ ꯇꯝꯕꯤꯔꯨ, ꯄ꯭ꯔꯚꯥꯁ ꯇꯤꯔꯊꯗ ꯆꯣꯡꯊꯗꯨꯅ ꯃꯆꯥ ꯗꯨꯔꯖꯣꯙꯟꯒꯤ ꯊꯋꯥꯏ ꯊꯥꯈ꯭ꯔꯦ ꯍꯥꯏꯅ꯫ ꯀꯨꯔꯨꯄꯇꯤ꯫ ꯊꯋꯥꯏ ꯊꯥꯈꯤꯕ ꯅꯠꯇꯅ ꯑꯩꯒꯤ ꯍꯤꯡꯅꯕꯒꯤ ꯂꯝꯕꯤ ꯑꯃꯠꯇ ꯂꯩꯇ꯭ꯔꯦ, ꯃꯤꯇ꯭ꯔ ꯀꯔꯅ꯫ ꯀꯔꯝꯅ ꯎꯠꯂꯨꯒꯅꯤ ꯍꯣꯁꯇꯤꯅꯥ ꯄ꯭ꯔꯖꯥ ꯃꯤꯌꯥꯝ ꯃꯃꯥꯡꯗ ꯃꯥꯏ ꯊꯤꯔꯕ ꯑꯩꯒꯤ ꯏꯃꯥꯏ ꯑꯁꯤꯕꯨ? ꯃꯌꯥꯝꯒꯤ ꯄꯥꯡꯒꯜ ꯊꯧꯅꯥ ꯕꯤꯗ꯭ꯌꯥ ꯃꯨꯟꯅ ꯈꯪꯍꯧꯗꯕꯅ ꯗꯨꯔꯖꯣꯙꯟꯗ ꯏꯀꯥꯏꯕ ꯅꯪꯖꯕꯅꯤ, ꯃꯥꯏꯊꯤꯕ ꯐꯪꯖꯕꯅꯤ꯫ ꯇꯞꯊꯕꯤꯌꯨ ꯃꯔꯨꯞ ꯀꯨꯔꯨꯄꯇꯤ꯫ ꯀꯔꯤꯒꯤꯅꯣ ꯑꯩꯍꯥꯛꯅ ꯙꯔꯃ ꯌꯨꯙꯤꯁꯇꯤꯔꯕꯨ ꯌꯦꯛꯅꯔꯨꯔꯤꯕ? ꯄꯣꯛꯃꯤꯟꯅꯕ ꯚꯤꯝ ꯑꯔꯖꯨꯟꯗꯒꯤ ꯍꯦꯟꯅ ꯑꯩꯕꯨꯅ ꯂꯨꯅ ꯇꯧꯕꯤꯈꯤꯕ ꯑꯩꯒꯤ ꯏꯌꯥꯝꯕ ꯙꯔꯃꯅꯤ꯫ ꯃꯔꯨꯞ꯫ ꯑꯩꯇꯅ ꯏꯕꯨꯛ ꯐꯠꯇꯕꯗꯒꯤ ꯍꯣꯁꯇꯤꯅꯥ ꯁꯤꯡꯍꯥꯁꯟꯒꯤ ꯃꯄꯨ ꯑꯣꯏꯅꯤꯡꯕꯒꯤ ꯂꯥꯡꯗ ꯏꯁꯥꯕꯨ ꯊꯨꯍꯟꯖꯗꯨꯅ ꯃꯇꯝ ꯈꯨꯗꯤꯡ ꯃꯍꯥꯛꯀꯤ ꯃꯥꯡꯅꯕꯇ ꯁꯤꯟꯕꯅꯤ꯫ ꯗꯨꯔꯖꯣꯙꯟ꯫ ꯉꯁꯤꯗꯤ ꯂꯥꯏꯕꯛ ꯐꯕꯅ ꯏꯃꯤꯠ ꯄꯦꯟꯅ ꯎꯔꯦ꯫ ꯄꯥꯟꯗꯣꯞꯀꯤ ꯄꯨꯛꯆꯦꯜ ꯆꯥꯎꯕ ꯃꯤꯅꯨꯡꯁꯤ ꯈꯪꯕ ꯎꯕꯗ ꯑꯩꯍꯥꯛ ꯄꯨꯡ ꯄꯦꯟ ꯄꯦꯜꯂꯦ ꯃꯤꯇ꯭ꯔ꯫ ꯄꯥꯟꯗꯣꯞꯀꯤ ꯃꯐꯝꯗ ꯁꯤꯡꯅꯔꯝꯕ ꯑꯩꯒꯤ ꯊꯃꯣꯏꯅꯨꯡꯒꯤ ꯐꯠꯇꯕ ꯄꯨꯝꯅꯃꯛ ꯄꯨꯡꯃꯥꯡ ꯃꯥꯡꯈ꯭ꯔꯦ꯫ ꯃꯥꯃ, ꯃꯥꯃ, ꯑꯩ ꯄꯦꯟꯃꯟꯈ꯭ꯔꯗꯨꯅ ꯋꯥꯁꯛꯇꯨꯅ ꯍꯥꯏꯕꯅꯤ, ꯏꯌꯥꯝꯕꯒꯤ ꯄꯥꯔꯊ, ꯅꯪꯅꯕꯨ ꯄꯥꯝꯂꯕ ꯍꯥꯏꯌꯨ, ꯍꯣꯁꯇꯤꯅꯥꯒꯤ ꯁꯤꯡꯍꯥꯁꯟꯒ ꯂꯣꯏꯅꯅ ꯏꯌꯥꯝꯕꯒꯤ ꯀꯣꯛ ꯑꯁꯤ ꯀꯛꯂꯒ ꯄꯤꯌꯨ ꯍꯥꯏꯔꯕꯁꯨ ꯑꯩꯅ ꯄꯤꯒꯅꯤ ꯅꯈꯨꯠꯇ꯫ ꯀꯔꯤꯅꯣ ꯅꯪꯅ ꯄꯥꯝꯕ ꯍꯥꯏꯌꯨ ꯏꯌꯥꯝꯕꯗ, ꯍꯟꯅ ꯍꯟꯅ ꯍꯥꯏꯈꯤꯕꯅꯤ, ꯄꯦꯟꯃꯟꯈ꯭ꯔꯗꯨꯅ ꯊꯃꯣꯏ ꯑꯁꯤꯅ꯫ ꯀꯨꯔꯨꯄꯇꯤ, ꯏꯃꯥ ꯏꯕꯨꯡꯉꯣ, ꯀꯔꯤꯒꯤ ꯑꯗꯨꯛ ꯊꯃꯣꯏ ꯁꯣꯛꯄꯒꯦ? ꯇꯥꯟꯖꯥꯒꯤ ꯃꯇꯨꯡ ꯏꯟꯅ ꯖꯒꯣꯏ ꯁꯥꯒꯅꯤ꯫ ꯁꯤꯗ꯭ꯔꯒ ꯂꯣꯏꯔꯦ ꯏꯃꯥꯛꯁꯤꯗꯤ꯫ ꯁꯤꯍꯧꯗ꯭ꯔꯤꯕꯁꯤ ꯑꯩꯈꯣꯏꯒꯤ ꯃꯥꯏ ꯄꯥꯛꯅꯅꯕ ꯏꯁꯣꯔꯅ ꯊꯧꯖꯥꯟꯕꯤꯔꯤꯕꯅꯤ꯫ ꯑꯩꯈꯣꯏꯅ ꯃꯥꯏꯊꯤꯔꯤꯕꯁꯦ ꯃꯤꯑꯣꯏꯕꯒ ꯂꯥꯟꯊꯦꯡꯅꯕꯗ ꯅꯠꯇꯦ, ꯒꯟꯙꯔꯕꯒꯤ ꯃꯌꯥꯒꯤ ꯂꯥꯟꯐꯝꯗꯅꯤ꯫ ꯒꯟꯙꯔꯕꯗꯤ ꯂꯥꯏꯃꯛꯀ ꯃꯥꯟꯅꯕꯅꯤ꯫ ꯂꯥꯏꯒꯤ ꯃꯈꯨꯠꯇ ꯃꯥꯏꯊꯤꯗꯕ ꯀꯅꯥ ꯂꯩꯕꯒꯦꯅꯦ ꯃꯔꯨꯞ? ꯑꯩꯅ ꯉꯛꯂꯤꯕꯅ ꯀꯨꯔꯨꯄꯇꯤ, ꯍꯟꯅ ꯍꯟꯅ ꯋꯥꯁꯛꯇꯨꯅ ꯁꯤꯡꯍꯥꯁꯣꯟꯒ ꯂꯣꯏꯅꯅ ꯀꯨꯔꯨꯄꯇꯤꯒꯤ ꯀꯣꯛ ꯑꯁꯤ ꯀꯛꯇꯨꯅ ꯄꯤꯔꯒꯦ ꯍꯥꯏꯔꯕꯗ ꯄꯥꯔꯊꯅ ꯂꯧ ꯌꯥꯗꯦ꯫ ꯑꯁꯤ ꯅꯠꯇ꯭ꯔꯥ ꯏꯃꯥ ꯌꯥꯗꯦ, ꯃꯥꯃ꯫ ꯑꯩꯒꯤ ꯏꯅꯥꯎ ꯄꯥꯔꯊꯅ ꯌꯥꯗꯦ꯫ ꯀꯔꯤꯒꯤ ꯌꯥꯗ꯭ꯔꯤ? ꯀꯔꯤꯒꯤ ꯌꯥꯗ꯭ꯔꯤ ꯈꯪꯕꯤꯔꯕ꯭ꯔꯥ ꯏꯃꯥ ꯅꯤꯡꯊꯧ? ꯃꯈꯣꯏꯅ ꯄꯥꯝꯃꯤ, ꯄꯥꯟꯗꯕꯅ ꯄꯥꯝꯃꯤ, ꯍꯣꯁꯇꯤꯅꯥꯒꯤ ꯁꯤꯡꯍꯥꯁꯣꯟꯒ ꯂꯣꯏꯅꯅ ꯀꯨꯔꯨ ꯇꯨꯝꯅ ꯍꯥꯠꯄ꯫ ꯀꯨꯔꯨ ꯇꯨꯝꯅ ꯍꯥꯠꯂꯒ ꯍꯣꯁꯇꯤꯅꯥꯒꯤ ꯁꯤꯡꯍꯥꯁꯣꯟꯗ ꯐꯝꯕ ꯄꯥꯟꯗꯕꯅ ꯄꯥꯝꯃꯤ, ꯀꯨꯔꯨꯄꯇꯤ꯫ ꯅꯠꯇꯦ ꯃꯥꯃ꯫ ꯃꯗꯨ ꯅꯠꯇꯦ ꯃꯥꯃ꯫ ꯙꯔꯃꯔꯥꯖ ꯑꯩꯒꯤ ꯏꯌꯥꯝꯕ ꯖꯨꯙꯤꯁꯇꯤꯔ ꯂꯥꯟ ꯄꯥꯝꯗꯦ ꯃꯥꯃ꯫ ꯃꯍꯥꯛꯅ ꯂꯥꯟꯕꯨ ꯄꯥꯝꯂꯝꯂꯕꯗꯤ ꯀꯨꯔꯨ ꯄꯥꯟꯗꯕꯀꯤ ꯂꯥꯜ ꯀꯌꯥꯔꯛ ꯊꯣꯛꯈꯤꯕ ꯌꯥꯔꯝꯂꯕꯅꯤ꯫ ꯂꯥꯟ ꯍꯥꯏꯕꯁꯤꯅ ꯃꯊꯧ ꯑꯣꯏꯔꯤꯕ ꯈꯦꯇ꯭ꯔꯤ ꯅꯤꯡꯊꯧꯅ ꯂꯥꯟꯐꯝ ꯑꯃꯗ ꯃꯥꯏꯊꯤꯔꯒ ꯀꯔꯤꯒꯤ ꯑꯗꯨꯛ ꯊꯃꯣꯏ ꯁꯣꯛꯄꯒꯦ ꯅꯤꯡꯊꯧꯔꯦꯜ? ꯃꯥꯃ, ꯀꯔꯤꯒꯤ ꯊꯃꯣꯏ ꯑꯁꯤ ꯁꯣꯛꯂꯣꯏꯗꯒꯦ? ꯑꯩꯕꯨ ꯁꯦꯟꯅꯕꯤꯔꯤꯕ ꯑꯀꯟꯕ ꯄꯨꯝꯅꯃꯛꯅ ꯃꯊ꯭ꯋꯥꯏ ꯍꯤꯡꯅꯕ ꯆꯦꯟꯈ꯭ꯔꯕꯗ ꯆꯤꯠꯇꯁꯦꯟ, ꯆꯤꯠꯇꯁꯦꯟ ꯒꯟꯙꯔꯕꯅ ꯐꯥꯔꯒ ꯀꯨꯔꯨꯒꯤ ꯂꯩꯃꯁꯤꯡꯒꯤ ꯃꯃꯥꯡꯗ ꯑꯩꯕꯨ ꯈꯣꯡꯄꯥꯛꯅ ꯅꯦꯠꯂꯒ ꯃꯥꯒꯤ ꯔꯣꯠꯀꯤ ꯐꯤꯔꯥꯜ ꯆꯩꯈꯣꯛꯇ ꯄꯨꯟꯕꯅꯤ꯫ ꯀꯨꯔꯨꯒꯤ ꯂꯩꯃꯁꯤꯡꯕꯨ ꯄꯨꯜꯂꯒ ꯃꯥꯒꯤ ꯔꯣꯠꯇ ꯍꯥꯠꯀꯗꯣ ꯍꯥꯏꯅ ꯆꯤꯠꯇꯁꯦꯟꯅ ꯃꯅꯥꯁꯤꯡꯗ ꯌꯥꯊꯪ ꯄꯤꯕꯅꯤ꯫ ꯃꯗꯨꯗ ꯑꯩꯅ ꯀꯨꯔꯨꯒꯤ ꯂꯩꯃꯁꯤꯡꯒꯤ ꯃꯔꯥꯜ ꯂꯩꯇꯦ, ꯊꯥꯗꯣꯛꯈꯣ ꯍꯥꯏꯔꯕꯗ ꯕꯥꯟꯗꯤ, ꯅꯪꯅ ꯑꯩꯉꯣꯟꯗ ꯊꯧꯗꯥꯕ ꯁꯥꯔꯦ ꯍꯥꯏꯅ ꯑꯩꯕꯨ ꯀꯌꯥꯗ ꯊꯤꯅ ꯆꯩꯈ꯭ꯔꯕ꯫ ꯂꯩꯃ ꯄꯨꯝꯅꯃꯛꯄꯨꯁꯨ ꯃꯥꯒꯤ ꯃꯅꯥꯏꯁꯤꯡꯗ ꯄꯨꯜꯍꯜꯂꯒ ꯃꯥꯒꯤ ꯔꯣꯠꯇ ꯍꯥꯞꯀꯠꯂꯒ ꯁꯠꯀꯒꯤ ꯂꯝꯕꯤꯗ ꯄꯨꯕꯅꯤ, ꯒꯟꯙꯔꯕ ꯂꯣꯛ ꯌꯧꯅꯕ꯫ ꯙꯔꯃꯔꯥꯖ ꯖꯨꯙꯤꯁꯇꯤꯔꯅ ꯄꯥꯔꯊ ꯑꯔꯖꯨꯟ ꯊꯥꯔꯛꯇꯨꯅ ꯑꯩꯕꯨ ꯀꯟꯕꯤꯔꯛꯄꯅꯤ, ꯀꯨꯔꯨꯒꯤ ꯂꯩꯃꯁꯤꯡꯒ ꯂꯣꯏꯅꯅ꯫ ꯁꯠꯀꯒꯤ ꯂꯝꯕꯤꯗꯒꯤ ꯄꯨꯔꯛꯂꯒ ꯀꯥꯃꯗꯣꯟꯗ ꯊꯥꯗꯣꯛꯄꯅꯤ ꯙꯔꯃꯒꯤ ꯃꯃꯥꯡꯗ꯫ ꯁꯍꯗꯦꯕ, ꯅꯀꯨꯜ, ꯀ꯭ꯔꯤꯁꯅ, ꯗ꯭ꯔꯧꯄꯗꯤ, ꯑꯩꯒꯤ ꯇꯝꯊꯤꯅ ꯌꯦꯛꯅꯕ ꯚꯤꯝ, ꯚꯤꯝꯕꯨ ꯙꯔꯃꯒꯤ ꯌꯥꯊꯪꯅ ꯑꯩꯈꯣꯏ ꯀꯥꯏꯈꯤꯅꯤ ꯍꯥꯏꯗꯨꯅ ꯈꯥꯡꯄꯣꯛ ꯃꯅꯨꯡꯗꯒꯤ ꯊꯣꯛꯍꯟꯗ꯭ꯔꯕꯁꯨ ꯑꯩꯈꯣꯏꯒꯤ ꯇꯧꯔꯒ ꯃꯤꯠꯆꯤꯅ ꯆꯤꯡꯅ ꯌꯦꯡ ꯊꯤꯛ ꯊꯤꯛ ꯅꯣꯛꯈꯤꯕꯅꯤ ꯃꯆꯤꯟ ꯈꯨꯝꯗꯨꯅ꯫ ꯍꯤꯡꯕꯒꯤ ꯀꯥꯟꯅꯗꯦ ꯃꯥꯃ꯫ ꯑꯩꯅ ꯍꯥꯏꯔꯤꯕꯁꯤ ꯑꯔꯦꯞꯄꯅꯤ꯫ ꯑꯩ ꯑꯃꯨꯛ ꯍꯜꯂꯔꯣꯏ ꯍꯣꯁꯇꯤꯅꯥꯗ ꯃꯥꯃ꯫ ꯀꯨꯔꯨꯄꯇꯤ꯫ ꯑꯩ ꯑꯃꯨꯛ ꯍꯜꯂꯔꯣꯏ꯫ ꯗꯨꯔꯖꯣꯙꯟ, ꯄꯥꯟꯗꯕꯅ ꯂꯥꯟ ꯄꯥꯝꯗꯦ ꯍꯥꯏꯕꯁꯤ ꯙꯔꯃ ꯖꯨꯙꯤꯁꯇꯤꯔꯗꯪ ꯑꯣꯏꯔꯝꯕ ꯌꯥꯏ꯫ ꯃꯥꯃ꯫ ꯚꯤꯝ, ꯑꯔꯖꯨꯟ, ꯅꯀꯨꯜ, ꯁꯍꯗꯦꯕ, ꯀꯨꯔꯨ ꯄꯥꯟꯗꯣꯞꯀꯤ ꯂꯥꯟꯐꯝꯗ ꯃꯈꯣꯏꯒꯤ ꯃꯊꯧꯅꯥ ꯎꯠꯀꯗꯕꯒꯤ ꯁꯦꯝ ꯁꯥꯗꯨꯅꯇ ꯂꯩꯕꯅꯤ꯫ ꯕ꯭ꯔꯤꯀꯣꯗꯣꯔ ꯚꯤꯝꯁꯦꯟꯅ ꯀꯨꯔꯨꯄꯇꯤꯒꯤ ꯈꯨꯎ ꯂꯥꯟꯐꯝꯗ ꯌꯩꯈꯥꯏꯗꯨꯅ ꯍꯥꯠꯀꯅꯤ ꯀꯤꯕꯗꯒꯤ ꯍꯣꯁꯇꯤꯅꯥꯙꯤꯄꯇꯤ ꯗꯨꯔꯖꯣꯙꯟ ꯂꯥꯏ ꯅꯤꯡꯕ ꯆꯠꯈ꯭ꯔꯦ ꯍꯥꯏꯅ ꯖꯒꯠꯅ ꯅꯣꯛꯅꯈꯤꯒꯅꯤꯅꯦ ꯃꯍꯥꯔꯥꯖ꯫ ꯑꯩꯒꯤ ꯋꯥꯁꯛꯅꯤ, ꯕ꯭ꯔꯤꯀꯣꯗꯣꯔ ꯚꯤꯝꯁꯦꯟ ꯃꯊ꯭ꯋꯥꯏ ꯂꯧꯕ ꯂꯥꯟꯐꯝꯗ ꯊꯋꯥꯏ ꯊꯥꯅꯤ ꯀꯤꯕꯒꯤ ꯋꯥ ꯅꯠꯇꯦ ꯃꯥꯃ꯫ ꯏꯀꯥꯏꯕꯅꯤꯅꯦ ꯃꯥꯃ꯫ ꯗꯨꯔꯖꯣꯙꯟ꯫ ꯏꯀꯥꯏꯕꯒꯤ ꯃꯍꯨꯠ ꯑꯁꯤꯗ ꯆꯤꯇ꯭ꯔꯁꯦꯟ ꯒꯟꯙꯔꯕꯒꯤ ꯃꯈꯨꯠꯇ ꯊꯋꯥꯏ ꯊꯥꯈꯤꯔꯝꯕꯅ ꯍꯦꯟꯅ ꯂꯥꯏꯕꯛ ꯐꯔꯝꯒꯗꯕꯅꯤ꯫ ꯃꯍꯥꯛꯅ ꯊꯋꯥꯏ ꯂꯧꯕꯒꯤ ꯃꯍꯨꯠꯇ ꯄꯨꯟꯅ ꯎꯕꯗꯒꯤ ꯑꯩꯅ ꯏꯀꯥꯏꯕꯁꯦ ꯐꯪꯂꯤꯕꯅꯤꯅꯦ ꯃꯥꯃ꯫ ꯔꯥꯁ ꯌꯖ꯭ञꯗ ꯏꯀꯥꯏꯈꯤꯕꯗꯤ ꯃꯤꯅꯥ ꯆꯟꯕ ꯄꯨꯈ꯭ꯔꯤꯗ ꯏꯁꯤꯡ ꯂꯩꯕ ꯄꯨꯈ꯭ꯔꯤ ꯑꯣꯏꯔꯕ ꯅꯤꯡꯗꯨꯅ ꯐꯩꯖꯣꯝ ꯇꯥꯈꯠꯂꯨꯕ, ꯑꯁꯦꯡꯕ ꯄꯨꯈ꯭ꯔꯤꯗ ꯃꯤꯅꯥ ꯆꯟꯕꯅꯤ ꯈꯟꯗꯨꯅ ꯖꯕꯪ ꯂꯥꯎꯅ ꯇꯥꯕꯒꯤ ꯋꯥꯇꯅꯤ꯫ ꯍꯟꯗꯛꯀꯤ ꯆꯤꯇ꯭ꯔꯁꯦꯟ ꯒꯟꯙꯔꯕꯒꯤ ꯂꯥꯟꯗꯗꯤ ꯀꯨꯔꯨꯒꯤ ꯂꯩꯁꯤꯡꯒꯤ ꯃꯃꯥꯡꯗ ꯈꯣꯡꯄꯥꯛꯅ ꯅꯦꯠꯂꯒ ꯄꯨꯟꯗꯨꯅ ꯄꯨꯕꯅꯤ꯫ ꯑꯗꯨꯒ ꯗ꯭ꯔꯧꯄꯗꯤꯒꯤ ꯃꯃꯥꯡꯗ, ꯚꯤꯝꯒꯤ ꯃꯃꯥꯡꯗ ꯊꯥꯗꯣꯛꯄꯅꯤ ꯄꯥꯔꯊꯅ ꯙꯔꯃ ꯌꯨꯙꯤꯁꯊꯤꯔꯒꯤ ꯌꯥꯊꯪꯅ꯫ ꯀꯨꯔꯨꯄꯇꯤ ꯃꯍꯥꯔꯥꯖ, ꯀꯥꯟꯅꯗꯕ ꯑꯔꯦꯝꯕꯗ ꯆꯤꯟꯇꯥ ꯇꯧꯔꯦ꯫ ꯂꯥꯟꯗ ꯃꯥꯏ ꯄꯥꯛꯄ ꯃꯥꯏꯊꯤꯕ ꯏꯁꯣꯔꯒꯤ ꯅꯣꯡꯗꯝꯅꯤ꯫ ꯌꯨꯙꯤꯁꯊꯤꯔꯅ ꯃꯅꯥꯎ ꯑꯔꯖꯨꯟꯕꯨ ꯊꯥꯔꯛꯇꯨꯅ ꯃꯍꯥꯔꯥꯖꯕꯨ ꯀꯟꯈꯤꯕ ꯅꯨꯡꯁꯤꯕꯒꯤ ꯅꯠꯇꯦ꯫ ꯃꯍꯥꯛ ꯙꯔꯃ ꯂꯩꯕ ꯅꯤꯡꯊꯧꯅꯤ ꯍꯥꯏꯕꯗꯣ ꯂꯩꯕꯥꯛ ꯄꯨꯝꯕꯗ ꯈꯪꯍꯟꯗꯨꯅ ꯃꯥꯒꯤ ꯃꯤꯆꯪ ꯈꯣꯝꯕꯅꯦ, ꯃꯤꯡꯆꯠ ꯇꯥꯟꯕꯅꯦ꯫ ꯋꯥꯐꯝ ꯑꯁꯤ ꯁꯣꯏꯗꯕꯅꯤ꯫ ꯍꯟꯗꯛꯀꯤ ꯈꯣꯡꯐꯝ ꯑꯁꯤꯗꯤ ꯆꯨꯝꯅꯒꯤ ꯇꯤꯔꯊꯁꯅꯥ ꯂꯥꯛꯄꯅꯤꯅ ꯒꯨꯔꯨꯗꯦꯕ ꯄꯔꯁꯨꯔꯥꯝꯅ ꯄꯤꯅꯕꯤꯔꯛꯄ ꯃꯤ ꯂꯥꯏ ꯄꯨꯝꯕ ꯈꯨꯗꯛꯇ ꯎꯠ ꯑꯣꯜꯍꯟꯕ ꯉꯝꯕ ꯑꯔꯨꯕ ꯈꯨꯠꯂꯥꯏ ꯑꯃꯠꯇ ꯐꯥꯎꯕ ꯄꯨꯔꯛꯇꯕꯅꯤ꯫ ꯃꯔꯝ ꯑꯁꯤꯗꯒꯤ ꯃꯍꯥꯔꯥꯖꯒ ꯂꯣꯏꯅꯅ ꯑꯩꯈꯣꯏ ꯄꯨꯝꯕ ꯆꯤꯇ꯭ꯔꯁꯦꯟ ꯒꯟꯙꯔꯕꯒꯤ ꯃꯈꯨꯠꯇ ꯃꯥꯏꯊꯤꯔꯦ꯫ ꯃꯤ ꯂꯥꯏ ꯒꯟꯙꯔꯕ ꯀꯤꯅꯨꯔ ꯄꯨꯝꯅꯃꯛꯄꯨ ꯂꯥꯏꯅ ꯖꯣꯏ ꯇꯧꯕ ꯉꯝꯕ ꯈꯨꯠꯂꯥꯏ ꯀꯌꯥ ꯃꯁꯤꯡ ꯊꯤꯉꯝꯗꯅ ꯀꯔꯅꯒꯤ ꯅꯥꯛꯇ ꯂꯩꯖꯩ ꯃꯍꯥꯔꯥꯖ꯫ ꯀꯔꯤꯃꯠꯇ ꯆꯤꯡꯅꯕꯤꯒꯅꯨ꯫ ꯃꯤ ꯂꯥꯏ ꯒꯟꯙꯔꯕ ꯀꯤꯅꯨꯔ ꯍꯥꯠꯄ ꯉꯝꯕ ꯈꯨꯠꯂꯥꯏ ꯃꯁꯤꯡ ꯊꯤꯕ ꯉꯝꯗꯅ ꯑꯩꯒꯤ ꯃꯔꯨꯞ ꯑꯪꯒꯔꯥꯖ ꯀꯔꯅꯒꯤ ꯂꯩ꯫ ꯑꯁꯦꯡꯕꯅꯤ ꯃꯔꯨꯞ꯫ ꯑꯪꯒꯙꯤꯄꯇꯤ ꯀꯔꯅ ꯂꯩꯕꯅ ꯑꯩꯅ ꯀꯅꯥꯕꯨ ꯀꯤꯗꯕꯅꯤ ꯃꯤꯇ꯭ꯔ? ꯀꯥꯟꯅꯗꯦ ꯃꯍꯥꯔꯥꯖ꯫ ꯂꯩꯔꯤꯕ ꯃꯌꯥꯝꯒꯤ ꯃꯃꯥꯡꯗ ꯒꯨꯔꯨꯗꯦꯕ ꯄꯔꯁꯨꯔꯥꯝ ꯄꯟꯅ ꯑꯩꯅ ꯑꯃꯨꯛꯀꯁꯨ ꯍꯟꯅ ꯋꯥꯁꯛꯂꯤ꯫ ꯃꯤꯇ꯭ꯔ꯫ ꯂꯥꯟꯐꯝꯗꯒꯤ ꯀꯨꯔꯨꯄꯇꯤ ꯗꯨꯔꯖꯣꯙꯟꯒꯤ ꯇꯝꯊꯤꯕ ꯌꯦꯛꯅꯕ ꯄꯥꯟꯗꯕ ꯃꯉꯥꯕꯨ ꯐꯥꯔꯒ ꯃꯔꯨꯞꯀꯤ ꯅꯈꯨꯠꯇ ꯁꯤꯟꯅꯒꯅꯤ꯫ ꯄꯥꯔꯊ ꯑꯔꯖꯨꯟ ꯑꯩꯒꯤ ꯁꯔꯨꯛꯅꯤ꯫ ꯃꯥꯅ ꯉꯝꯂꯒ ꯑꯩꯕꯨ ꯍꯥꯠꯇꯨꯅ ꯃꯥꯒꯤ ꯋꯥꯁꯛ ꯉꯥꯛꯁꯅꯨ꯫ ꯑꯩꯁꯨ ꯃꯥꯕꯨ ꯍꯥꯠꯇꯨꯅ ꯑꯩꯒꯤ ꯋꯥꯁꯛ ꯉꯥꯛꯀꯅꯤ꯫ ꯚꯤꯝ ꯑꯔꯖꯨꯟꯕꯨ ꯂꯩꯇ꯭ꯔꯕꯗꯤ ꯑꯇꯩꯗꯤ ꯇꯨꯃꯤꯠ ꯀꯥꯡꯒꯨꯝꯅ ꯍꯦꯛꯇꯨꯅ ꯍꯥꯠꯀꯅꯤ, ꯃꯥꯡꯍꯟꯒꯅꯤ꯫ ꯃꯍꯥꯔꯥꯖꯗ ꯁꯥꯁꯇ꯭ꯔꯒꯤ ꯋꯥ ꯈꯔ ꯅꯤꯡꯁꯤꯡꯖꯒꯦ꯫ ꯕꯤꯗ꯭ꯌꯥꯒ ꯃꯥꯟꯅꯕ ꯃꯔꯨꯞ ꯑꯃ ꯂꯩꯇ꯭ꯔꯕꯅꯤ꯫ ꯄꯨꯝꯅꯃꯛꯇꯒꯤ ꯍꯦꯟꯅ ꯀꯟꯕꯅ ꯗꯦꯕꯇꯥꯁꯤꯡꯅꯤ꯫ ꯑꯩꯈꯣꯏ ꯃꯤꯑꯣꯏꯕꯗꯤ ꯂꯥꯏꯔꯗꯨꯅ ꯗꯦꯕꯇꯥ ꯐꯥꯎꯕ ꯍꯟꯅ ꯍꯟꯅ ꯃꯥꯏꯊꯤꯕ ꯐꯪꯈꯤꯅꯨ, ꯃꯍꯥꯔꯥꯖ꯫ ꯑꯪꯒꯙꯤꯄꯇꯤ, ꯃꯔꯨꯞ ꯀꯔꯅꯒꯤ ꯋꯥ ꯇꯥꯔꯒ ꯑꯩꯒꯤ ꯄꯨꯛꯅꯤꯡꯒꯤ ꯆꯤꯡꯅꯕ ꯄꯨꯝꯅꯃꯛ ꯀꯣꯛꯂꯦ꯫ ꯃꯥꯃ, ꯑꯩꯒꯤ ꯆꯤꯡꯅꯕ ꯄꯨꯝꯅꯃꯛ ꯀꯣꯛꯂꯦ, ꯃꯥꯃ꯫ ꯑꯩꯅ ꯍꯟꯗꯛ ꯃꯥꯏꯊꯤꯕ ꯗꯦꯕꯇꯥꯒ ꯈꯦꯠꯅꯕ ꯂꯩꯇ꯭ꯔꯕ ꯒꯟꯙꯔꯕꯒ ꯂꯥꯝꯕꯥ ꯇꯧꯔꯨꯕꯅꯅꯤ꯫ ꯑꯩ ꯏꯀꯥꯏꯐꯝ ꯀꯔꯤꯁꯨ ꯂꯩꯇꯦ, ꯃꯥꯃ꯫ ꯌꯦꯛꯅꯕ ꯀꯅꯥꯒ ꯂꯝꯕꯥꯅꯔꯨꯕ ꯅꯠꯇꯦ꯫ ꯗꯦꯕꯇꯥꯒ ꯂꯝꯕꯥ ꯇꯧꯔꯨꯕꯅ ꯃꯥꯏꯊꯤꯕ ꯈꯛꯇꯅꯤ꯫ ꯃꯁꯤꯒꯤ ꯂꯃꯟ ꯈꯨꯝꯈꯤꯒꯅꯤ, ꯃꯥꯃ꯫ ꯑꯩꯕꯨ ꯆꯤꯇ꯭ꯔꯁꯦꯟꯒꯤ ꯔꯊꯇꯒꯤ ꯊꯥꯗꯣꯔꯛꯄꯗ ꯊꯤꯛ ꯊꯤꯛ ꯅꯣꯛꯈꯤꯕ ꯚꯤꯝꯒꯤ ꯃꯊꯛꯇ꯫ ꯂꯃꯟ, ꯂꯃꯟ ꯈꯨꯝꯅꯅꯕꯒꯤ ꯂꯥꯡ ꯅꯪꯒꯤ ꯃꯥꯃꯅ ꯊꯥꯛꯀꯅꯤ꯫ ꯄꯥꯟꯗꯣꯞ ꯃꯉꯥꯅ ꯕꯣꯟꯗ ꯂꯩꯔꯤꯉꯩꯗ ꯅꯝꯗꯨꯅ ꯃꯊ꯭ꯋꯥꯏ ꯂꯧꯅꯅꯕ ꯂꯝꯕꯤ ꯀꯌꯥ ꯂꯩ꯫ ꯃꯊ꯭ꯋꯥꯏ ꯂꯧꯅꯅꯕ? ꯑꯐꯕ ꯑꯃ ꯈꯜꯂꯒ ꯅꯪꯒꯤ ꯃꯥꯃꯅ ꯇꯥꯛꯀꯅꯤ, ꯀꯨꯔꯨꯄꯇꯤ꯫ ꯃꯥꯃ꯫ ꯀꯔꯤꯒꯤ ꯑꯔꯦꯝꯕꯗ ꯊꯋꯥꯏ ꯊꯥꯒꯅꯤ? ꯃꯍꯥꯔꯥꯖ ꯗꯨꯔꯖꯣꯙꯟ ꯃꯤꯑꯣꯏꯕ ꯀꯅꯥꯒꯤ ꯃꯈꯨꯠꯇ ꯃꯥꯏꯊꯤꯕ ꯐꯪꯗ꯭ꯔꯤ꯫ ꯗꯦꯕꯇꯥꯕꯨ ꯃꯤꯑꯣꯏꯕꯅ ꯉꯝꯐꯝ ꯊꯣꯛꯄ꯭ꯔꯥ? ꯅꯈꯣꯏꯒꯤ ꯈꯨꯠꯁꯦꯝꯅꯤ ꯑꯩꯈꯣꯏ ꯃꯤꯑꯣꯏꯕꯗꯤ꯫ ꯂꯦꯡꯂꯁꯤ, ꯂꯦꯡꯂꯁꯤ ꯍꯣꯁꯇꯤꯅꯥꯗ꯫ ꯖꯥꯏ ꯖꯥꯏ ꯀꯨꯔꯨꯄꯇꯤ ꯗꯨꯔꯖꯣꯙꯟꯒꯤ! ꯖꯥꯏ ꯖꯥꯏ ꯀꯨꯔꯨꯄꯇꯤ ꯗꯨꯔꯖꯣꯙꯟꯒꯤ! ꯖꯥꯏ ꯖꯥꯏ ꯀꯨꯔꯨꯄꯇꯤ ꯗꯨꯔꯖꯣꯙꯟꯒꯤ! ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ꯫ ꯇꯥꯎ ꯁꯤꯁ꯭ꯌ ꯄꯨꯝꯅꯃꯛ, ꯑꯩꯈꯣꯏ ꯃꯌꯥꯝꯅ ꯀꯨꯔꯨꯄꯇꯤ ꯗꯨꯔꯖꯣꯙꯟꯒꯤꯗ ꯆꯥꯗꯨꯅ ꯊꯛꯇꯨꯅ ꯂꯩꯔꯛꯂꯤꯕ ꯃꯇꯝ ꯀꯨꯏꯔꯦ꯫ ꯃꯨꯅꯤꯁꯤꯁꯤꯡꯅ ꯃꯐꯝ ꯑꯃꯗ ꯆꯍꯤ ꯑꯃꯗꯒꯤ ꯍꯦꯟꯅ ꯂꯩꯕ ꯌꯥꯗꯦ꯫ ꯃꯔꯝ ꯑꯁꯤꯅ ꯑꯩꯈꯣꯏ ꯀꯨꯔꯨꯄꯇꯤ ꯗꯨꯔꯖꯣꯙꯟꯗ ꯕꯤꯗꯥꯏ ꯄꯤꯔꯝꯃꯒ ꯄꯨꯁꯀꯔ ꯇꯤꯔꯊ ꯁ꯭ꯅꯥꯟ ꯆꯠꯂꯁꯤ꯫ ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ꯫ ꯃꯔꯨꯞ ꯃꯤꯇ꯭ꯔ ꯀꯔꯅ, ꯃꯥꯃꯁꯨ ꯅꯃꯥꯒꯤ ꯋꯥꯁꯤ ꯇꯥꯕꯤꯌꯨ꯫ ꯇꯥꯛꯄꯤꯌꯨ, ꯃꯔꯨꯞ꯫ ꯅꯈꯣꯏꯅ ꯄꯤꯅꯕ ꯃꯟꯇ꯭ꯔꯅ ꯐꯕꯅꯤ ꯈꯟꯗꯨꯅ ꯄꯥꯡꯊꯣꯛꯂꯨꯕ ꯃꯗꯨꯃꯛꯅ ꯑꯋꯥꯕ ꯏꯀꯥꯏꯕ ꯃꯥꯏꯊꯤꯕ ꯑꯣꯏꯅ ꯐꯪꯂꯦ꯫ ꯌꯦꯡꯕꯤꯌꯨ, ꯍꯧꯖꯤꯛ ꯑꯃꯨꯛ ꯄꯥꯟꯗꯣꯞ ꯅꯧꯅ ꯅꯨꯃꯤꯠꯀꯨꯝ ꯃꯉꯥꯜ ꯅꯥꯏꯔꯛꯂꯤ꯫ ꯁ꯭ꯋꯔꯒꯗꯒꯤ ꯍꯦꯟꯅ ꯅꯨꯡꯉꯥꯏꯅ ꯄꯥꯟꯈ꯭ꯔꯦ ꯀꯥꯝꯌꯛ ꯕꯣꯟꯗ꯫ ꯙꯔꯃꯔꯥꯖ ꯌꯨꯙꯤꯁꯊꯤꯔꯒꯤ ꯃꯇꯨꯡ ꯏꯜꯂꯤꯕ ꯃꯅꯥꯎ ꯃꯔꯤ ꯏꯟꯗ꯭ꯔꯒꯨꯝꯕ ꯉꯥꯛꯇꯅꯤ꯫ ꯂꯩꯔꯤꯕ ꯑꯃꯗꯤ ꯑꯔꯥꯛꯄ ꯕ꯭ꯔꯥꯍꯃꯟꯁꯤꯡꯅ ꯃꯄꯨꯛꯅꯤꯡꯅ ꯄꯥꯝꯕ ꯆꯥꯅꯤꯡꯕ ꯄꯨꯝꯅꯃꯛ ꯗ꯭ꯔꯨꯄꯗ ꯃꯃꯥꯡ ꯗ꯭ꯔꯧꯄꯗꯤꯅ ꯄꯤꯖꯕꯅꯤ꯫ ꯃꯔꯝ ꯑꯁꯤꯗꯒꯤ ꯚꯤꯝ ꯍꯥꯟꯅꯗꯒꯤ ꯍꯦꯟꯅ ꯃꯄꯥꯡꯒꯜ ꯀꯟꯗꯨꯅ ꯍꯤꯡꯆꯥꯕ ꯀꯌꯥ ꯍꯥꯠꯄ ꯉꯝꯂꯛꯄꯅꯤ꯫ ꯕꯣꯟꯗ ꯂꯩꯕꯒꯤ ꯑꯋꯥꯕ ꯐꯪꯂꯔꯣꯏ ꯃꯈꯣꯏ꯫ ꯑꯩꯉꯣꯟꯗꯒꯤ ꯁꯔꯨꯛ 100 ꯍꯦꯟꯅ ꯑꯩꯒꯤ ꯌꯦꯛꯅꯕ ꯄꯥꯟꯗꯣꯞꯇ ꯅꯨꯡꯉꯥꯏꯅ ꯄꯥꯜꯂꯤ꯫ ꯑꯔꯖꯨꯟ ꯃꯥꯟꯅꯕ ꯉꯝꯗꯧꯕ ꯃꯔꯣꯜ ꯑꯍꯨꯝꯗ ꯀꯅꯥ ꯂꯩꯇꯦꯅꯦ ꯃꯤꯇ꯭ꯔ꯫ ꯀꯔꯤꯃꯠꯇ ꯆꯤꯡꯅꯕꯤꯒꯅꯨ ꯃꯔꯨꯞ꯫ ꯑꯔꯖꯨꯟꯒꯤꯗꯃꯛꯇꯗꯤ ꯀꯔꯅ ꯑꯩꯍꯥꯛ ꯂꯩꯖꯔꯤ ꯃꯔꯨꯞ꯫ ꯃꯥꯃ, ꯃꯇꯝ ꯈꯔꯗꯤ ꯋꯥꯠꯂꯤ ꯃꯈꯣꯏꯅ ꯕꯣꯟꯗ ꯂꯩꯒꯗꯕꯁꯤ꯫ ꯍꯧꯖꯤꯛ ꯃꯇꯥꯡ ꯑꯁꯤꯗ ꯀꯔꯤ ꯎꯄꯥꯏꯅ ꯄꯥꯟꯗꯣꯞ ꯃꯉꯥ ꯍꯥꯠꯄ ꯉꯝꯒꯗꯒꯦꯅꯦ ꯃꯥꯃ? ꯏꯃꯥ ꯏꯕꯨꯡꯉꯣ, ꯏꯃꯥ ꯏꯕꯨꯡꯉꯣ ꯀꯨꯔꯨꯄꯇꯤ, ꯃꯥꯃ ꯋꯥꯐꯝ ꯑꯃꯠꯇ ꯍꯪꯒꯠꯆꯒꯦ꯫ ꯃꯍꯥꯔꯥꯖꯒꯤ ꯀꯣꯅꯨꯡꯗ ꯁꯥꯎꯒꯜꯂꯕ ꯃꯍꯥꯃꯨꯅꯤ ꯗꯨꯔꯋꯥꯁꯥ ꯃꯥꯒꯤ ꯁꯤꯁ꯭ꯌ 10,000ꯒ ꯆꯥꯗꯅ ꯊꯛꯇꯨꯅ ꯂꯩꯔꯛꯂꯤꯕ ꯃꯇꯝ ꯐꯅ ꯌꯥꯝꯅ ꯀꯨꯏꯔꯦ꯫ ꯃꯅꯤꯡ ꯈꯖꯤꯛꯇꯪ ꯊꯨꯡꯗꯕꯗ ꯍꯣꯁꯇꯤꯅꯥ ꯑꯁꯤ ꯎꯠ ꯑꯣꯟꯒꯗꯧꯔꯤꯕꯅꯤ꯫ ꯃꯥꯃ꯫ ꯃꯔꯝ ꯑꯁꯤꯅ ꯑꯪꯒꯔꯥꯖ ꯀꯔꯅ, ꯇꯥꯛꯄꯤꯌꯨ ꯃꯥꯃ꯫ ꯍꯣꯁꯇꯤꯅꯥ ꯇꯨꯝꯍꯟꯕꯒꯤ ꯃꯍꯨꯠꯇ ꯄꯥꯟꯗꯣꯞ ꯑꯣꯏꯅ ꯇꯨꯝꯅꯅꯕ ꯊꯧꯔꯥꯡ ꯇꯧꯔꯁꯤ꯫ ꯀꯔꯝꯅ ꯃꯥꯃ ꯕꯣꯔ ꯃꯟꯇ꯭ꯔꯤ? ꯀꯔꯝꯅ ꯃꯥꯃ? ꯀ꯭ꯌꯥꯃꯨꯛ ꯕꯣꯟꯗ ꯗ꯭ꯔꯧꯄꯗꯤꯅ ꯀꯨꯔꯨꯒꯤ ꯂꯩꯃ ꯄꯨꯝꯅꯃꯛꯀ ꯂꯣꯏꯅꯅ ꯑꯔꯥꯛꯄ ꯄꯨꯝꯅꯃꯛ ꯑꯉꯝꯕ ꯁꯦꯕꯥ ꯇꯧꯖꯈꯤꯅꯤ꯫ ꯆꯔꯥ ꯑꯃꯠꯇꯗꯤ ꯙꯔꯃꯔꯥꯖ ꯌꯥꯎꯅ ꯆꯥꯃꯤꯟꯅꯈꯤꯁꯤ ꯍꯥꯏꯗꯨꯅ ꯈꯥꯝꯂꯒ ꯃꯌꯥꯝ ꯄꯤꯖꯕ ꯑꯗꯨꯗ ꯑꯪꯒꯔꯥꯖꯗꯤ ꯌꯥꯎꯔꯔꯣꯏ ꯍꯥꯏꯅ ꯃꯥꯡ ꯊꯥꯒꯠꯂꯒ ꯃꯌꯥꯝꯕꯨ ꯉꯥꯏꯗꯨꯅ ꯂꯩꯈꯤꯕ ꯑꯗꯨꯗ ꯃꯥꯃ꯫ ꯃꯥꯃ ꯆꯥꯕ ꯌꯥꯎ꯫ ꯆꯥꯅꯤꯡꯕꯒꯤ ꯅꯠꯇꯕ꯫ ꯁꯨꯔꯖꯗꯦꯕꯅ ꯄꯤ ꯍꯥꯏꯔꯤꯕ ꯀꯣꯔꯤ ꯆꯐꯨ ꯑꯗꯨ ꯀꯌꯥꯃꯨꯛ ꯃꯒꯨꯟ ꯂꯩꯕꯅꯣ ꯌꯦꯡꯒꯦ ꯈꯟꯗꯅ꯫ ꯀꯣꯔꯤ ꯆꯐꯨ? ꯀꯣꯔꯤ ꯆꯐꯨ? ꯀꯣꯔꯤ ꯆꯐꯨ ꯑꯗꯨꯕꯨ ꯀꯔꯝ ꯇꯧꯕꯒꯦꯅꯦ, ꯃꯥꯃ? ꯆꯐꯨ ꯑꯗꯨꯗꯤ ꯎꯔꯛꯇ꯭ꯔꯦ꯫ ꯎꯅꯥꯒꯤ ꯈꯥꯡꯄꯣꯛ ꯃꯅꯨꯡꯗꯒꯤ ꯁꯍꯗꯦꯕ ꯅꯀꯨꯜꯅ ꯑꯆꯥ ꯑꯊꯛ ꯍꯣꯟꯗꯣꯔꯛꯄꯗꯨꯗꯤ ꯎꯔꯛꯏ꯫ ꯑꯩꯅ ꯕ꯭ꯔꯥꯍꯃꯣꯟ ꯑꯃꯗ ꯍꯪꯕꯗ ꯇꯥꯛꯂꯛꯄꯅꯤ, ꯑꯌꯨꯛꯀꯤ ꯗꯟꯗ 10, ꯅꯨꯃꯤꯗꯥꯡꯒꯤ ꯗꯟꯗ 10ꯒꯤ ꯃꯇꯨꯡꯗꯗꯤ ꯃꯌꯥꯝ ꯄꯤꯖꯕ ꯂꯣꯏꯔꯒ ꯗ꯭ꯔꯧꯄꯗꯤꯅ ꯆꯥꯏ꯫ ꯗ꯭ꯔꯧꯄꯗꯤꯅ ꯍꯦꯛ ꯆꯥꯈꯤꯕꯗꯒꯤꯗꯤ ꯀꯣꯔꯤ ꯆꯐꯨ ꯑꯗꯨꯒꯤ ꯑꯆꯥ ꯑꯊꯛ ꯊꯣꯛꯇ꯭ꯔꯦ꯫ ꯃꯗꯨꯗ ꯑꯩꯅ ꯍꯪꯉꯤ, "ꯆꯐꯨ ꯑꯃꯗꯒꯤ ꯑꯁꯨꯛ ꯌꯥꯝꯕ ꯃꯌꯥꯝ ꯑꯁꯤꯒꯤ ꯆꯥꯕ ꯑꯣꯛꯅꯅꯕ ꯀꯔꯝꯅ ꯄꯨꯊꯣꯛꯄꯅꯣ?" ꯕ꯭ꯔꯥꯍꯃꯣꯟ ꯑꯗꯨꯅ "ꯂꯥꯏꯅ ꯄꯤꯕꯅꯤ, ꯁꯨꯔꯖꯗꯦꯕꯅ ꯄꯤꯕꯅꯤ" ꯑꯁꯤꯅꯤ꯫ ꯃꯔꯝ ꯑꯁꯤꯅ ꯅꯨꯃꯤꯗꯥꯡꯒꯤ ꯗꯟꯗ 10ꯒꯤ ꯃꯇꯨꯡ ꯗ꯭ꯔꯧꯄꯗꯤꯅ ꯆꯥꯕ ꯊꯛꯄ ꯂꯣꯏꯗꯨꯅ ꯄꯣꯊꯥꯔꯕ ꯃꯇꯝꯗ ꯆꯥꯒꯜꯂꯕ, ꯁꯥꯎꯒꯜꯂꯕ ꯗꯨꯔꯕꯥꯁꯥ ꯑꯃꯗꯤ ꯃꯥꯒꯤ ꯁꯤꯁ꯭ꯌ 10,000ꯒ ꯗꯨꯔꯕꯥꯁꯥꯒ ꯆꯥꯔꯨꯔꯣ ꯍꯥꯏꯗꯨꯅ ꯊꯦꯝꯗꯨꯅ ꯊꯥꯔꯁꯤ꯫ ꯊꯦꯝꯗꯨꯅ ꯊꯥꯕ꯫ ꯁꯥꯎꯒꯜꯂꯕ ꯗꯨꯔꯕꯥꯁꯥꯒꯤ ꯁꯥꯞꯅ ꯄꯥꯟꯗꯣ ꯃꯔꯥꯏꯅ ꯎꯠ ꯑꯣꯏꯗꯨꯅ ꯃꯥꯡꯖꯈ꯭ꯔꯒꯅꯤ꯫ ꯃꯍꯥꯕꯤꯔ ꯀꯔꯅ, ꯙ꯭ꯔꯤꯇꯔꯥꯁꯇ꯭ꯔ, ꯀꯔꯤ ꯍꯥꯏꯕꯒꯦ ꯏꯃꯥ ꯅꯤꯡꯊꯧ? ꯃꯥꯃ, ꯑꯩꯒꯤ ꯃꯥꯃ ꯕꯣꯔ ꯃꯟꯇ꯭ꯔꯤ, ꯅꯍꯥꯛꯀꯤ ꯕꯨද්ධꯤ ꯂꯧꯁꯤꯡ ꯊꯥꯒꯠꯅꯤꯡꯉꯥꯏꯅꯤ, ꯃꯥꯃ꯫ ꯊꯥꯒꯠꯅꯤꯡꯉꯥꯏꯅꯤ, ꯃꯔꯨꯞ, ꯊꯥꯒꯠꯅꯤꯡꯉꯥꯏꯅꯤ꯫ ꯃꯍꯥꯃꯨꯅꯤ ꯗꯨꯔꯕꯥꯁꯥ ꯀꯥꯃ꯭ꯌꯛꯕꯣꯟꯗ ꯍꯥꯏꯔꯤꯕ ꯃꯇꯝ, ꯅꯨꯡꯗꯥꯡꯒꯤ ꯗꯟꯗ 10ꯒꯤ ꯃꯇꯨꯡꯗ ꯑꯍꯤꯡ ꯅꯣꯡꯌꯥꯏꯗ ꯆꯥꯔꯤ ꯃꯈꯩ ꯑꯣꯛꯄ ꯂꯩꯇꯕ ꯁꯤꯁ꯭ꯌ 10,000ꯒ ꯂꯣꯏꯅꯅ ꯊꯥꯔꯁꯤ꯫ ꯃꯇꯝ ꯂꯣꯏꯔꯕꯅꯤꯅ ꯄꯤꯖꯕ ꯉꯝꯂꯣꯏ ꯗ꯭ꯔꯧꯄꯗꯤꯅ꯫ ꯅꯨꯃꯤꯠꯀꯨꯝ ꯃꯉꯥꯜ ꯅꯥꯏꯔꯕ ꯄꯥꯟꯗꯣ ꯎꯠ ꯑꯣꯏꯅ ꯇꯨꯝꯒꯅꯤ ꯗꯨꯔꯕꯥꯁꯥꯒꯤ ꯁꯥꯞꯅ꯫ ꯃꯥꯃꯅ ꯅꯤꯡꯁꯤꯡꯂꯛꯄ ꯑꯩ ꯀꯌꯥꯗ ꯂꯥꯏꯕꯛ ꯐꯈ꯭ꯔꯕ꯫ ꯀꯥꯃ꯭ꯌꯛꯕꯣꯟꯗꯒꯤ ꯐꯪꯂꯛꯈꯤꯕ ꯏꯀꯥꯏꯕꯅ ꯉꯥꯎꯗꯨꯅ ꯂꯩꯔꯤꯉꯩ, ꯑꯩꯗꯤ ꯏꯅꯥꯎ 99ꯅ ꯁꯦꯕꯥ ꯇꯧꯗꯨꯅ ꯂꯩꯔꯤꯕ ꯃꯍꯥꯃꯨꯅꯤ ꯗꯨꯔꯕꯥꯁꯥꯕꯨ ꯀꯥꯎꯊꯣꯛꯂꯨꯔꯦꯗꯅ꯫ ꯕꯣꯔꯒꯤ ꯃꯍꯨꯠꯇ ꯀꯔꯤꯒꯤ ꯍꯪꯂꯗꯦ ꯍꯥꯏꯅ ꯕ꯭ꯔꯍ꯭ꯃ ꯁꯥꯞꯇꯨꯝ ꯐꯪꯂꯝꯒꯅꯤꯗ ꯃꯥꯃ꯫ ꯃꯤꯇ꯭ꯔ ꯀꯔꯅ꯫ ꯇꯥꯛꯄꯤꯌꯨ ꯃꯔꯨꯞ꯫ ꯃꯍꯥꯃꯨꯅꯤ ꯗꯨꯔꯕꯥꯁꯥ ꯁꯤꯁ꯭ꯌꯒ ꯂꯣꯏꯅꯅ ꯄꯥꯟꯗꯣꯞ ꯎꯠ ꯑꯣꯏꯅꯕ ꯀꯥꯃ꯭ꯌꯛꯕꯣꯟꯗ ꯊꯥꯔꯁꯤ ꯃꯤꯇ꯭ꯔ꯫ ꯊꯥꯔꯁꯤ ꯃꯔꯨꯞ꯫ ꯍꯥꯏꯅꯔꯤꯉꯩꯗ ꯃꯤꯗꯦꯕꯁꯤ ꯃꯐꯝ ꯁꯣꯝꯗ ꯂꯦꯡꯉꯛꯂꯦꯅꯦ꯫ ꯃꯤꯗꯦꯕ ꯂꯦꯡꯉꯛ꯫ ꯀꯅꯥ ꯂꯩ? ꯃꯍꯥꯃꯨꯅꯤꯒꯤ ꯄꯨꯖꯥꯒꯤ ꯄꯣꯠꯂꯝ ꯊꯤꯜꯂꯕꯅꯤ꯫ ꯀꯨꯔꯨꯄꯇꯤ, ꯃꯨꯅꯤꯒꯤ ꯆꯣꯔꯣꯟꯗ ꯍꯟꯅ ꯍꯟꯅ ꯗꯟꯗꯕꯣꯠ ꯀꯠꯄꯤ꯫ ꯄꯥꯗꯔꯘ ꯄꯥꯏꯗꯨꯅ ꯃꯨꯅꯤꯒꯤ ꯆꯣꯔꯣꯟ ꯁꯦꯡꯕꯤ꯫ ꯐꯖꯕ ꯋꯥꯍꯩꯅ ꯃꯨꯅꯤꯕꯨ ꯄꯦꯟꯅꯕ ꯍꯥꯏꯕꯤꯌꯨ ꯃꯍꯥꯔꯥꯖ꯫ ꯑꯩꯈꯣꯏ ꯄꯨꯟꯅ ꯊꯣꯛꯇꯨꯅ ꯃꯨꯅꯤ ꯗꯦꯕꯕꯨ ꯑꯣꯛꯂꯨꯔꯁꯤ ꯃꯍꯥꯔꯥꯖ꯫ ꯑꯩ ꯈꯨꯠꯅ ꯄꯥꯗꯔꯘ ꯄꯥꯏꯖꯔꯤ꯫ ꯏꯈꯨꯠꯃꯛꯅ ꯃꯨꯅꯤꯒꯤ ꯆꯣꯔꯣꯟ ꯁꯦꯡꯖꯔꯒꯦ꯫ ꯍꯟꯅ ꯍꯟꯅ ꯗꯟꯗꯕꯣꯠ ꯀꯠꯆꯔꯤ ꯃꯍꯥꯃꯨꯅꯤ꯫ ꯃꯪꯒꯣꯜ ꯃꯍꯥꯔꯥꯖ, ꯃꯪꯒꯣꯜ꯫ ꯂꯦꯡꯁꯤꯟꯕꯤꯔꯛꯎ ꯔꯠꯅ ꯌꯥꯁꯟ ꯑꯁꯤꯗ ꯇꯣꯜꯂꯕꯅ ꯀꯠꯆꯕ ꯄꯨꯖꯥꯁꯤ ꯂꯧꯕꯤꯌꯨ ꯃꯨꯅꯤꯗꯦꯕ꯫ ꯃꯍꯥꯔꯥꯖ꯫ ꯑꯩꯒꯤ ꯂꯥꯏꯕꯛ ꯐꯕꯅ ꯁꯤꯁ꯭ꯌꯁꯤꯡꯒ ꯂꯣꯏꯅꯅ ꯑꯩꯒꯤ ꯔꯥꯖ꯭ꯌꯗ ꯂꯦꯡꯕꯤꯔꯛꯄꯅꯤ꯫ ꯊꯧꯖꯥꯜ ꯍꯩꯕ ꯏꯁꯣꯔꯅ ꯇꯣꯜꯂꯕ ꯗꯨꯔꯖꯣꯙꯟꯕꯨ ꯃꯨꯅꯤꯒꯤ ꯆꯣꯔꯣꯟ ꯁꯦꯕꯥ ꯐꯪꯍꯟꯕꯤꯗꯨꯅ ꯄꯣꯛꯄꯒꯤ ꯃꯍꯩ ꯌꯥꯜꯍꯟꯕꯤꯔꯦ꯫ ꯀꯣꯇꯤ ꯄ꯭ꯔꯅꯥꯝ ꯍꯦ ꯃꯍꯥꯃꯨꯅꯤ꯫ ꯍꯩ ꯄꯦꯜꯂꯦ ꯔꯥꯖꯟ꯫ ꯅꯪꯒꯤ ꯑꯆꯧꯕ ꯚꯩꯚꯕ ꯃꯤꯆꯤꯟꯗꯒꯤ ꯇꯥꯗꯨꯅ ꯌꯦꯡꯒꯦ ꯂꯥꯛꯄꯅꯤ꯫ ꯃꯥꯂꯦꯝ ꯑꯁꯤꯗ ꯅꯉꯣꯟꯗꯒꯤ ꯍꯦꯟꯅ ꯅꯨꯡꯉꯥꯏꯅ ꯄꯥꯟꯕ ꯈꯦꯇ꯭ꯔꯤꯌ ꯅꯤꯡꯊꯧ ꯀꯅꯥ ꯂꯩꯇ꯭ꯔꯤ꯫ ꯍꯦ ꯃꯍꯥꯃꯨꯅꯤ꯫ ꯃꯍꯥꯕꯪꯁ ꯑꯁꯤꯒꯤ ꯄꯥꯔꯣꯜ ꯄꯨꯔꯣꯟ ꯄꯨꯝꯅꯃꯛ ꯃꯃꯤꯡ ꯆꯠꯄ ꯉꯥꯛꯇꯅꯤ꯫ ꯑꯗꯨꯒꯨꯝꯅ ꯅꯍꯥꯛꯁꯨ ꯃꯇꯤꯛ ꯃꯒꯨꯟ ꯋꯥꯠꯇꯦ꯫ ꯅꯊ꯭ꯋꯥꯏ ꯊꯥꯔ ꯐꯥꯎꯕ ꯁꯥꯒꯩꯒꯤ ꯙꯔꯃ ꯉꯥꯛꯎ꯫ ꯖꯩꯒꯇꯣ ꯚ꯭ꯔꯇ꯫ ꯕ꯭ꯔꯍ꯭ꯃ ꯚꯣꯖꯟ ꯇꯧꯖꯕ ꯉꯝꯖꯧ꯫ ꯑꯐꯕ ꯅꯤꯇꯤ ꯀꯌꯥꯅ ꯅꯪꯒꯤ ꯄ꯭ꯔꯖꯥꯁꯤꯡꯕꯨ ꯅꯆꯥꯒ ꯃꯥꯟꯅꯅ ꯌꯣꯛꯄ ꯉꯝꯖꯧ꯫ ꯍꯦ ꯃꯨꯅꯤꯕꯣ꯫ ꯃꯇꯤꯛ ꯆꯥꯕ ꯃꯔꯥꯟꯒꯤ ꯅꯤꯡꯊꯧꯅ ꯗꯟꯗꯤ ꯄꯤꯒꯅꯤ꯫ ꯐꯠꯇꯕꯁꯤꯡ ꯃꯇꯤꯛ ꯆꯥꯕ ꯁꯥꯁꯇꯤ ꯄꯤꯒꯅꯤ꯫ ꯅꯥꯍꯨꯁ ꯖꯌꯥꯇꯤ, ꯅꯪꯒꯤ ꯄꯨꯔꯕ ꯕꯪꯁꯁꯤꯡ ꯃꯈꯣꯏꯅ ꯇꯧꯔꯝꯕ ꯑꯗꯨꯒꯨꯝꯅ ꯅꯍꯥꯛꯁꯨ ꯇꯧꯒꯗꯕꯅꯤ꯫ ꯃꯈꯣꯏꯅ ꯄ꯭ꯔꯤꯊꯤꯕꯤ ꯑꯁꯤꯕꯨ ꯉꯥꯛꯂꯝꯃꯤ, ꯁꯥꯟꯇꯤ ꯂꯩꯅ꯫ ꯃꯌꯥꯝ ꯑꯗꯨꯗꯒꯤ ꯍꯧꯖꯤꯛꯇꯤ ꯅꯪꯒꯤ ꯚꯩꯚꯕꯅ ꯁꯔꯨꯛ ꯑꯅꯤ ꯍꯦꯜꯂꯦ꯫ ꯏꯄꯥ ꯏꯄꯨꯁꯤꯡꯅ ꯇꯧꯖꯔꯝꯕ ꯇꯣꯞꯀꯤ ꯃꯍꯩꯅ ꯅꯅꯥꯏꯕꯨ ꯃꯇꯝ ꯀꯨꯏꯅ ꯆꯥꯟꯕꯤꯔꯦ ꯃꯨꯅꯤꯗꯦꯕꯅ꯫ ꯍꯦ ꯃꯨꯅꯤꯗꯦꯕ꯫ ꯅꯃꯤꯡꯅ ꯇꯥꯏꯕꯪ ꯃꯥꯂꯦꯝ ꯁꯥꯜꯂꯕ ꯀꯨꯔꯨꯄꯇꯤ ꯗꯨꯔꯖꯣꯙꯟ, ꯅꯪꯒꯤ ꯁꯦꯕꯥꯗ ꯑꯩꯍꯥꯛ ꯄꯦꯜꯂꯦ꯫ ꯑꯄꯥꯝꯕ ꯕꯣꯔ ꯅꯤꯔꯣ, ꯄꯤꯔꯒꯦ ꯑꯅꯤꯡꯕꯗꯨ꯫ ꯑꯗꯨꯒ ꯁꯤꯁ꯭ꯌ ꯃꯌꯥꯝꯒ ꯂꯣꯏꯅꯅ ꯑꯩꯍꯥꯛ ꯇꯤꯔꯊ ꯖꯥꯇ꯭ꯔꯥ ꯇꯧꯈ꯭ꯔꯒꯦ ꯔꯥꯖꯟ꯫ ꯍꯦ ꯃꯨꯅꯤꯗꯦꯕ, ꯃꯨꯅꯤꯗꯦꯕ, ꯁꯅꯥ ꯂꯨꯄꯥ, ꯏꯆꯥ ꯏꯁꯨ ꯕꯩꯚꯕ, ꯃꯨꯅꯤꯗꯦꯕꯒꯤ ꯑꯥꯁꯤꯔꯕꯥꯗꯇꯒꯤ ꯅꯅꯥꯏ ꯗꯨꯔꯖꯣꯙꯟꯒꯤ ꯑꯋꯥꯠꯄ ꯂꯩꯖꯗ꯭ꯔꯤ꯫ ꯗꯨꯔꯖꯣꯙꯟ꯫ ꯔꯥꯏꯖ ꯉꯥꯛꯅꯕ ꯁꯦꯅꯥ ꯂꯥꯟꯃꯤ ꯁꯃꯨꯗ꯭ꯔꯒꯤ ꯃꯇꯧꯒꯨꯝꯅ ꯂꯩꯖꯔꯤ꯫ ꯑꯩꯒꯤ ꯑꯋꯥꯠꯄ ꯂꯩꯖꯗꯦ ꯃꯨꯅꯤꯗꯦꯕꯒꯤ ꯊꯧꯖꯥꯜꯗꯒꯤ꯫ ꯑꯗꯨꯕꯨ ꯋꯥꯐꯝ ꯑꯃꯇꯪꯗꯤ ꯍꯪꯒꯠꯆꯅꯤꯡꯏ, ꯅꯌꯥꯊꯪ ꯐꯪꯖꯔꯕꯗꯤ꯫ ꯍꯥꯏꯌꯨ, ꯀꯨꯔꯨꯄꯇꯤ, ꯅꯪꯒꯤ ꯑꯄꯥꯝꯕꯗꯨ꯫ ꯃꯨꯅꯤꯗꯦꯕ꯫ ꯀꯔꯤ ꯅꯪ ꯊꯨꯡꯂꯕ ꯆꯤꯡꯅꯕ ꯂꯩꯇꯅ ꯍꯥꯏꯌꯨ꯫ ꯅꯅꯥꯏꯅ ꯆꯥꯟꯕꯤꯔꯕꯗꯤ ꯍꯪꯒꯠꯆꯔꯒꯦ꯫ ꯍꯥꯏꯌꯨ꯫ ꯀꯥꯝꯌꯛ ꯕꯣꯟꯗ ꯖꯨꯙꯤꯁꯇꯤꯔꯅ ꯆꯤꯡꯂꯕ ꯄꯥꯟꯗꯣꯞ ꯃꯉꯥ ꯍꯧꯖꯤꯛ ꯐꯥꯎꯕ ꯂꯩꯔꯤ, ꯃꯨꯅꯤꯗꯦꯕ꯫ ꯂꯩꯔꯤ꯫ ꯊꯦꯡꯂꯕ ꯑꯍꯤꯡꯒꯤ ꯃꯇꯝꯗ ꯁꯤꯁ꯭ꯌ 10,000ꯒ ꯂꯣꯏꯅꯅ ꯀꯥꯝꯌꯛ ꯕꯣꯟꯗ ꯊꯨꯡꯕꯤꯔꯨ꯫ ꯙꯔꯃꯔꯥꯖ ꯖꯨꯙꯤꯁꯇꯤꯔꯒꯤ ꯑꯇꯤꯊꯤ ꯑꯣꯏꯕꯤꯔꯨ꯫ ꯄ꯭ꯔꯤꯊꯤ ꯄꯨꯝꯕꯅ ꯙꯔꯃ ꯍꯥꯏꯅ ꯀꯧꯅꯕ, ꯚꯛꯇꯤ ꯚꯥꯞ ꯂꯩꯖꯕ ꯗꯦꯕ ꯗꯤꯖ ꯄꯨꯝꯕꯅ ꯄꯨꯖꯥ ꯀꯠꯅꯔꯤꯕ ꯙꯔꯃꯒꯤ ꯄꯔꯤꯈ꯭ꯌꯥ ꯂꯧꯕꯤꯔꯨ꯫ ꯑꯌꯨꯛ ꯅꯨꯡꯊꯤꯜꯒꯤ ꯃꯇꯝꯗꯗꯤ ꯗ꯭ꯔꯧꯄꯗꯤꯅ ꯑꯇꯤꯊꯤ ꯂꯈꯥ ꯑꯃ ꯂꯥꯛꯂꯕꯁꯨ ꯕ꯭ꯔꯥꯍꯃꯟ ꯆꯟꯗꯥꯟ ꯑꯔꯥꯛꯄ ꯃꯈꯩ ꯄꯤꯖꯕꯅꯤ ꯉꯝꯅ꯫ ꯃꯔꯝ ꯑꯁꯤꯅ ꯃꯨꯅꯤꯗꯦꯕ, ꯑꯍꯤꯡꯒꯤ ꯗꯟꯗ 10ꯒꯤ ꯃꯇꯨꯡ ꯖꯒ꯭ꯌꯁꯦꯅꯤꯅ ꯆꯥꯕ ꯊꯛꯄ ꯂꯣꯏꯗꯨꯅ ꯇꯨꯝꯂꯒꯦ ꯍꯥꯏꯅ ꯊꯧꯔꯥꯡꯂꯛꯄ ꯃꯇꯝ ꯆꯞ ꯆꯥꯅ ꯁꯤꯁ꯭ꯌ 10,000ꯒ ꯂꯣꯏꯅꯅ ꯑꯇꯤꯊꯤ ꯑꯣꯏꯕꯤꯔꯨ꯫ ꯃꯇꯝ ꯑꯁꯤꯗ ꯄꯥꯟꯗꯣꯞꯁꯤꯡꯅ ꯊꯧꯔꯥꯡꯖꯗꯨꯅ ꯄꯤꯖꯕ ꯉꯝꯂꯕ ꯚꯛꯇꯤ ꯂꯩꯕ ꯑꯁꯦꯡꯕꯅꯤ ꯈꯪꯕꯤꯔꯒꯅꯤ꯫ ꯃꯨꯅꯤꯗꯦꯕ, ꯙꯔꯃ ꯖꯨꯙꯤꯁꯇꯤꯔꯒꯤ ꯙꯔꯃꯒꯤ ꯆꯥꯡꯌꯦꯡ ꯄꯔꯤꯈ꯭ꯌꯥ ꯑꯃꯨꯛꯇ ꯂꯧꯕꯤꯔꯨ꯫ ꯑꯩꯅ ꯍꯟꯅ ꯍꯟꯅ ꯈꯨꯔꯨꯝꯖꯔꯤ, ꯃꯁꯤꯅꯤ ꯑꯩꯒꯤ ꯄꯥꯝꯖꯕ꯫ ꯅꯍꯥꯛꯀꯤ ꯄꯥꯝꯖꯕ ꯃꯗꯨ ꯀꯌꯥ ꯂꯨꯕ ꯊꯕꯛꯅꯣ? ꯑꯩꯍꯥꯛ ꯆꯠꯀꯅꯤ ꯅꯍꯥꯛꯀꯤ ꯄꯦꯟꯅ꯫ ꯙꯔꯃꯔꯥꯖ ꯌꯨꯙꯤꯁꯇꯤꯔꯗ ꯙꯔꯃꯒꯤ ꯄꯔꯤꯈ꯭ꯌꯥ ꯂꯧꯔꯨꯕꯅꯤ꯫ ꯀꯔꯤꯒꯨꯝꯕ ꯃꯍꯥꯛꯅ ꯑꯊꯦꯡꯕ ꯑꯍꯤꯡꯗ ꯁꯤꯁ꯭ꯌ 10,000ꯒ ꯂꯣꯏꯅꯅ ꯑꯩꯍꯥꯛꯄꯨ ꯄꯤꯖꯕ ꯄꯦꯟꯍꯟꯕ ꯉꯝꯗ꯭ꯔꯕ ꯈꯨꯗꯛꯇ ꯎꯠ ꯑꯣꯏꯒꯅꯤ꯫ ꯌꯨꯙꯤꯁꯇꯤꯔꯒꯤ ꯙꯔꯃ ꯁꯠꯇ ꯈꯪꯂꯒ ꯀꯣꯟꯅ ꯄꯨꯁꯀꯔ ꯇꯤꯔꯊ ꯌꯧꯒꯦ꯫ ꯕꯤꯗꯥꯏ, ꯕꯤꯗꯥꯏ ꯄꯤꯔꯣ ꯔꯥꯖꯟ, ꯀꯌꯥꯃꯛ ꯕꯣꯟꯗ ꯖꯥꯇ꯭ꯔꯥ ꯇꯧꯔꯒꯦ꯫ ꯅꯈꯣꯡ ꯁꯣꯛꯅ ꯍꯟꯅ ꯍꯟꯅ ꯈꯨꯔꯨꯝꯖꯔꯤ ꯍꯦ ꯃꯍꯔꯁꯤ꯫ ꯃꯪꯒꯜ, ꯃꯪꯒꯜ, ꯃꯪꯒꯜ ꯔꯥꯖꯟ꯫ ꯃꯥꯃ, ꯀꯨꯔꯨꯄꯇꯤ꯫ ꯀꯝꯗꯧꯏ ꯃꯥꯃꯥ? ꯆꯍꯤ 12ꯒꯤ ꯃꯇꯨꯡꯗ ꯆꯍꯤ ꯑꯃ ꯂꯣꯠꯄ ꯍꯥꯏꯕꯗꯨ ꯅꯪꯗꯅ ꯀꯥꯝꯌꯛ ꯚꯋꯟꯗ ꯄꯥꯟꯗꯣ ꯃꯍꯥꯃꯨꯅꯤ ꯗꯨꯔꯕꯥꯁꯥꯒꯤ ꯁꯥꯞꯅ ꯎꯠ ꯑꯣꯏꯅ ꯇꯨꯝꯕ꯫ ꯕꯨꯙꯤꯗ ꯕ꯭ꯔꯤꯍꯁꯄꯇꯤ, ꯂꯟꯗ ꯀꯨꯕꯦꯔ, ꯚꯩꯚꯣꯛꯇ ꯏꯟꯗ꯭ꯔꯗꯒꯤ ꯍꯦꯟꯕ ꯅꯒꯨꯟꯅ ꯃꯥꯂꯦꯝ ꯁꯥꯠꯂꯤꯕ ꯀꯨꯔꯨꯄꯇꯤꯅ ꯄ꯭ꯔꯤꯊꯤꯔꯥꯖ ꯆꯀ꯭ꯔꯄꯇꯤ ꯑꯣꯏꯗꯅ ꯀꯅꯥꯅ ꯑꯣꯏꯒꯅꯤ? ꯅꯨꯃꯤꯠ 5ꯅꯤꯒꯤ ꯇꯨꯡꯗ ꯅꯤꯡꯊꯤꯔꯕ ꯔꯣꯠ ꯀꯌꯥꯗ ꯑꯃꯨꯛ ꯍꯟꯅ ꯆꯠꯇꯨꯅ ꯀꯥꯝꯌꯛ ꯚꯋꯟꯗ ꯄꯥꯟꯗꯕ ꯃꯉꯥꯅ ꯎꯠ ꯑꯣꯏꯅ ꯇꯨꯝꯕ ꯃꯐꯝ ꯌꯦꯡꯂꯨꯒꯗꯕꯅꯤ, ꯃꯥꯃꯥ꯫ ꯗꯨꯔꯖꯣꯙꯟ! ꯗꯨꯔꯖꯣꯙꯟ! ꯅꯣꯡ ꯈꯣꯡꯕꯒꯨꯝ ꯀꯞꯁꯤꯟꯅꯒꯗꯕꯅꯤ꯫ ꯃꯥꯃꯥ꯫ ꯇꯦꯡꯊꯥꯒꯗꯕꯅꯤ꯫ ꯏꯌꯥꯝꯕꯒꯤ ꯄꯥꯔꯊ ꯑꯔꯖꯨꯟ! ꯑꯩꯅ ꯋꯥꯁꯛꯇꯨꯅ ꯍꯣꯁꯇꯤꯅꯥꯒꯤ ꯁꯤꯡꯍꯥꯁꯣꯟꯒ ꯂꯣꯏꯅꯅ ꯏꯌꯥꯝꯕꯒꯤ ꯀꯣꯛ ꯑꯁꯦ ꯄꯥꯝꯂꯕꯁꯨ ꯀꯛꯇꯨꯅ ꯄꯤꯒꯦ ꯍꯥꯏꯕꯗꯨꯗ ꯅꯍꯥꯛꯅ ꯏꯌꯥꯝꯕꯒꯤ ꯋꯥ ꯌꯥꯔꯝꯂꯕꯗꯤ ꯀꯔꯤꯒꯤ ꯗꯨꯔꯕꯥꯁꯥꯒꯤ ꯁꯥꯞꯅ ꯎꯠ ꯑꯣꯏꯔꯨꯒꯗꯒꯦ? ꯏꯌꯥꯝꯕꯒꯤ ꯄꯥꯔꯊ, ꯆꯤꯇ꯭ꯔꯁꯦꯟ ꯒꯟꯙꯔꯕꯒꯤ ꯃꯈꯨꯠꯇꯒꯤ ꯀꯨꯔꯨꯒꯤ ꯂꯩꯃꯁꯤꯡꯒ ꯏꯌꯥꯝꯕꯒꯕꯨ ꯅꯪꯅ ꯀꯟꯕꯤꯈꯤꯕꯒꯤ ꯂꯃꯟ ꯑꯗꯣ ꯇꯣꯟꯗꯨꯅ ꯂꯩꯍꯧꯔꯦ, ꯄꯥꯔꯊ꯫ ꯃꯥꯃꯥ꯫ ꯏꯌꯥꯝꯕꯒꯤ ꯚꯤꯝꯁꯦꯟ, ꯏꯌꯥꯝꯕꯒꯤ ꯚꯤꯝꯁꯦꯟ, ꯏꯅꯥꯎ ꯑꯇꯣꯝꯕ ꯅꯣꯀꯨꯜ, ꯁꯣꯗꯦꯕ꯫ ꯃꯈꯥ ꯇꯥꯅ ꯗꯨꯔꯖꯣꯙꯟꯅ ꯇꯦꯡꯊꯥꯒꯗꯕ꯫ ꯇꯦꯡꯊꯥꯒꯗꯕ꯫ ꯄꯟꯆꯥꯜ ꯃꯃꯣꯝ ꯅꯤꯡꯊꯤꯔꯕꯤ ꯗ꯭ꯔꯧꯄꯗꯤ, ꯀꯗꯥꯏꯗꯅꯣ ꯅꯍꯥꯛꯄꯨ? ꯅꯪꯒꯤ ꯅꯉꯥꯜꯅ ꯚꯣꯔꯣꯠ ꯁꯥꯒꯩ ꯉꯥꯜꯍꯟꯕꯤ, ꯑꯩꯅ ꯀꯧꯔꯤꯕꯁꯤ ꯇꯥꯗ꯭ꯔꯕ꯭ꯔꯅꯦ ꯄꯟꯆꯥꯂꯤꯅꯤ? ꯃꯥꯟꯕ꯭ꯔꯥ? ꯃꯥꯜꯂꯤ, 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 ꯃꯥꯜꯂꯤ꯫ ꯑꯗꯨꯗꯒꯤ ꯅꯪꯒꯤ ꯃꯥꯃꯅ ꯃꯌꯥꯝ ꯃꯃꯥꯡꯗ ꯀꯞꯁꯤꯟꯅꯗꯨꯅ, "ꯂꯦꯡꯂꯁꯤ, ꯂꯦꯡꯂꯁꯤ ꯀꯨꯔꯨꯄꯇꯤ꯫ ꯃꯥꯃ꯫ ꯑꯍꯜ ꯂꯃꯟ ꯀꯌꯥꯒꯤ ꯄꯥꯎꯇꯥꯛ ꯂꯧꯔꯒ ꯗ꯭ꯔꯧꯄꯗꯤꯒ ꯂꯣꯏꯅꯅ ꯄꯥꯟꯗꯣꯞ ꯃꯉꯥꯒꯤ ꯁꯪꯁꯀꯥꯔꯒꯤ ꯊꯧꯔꯥꯡ ꯇꯧꯔꯨꯔꯁꯤ꯫ ꯏꯕꯨꯙꯧ ꯚꯤꯁꯃ, ꯕꯤꯗꯨꯔ, ꯕꯩꯁꯅꯣꯞ, ꯒꯨꯔꯨ ꯗ꯭ꯔꯣꯅꯆꯤꯡꯕꯗ ꯁꯪꯁꯀꯥꯔꯒꯤ ꯋꯥ ꯇꯥꯟꯅꯔꯨꯔꯁꯤ ꯀꯨꯔꯨꯄꯇꯤ" ꯍꯥꯏꯗꯅ ꯀꯣꯟꯈꯠꯂꯒ ꯄꯨꯔꯣꯍꯤꯠ ꯙꯧꯃꯥꯒꯤ ꯃꯃꯥꯡꯗ ꯏꯃꯥꯛꯄꯨ ꯔꯣꯠꯇ ꯊꯥꯡꯒꯠꯀꯗꯕꯅꯤ꯫ ꯃꯗꯨꯗ ꯑꯩꯅ "ꯕ꯭ꯔꯤꯀꯣꯗꯔ, ꯌꯥꯏꯃ, ꯏꯌꯥꯝꯕꯒꯤ ꯚꯤꯝ" ꯍꯥꯏꯅ ꯋꯥꯟꯊꯗꯨꯅ ꯀꯞꯁꯤꯟꯅꯒꯗꯕ꯫ ꯀꯞꯁꯤꯟꯅꯒꯗꯕ꯫ ꯍꯔꯤ ꯍꯔꯤ, ꯍꯔꯤ ꯍꯔꯤ꯫ ꯁꯤꯁ꯭ꯌ ꯄꯨꯝꯅꯃꯛ, ꯑꯩꯒꯤ ꯋꯥ ꯂꯝꯕꯤ ꯁꯣꯝꯗ ꯁꯝꯂꯕꯗꯤ ꯄ꯭ꯔꯚꯥꯁ ꯇꯤꯔꯊ ꯀꯥꯃꯦꯛ ꯕꯣꯟ ꯌꯧꯔꯒꯅꯤ꯫ ꯙꯔꯃꯥꯠꯃꯥ ꯑꯣꯏꯕ ꯄꯥꯟꯗꯕ ꯃꯉꯥ ꯎꯅꯗꯕ ꯃꯇꯝ ꯀꯨꯏꯔꯛꯂꯦ꯫ ꯑꯁꯝꯕ ꯂꯝꯕꯤ ꯑꯁꯤꯗ ꯂꯦꯡꯂꯁꯤ ꯃꯨꯅꯤꯗꯦꯕ꯫ ꯌꯧꯔꯁꯤ꯫ ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ꯫ ꯍꯟꯗꯛꯀꯤ ꯈꯣꯡꯆꯠ ꯑꯁꯤꯗꯤ ꯑꯐꯕ ꯃꯪꯂꯣꯟ ꯉꯥꯛꯇꯅꯤ꯫ ꯙꯔꯃꯒꯤ ꯃꯁꯛ ꯑꯣꯏꯔꯕ ꯌꯨꯙꯤꯁꯊꯤꯔ ꯎꯅꯗꯨꯅ ꯋꯥꯔꯤ ꯋꯥꯇꯥꯏ ꯁꯥꯟꯅꯕ ꯐꯪꯒꯅꯤ꯫ ꯄ꯭ꯔꯚꯥꯁ ꯇꯤꯔꯊ ꯁ꯭ꯅꯥꯟꯁꯨ ꯇꯧꯔꯒꯅꯤ꯫ ꯑꯇꯣꯞꯄ ꯋꯥꯐꯝ ꯑꯃꯅ, ꯃꯇꯝ ꯀꯨꯏꯅ ꯗꯨꯔꯖꯣꯙꯟꯒꯤ ꯃꯔꯟ ꯆꯥꯔꯨꯔꯦ꯫ ꯃꯍꯥꯛꯀꯤ ꯁꯦꯕꯥꯗ ꯑꯩꯍꯥꯛ ꯄꯦꯜꯂꯗꯨꯅ ꯑꯄꯥꯝꯕ ꯕꯣꯔ ꯅꯤꯖꯧ ꯍꯥꯏꯔꯨꯕꯗ, ꯑꯍꯤꯡ ꯗꯟꯗ 10ꯒꯤ ꯃꯇꯨꯡꯗ ꯀꯌꯥꯃꯠ ꯕꯣꯟꯗ ꯅꯈꯣꯏ 10,000ꯒ ꯂꯣꯏꯅꯅ ꯑꯇꯤꯊꯤ ꯑꯣꯏꯔꯨ ꯍꯥꯏꯔꯛꯄꯗꯒꯤ ꯀꯥꯃꯦꯛ ꯕꯣꯟꯗ ꯂꯥꯛꯄꯅꯤ꯫ ꯉꯁꯤ ꯋꯥꯛꯆꯤꯡ ꯊꯥꯒꯤ ꯄꯥꯡꯈꯠꯂꯛꯄ ꯆꯇꯨꯔꯗꯁꯤ ꯅꯨꯃꯤꯠꯅꯤ꯫ ꯑꯍꯤꯡ ꯑꯊꯦꯡꯕꯗ ꯙꯔꯃ ꯌꯨꯙꯤꯁꯊꯤꯔꯒꯤ ꯙꯔꯃꯒꯤ ꯄꯔꯤꯈ꯭ꯌꯥ ꯂꯧꯒꯦ꯫ ꯄꯥꯄꯤ ꯗꯨꯔꯖꯣꯙꯟ, ꯀꯌꯥꯝ ꯐꯠꯈꯤꯗꯦ꯫ ꯑꯊꯦꯡꯕ ꯑꯍꯤꯡꯗ ꯃꯌꯥꯝ ꯑꯁꯤꯒꯤ ꯚꯣꯖꯟ ꯉꯝꯗ꯭ꯔꯕꯗꯤ ꯑꯩ ꯁꯥꯞꯅ ꯎꯠ ꯑꯣꯏꯅꯅꯕ ꯊꯧꯔꯥꯡ꯫ ꯐꯔꯦ, ꯍꯥꯏꯗꯣꯛꯂꯝꯂꯕꯅꯤꯅ ꯀꯔꯤꯒꯨꯝꯕ ꯉꯝꯗ꯭ꯔꯕꯗꯤ ꯁꯥꯞ, ꯀꯔꯤꯒꯨꯝꯕ ꯃꯥꯏ ꯄꯥꯛꯈ꯭ꯔꯕꯗꯤ ꯙꯔꯃ ꯌꯨꯙꯤꯁꯊꯤꯔꯅ, ꯃꯗꯨꯗ ꯑꯩꯅ ꯀꯔꯤ ꯕꯣꯔ? ꯍꯧꯖꯤꯛꯇꯤ ꯄ꯭ꯔꯚꯥꯁ ꯇꯤꯔꯊ ꯌꯧꯔꯛꯂꯦ꯫ ꯑꯩꯈꯣꯏ ꯙꯔꯃꯒꯤ ꯃꯅꯥꯛꯇ ꯆꯠꯂꯒ ꯆꯥꯅꯕ ꯊꯧꯔꯥꯡ ꯇꯧꯔꯝꯂꯣ ꯍꯥꯏꯅ ꯍꯥꯏꯔꯝꯂꯁꯤ꯫ ꯆꯠꯁꯤ ꯙꯔꯃꯒꯤ ꯃꯅꯥꯛꯇ꯫ ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ꯫ ꯍꯔꯤ ꯙꯔꯃ, ꯑꯊꯦꯡꯕ ꯑꯍꯤꯡ ꯑꯁꯤꯗꯕꯨ꯫ ꯑꯆꯥꯔꯖ ꯙꯧꯃ, ꯂꯥꯛꯂꯤꯕ ꯃꯌꯥꯝ ꯑꯁꯤꯕꯨ ꯀꯔꯤꯒꯤꯅꯣ ꯍꯔꯤ ꯙꯅꯤꯅ ꯅꯤꯜꯂꯤꯕꯁꯤ ꯇꯥꯔꯤꯕ꯭ꯔꯥ? ꯍꯔꯤ ꯍꯔꯤ, ꯂꯥꯛꯂꯤꯕꯁꯤ ꯃꯍꯥꯃꯨꯅꯤ ꯗꯨꯔꯕꯥꯁꯥꯅꯤ꯫ ꯁꯤꯁ꯭ꯌ ꯃꯌꯥꯝꯒ ꯂꯣꯏꯅꯔꯛꯂꯤ꯫ ꯙꯔꯃꯔꯥꯖ ꯎꯅꯕ ꯂꯥꯛꯄ ꯑꯣꯏꯔꯝꯒꯅꯤ꯫ ꯑꯩꯈꯣꯏ ꯄꯨꯝꯅꯃꯛ ꯊꯣꯛꯂꯒ ꯃꯨꯅꯤꯗꯦꯕ ꯑꯣꯛꯂꯨꯔꯁꯤ꯫ ꯑꯣꯛꯂꯨꯔꯁꯤ, ꯕ꯭ꯔꯥꯍꯃꯟ꯫ ꯀꯔꯤ ꯂꯩꯇ꯭ꯔꯕ ꯃꯔꯥꯜꯒꯤ ꯄ꯭ꯔꯂꯣꯏꯒꯨꯝ ꯁꯥꯎꯕ ꯉꯝꯕ ꯗꯨꯔꯕꯥꯁꯥ ꯃꯨꯅꯤ? ꯃꯍꯥꯛꯀꯤ ꯅꯣꯡꯗꯝ ꯀꯅꯥ ꯀꯛꯄ ꯉꯝꯗꯕꯅꯤ? ꯊꯦꯡꯂꯕ ꯑꯍꯤꯡꯗ ꯀꯔꯤꯒꯤ ꯑꯩꯒꯤ ꯑꯥꯁ꯭ꯔꯝꯗ ꯂꯦꯡꯂꯛꯄ? ꯍꯔꯤ, ꯍꯔꯤ꯫ ꯍꯥꯏꯅ ꯍꯥꯏꯅ ꯌꯧꯔꯛꯄ꯫ ꯍꯔꯤ, ꯍꯔꯤ꯫ ꯅꯃꯣ ꯅꯃꯣ ꯃꯨꯅꯤꯗꯦꯕ꯫ ꯎꯄꯥꯏ ꯂꯩꯖꯗ꯭ꯔꯕ ꯌꯨꯙꯤꯁꯊꯤꯔ ꯏꯅꯥꯎ ꯃꯔꯤꯒ ꯂꯣꯏꯅꯅ ꯆꯣꯔꯣꯟꯗ ꯗꯟꯗꯕꯣꯠ ꯄ꯭ꯔꯅꯥꯝ ꯀꯠꯆꯔꯤ꯫ ꯀꯥꯝꯌꯀꯣꯟꯗ ꯂꯩꯖꯔꯤꯕ ꯕ꯭ꯔꯍ꯭ꯃ ꯁꯚꯥꯅ ꯄ꯭ꯔꯅꯥꯝ ꯀꯠꯆꯔꯤ ꯃꯍꯥꯃꯨꯅꯤ꯫ ꯃꯍꯥꯃꯨꯅꯤꯒꯤ ꯁꯤꯁ꯭ꯌ ꯄꯨꯝꯅꯃꯛ, ꯅꯤꯡꯊꯧ ꯑꯣꯏꯔꯕꯁꯨ ꯎꯄꯥꯏ ꯂꯩꯖꯗ꯭ꯔꯕ ꯇꯄꯁꯤ ꯑꯣꯏꯅ ꯍꯤꯡꯖꯔꯤꯕ ꯌꯨꯙꯤꯁꯊꯤꯔꯅ ꯏꯅꯥꯎ ꯃꯔꯤꯒ ꯂꯣꯏꯅꯅ ꯍꯟꯅ ꯍꯟꯅ ꯚꯛꯇꯤ ꯀꯠꯆꯔꯤ꯫ ꯃꯍꯥꯃꯨꯅꯤꯅ ꯊꯦꯡꯂꯕ ꯑꯍꯤꯡꯗ ꯇꯣꯜꯂꯕꯒꯤ ꯑꯥꯁ꯭ꯔꯝꯗ ꯂꯦꯡꯕꯤꯔꯛꯄꯒꯤ ꯃꯔꯝ ꯇꯥꯛꯄꯤꯌꯨ꯫ ꯀꯔꯝꯕ ꯗꯦꯁꯇ ꯃꯪꯒꯣꯜꯒꯤꯗꯃꯛꯇ ꯂꯦꯡꯕꯤꯒꯗꯧꯔꯤꯕꯅꯣ? ꯅꯠꯇ꯭ꯔꯒ ꯀꯔꯝꯕ ꯇꯤꯔꯊꯗ ꯁ꯭ꯅꯥꯟ ꯂꯦꯡꯒꯗꯧꯔꯤꯕꯅꯣ ꯃꯨꯅꯤꯕꯣ? ꯊꯧꯖꯥꯜꯕꯤꯗꯨꯅ ꯅꯅꯥꯏꯗ ꯇꯥꯛꯄꯤꯌꯨ꯫ ꯇꯥꯎ, ꯌꯨꯙꯤꯁꯊꯤꯔ, ꯍꯁꯇꯤꯅꯥꯗꯒꯤ ꯅꯍꯥꯛꯄꯨ ꯎꯅꯅꯤꯡꯗꯨꯅ ꯂꯥꯛꯄꯅꯤ꯫ ꯀꯨꯔꯨꯒꯤ ꯃꯆꯤꯟ ꯃꯅꯥꯎꯁꯤꯡꯅ ꯁꯦꯕꯥ ꯀꯌꯥ ꯇꯧꯔꯛꯂꯦ, ꯑꯩꯍꯥꯛ ꯄꯦꯜꯂꯦ꯫ ꯅꯍꯥꯛ ꯀꯥꯝꯌꯀꯣꯟꯗ ꯕ꯭ꯔꯥꯍꯃꯟ 12000ꯒ ꯂꯩꯈ꯭ꯔꯦ ꯇꯥꯕꯗ ꯎꯅꯅꯤꯡꯗꯨꯅ ꯅꯅꯥꯛꯇ ꯂꯥꯛꯄꯅꯤ꯫ ꯙꯔꯃ, ꯃꯨꯅꯤꯗꯦꯕ꯫ ꯑꯩꯒꯤ ꯏꯐꯝꯗꯗꯤ ꯀꯨꯔꯨ ꯄꯥꯟꯗꯕ ꯑꯃꯠꯇꯅꯤ꯫ ꯋꯥꯐꯝ ꯑꯃꯅ ꯙꯔꯃꯒꯤ ꯃꯄꯥꯔꯤ ꯂꯝꯕꯤ ꯂꯝꯁꯥꯡ ꯂꯥꯛꯄꯗ ꯑꯔꯥꯡ ꯈꯧꯔꯥꯡꯕꯅ ꯑꯩꯍꯥꯛ ꯈꯥꯡ ꯉꯝꯗ꯭ꯔꯦ꯫ ꯑꯩ ꯁꯤꯁ꯭ꯌ 10000ꯒ ꯂꯣꯏꯅꯅ ꯑꯩꯈꯣꯏꯒꯤ ꯑꯔꯥꯝꯕ ꯀꯣꯛꯍꯜꯂꯨ ꯅꯪꯅ꯫ ꯗ꯭ꯔꯧꯄꯗꯤꯕꯨ ꯊꯣꯡꯕ ꯊꯥꯛꯄ ꯂꯣꯏꯍꯜꯂꯝꯂꯣ꯫ ꯑꯩꯈꯣꯏ ꯄ꯭ꯔꯚꯥꯁ ꯇꯤꯔꯊꯗ ꯃꯩꯙꯥꯔꯥꯠꯇꯒꯤ ꯁꯟꯙ꯭ꯌꯥ ꯁ꯭ꯅꯥꯟ ꯇꯔꯄꯣꯟ ꯀꯠꯈꯤꯒꯦ꯫ ꯊꯧꯔꯥꯡ ꯄꯨꯝꯕ ꯂꯣꯏꯔꯝꯂꯣ ꯙꯔꯃ꯫ ꯍꯦ ꯗꯦꯕ, ꯅꯅꯥꯏꯒꯤ ꯂꯥꯏꯕꯛ ꯐꯕꯅ ꯁ꯭ꯔꯤ ꯆꯣꯔꯣꯟꯒꯤ ꯗꯔꯁꯟ ꯐꯪꯍꯟꯕꯤꯔꯦ꯫ ꯑꯔꯩꯕ ꯈꯔꯅ ꯁꯦꯕꯥ ꯉꯝꯕ ꯄꯤꯅꯕꯤꯌꯨ꯫ ꯃꯪꯒꯣꯜ, ꯃꯪꯒꯣꯜ ꯔꯥꯖꯟ, ꯃꯇꯝ ꯄꯨꯝꯕꯗ ꯁ꯭ꯔꯤ ꯀ꯭ꯔꯤꯁꯅꯒꯤ ꯀ꯭ꯔꯤꯄꯥ ꯐꯪꯕ ꯑꯣꯏꯌꯨ꯫ ꯑꯩꯍꯥꯛ ꯁꯤꯁ꯭ꯌ ꯃꯌꯥꯝꯒ ꯄ꯭ꯔꯚꯥꯁ ꯇꯤꯔꯊ ꯁ꯭ꯅꯥꯟ ꯆꯠꯂꯦ꯫ ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ, ꯍꯔꯤ ꯍꯔꯤ꯫ ꯀ꯭ꯔꯤꯁꯅ, ꯄꯟꯆꯥꯂꯤ, ꯗꯨꯔꯕꯥꯁꯥ ꯃꯨꯅꯤꯅ ꯁꯤꯁ꯭ꯌ 10,000ꯒ ꯂꯣꯏꯅꯅ ꯑꯩꯒꯤ ꯑꯥꯁ꯭ꯔꯝꯗ ꯂꯥꯛꯂꯦ ꯑꯊꯦꯡꯕ ꯑꯍꯤꯡ ꯑꯁꯤꯗ꯫ ꯚꯣꯖꯟꯒꯤ ꯊꯧꯔꯥꯡ ꯂꯣꯏꯔꯝꯃꯨ ꯇꯥꯛꯄꯤꯔꯝꯂꯒ ꯄ꯭ꯔꯚꯥ ꯁ꯭ꯅꯥꯟ ꯂꯦꯡꯈ꯭ꯔꯦ꯫ ꯍꯧꯖꯤꯛ ꯀꯔꯤ ꯎꯄꯥꯏꯅꯣ ꯃꯌꯥꯝ ꯑꯁꯤꯕꯨ ꯄꯤꯖꯒꯗꯕ? ꯀꯃꯤꯠꯂꯣꯟꯗ ꯅꯣꯡꯗꯝ ꯊꯤꯕꯤ ꯗ꯭ꯔꯧꯄꯗꯤꯒ ꯂꯣꯏꯅꯅ ꯏꯄꯨꯔꯣꯏꯕ ꯄꯥꯟꯗꯣꯞ ꯃꯉꯥ ꯎꯠ ꯑꯣꯏꯌꯨ ꯇꯝꯕꯅꯤ ꯕꯤꯙꯤ ꯃꯍꯥꯛꯅ꯫ ꯑꯍꯤꯡ ꯑꯁꯤꯗꯗꯤ ꯀꯔꯤ ꯎꯄꯥꯏꯅꯣ ꯅꯅꯥꯏ ꯑꯩꯒꯤ? ꯏꯅꯤꯡꯉꯥꯜꯂꯕ ꯁꯨꯔꯖꯗꯦꯕꯒꯤ ꯀ꯭ꯔꯤꯄꯥꯅ ꯁꯤꯁ꯭ꯌ 10,000 10,000 ꯂꯣꯏꯅꯗꯨꯅ ꯗꯨꯔꯕꯥꯁꯥ 100 100 ꯂꯥꯛꯂꯕꯁꯨ ꯗ꯭ꯔꯧꯄꯗꯤ ꯏꯇꯤꯛꯅꯤ꯫ ꯏꯅꯤꯡꯉꯥꯟꯕ ꯐꯥꯎꯕꯗꯤ ꯅꯅꯥꯏꯕꯨ ꯉꯥꯛꯄꯤꯌꯨ꯫ ꯅꯪꯅ ꯍꯥꯏꯔꯤꯕꯗꯣ ꯑꯆꯨꯝꯕꯅꯤ꯫ ꯑꯩꯈꯣꯏꯒꯤ ꯂꯥꯏꯕꯛꯅ ꯇꯝꯕꯅꯅꯤ꯫ ꯗꯨꯔꯕꯥꯁꯥꯅ ꯁꯥꯎꯕꯗ ꯀꯅꯥ ꯊꯤꯡꯕ ꯉꯝꯂꯣꯏ? ꯁꯨꯔꯖꯗꯦꯕꯒꯤ ꯃꯉꯥꯜ ꯂꯩꯔꯤꯉꯩ, ꯅꯅꯥꯏꯅ ꯃꯌꯥꯝꯒꯤ ꯑꯔꯦꯝꯕ ꯐꯪꯖꯗ꯭ꯔꯤꯉꯩ, ꯃꯍꯥꯃꯨꯅꯤꯅ ꯁꯤꯁ꯭ꯌꯁꯤꯡꯒ ꯂꯦꯡꯕꯤꯔꯛꯂꯝꯂꯕꯗꯤ ꯅꯅꯥꯏꯅ ꯀꯌꯥꯗ ꯍꯔꯥꯎꯅ ꯁꯦꯕꯥ ꯐꯪꯖꯒꯕ꯫ ꯍꯦ ꯖꯒꯠ ꯄꯨꯝꯅꯃꯛꯀꯤ ꯃꯄꯨ, ꯀꯥꯜꯀꯨꯠ ꯍꯨ ꯆꯥꯗꯨꯅ ꯁꯤꯔꯕ ꯕ꯭ꯔꯤꯀꯣꯗꯣꯔ ꯅꯍꯥꯛꯅ ꯀꯟꯕꯤꯈꯤ꯫ ꯄ꯭ꯔꯂꯣꯏꯒꯤ ꯃꯩꯒꯨꯝꯅ ꯆꯥꯛꯂꯕ ꯆꯥꯒꯤ ꯁꯪꯗꯒꯤ ꯍꯦ ꯒꯤꯔꯤꯙꯥꯔꯤ, ꯅꯍꯥꯛꯅ ꯅꯠꯇ꯭ꯔꯥ ꯄꯥꯟꯗꯣꯞꯄꯨ ꯀꯟꯕꯤꯈꯤꯕ? ꯅꯤꯡꯊꯧ ꯂꯈꯥ ꯄꯥꯟꯗꯣꯞꯇ ꯃꯀꯣꯛ ꯃꯣꯜꯍꯟꯗꯨꯅ ꯄꯥꯟꯗꯣꯞꯄꯨ ꯄ꯭ꯔꯤꯊꯤꯔꯥꯖ ꯆꯀ꯭ꯔꯕꯔꯇꯤ ꯑꯣꯏꯍꯟꯕꯤꯕ꯫ ꯇꯣꯜꯂꯕꯤ ꯀ꯭ꯔꯤꯁꯅꯕꯨ ꯀꯨꯔꯨꯒꯤ ꯁꯚꯥ ꯃꯌꯥꯏꯗꯒꯤ ꯀꯟꯕꯤꯕꯒꯨꯝ, ꯀꯥꯅꯛꯕꯣꯟꯗ ꯗꯨꯔꯕꯥꯁꯥꯒꯤ ꯁꯥꯞꯅ ꯎꯠ ꯑꯣꯏꯔꯒꯗꯕ ꯅꯅꯥꯏ ꯃꯉꯥꯕꯨ ꯀꯟꯕꯤꯕ ꯃꯇꯝ ꯑꯣꯏꯗ꯭ꯔꯤꯕꯔꯥ? ꯀꯧ, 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 ꯀ꯭ꯔꯤꯁꯅ꯫ ꯅꯕꯨꯡꯉꯣ ꯀ꯭ꯔꯤꯁꯅꯕꯨ ꯀꯧ, ꯑꯩꯁꯨ ꯀꯧꯒꯦ꯫ ꯍꯦ ꯄꯥꯟꯗꯣꯞꯀꯤ ꯊꯋꯥꯏ ꯑꯣꯏꯔꯤꯕ ꯀ꯭ꯔꯤꯁꯅ, ꯇꯣꯜꯂꯕ ꯅꯅꯥꯏ ꯃꯉꯥ ꯏꯃꯥꯒꯤ ꯁꯦꯕꯥ ꯑꯃꯨꯛꯇꯗꯤ ꯐꯪꯍꯟꯕꯤꯈꯣ꯫ ꯍꯦ ꯆꯀ꯭ꯔꯙꯥꯔꯤ, ꯑꯋꯥ ꯏꯄꯥꯛ ꯑꯁꯤꯗꯒꯤ ꯀꯟꯕꯤꯔꯣ꯫ ꯍꯥꯏꯅꯩ ꯖꯒꯠꯅ ꯅꯍꯥꯛꯄꯨ ꯄꯥꯟꯗꯣꯞꯀꯤ ꯁꯍꯥꯏꯅꯤ, ꯄꯥꯟꯗꯣꯞꯀꯤ ꯂꯦꯡꯗ꯭ꯔꯕ ꯃꯔꯨꯞꯅꯤ꯫ ꯂꯦꯡꯂꯛꯂꯣ, ꯂꯦꯡꯕꯤꯔꯛꯂꯣ ꯁ꯭ꯔꯤ ꯍꯔꯤ꯫ ꯅꯅꯥꯏ ꯄꯥꯟꯗꯣꯞ ꯃꯉꯥꯒꯤ ꯑꯔꯣꯏꯕ ꯃꯇꯝ ꯑꯁꯤꯗ ꯊꯥꯖꯀꯣꯇꯤ ꯉꯝꯖꯕ ꯃꯃꯣꯟ ꯅꯣꯛꯄ ꯃꯥꯏꯊꯣꯡ, ꯈꯣꯡꯗ ꯅꯣꯄꯨꯔ, ꯈꯨꯠꯇ ꯕꯥꯁꯤ, ꯊꯕꯥꯛꯇ ꯚ꯭ꯔꯤꯒꯨꯄꯥꯗ ꯆꯤꯟꯍ, ꯉꯛꯁꯝꯗ ꯀꯧꯁꯇꯕ ꯃꯨꯅꯤ, ꯕꯟꯅ ꯃꯂꯥ ꯂꯩꯇꯦꯡꯕ, ꯀꯣꯛꯊꯛꯇ ꯋꯥꯍꯣꯡꯒꯤ ꯆꯨꯔꯥꯅ ꯅꯣꯝ ꯅꯣꯝ ꯖꯒꯠ ꯁꯨꯝꯍꯠꯄ ꯇ꯭ꯔꯤꯚꯪꯒ ꯃꯨꯔꯇꯤꯅ ꯇꯣꯜꯂꯕ ꯌꯨꯙꯤꯁꯊꯤꯔꯒꯤ ꯃꯥꯡꯗ ꯂꯦꯞꯄꯤꯔꯔꯣ ꯍꯦ ꯀ꯭ꯔꯤꯁꯅ, ꯍꯦ ꯀ꯭ꯔꯤꯁꯅ꯫ ꯈꯒꯦꯟꯗ꯭ꯔ, ꯍꯧꯖꯤꯛꯃꯛ ꯑꯩꯒꯤ ꯅꯥꯛꯇ ꯌꯧꯔꯛꯂꯨ꯫ ꯅꯅꯥꯏ ꯌꯧꯖꯔꯛꯂꯦ ꯄ꯭ꯔꯚꯨ꯫ ꯀꯔꯤꯒꯤ ꯅꯅꯥꯏꯕꯨ ꯀꯧꯕꯤꯕ? ꯀꯥꯏꯃꯛ ꯕꯣꯟꯗ ꯗꯥꯗꯥ ꯃꯍꯥꯔꯥꯖ ꯌꯨꯙꯤꯁꯊꯤꯔꯒꯤ ꯃꯅꯥꯛꯇ ꯃꯤꯀꯨꯞ ꯑꯃꯒꯤ ꯃꯅꯨꯡꯗ ꯑꯩꯕꯨ ꯄꯨꯔꯣ ꯈꯒꯦꯟꯗ꯭ꯔ꯫ ꯂꯦꯡꯈꯠꯄꯤꯔꯣ, ꯅꯅꯥꯏ ꯏꯊꯛꯇ ꯊꯧꯒꯟꯖꯔꯒꯦ꯫ ꯃꯤꯠꯅ ꯀꯨꯞꯄꯗ ꯀꯥꯃꯛ ꯕꯣꯟ ꯌꯧꯖꯔꯒꯦ꯫ ꯄ꯭ꯔꯚꯨ, ꯀꯔꯤ ꯃꯔꯝꯒꯤ ꯑꯊꯦꯡꯕ ꯑꯍꯤꯡꯗ ꯚꯛꯇ ꯑꯊꯣꯏꯕ ꯙꯔꯃ ꯌꯨꯙꯤꯁꯊꯤꯔꯒꯤ ꯃꯅꯥꯛꯇ ꯂꯦꯡꯕꯤꯕ? ꯇꯥꯎ ꯒꯔꯨꯔ, ꯀ꯭ꯔꯤꯁꯅ ꯀꯧꯕ ꯑꯩ ꯑꯁꯦ ꯈ꯭ꯋꯥꯏꯗꯒꯤ ꯇꯣꯟꯅ ꯚꯛꯇꯒꯤ ꯃꯈꯥ ꯄꯣꯟꯅ ꯁꯦꯝꯕꯤꯔꯝꯂꯦ ꯅꯣꯡꯗꯝꯕ ꯕꯤꯙꯤꯅ꯫ ꯚꯛꯇꯒꯤ ꯑꯋꯥ ꯅꯨꯡꯉꯥꯏꯗ ꯑꯩꯅ ꯌꯥꯎꯖꯕꯅꯤ꯫ ꯑꯩꯒꯤ ꯚꯛꯇꯅ ꯑꯋꯥꯕ ꯐꯪꯕꯗ ꯑꯩꯅ ꯍꯦꯟꯅ ꯋꯥꯖꯕꯅꯤ ꯒꯔꯨꯔ꯫ ꯅꯠꯇ꯭ꯔꯕꯗꯤ ꯑꯩꯕꯨ ꯀꯔꯤꯒꯤ ꯀꯧꯅꯒꯅꯤ ꯚꯛꯇ ꯕꯥꯠꯁꯂ? ꯙꯔꯃꯒꯤ ꯃꯄꯥꯔꯤ ꯑꯩꯒꯤ ꯏꯌꯥꯝꯕ ꯌꯨꯙꯤꯁꯊꯤꯔ ꯑꯋꯥꯕ ꯏꯄꯥꯛꯇ ꯇꯥꯔꯦ꯫ ꯃꯍꯥꯛꯄꯨ ꯎꯅꯤꯡꯕꯅ ꯑꯩꯒꯤ ꯊꯃꯣꯏ ꯑꯁꯦ ꯄꯨꯕ ꯉꯝꯗꯗꯨꯅ ꯅꯪꯕꯨ ꯀꯧꯕꯅꯤ ꯈꯒꯦꯟꯗ꯭ꯔ꯫ ꯅꯅꯥꯏ ꯈꯪꯖꯔꯦ ꯄ꯭ꯔꯚꯨ꯫ ꯃꯄꯣꯛ ꯃꯄꯣꯛ ꯈꯨꯗꯤꯡꯃꯛꯇ ꯅꯅꯥꯏꯕꯨ ꯏꯕꯨꯡꯉꯣꯒꯤ ꯊꯧꯒꯜ ꯐꯪꯍꯟꯕꯤꯌꯨ꯫ ꯌꯧꯔꯦ ꯙꯔꯃ ꯌꯨꯙꯤꯁꯊꯤꯔꯒꯤ ꯑꯥꯁ꯭ꯔꯝ꯫ ꯅꯅꯥꯏ ꯃꯐꯝ ꯑꯁꯤꯗ ꯊꯧꯒꯜꯒꯤꯗꯃꯛ ꯉꯥꯏꯖꯔꯝꯒꯦ ꯄ꯭ꯔꯚꯨ꯫ ꯀꯅꯥ ꯈꯪꯗ꯭ꯔꯤꯉꯩ ꯑꯍꯤꯡ ꯑꯁꯤꯗ ꯗ꯭ꯋꯥꯔꯀꯥꯗ ꯍꯟꯒꯗꯕꯅꯤ꯫ ꯄ꯭ꯔꯚꯨ꯫ ꯑꯩꯕꯨ ꯉꯥꯏꯔꯝꯃꯨꯀꯣ꯫ ꯄ꯭ꯔꯚꯨ꯫ ꯈꯨꯔꯨꯝꯖꯔꯤ ꯗꯥꯗꯥ ꯃꯍꯥꯔꯥꯖ꯫ ꯍꯦ ꯄ꯭ꯔꯚꯨ! ꯀꯔꯝꯕ ꯋꯥꯐꯝꯒꯤꯅꯣ ꯑꯊꯦꯡꯕ ꯑꯍꯤꯡꯗ ꯅꯅꯥꯎꯕꯨ ꯍꯟꯅ ꯍꯟꯅ ꯀꯧꯕꯤꯕ? ꯗꯨꯔꯕꯥꯁꯥꯒꯤ ꯁꯥꯞꯅ ꯎꯠ ꯑꯣꯏꯅ ꯇꯨꯝꯂꯒꯗꯕ ꯅꯅꯥꯏ ꯃꯉꯥ ꯀꯟꯕꯤꯕ ꯂꯦꯡꯂꯛꯂꯕ꯭ꯔꯥ? ꯍꯦ ꯗꯌꯥꯃꯌꯣꯏ, ꯅꯈꯣꯡ ꯊꯝꯕꯥꯜꯗ ꯇꯣꯜꯂꯣꯅ ꯍꯟꯅ ꯍꯟꯅ ꯈꯨꯔꯨꯝꯖꯔꯤ꯫ ꯗꯥꯗꯥ ꯃꯍꯥꯔꯥꯖ, ꯍꯧꯅꯗꯦ, ꯅꯅꯥꯎꯃꯛꯅꯤ ꯈꯟꯕꯤꯌꯨ꯫ ꯑꯐ ꯐꯠꯇ ꯇꯥꯛꯄꯤꯌꯨ ꯅꯅꯥꯎꯗ꯫ ꯍꯦ ꯄꯥꯟꯗꯣꯞ ꯁꯈꯥ ꯀ꯭ꯔꯤꯁꯅ, ꯇꯣꯜꯂꯕꯤ ꯀ꯭ꯔꯤꯁꯅ ꯗ꯭ꯔꯧꯄꯗꯤꯅ ꯆꯣꯔꯣꯟ ꯊꯝꯕꯥꯜꯗ ꯍꯟꯅ ꯍꯟꯅ ꯚꯛꯇꯤ ꯀꯠꯆꯔꯤ꯫ ꯍꯧꯒꯠꯂꯨ ꯀ꯭ꯔꯤꯁꯅ, ꯖꯒ꯭ꯌꯁꯦꯅꯤ꯫ ꯀꯔꯤ ꯑꯋꯥꯕ ꯇꯥꯔꯕꯒꯦ ꯑꯩꯉꯣꯟꯗ ꯍꯥꯏꯔꯣꯗꯅ꯫ ꯊꯦꯡꯂꯕ ꯑꯍꯤꯡ ꯑꯁꯤꯗ ꯃꯍꯥꯃꯨꯅꯤ ꯗꯨꯔꯕꯥꯁꯥ ꯁꯤꯁ꯭ꯌ 10,000ꯒ ꯂꯦꯡꯉꯛꯇꯨꯅ ꯑꯔꯥꯝ ꯈꯧꯔꯥꯡꯕꯅ ꯈꯥꯡꯕ ꯉꯝꯗ꯭ꯔꯦ꯫ ꯑꯔꯥꯝꯕ ꯀꯣꯛꯍꯜꯂꯣ ꯍꯥꯏꯔꯝꯂꯒ ꯄ꯭ꯔꯚꯥꯁ ꯇꯤꯔꯊꯗ ꯃꯩꯙꯔꯥꯇꯤ ꯁ꯭ꯅꯥꯟ ꯇꯧꯔꯨꯔꯒꯦ, ꯊꯣꯡꯕ ꯊꯥꯛꯄ ꯂꯣꯏꯔꯝꯂꯣ ꯍꯥꯏꯔꯝꯂꯒ ꯂꯦꯡꯈ꯭ꯔꯦ ꯄ꯭ꯔꯚꯨ꯫ ꯃꯁꯤꯒꯤ ꯎꯄꯥꯏ, ꯏꯕꯨꯡꯉꯣ, ꯅꯍꯥꯛ ꯅꯠꯇꯅ ꯀꯅꯥꯅ ꯉꯝꯒꯅꯤ ꯍꯦ ꯀ꯭ꯔꯤꯁꯅ? ꯅꯅꯥꯏ ꯃꯉꯥꯕꯨ ꯀꯟꯕꯤꯒꯦ ꯀꯟꯕꯤꯔꯣꯏ ꯅꯍꯥꯛꯀꯤ ꯏꯆꯥꯅꯤ꯫ ꯗꯥꯗꯥ ꯃꯍꯥꯔꯥꯖ, ꯆꯤꯟꯇꯥ ꯊꯥꯗꯣꯛꯄꯤꯌꯨ꯫ ꯃꯌꯥꯝ ꯑꯗꯨꯕꯨ ꯄꯤꯖꯕ ꯅꯅꯥꯎꯒꯤ ꯁꯔꯨꯛꯅꯤ꯫ ꯅꯤꯡꯉꯥꯏꯗꯅ ꯄꯣꯊꯥꯕꯤꯌꯨ꯫ ꯀ꯭ꯔꯤꯁꯅ ꯁꯈꯤ꯫ ꯇꯥꯛꯄꯤꯌꯨ ꯗ꯭ꯋꯥꯔꯀꯥꯅꯥꯊ, ꯅꯌꯥꯊꯪ ꯉꯥꯏꯖꯔꯤ ꯖꯒꯠꯀꯤ ꯃꯄꯨ꯫ ꯂꯦꯡꯁꯤꯜꯂꯁꯤ ꯄꯔꯅ ꯀꯨꯇꯤꯔꯗ꯫ ꯅꯅꯥꯏꯅ ꯑꯁꯣꯟ ꯀꯠꯆꯔꯤ꯫ ꯍꯦ ꯑꯟꯇꯔꯖꯥꯃꯤ, ꯅꯅꯥꯏꯒꯤ ꯃꯈꯥ ꯄꯣꯜꯂꯤ ꯇꯣꯜꯂꯕꯒꯤ ꯃꯕꯨꯡꯉꯣꯅꯤ ꯍꯥꯏꯅꯕ ꯆꯨꯝꯃꯤ꯫ ꯍꯦ ꯀ꯭ꯔꯤꯁꯅ, ꯋꯥꯖꯔꯛꯂꯕ ꯅꯅꯥꯏ ꯃꯉꯥꯕꯨ ꯀꯟꯕꯤꯅꯕ ꯑꯇꯤꯊꯤ ꯑꯣꯏꯕꯤꯔꯔꯤꯕ ꯗꯨꯔꯕꯥꯁꯥꯒ ꯂꯣꯏꯅꯕ ꯁꯤꯁ꯭ꯌ 10,000ꯕꯨ ꯀꯔꯤꯅ ꯚꯣꯖꯟ ꯁꯦꯕꯥ ꯂꯥꯡꯖꯒꯅꯤ ꯍꯦ ꯖꯗꯨꯃꯅꯤ? ꯁꯈꯤ, ꯃꯗꯨ ꯄꯨꯝꯕ ꯀꯣꯟꯅ ꯈꯟꯅꯔꯁꯤ꯫ ꯑꯩꯗꯤ ꯀꯔꯤꯅꯣ ꯈꯪꯗꯦ ꯀ꯭ꯔꯤꯁꯅ, ꯂꯥꯝꯕꯅ ꯊꯃꯣꯏ ꯑꯁꯦ ꯄꯨꯕ ꯉꯝꯗ꯭ꯔꯦ꯫ ꯊꯤꯜꯂꯅꯨ ꯖꯒ꯭ꯌꯁꯦꯅꯤ, ꯑꯩꯒꯤ ꯆꯥꯛ ꯄꯤꯔꯣ, ꯃꯇꯨꯡꯗ ꯅꯈꯣꯏꯒꯤ ꯎꯄꯥꯏ ꯌꯦꯡꯂꯒꯦ꯫ ꯈꯪꯕꯤꯔꯕ ꯋꯥꯐꯝ, ꯅꯅꯥꯏꯒꯤ ꯀꯔꯤ ꯁꯛꯇꯤꯅ ꯏꯕꯨꯡꯉꯣꯒꯤ ꯑꯔꯥꯝꯕ ꯀꯣꯛꯀꯅꯤ? ꯁꯨꯔꯖꯗꯦꯕꯒꯤ ꯀ꯭ꯔꯤꯄꯥꯅ ꯅꯅꯥꯏꯅ ꯆꯥꯅ ꯊꯛꯅꯕ ꯊꯧꯔꯥꯡ ꯉꯝꯖꯕꯗꯤ ꯅꯨꯃꯤꯠꯀꯤ ꯃꯉꯥꯜ ꯂꯩꯔꯤꯉꯩ, ꯅꯅꯥꯏꯅ ꯃꯌꯥꯝꯒꯤ ꯑꯔꯦꯝꯕ ꯐꯪꯖꯗ꯭ꯔꯤꯉꯩ ꯃꯇꯝ ꯑꯣꯏꯔꯕꯗꯤ ꯏꯕꯨꯡꯉꯣꯒꯤ ꯑꯔꯥꯝꯕ ꯀꯣꯛꯍꯟꯕ ꯉꯝꯖꯔꯝꯒꯗꯕꯅꯤ꯫ ꯗꯨꯔꯕꯥꯁꯥꯒꯤ ꯑꯔꯥꯝ ꯈꯧꯔꯥꯡ ꯀꯣꯛꯍꯟꯕ ꯉꯝꯗ꯭ꯔꯗꯨꯅ ꯃꯥꯒꯤ ꯁꯥꯞꯅ ꯎꯠ ꯑꯣꯏꯕ ꯇꯥꯔꯕ ꯅꯅꯥꯏ ꯄꯥꯟꯗꯣꯞ ꯃꯉꯥꯒꯤ ꯅꯥꯛꯇ ꯀꯥꯃ꯭ꯌꯥ ꯌꯦꯛꯕꯣꯟꯗ ꯂꯦꯡꯉꯛꯄ ꯑꯩꯒꯤ ꯀꯔꯃꯒꯤ ꯃꯍꯩꯕꯨ ꯈꯪꯖꯗꯔꯦ꯫ ꯅꯅꯥꯏꯗ ꯐꯥꯒꯤ ꯑꯃꯨꯛ ꯇꯧꯕꯤꯔꯒꯅꯨ, ꯍꯦ ꯖꯒꯠꯀꯤ ꯃꯄꯨ꯫ ꯐꯥꯒꯤ ꯅꯠꯇꯦ ꯀ꯭ꯔꯤꯁꯅ, ꯍꯧꯒꯠꯂꯨ, ꯊꯤꯜꯂꯕꯅꯤ, ꯇꯁꯦꯡꯅ ꯂꯥꯝꯂꯕꯅꯤ꯫ ꯑꯩꯕꯨ ꯈꯔꯗꯪ ꯑꯣꯏꯔꯕꯁꯨ ꯄꯤꯖꯔꯣ꯫ ꯍꯦ ꯍꯔꯤ, ꯅꯪꯒꯤ ꯃꯌꯥꯕꯨ ꯄꯪꯂꯕꯤ ꯑꯩꯅ ꯀꯔꯤ ꯈꯪꯖꯒꯅꯤ? ꯃꯇꯝ ꯑꯁꯤꯗ ꯅꯅꯥꯏꯗ ꯍꯟꯅ ꯍꯟꯅ ꯂꯛꯅꯕ ꯆꯨꯝꯃꯤꯕ꯭ꯔꯅꯦ, ꯍꯦ ꯀ꯭ꯔꯤꯁꯅ? ꯖꯒ꯭ꯌꯁꯦꯅꯤ, ꯈꯔꯗꯪ ꯑꯣꯏꯔꯕꯁꯨ ꯌꯥꯎꯔꯝꯒꯅꯤ꯫ ꯆꯠꯂꯨ꯫ ꯄ꯭ꯔꯚꯨ꯫ ꯇꯜꯂꯒꯅꯨ, ꯀ꯭ꯔꯤꯁꯅ꯫ ꯅꯪꯅ ꯊꯣꯡ ꯊꯥꯛꯄꯒꯤ ꯃꯆꯦꯠ ꯃꯔꯥꯡ ꯈꯔꯗ ꯑꯣꯏꯔꯕꯁꯨꯅꯦ, ꯄꯛꯂꯝꯒꯅꯤ ꯁꯨꯔꯖꯗꯦꯕꯅ ꯄꯤꯕ ꯀꯣꯔꯤ ꯆꯐꯨ ꯑꯗꯨꯗ꯫ ꯈꯖꯤꯛꯇꯅ ꯑꯩꯅ ꯄꯨꯡꯄꯦꯟ ꯄꯦꯟꯖꯒꯦ꯫ ꯄ꯭ꯔꯚꯨ, ꯅꯅꯥꯏꯅ ꯄꯨꯖꯔꯛꯂꯤ꯫ ꯇꯥꯝꯕ꯭ꯔ ꯀꯨꯝꯕ ꯌꯦꯡꯕꯤꯌꯨ, ꯀꯔꯤ ꯄꯛꯂꯤꯕꯒꯦ? ꯀꯗꯥꯏ ꯌꯦꯡꯒꯦ? ꯀ꯭ꯔꯤꯁꯅ, ꯎꯔꯕ꯭ꯔꯥ? ꯃꯅꯥ ꯃꯁꯤꯡ ꯈꯔꯒ ꯆꯥꯛ ꯃꯔꯨ ꯈꯔꯒ ꯄꯛꯂꯤꯕꯁꯤ ꯎꯔꯕ꯭ꯔꯥ? ꯃꯁꯤ ꯆꯥꯔꯒ ꯑꯩꯅ ꯄꯨꯡꯄꯦꯟ ꯄꯦꯜꯂꯒꯅꯤ꯫ ꯄꯤꯔꯣ ꯀ꯭ꯔꯤꯁꯅ, ꯑꯩ ꯈꯨꯠꯇ ꯍꯥꯄꯛꯂꯣ꯫ ꯆꯥꯅꯤꯡꯕꯅꯅꯦ ꯈꯥꯡꯕ ꯉꯝꯗ꯭ꯔꯦ꯫ ꯂꯧꯕꯤꯔꯣ, ꯍꯦ ꯖꯒꯠꯀꯤ ꯃꯄꯨ, ꯃꯁꯤꯅ ꯑꯄꯦꯟꯕ ꯑꯣꯏꯕꯤꯔꯣ꯫ ꯏꯁꯤꯡ ꯄꯨꯔꯛꯂꯣ ꯀ꯭ꯔꯤꯁꯅ꯫ ꯑꯣ, ꯀꯌꯥꯗ ꯍꯥꯎꯈ꯭ꯔꯕ! ꯆꯐꯨꯗ ꯄꯛꯂꯝꯕ ꯈꯔ ꯑꯁꯤ ꯆꯥꯕꯗ ꯑꯩꯍꯥꯛ ꯄꯦꯜꯂꯦ꯫ ꯀꯔꯤ ꯑꯃꯠꯇ ꯆꯥꯅꯤꯡꯕ ꯄꯣꯛꯇꯔꯦ꯫ ꯄꯨꯡꯊꯟ ꯊꯟꯈ꯭ꯔꯦ꯫ ꯏꯁꯤꯡ ꯂꯧꯕꯤꯔꯁꯤ, ꯄ꯭ꯔꯥꯅ ꯁꯈꯥ꯫ ꯀꯗꯥꯏ ꯁꯈꯤ? ꯑꯩꯒꯤ ꯄꯨꯛ ꯑꯁꯦ ꯆꯦꯈꯥꯏꯒꯗꯧꯔꯦ꯫ ꯉꯁꯤ ꯑꯍꯤꯡ ꯅꯣꯡꯌꯥꯏꯗ ꯅꯪꯅ ꯄꯤꯖꯕ ꯑꯁꯤꯃꯨꯛ ꯍꯥꯎꯕ ꯑꯃꯨꯛꯇ ꯆꯥꯔꯛꯇ꯭ꯔꯤ꯫ ꯀꯔꯤꯅꯣ? ꯀꯔꯤꯅꯣ ꯁꯤ ꯄꯨꯝꯅꯃꯛ ꯑꯩꯈꯣꯏꯅ ꯉꯁꯤ ꯇꯧꯔꯤꯕ? ꯑꯩꯒꯤ ꯉꯛꯄꯅ ꯄꯟꯊꯨꯡ꯫ ꯀꯔꯤ ꯑꯃꯠꯇ ꯆꯥꯔꯨꯕ ꯂꯩꯇꯅ ꯑꯩꯈꯣꯏ ꯄꯨꯝꯅꯃꯛ ꯊꯒꯦꯔꯕ꯫ ꯌꯦꯡꯉꯨ, ꯑꯩ ꯄꯨꯛ ꯑꯁꯦ ꯆꯦꯈꯥꯏꯒꯗꯧꯔꯦ꯫ ꯍꯧꯖꯤꯛ ꯑꯁꯤꯗ ꯀꯔꯤꯒꯨꯝꯕ ꯑꯃꯠꯇ ꯆꯥꯕ ꯉꯝꯂꯔꯣꯏ꯫ ꯅꯅꯥꯏ ꯑꯩꯈꯣꯏꯁꯨ ꯉꯛꯄꯗ ꯊꯦꯜꯂꯦ, ꯒꯨꯔꯨꯗꯦꯕ꯫ ꯍꯥꯏꯗꯣꯛꯄꯗ ꯏꯀꯥꯏꯔꯗꯨꯅ, ꯀꯤꯖꯗꯨꯅ ꯍꯥꯏꯗꯣꯛꯆꯗꯕꯅꯤ, ꯒꯨꯔꯨꯗꯦꯕ꯫ ꯗꯨꯔꯖꯣꯙꯟꯅ ꯃꯇꯝ ꯀꯌꯥ ꯄꯤꯖꯕ ꯑꯁꯨꯝꯅ ꯄꯨꯛ ꯑꯃꯠꯇ ꯊꯟꯈꯤꯗ꯭ꯔꯤ꯫ ꯀꯔꯤ ꯆꯥꯔꯗꯨꯅ ꯄꯨꯛ ꯑꯁꯤ ꯆꯦꯈꯥꯏꯒꯗꯧꯔꯕꯅꯣ ꯈꯪꯗ꯭ꯔꯦ, ꯒꯨꯔꯨꯗꯦꯕ꯫ ꯃꯦꯘꯔꯥꯖꯀꯤ ꯁꯟꯅꯥꯁ ꯅꯥꯟ ꯂꯥꯛꯂꯝꯗꯥꯏꯗ ꯙꯔꯃ ꯌꯨꯙꯤꯁꯊꯤꯔꯅ ꯗ꯭ꯔꯧꯄꯗꯤꯕꯨ ꯊꯣꯡꯕ ꯂꯣꯏꯍꯜꯂꯝꯃꯤ꯫ ꯑꯩꯈꯣꯏ ꯄ꯭ꯔꯚꯥꯁ ꯅꯥꯟ ꯆꯠꯂꯒꯦ ꯍꯥꯏꯔꯝꯃꯤ꯫ ꯍꯧꯖꯤꯛꯇꯤ ꯊꯧꯔꯥꯡ ꯄꯨꯝꯅꯃꯛ ꯂꯣꯏꯅ ꯂꯩꯔꯝꯂꯒꯅꯤ꯫ ꯀꯔꯝꯅ ꯑꯩꯈꯣꯏꯒꯤ ꯃꯑꯣꯡ ꯑꯁꯤꯕꯨ ꯎꯠꯂꯨꯒꯅꯤ? ꯆꯥꯛ ꯆꯈꯣꯝ ꯑꯃ ꯐꯥꯎꯕ ꯑꯩꯗꯤ ꯆꯥꯕ ꯉꯝꯂꯔꯣꯏ꯫ ꯀꯔꯝ ꯇꯧꯁꯤꯒꯦ? ꯅꯈꯣꯏ ꯍꯥꯏꯔꯣ, ꯍꯥꯏꯔꯣ, ꯀꯔꯝ ꯇꯧꯁꯤꯒꯦ? ꯒꯨꯔꯨꯗꯦꯕ, ꯆꯠꯂꯨꯔꯒ ꯏꯀꯥꯏꯕ ꯑꯗꯨꯝ ꯅꯪꯅꯕꯅꯤꯗ꯫ ꯄꯨꯛ ꯑꯁꯤ ꯑꯃꯨꯛꯇ ꯌꯦꯡꯕꯤꯌꯨ, ꯒꯨꯔꯨꯗꯦꯕ꯫ ꯀꯪꯈꯤꯕꯅ ꯍꯧꯒꯠꯇꯨꯅ ꯆꯠꯄ ꯉꯝꯖꯗ꯭ꯔꯦ ꯅꯅꯥꯏ ꯑꯩꯈꯣꯏ꯫ ꯀꯔꯝꯅ ꯆꯥꯔꯨꯅꯤ? ꯅꯅꯥꯏ ꯑꯩꯈꯣꯏ ꯉꯝꯖꯔꯔꯣꯏ, ꯒꯨꯔꯨꯗꯦꯕ꯫ ꯍꯌꯦꯡ ꯅꯣꯡꯉꯥꯜꯂꯒ ꯑꯇꯤꯊꯤ ꯑꯣꯏꯔꯨꯕꯅ, ꯂꯦꯡꯂꯨꯕꯅ ꯐꯔꯒꯅꯤ, ꯒꯨꯔꯨꯗꯦꯕ꯫ ꯅꯈꯣꯏꯗ ꯅꯠꯇꯦ, ꯑꯩꯁꯨ ꯈꯣꯡ ꯊꯥꯡ ꯆꯠꯄ ꯉꯝꯗ꯭ꯔꯦ꯫ ꯉꯁꯤ ꯑꯍꯤꯡ ꯑꯁꯦ ꯄ꯭ꯔꯚꯥꯁ ꯇꯤꯔꯊ ꯃꯄꯥꯜ ꯑꯁꯤꯗ ꯂꯩꯔꯁꯤ꯫ ꯒꯨꯔꯨꯗꯦꯕ꯫ ꯅꯣꯡꯉꯥꯜꯂꯒ ꯁ꯭ꯅꯥꯟ ꯗꯥꯟ ꯇꯔꯄꯟ ꯂꯣꯏꯔꯒ ꯙꯔꯃ ꯌꯨꯙꯤꯁꯊꯤꯔꯒꯤ ꯃꯅꯥꯛ ꯌꯧꯔꯁꯤ꯫ ꯑꯩꯍꯥꯛ ꯂꯦꯞꯄ ꯉꯝꯗ꯭ꯔꯦ꯫ ꯄꯣꯊꯥꯔꯁꯤ꯫ ꯒꯨꯔꯨꯗꯦꯕ꯫ ꯄꯥꯗ ꯃꯍꯥꯔꯥꯖ, ꯄ꯭ꯔꯚꯨ꯫ ꯗꯨꯔꯕꯥꯁꯥ ꯃꯨꯅꯤꯒꯤ ꯑꯀꯤꯕ ꯊꯥꯗꯣꯛꯄꯤꯔꯣ꯫ ꯉꯁꯤ ꯑꯍꯤꯡ ꯑꯁꯤꯗꯤ ꯂꯥꯛꯄ ꯉꯝꯂꯔꯣꯏ꯫ ꯁꯤꯁ꯭ꯌ ꯃꯌꯥꯝꯒ ꯃꯄꯨꯛ ꯄꯦꯟꯅ ꯆꯥꯕ ꯊꯛꯄ ꯂꯣꯏꯔꯗꯨꯅ, ꯃꯈꯣꯡ ꯊꯥꯡꯕ ꯉꯝꯗꯗꯨꯅ ꯄ꯭ꯔꯚꯥꯁ ꯇꯤꯔꯊ ꯃꯄꯥꯜꯗ ꯉꯝꯅ ꯇꯨꯝꯐꯝ ꯇꯥꯟꯈ꯭ꯔꯦ꯫ ꯍꯌꯦꯡ ꯅꯣꯡꯉꯥꯟꯕꯅ ꯁꯤꯁ꯭ꯌꯁꯤꯡꯒ ꯂꯥꯛꯇꯨꯅ ꯆꯥꯔꯔꯅꯤ꯫ ꯀ꯭ꯔꯤꯁꯅꯅ ꯊꯧꯔꯥꯡ ꯇꯧꯖꯔꯒꯅꯤ꯫ ꯅꯪꯒꯤ ꯀ꯭ꯔꯤꯄꯥꯅ ꯍꯤꯡꯖꯕꯅꯤ ꯄꯥꯟꯗꯣꯛ꯫ ꯄꯥꯟꯗꯣꯛꯀꯤ ꯁꯣꯍꯥꯏ ꯁꯝꯄꯗ ꯅꯍꯥꯛꯅꯤ꯫ ꯑꯋꯥꯕ ꯊꯦꯡꯈꯥꯡ ꯊꯦꯡꯈꯥꯡ ꯅꯪꯂꯛꯄ ꯅꯍꯥꯛꯇꯅ ꯀꯟꯕꯤꯕ꯫ ꯑꯉꯥꯡ ꯑꯣꯏꯅ ꯄꯣꯛꯄ ꯄꯥꯟꯗꯨꯒ ꯀꯥꯏꯅꯩ꯫ ꯅꯅꯥꯏ ꯄꯥꯟꯗꯣꯞ ꯃꯉꯥ ꯃꯤꯒꯤ ꯁꯦꯒꯥꯗ ꯄꯤꯔꯥꯡ ꯀꯪꯗꯅ ꯂꯦꯜꯂꯛꯂꯤ꯫ ꯆꯥꯒꯤ ꯌꯨꯝꯗꯒꯤ ꯀꯟꯕꯤ ꯈꯨꯔꯥꯇꯣꯟ ꯕꯤꯗꯨꯔ꯫ ꯙ꯭ꯔꯤꯁꯇꯔꯥꯁꯇ꯭ꯔꯒꯤ ꯂꯧꯅꯝꯗꯒꯤ ꯅꯥꯔꯛ ꯁꯤꯡꯂꯛꯇ ꯀꯌꯥ ꯋꯥꯅ ꯈꯥꯡꯉꯛꯄ ꯁꯤꯐꯝ ꯀꯌꯥꯗꯒꯤ ꯍꯟꯅ ꯍꯟꯅ ꯀꯟꯕꯤꯕꯅꯤ ꯏꯕꯨꯡꯉꯣ ꯅꯍꯥꯛꯇꯅ꯫ ꯄ꯭ꯔꯤꯇꯤꯁꯤꯡꯒꯤ ꯃꯃꯥꯡꯒꯤ ꯇꯣꯞꯀꯤ ꯃꯍꯩꯅ ꯉꯁꯤꯁꯨ ꯑꯃꯨꯛ ꯀꯟꯕꯤꯔꯔꯦ꯫ ꯁꯥꯎꯒꯜꯂꯕ ꯗꯨꯔꯕꯥꯁꯥꯒꯤ ꯁꯥꯞꯅ ꯎꯠ ꯑꯣꯏꯔꯒꯗꯕ ꯅꯅꯥꯏ ꯄꯥꯟꯗꯣꯞ ꯃꯉꯥꯕꯨ꯫ ꯑꯋꯥꯕ ꯄꯨꯝꯅꯃꯛ ꯊꯥꯗꯣꯛꯄꯤꯔꯣ ꯗꯥꯗꯥ ꯃꯍꯥꯔꯥꯖ꯫ ꯅꯅꯥꯎ ꯑꯩꯍꯥꯛꯅ ꯍꯥꯏꯖꯔꯤꯕ ꯑꯁꯦꯡꯕꯅꯤ꯫ ꯗꯥꯗꯥ ꯃꯍꯥꯔꯥꯖꯒꯤ ꯙꯔꯃꯅ ꯇꯨꯒꯨꯝ ꯑꯃ ꯀꯦꯜꯂꯣꯏ ꯈꯪꯕꯤꯌꯨ꯫ ꯆꯤꯡꯖꯥꯎꯒꯨꯝ ꯅꯪꯒꯤ ꯙꯔꯃꯅ ꯑꯋꯥꯕ ꯄꯨꯝꯕ ꯉꯥꯛꯀꯅꯤ꯫ ꯅꯪꯒꯤ ꯙꯔꯃꯅ ꯃꯥꯂꯦꯝ ꯑꯁꯤ ꯁꯦꯡꯂꯕꯅꯤ꯫ ꯙꯔꯃ ꯍꯥꯏꯕ ꯑꯁꯤꯅ ꯑꯋꯥꯕꯗ ꯇꯥꯔꯕ ꯃꯤꯁꯤꯡꯒꯤ ꯄꯥꯡꯒꯜꯅꯤ꯫ ꯔꯥꯖꯅꯤꯇꯤ, ꯙꯔꯃ, ꯗꯥꯟ ꯅꯉꯣꯟꯗꯒꯤ ꯍꯦꯟꯕ ꯀꯅꯥ ꯂꯩꯇꯦ ꯄ꯭ꯔꯤꯊꯤꯕꯤꯗ꯫ ꯙꯔꯃ ꯂꯩꯇꯕꯁꯤꯡꯅ ꯅꯨꯡꯉꯥꯏꯕ ꯃꯇꯝ ꯀꯌꯥ ꯀꯨꯏꯒꯅꯤ? ꯖ꯭ꯋꯥꯔ ꯀꯥꯕ ꯏꯊꯛꯀꯨꯝ ꯃꯤꯀꯨꯞꯇ ꯃꯥꯡꯒꯅꯤ꯫ ꯑꯩꯅ ꯍꯪꯒꯠꯆꯔꯤꯕ ꯄꯨꯛꯅꯤꯡꯗ ꯊꯝꯖꯤꯟꯕꯤꯌꯨ ꯗꯥꯗꯥ ꯃꯍꯥꯔꯥꯖ꯫ ꯈꯨꯗꯣꯡꯊꯤꯔ ꯃꯇꯝꯗ ꯀ꯭ꯔꯤꯁꯅ ꯑꯩꯅ ꯊꯥꯗꯣꯛꯂꯣꯏ ꯄꯥꯟꯗꯣꯞꯄꯨ꯫ ꯕꯤꯗꯥꯏ ꯄꯤꯔꯣ ꯗꯥꯗꯥ ꯃꯍꯥꯔꯥꯖ꯫ ꯅꯅꯥꯎ ꯇꯟꯅ ꯗ꯭ꯋꯥꯔꯀꯥ ꯌꯧꯖꯔꯒꯦ꯫ ꯍꯦ ꯀ꯭ꯔꯤꯁꯅ, ꯅꯅꯥꯏ ꯄꯥꯟꯗꯣꯞ ꯃꯉꯥꯒꯤ ꯑꯔꯣꯏꯕ ꯃꯇꯝꯗ ꯍꯔꯦ ꯀ꯭ꯔꯤꯁꯅ ꯍꯥꯏꯕ ꯅꯍꯥꯛꯀꯤ ꯃꯤꯡꯂꯦꯟ ꯁꯣꯟꯕꯗꯗꯤ ꯀꯥꯎꯍꯟꯕꯤꯒꯅꯨ꯫ ꯐꯪꯍꯟꯗ꯭ꯔꯕ ꯁꯤꯔꯤ ꯆꯔꯣꯟ ꯍꯟꯅ ꯍꯟꯅ ꯀꯣꯛꯊꯛꯇ ꯊꯥꯡꯒꯠꯆꯩ꯫ ꯚꯤꯝ, ꯑꯔꯖꯨꯟ, ꯅꯀꯨꯜ, ꯁꯍꯗꯦꯕ ꯃꯔꯤꯃꯛ ꯃ꯭ꯔꯤꯒꯌꯥ ꯆꯠꯈ꯭ꯔꯦ꯫ ꯒꯨꯅꯕꯇꯤ ꯀ꯭ꯔꯤꯁꯅ, ꯅꯍꯥꯛꯀꯤ ꯊꯧꯔꯥꯡ ꯂꯣꯏꯔꯕ꯭ꯔꯥ? ꯂꯣꯏꯖꯔꯦ ꯃꯍꯥꯔꯥꯖ꯫ ꯁ꯭ꯔꯤ ꯀ꯭ꯔꯤꯁꯅꯒꯤ ꯊꯧꯖꯥꯜꯅ ꯅꯅꯥꯏꯒꯤ ꯄꯥꯡꯒꯜ ꯁꯛꯇꯤ ꯄꯤꯅꯕꯤꯔꯦ꯫ ꯅꯥꯝ ꯁꯣꯟꯕ ꯍꯧꯕꯤꯔꯣ, ꯕ꯭ꯔꯍ꯭ꯃ ꯁꯚꯥꯒ ꯂꯣꯏꯅꯅ꯫ ꯁꯥꯎꯒꯜꯂꯕ ꯗꯨꯔꯕꯥꯁꯥꯅꯤ, ꯇꯥꯏꯕꯪꯅ ꯈꯪꯅꯕ꯫ ꯖꯒꯠ ꯑꯁꯦ ꯇꯔꯥꯏꯅ ꯃꯥꯡꯍꯟꯕ ꯉꯝꯕꯅꯤ꯫ ꯑꯌꯨꯛꯀꯤ ꯁ꯭ꯅꯥꯟ ꯂꯣꯏꯔꯒ ꯁꯤꯁ꯭ꯌ ꯃꯌꯥꯝ ꯄꯨꯔꯒ ꯂꯦꯡꯂꯛꯂꯒꯅꯤ꯫ ꯃꯍꯥꯛꯅ ꯄꯦꯟꯕꯤꯔꯕ ꯑꯔꯥꯟ ꯈꯨꯕꯝ ꯐꯪꯒꯅꯤ꯫ ꯃꯁꯤꯒꯤ ꯊꯕꯛ ꯄꯨꯝꯅꯃꯛ ꯅꯈꯨꯠꯇ ꯇꯥꯔꯦꯗꯣ, ꯀ꯭ꯔꯤꯁꯅ꯫ ꯃꯍꯥꯔꯥꯖ꯫ ꯀꯥꯃꯛ ꯚꯋꯟ ꯅꯪꯅ ꯁꯦꯝꯕꯗꯒꯤ ꯍꯣꯁꯇꯤꯅꯥ ꯀꯣꯅꯨꯡꯗꯒꯤ ꯍꯦꯟꯅ ꯅꯤꯡꯊꯤ꯫ ꯅꯪꯒꯤ ꯅꯒꯨꯟ ꯀꯔꯝꯅꯕꯨ ꯁꯤꯡꯊꯥꯒꯅꯤ? ꯄꯥꯟꯗꯣꯞꯀꯤ ꯊꯋꯥꯏ ꯀ꯭ꯔꯤꯁꯅ ꯂꯦꯡꯕꯤꯔꯛꯇꯨꯅ ꯉꯔꯥꯡ ꯑꯍꯤꯡ ꯑꯊꯦꯡꯕꯗ ꯀ꯭ꯔꯤꯁꯅꯥꯏ ꯄꯨꯖꯥ ꯂꯧꯕꯤꯈ꯭ꯔꯦ꯫ ꯁ꯭ꯔꯤ ꯀ꯭ꯔꯤꯁꯅꯒꯤ ꯊꯧꯗꯥꯡꯗꯤ ꯂꯣꯏꯈ꯭ꯔꯦ꯫ ꯍꯧꯖꯤꯛꯇꯤ ꯅꯪꯒꯤ ꯂꯥꯛꯂꯦꯗꯣ, ꯖꯩꯒ꯭ꯌꯁꯦꯅꯤ꯫ ꯙꯔꯃꯒꯤ ꯂꯝꯕꯤ ꯀꯥꯏꯗ꯭ꯔꯕ, ꯑꯩꯅ ꯁꯇꯤꯃꯛꯇ ꯑꯣꯏꯔꯕ, ꯀꯔꯤ ꯂꯩꯇꯕ ꯊꯕꯛꯀꯤ ꯍꯥꯛꯅ ꯋꯥꯕꯤꯔꯒꯅꯤ, ꯃꯍꯥꯔꯥꯖ꯫ ꯙꯔꯃꯒꯤ ꯃꯐꯝꯗ ꯑꯩꯅ ꯀꯥꯏꯖꯗꯕꯅ ꯁꯨꯔꯖꯗꯦꯕꯒꯤ ꯊꯧꯖꯥꯜꯅ ꯅꯍꯥꯛꯀꯤ ꯌꯥꯊꯪꯅ ꯕ꯭ꯔꯥꯍꯃꯣꯟ ꯂꯈꯥ 10 ꯂꯥꯛꯁꯅꯨ꯫ ꯆꯤꯟꯇꯥ ꯊꯥꯗꯣꯛꯄꯤꯔꯣ ꯃꯍꯥꯔꯥꯖ꯫ ꯅꯅꯥꯏ ꯗ꯭ꯔꯧꯄꯗꯤ ꯁ꯭ꯅꯥꯟ ꯗꯥꯟ ꯂꯣꯏꯖꯔꯦ꯫ ꯗꯨꯔꯕꯥꯁꯥꯒ ꯂꯣꯏꯅꯕ ꯁꯤꯁ꯭ꯌ 10,000 ꯄꯤꯖꯅꯕ ꯊꯧꯔꯥꯡ ꯂꯣꯏꯖꯔꯝꯂꯒꯦ꯫ ꯀꯧꯕꯤꯔꯨꯔꯣ ꯗꯨꯔꯕꯥꯁꯥ ꯃꯨꯅꯤ꯫ ꯇꯣꯜꯂꯕ ꯌꯨꯙꯤꯁꯊꯤꯔꯅ ꯆꯔꯣꯟ ꯁꯦꯡꯖꯅꯕ ꯏꯪꯂꯕ ꯏꯁꯤꯡ ꯊꯧꯔꯥꯡꯖꯔꯦ ꯆꯔꯅꯥꯃ꯭ꯔꯤꯇꯒꯤ꯫ ꯂꯦꯡꯁꯤꯟꯕꯤꯔꯣ ꯀꯨꯁ ꯑꯥꯁꯣꯟꯒꯤ ꯃꯊꯛꯇ ꯁꯖꯤ ꯃꯎꯟ ꯊꯥꯖꯔꯦ꯫ ꯉꯁꯤ ꯕꯤꯙꯤꯅ ꯄꯦꯟꯕꯤꯔꯗꯨꯅ ꯀꯔꯤ ꯅꯣꯝꯃꯨꯕ ꯂꯩꯇꯅ ꯑꯊꯣꯏꯕ ꯔꯠꯅ ꯐꯪꯖꯔꯦ꯫ ꯑꯩꯒꯤ ꯄꯥꯞ ꯄꯨꯝꯕ ꯀꯣꯛꯆꯔꯦ꯫ ꯇꯣꯜꯂꯕ ꯑꯩꯉꯣꯟꯗ ꯁ꯭ꯔꯤ ꯆꯔꯣꯟ ꯁꯦꯕꯥ ꯄꯤꯅꯕꯤꯌꯨ꯫ ꯙꯔꯃ ꯃꯄꯥꯔꯤ꯫ ꯑꯩꯍꯥꯛ ꯄꯦꯜꯂꯦ ꯅꯪꯒꯤ ꯄꯨꯖꯥ, ꯅꯪꯒꯤ ꯕꯦꯕꯍꯥꯔꯗ꯫ ꯅꯁꯥꯒꯤ ꯅꯒꯨꯟ ꯈꯪꯗꯅ ꯀꯔꯤꯒꯤ ꯑꯩꯉꯣꯟꯗ ꯑꯗꯨꯝ ꯍꯥꯏꯕ? ꯁꯩꯇꯕꯥꯗꯤ ꯙꯔꯃꯕꯟꯇ ꯄ꯭ꯔꯤꯊꯤꯕꯤꯗ ꯅꯍꯥꯛꯀꯨꯝꯕ ꯑꯅꯤ ꯁꯨꯗꯦ꯫ ꯙꯔꯃꯗ ꯙꯔꯃꯤꯛꯅꯤ꯫ ꯈꯦꯇ꯭ꯔꯤꯌ ꯑꯣꯏꯔꯕꯁꯨ ꯇꯞꯆꯕ ꯁꯃꯨꯗ꯭ꯔꯒ ꯃꯥꯟꯅꯕ ꯅꯍꯥꯛꯀꯤ ꯅꯒꯨꯟꯅꯤ꯫ ꯀꯥꯝ, ꯀ꯭ꯔꯣꯙ, ꯂꯣꯚ, ꯃꯣꯍ, ꯑꯥꯜꯁ꯭ꯌꯅ ꯅꯪ ꯂꯥꯛꯁꯤꯟꯕ ꯉꯝꯂꯣꯏ꯫ ꯑꯋꯥ ꯅꯨꯡꯉꯥꯏ ꯑꯅꯤꯃꯛꯇ ꯅꯉꯣꯟꯗ ꯙꯔꯃꯅ ꯃꯇꯦꯡ ꯄꯤꯔꯤ꯫ ꯑꯋꯥꯕꯅ ꯊꯨꯝꯃꯠꯂꯕ ꯃꯇꯝꯗ ꯒ꯭ꯌꯥꯅꯤꯁꯤꯡꯅ ꯋꯥꯅꯗꯦ꯫ ꯁꯥꯙꯨꯁꯤꯡꯒꯤ ꯄꯨꯟꯁꯤꯗꯤ ꯑꯁꯤ ꯑꯁꯪ ꯃꯥꯟꯅꯕꯅꯤ꯫ ꯁꯥꯙꯨꯁꯤꯡꯒꯤ ꯃꯅꯨꯡꯗ ꯅꯤꯡꯊꯧꯔꯦꯟ ꯅꯪꯅꯤ ꯑꯊꯣꯏꯕ ꯁꯥꯙꯨ꯫ ꯅꯤꯡꯊꯧꯔꯦꯟ ꯑꯣꯏꯅ ꯅꯪꯕꯨ ꯊꯝꯖꯕ ꯄ꯭ꯔꯤꯊꯤꯕꯤꯒꯤ ꯅꯤꯡꯊꯧꯁꯤꯡꯁꯦ ꯙꯔꯃꯅꯤ꯫ ꯙꯥꯔꯃꯤꯛ ꯑꯣꯏꯕ ꯅꯍꯥꯛꯄꯨ ꯃꯈꯣꯏ ꯄꯨꯝꯕꯅ ꯌꯥꯖꯕꯅꯤ꯫ ꯕꯁꯨꯃꯇꯤꯒꯤ ꯃꯄꯨ ꯅꯪ ꯃꯇꯤꯛ ꯆꯥꯕꯅꯤ꯫ ꯑꯩꯅ ꯍꯥꯏꯔꯤꯕꯁꯦ ꯅꯤꯡꯕ ꯌꯥꯎꯗꯕꯅꯤ, ꯁꯩꯇꯅꯤ꯫ ꯍꯦ ꯑꯊꯣꯏꯕ ꯃꯨꯅꯤ, ꯇꯣꯜꯂꯕ ꯑꯩꯉꯣꯟꯗ ꯀꯔꯤꯒꯤ ꯑꯗꯨꯝꯅ ꯇꯥꯛꯄꯤꯕ? ꯃꯔꯣꯜ ꯑꯍꯨꯝꯗ ꯂꯩꯔꯤꯕ ꯅꯤꯡꯊꯧ ꯅꯤꯡꯊꯧꯔꯦꯟꯁꯤꯡꯅ ꯅꯍꯥꯛꯀꯤ ꯅꯔꯨꯝ ꯁꯤꯡꯊꯥꯅꯖꯕꯅꯤ꯫ ꯙꯔꯃꯔꯥꯖ, ꯑꯩꯁꯨ ꯅꯪꯒꯤ ꯅꯐꯝꯗ ꯏꯀꯥꯏꯕ ꯐꯪꯂꯦ, ꯃꯥꯏꯊꯤꯔꯦ꯫ ꯅꯅꯥꯏꯒꯤ ꯏꯐꯝꯗ ꯀꯔꯤꯒꯤ ꯃꯥꯏꯊꯤꯕ, ꯀꯔꯤꯒꯤ ꯏꯀꯥꯏꯕ? ꯅꯤꯡꯊꯧꯔꯦꯟ, ꯅꯉꯣꯟꯗ ꯑꯩꯈꯣꯏ ꯃꯌꯥꯝꯒꯤ ꯆꯥꯅꯕ ꯊꯧꯔꯥꯡ ꯂꯣꯏꯔꯣ ꯍꯥꯏꯔꯝꯂꯒ ꯁ꯭ꯅꯥꯟ ꯆꯠꯄꯅꯤ꯫ ꯑꯗꯨꯕꯨ ꯁꯌꯝ ꯁꯟꯙꯥꯒꯤ ꯖꯣꯞꯄꯨ ꯂꯩꯕꯅꯔꯥ, ꯂꯝꯕꯤ ꯂꯝꯁꯥꯡ ꯂꯥꯛꯄꯒꯤ ꯋꯥꯕꯅ ꯆꯣꯛꯊꯕꯅꯔꯥ, ꯃꯐꯝ ꯈꯪꯗꯅ ꯄꯨꯛ ꯊꯜꯂꯦ, ꯆꯠꯄ ꯉꯝꯗ꯭ꯔꯦ꯫ ꯊꯒꯦꯔꯦ, ꯆꯠꯄ ꯉꯝꯗꯕꯒꯤ ꯃꯌꯥꯝ ꯄꯨꯝꯅꯃꯛ ꯄ꯭ꯔꯚꯥꯁ ꯇꯤꯔꯊꯗ ꯇꯨꯝꯗꯨꯅ ꯂꯩꯊꯣꯛꯂꯦ꯫ ꯑꯩꯗꯒꯤ ꯅꯠꯇꯦ, ꯁꯤꯁ꯭ꯌ 10,000ꯒꯤ ꯆꯥꯅꯕ ꯂꯥꯡꯂꯝꯒꯅꯤ ꯅꯍꯥꯛꯅ꯫ ꯃꯨꯅꯤꯗꯦꯕ꯫ ꯃꯁꯤꯒꯤ ꯏꯀꯥꯏꯕꯅꯤ꯫ ꯉꯔꯥꯡ ꯑꯍꯤꯡ ꯑꯩꯒꯤ ꯄꯥꯞ ꯂꯩꯕꯅ ꯃꯨꯅꯤꯗꯦꯕꯒ ꯂꯣꯏꯅꯅ ꯁꯤꯁ꯭ꯌ ꯃꯌꯥꯝ ꯑꯇꯟꯕ ꯄꯣꯛꯇꯨꯅ ꯅꯅꯥꯏꯒꯤ ꯅꯥꯛꯇ ꯌꯧꯕꯤꯔꯛꯇꯕꯅꯤ꯫ ꯉꯁꯤ ꯂꯥꯏꯕꯛ ꯐꯕꯅ ꯁꯤꯁ꯭ꯌ ꯃꯌꯥꯝ ꯂꯣꯏꯅꯅ ꯂꯦꯡꯕꯤꯔꯛꯂꯦ ꯃꯍꯥꯃꯨꯅꯤꯅ꯫ ꯗꯦꯕꯇꯥꯃꯛꯅ ꯐꯪꯉꯝꯗꯕ ꯅꯍꯥꯛꯅ ꯔꯥꯖꯟ꯫ ꯃꯅꯥ ꯃꯁꯤꯡ ꯈꯔꯗꯅ ꯉꯝꯖꯕ ꯁꯦꯕꯥ ꯂꯥꯡꯖꯕ ꯁ꯭ꯔꯤ ꯍꯔꯤꯗ ꯀꯠꯄꯤꯔꯒ ꯄ꯭ꯔꯁꯥꯗꯤ ꯐꯪꯅꯅꯕ ꯊꯧꯔꯥꯡꯕꯤꯔꯣ꯫ ꯏꯅꯥꯎ ꯃꯔꯤꯒ ꯀ꯭ꯔꯤꯁꯅ, ꯖꯩꯒꯁꯦꯅꯤꯒꯅ ꯊꯧꯔꯥꯡ ꯄꯨꯝꯕ ꯂꯣꯏꯖꯔꯦ꯫ ꯈꯨꯔꯨꯝꯖꯔꯤ꯫ ꯂꯦꯡꯁꯤꯜꯂꯁꯤ ꯁ꯭ꯔꯤ ꯍꯔꯤꯗ ꯀꯠꯄꯤꯔꯔꯣ ꯃꯍꯥꯃꯨꯅꯤ꯫ ꯅꯍꯥꯛꯀꯤ ꯋꯥꯉꯥꯡ ꯇꯥꯕꯗ ꯄꯦꯜꯂꯦ, ꯗꯨꯔꯕꯥꯁ꯫ ꯄꯇꯥꯂꯤꯀꯥꯃꯛꯇꯒꯤ ꯅꯪꯒꯤ ꯑꯥꯁ꯭ꯔꯝ ꯍꯦꯟꯅ ꯅꯤꯡꯊꯤꯖꯩ꯫ ꯗꯦꯕꯇꯥꯁꯤꯡꯅ ꯍꯥꯏꯅꯕ ꯑꯆꯨꯝꯕꯃꯛꯅꯤ꯫ ꯐꯅ ꯐꯠꯇ꯭ꯔꯕ ꯃꯐꯝ ꯑꯣꯏꯁꯅꯨ, ꯁꯥꯙꯨꯁꯤꯡꯅ ꯂꯩꯔꯕꯗꯤ ꯁꯔꯒꯒ ꯃꯥꯟꯅꯩ ꯍꯥꯏꯕꯗꯨ꯫ ꯅꯍꯥꯛꯅ ꯂꯩꯔꯕꯗꯒꯤ ꯍꯤꯡꯆꯥꯕꯤꯒꯤ ꯂꯩꯐꯝ ꯀꯌꯥꯃꯨꯛ ꯁꯔꯒꯒꯤ ꯅꯟꯗꯣꯟ ꯀꯥꯅꯟꯒ ꯃꯥꯟꯅꯔꯦ꯫ ꯁꯤꯁ꯭ꯌ ꯄꯨꯝꯅꯃꯛ ꯅꯪ ꯅꯪꯒꯤ ꯆꯥꯛꯂꯨꯛꯇ ꯐꯝꯂꯨ꯫ ꯄꯨꯂꯞ ꯄꯨꯟꯅ ꯁ꯭ꯔꯤ ꯍꯔꯤꯒꯤ ꯆꯔꯣꯟꯗ ꯀꯠꯂꯁꯤ꯫ ꯍꯔꯤ ꯍꯔꯤ, ꯁ꯭ꯔꯤ ꯍꯔꯤ꯫ ꯍꯔꯤ, ꯁ꯭ꯔꯤ ꯍꯔꯤ꯫ ꯁꯤꯗꯒꯤ ꯍꯦꯟꯅ ꯍꯥꯎꯕꯗꯤ ꯑꯩ ꯑꯃꯨꯛꯇꯪ ꯆꯥꯔꯛꯇ꯭ꯔꯦ꯫ ꯑꯩꯈꯣꯏꯅ ꯀꯠꯆꯕ ꯑꯁꯤꯗ ꯁ꯭ꯔꯤ ꯍꯔꯤꯅ ꯂꯧꯕꯤꯔꯕꯅꯤꯗꯣ꯫ ꯃꯍꯥꯄ꯭ꯔꯁꯥꯗ ꯁꯃꯥꯞꯇ꯫ ꯕꯣꯜ ꯍꯔꯤ ꯕꯣꯜ꯫ ꯁꯥꯙꯨ, ꯁꯥꯙꯨ, ꯙꯔꯃ꯫ ꯑꯩꯍꯥꯛ ꯄꯨꯡ ꯄꯦꯟ ꯄꯦꯟ꯫ ꯙꯔꯃ ꯆꯦꯟꯕ ꯅꯤꯡꯊꯧꯔꯦꯜ, ꯅꯍꯥꯛꯀꯨꯝꯕ ꯙꯔꯃ ꯆꯦꯟꯕ ꯅꯤꯡꯊꯧ ꯇꯥꯏꯕꯪ ꯃꯥꯂꯦꯝ ꯑꯁꯤꯗ ꯂꯩꯇꯦ꯫ ꯕꯅꯕꯥꯁꯀꯤ ꯃꯇꯝꯗ ꯑꯁꯨꯛ ꯅꯨꯡꯉꯥꯏꯕ ꯑꯩꯒꯤ ꯄꯨꯟꯁꯤꯗ ꯑꯃꯠꯇ ꯎꯔꯛꯇ꯭ꯔꯤ꯫ ꯃꯒꯨꯟ ꯂꯩꯔꯕ ꯅꯅꯥꯎ ꯃꯔꯤ, ꯗ꯭ꯔꯨꯄꯗꯤ ꯃꯃꯣꯝ ꯂꯛꯁꯃꯤꯃꯛꯅꯤ, ꯁꯥꯌꯣꯟꯅꯤ ꯃꯍꯥꯛꯀꯤ꯫ ꯃꯍꯥꯛꯅ ꯄꯤꯖꯕꯗ ꯑꯩꯍꯥꯛ ꯄꯨꯡ ꯄꯦꯟ ꯄꯦꯜꯂꯦ꯫ ꯑꯄꯥꯝꯕ ꯕꯣꯔ ꯑꯃꯇꯪ ꯍꯥꯏꯌꯨ ꯙꯔꯃ꯫ ꯑꯄꯥꯝꯕꯗ ꯍꯥꯏꯌꯨ, ꯆꯤꯡꯅꯕ ꯂꯩꯇꯅ ꯏꯟꯗ꯭ꯔꯒꯤ ꯃꯍꯨꯠ ꯁꯤꯟꯕ ꯄꯥꯝꯕ꯭ꯔꯥ? ꯍꯥꯏꯌꯨ ꯙꯔꯃ꯫ ꯑꯒꯅꯤꯗꯦꯕꯅ ꯆꯥꯟꯕꯤꯗꯨꯅ ꯅꯅꯥꯏ ꯌꯨꯙꯤꯁꯊꯤꯔꯗ ꯕꯣꯔ ꯄꯤꯅꯕꯤꯒꯦ ꯍꯥꯏꯔꯕꯗꯤ ꯅꯅꯥꯏꯒꯤ ꯑꯄꯥꯝꯕ ꯕꯣꯔ ꯍꯥꯏꯖꯔꯒꯦ꯫ ꯆꯤꯡꯅꯕ ꯂꯩꯇꯅ ꯍꯥꯏꯌꯨ ꯙꯔꯃ꯫ ꯏꯟꯗ꯭ꯔꯒꯤ ꯈꯨꯕꯝ ꯄꯥꯝꯕ꯭ꯔꯥ? ꯑꯄꯥꯝꯕꯗ ꯍꯥꯏꯌꯨ꯫ ꯑꯩꯅ ꯋꯥꯁꯛꯇꯨꯅ ꯍꯥꯏꯔꯤ, ꯑꯩꯍꯥꯛꯅ ꯁꯣꯏꯗꯅ ꯄꯤꯒꯅꯤ ꯅꯍꯥꯛꯀꯤ ꯑꯄꯥꯝꯕꯗꯨ꯫ ꯅꯅꯥꯏ ꯌꯨꯙꯤꯁꯊꯤꯔꯒꯤ ꯑꯄꯥꯝꯕ ꯕꯣꯔꯗꯤ ꯑꯋꯥ ꯅꯨꯡꯉꯥꯏ ꯃꯇꯝ ꯄꯨꯝꯅꯃꯛꯇ ꯁ꯭ꯔꯤ ꯀ꯭ꯔꯤꯁꯅꯕꯨ ꯀꯥꯎꯗꯕ ꯄꯤꯅꯕꯤꯌꯨ꯫ ꯙꯔꯃ꯫ ꯏꯟꯗ꯭ꯔꯒꯤ ꯈꯨꯕꯝ ꯅꯅꯥꯏ ꯌꯨꯙꯤꯁꯊꯤꯔꯅ ꯄꯥꯝꯖꯗꯦ꯫ ꯃꯄꯣꯛ ꯃꯄꯣꯛ ꯈꯨꯗꯤꯡꯗ ꯁ꯭ꯔꯤ ꯀ꯭ꯔꯤꯁꯅꯒꯤ ꯃꯅꯥꯏꯒꯤ ꯃꯅꯥꯏ ꯑꯣꯏꯍꯟꯕꯤꯌꯨ ꯃꯨꯅꯤꯗꯦꯕ꯫ ꯙꯔꯃ, ꯃꯗꯨꯅ ꯍꯦꯟꯅ ꯄꯦꯜꯂꯦ꯫ ꯃꯄꯣꯛ ꯃꯄꯣꯛꯇ ꯁ꯭ꯔꯤ ꯀ꯭ꯔꯤꯁꯅꯒ ꯊꯥꯅꯗꯕ ꯑꯣꯏꯖꯔꯣ꯫ ꯑꯋꯥ ꯅꯨꯡꯉꯥꯏ ꯃꯇꯝ ꯄꯨꯝꯅꯃꯛꯇ ꯁ꯭ꯔꯤ ꯀ꯭ꯔꯤꯁꯅꯅ ꯅꯅꯥꯛꯇ ꯂꯩꯕ ꯑꯣꯏꯖꯔꯣ ꯌꯨꯙꯤꯁꯊꯤꯔ꯫ ꯃꯨꯅꯤꯗꯦꯕꯅ ꯅꯅꯥꯏꯅ ꯄꯥꯝꯖꯕ ꯕꯣꯔ ꯄꯤꯅꯕꯤꯔꯦ꯫ ꯃꯤꯑꯣꯏꯅ ꯄꯣꯛꯄꯒꯤ ꯃꯍꯩ ꯌꯥꯟꯖꯔꯦ꯫ ꯃꯇꯝ ꯄꯨꯝꯅꯃꯛꯇ ꯙꯔꯃ ꯊꯥꯗꯣꯛꯇꯕ ꯑꯣꯏꯖꯒꯦ꯫ ꯑꯩꯅ ꯑꯥꯁꯤꯔꯕꯥꯗ ꯄꯤꯔꯤ, ꯂꯦꯞꯅꯃꯛ ꯁꯩꯇ ꯊꯥꯗꯣꯛꯇꯕ ꯑꯣꯏꯖꯧ꯫ ꯙꯔꯃ, ꯃꯇꯝ ꯈꯔ ꯂꯩꯔꯒ ꯅꯍꯥꯛꯀꯤ ꯑꯋꯥꯕ ꯀꯣꯛꯂꯒꯅꯤ꯫ ꯃꯨꯅꯤꯗꯦꯕ꯫ ꯄꯥꯄꯤ ꯗꯨꯔꯖꯣꯙꯟꯅ ꯅꯪꯒꯤ ꯙꯔꯃꯒꯤ ꯆꯥꯡꯌꯦꯡ ꯂꯧꯅꯕ ꯊꯥꯔꯛꯄꯅꯤ ꯑꯩꯕꯨ꯫ ꯁꯤꯁ꯭ꯌ 10,000ꯒ ꯂꯣꯏꯅꯅ ꯑꯍꯤꯡ ꯅꯣꯡꯌꯥꯏꯗ ꯑꯣꯇꯤꯊꯤ ꯑꯣꯏꯔꯨꯅꯕ꯫ ꯉꯝꯂꯒ ꯑꯩ ꯁꯥꯕꯅ ꯄꯥꯟꯗꯕ ꯎꯠ ꯑꯣꯏꯅ ꯙꯔꯃꯒꯤ ꯆꯥꯡꯌꯦꯡꯗ ꯙꯔꯃꯅ ꯃꯥꯏ ꯄꯥꯛꯂꯦ꯫ ꯄꯥꯟꯗꯕ ꯎꯠ ꯑꯣꯏꯕꯒꯤ ꯃꯍꯨꯠꯇ ꯚꯤꯝꯒꯤ ꯃꯍꯨꯠꯇ ꯀꯨꯔꯨ ꯃꯆꯤꯟ ꯃꯅꯥꯎ 100 ꯎꯠ ꯑꯣꯏꯅ ꯇꯨꯝꯃꯁꯅꯨ꯫ ꯁꯤꯖꯤꯟꯅꯕꯤꯌꯨ, ꯁꯤꯖꯤꯟꯅꯕꯤꯌꯨ꯫ ꯌꯥꯏ ꯂꯥꯏꯐꯁ꯭ꯇꯥꯏꯜ ꯑꯃꯗꯤ ꯄꯔꯐꯦꯛ ꯂꯥꯏꯐꯁ꯭ꯇꯥꯏꯜ ꯀꯝꯄꯅꯤꯅ ꯄꯨꯊꯣꯛꯆꯕ ꯐꯨꯗ ꯁꯄ꯭ꯂꯤꯃꯦꯟꯠ ꯄ꯭ꯔꯗꯛ ꯃꯉꯥ꯫ ꯑꯍꯥꯟꯕꯗ ꯑꯥꯏꯑꯣꯅꯤꯛ ꯃꯤꯅꯔꯦꯜꯁ꯫ ꯍꯥꯏꯔꯤꯕ ꯍꯤꯗꯥꯛꯁꯤ ꯁꯤꯖꯤꯟꯅꯕꯅ BP ꯑꯃꯗꯤ ꯗꯥꯏꯕꯤꯇꯤꯁ ꯅꯣꯔꯃꯦꯜꯗ ꯊꯝꯕꯗ ꯃꯇꯦꯡ ꯄꯥꯡꯏ꯫ ꯑꯁꯃꯥ, ꯊꯥꯏꯔꯣꯏꯗꯅꯆꯤꯡꯕꯁꯨ ꯐꯍꯟꯕꯗ ꯃꯇꯦꯡ ꯄꯥꯡꯏ꯫ ꯒꯥꯎꯠ, ꯑꯥꯔꯊꯥꯏꯇꯤꯁ ꯑꯃꯁꯨꯡ ꯍꯥꯔꯠꯀꯤ ꯄ꯭ꯔꯣꯕ꯭ꯂꯦꯝ ꯂꯩꯕꯁꯤꯡꯗꯁꯨ ꯐꯍꯜꯂꯤ꯫ ꯂꯣꯏꯅꯅ ꯀꯤꯗꯅꯤꯗ ꯑꯃꯁꯨꯡ ꯍꯛꯆꯥꯡꯒꯤ ꯑꯇꯩ ꯄꯥꯔꯠꯁꯤꯡꯗ ꯅꯨꯡ ꯂꯩꯕꯗ ꯇꯥꯍꯟꯕ ꯉꯝꯃꯤ꯫ ꯁꯔꯨ ꯁꯌꯥꯡꯒꯤ ꯄ꯭ꯔꯣꯕ꯭ꯂꯦꯝ ꯂꯩꯔꯕꯁꯨ ꯍꯥꯏꯔꯤꯕ ꯃꯤꯅꯔꯦꯜꯁꯁꯤ ꯁꯤꯖꯤꯟꯅꯕꯗ ꯐꯍꯜꯂꯤ꯫ ꯁꯥꯏꯅꯁ, ꯄꯥꯏꯜ ꯍꯥꯏꯔꯤꯕ ꯑꯅꯥꯕꯁꯤꯡ ꯑꯁꯤ ꯂꯩꯔꯕꯗꯤ, ꯃꯁꯤ ꯈꯛꯇ ꯅꯠꯇꯅ ꯁ꯭ꯀꯤꯟꯒꯤ ꯗꯤꯖꯤꯖꯁꯤꯡꯗ ꯔꯤꯡꯋꯥꯔꯝ, ꯎꯔꯤꯡ ꯊꯨꯡꯕ ꯑꯃꯗꯤ ꯑꯦꯂꯔꯖꯤ ꯃꯈꯜ ꯀꯌꯥꯒꯤ ꯀꯥꯟꯅꯕ ꯎꯟꯁꯥꯒꯤ ꯂꯥꯏꯅꯥꯗ ꯄꯤꯔꯤ꯫ ꯄꯔꯐꯦꯛ ꯋꯤꯃꯦꯟ ꯀꯦꯌꯔ ꯑꯁꯤ ꯁꯤꯖꯤꯟꯅꯕꯅ ꯅꯨꯄꯤꯒꯤ ꯑꯅꯥꯕ ꯃꯈꯜ ꯀꯌꯥꯗꯁꯨ ꯐꯍꯟꯕ ꯉꯝꯃꯤ꯫ ꯏꯁꯤꯡ ꯃꯔꯤꯗ ꯂꯩꯕ ꯂꯥꯏꯅꯥ, ꯌꯨꯔꯤꯅꯔꯤ ꯇ꯭ꯔꯦꯛ ꯏꯟꯐꯦꯛꯁꯟ ꯊꯣꯛꯄꯗꯁꯨ ꯐꯍꯟꯕ ꯉꯝꯃꯤ꯫ ꯑꯍꯨꯝꯁꯨꯕꯗ ꯑꯦꯛꯇꯤꯚ ꯕ꯭ꯔꯦꯟꯒꯤ ꯁꯄ꯭ꯂꯤꯃꯦꯟꯠ ꯑꯁꯤ ꯁꯤꯖꯤꯟꯅꯔꯕꯗꯤ ꯄꯨꯛꯅꯤꯡ ꯆꯪꯅ ꯇꯥꯁꯟꯕ ꯉꯝꯕꯒꯤ ꯁꯛꯇꯤ ꯍꯦꯜꯂꯤ, ꯏꯟꯇꯦꯂꯤꯖꯦꯟꯁꯀꯤ ꯂꯦꯚꯦꯜ ꯌꯥꯝꯅ ꯍꯦꯟꯒꯠꯍꯜꯂꯤ ꯑꯃꯗꯤ ꯅꯤꯡꯁꯤꯡꯕꯒꯤ ꯁꯛꯇꯤ ꯌꯥꯝꯅ ꯂꯩꯍꯜꯂꯤ꯫ ꯃꯔꯤꯁꯨꯕꯗ ꯄꯔꯐꯦꯛ ꯄ꯭ꯂꯁ ꯃꯜꯇꯤꯚꯤꯇꯥꯃꯤꯟ ꯍꯥꯏꯔꯤꯕꯁꯤ ꯁꯤꯖꯤꯟꯅꯕꯅ ꯍꯛꯆꯥꯡꯒꯤ ꯁꯦꯜ ꯀꯌꯥꯃꯔꯨꯝꯒꯤ ꯃꯄꯥꯡꯒꯜ ꯀꯜꯍꯟꯗꯨꯅ ꯊꯝꯕ ꯉꯝꯃꯤ꯫ ꯂꯥꯏꯍꯧ, ꯈꯅꯥꯎ ꯁꯥꯕ, ꯂꯣꯛ ꯈꯨꯕ ꯑꯁꯤꯅꯆꯤꯡꯕ ꯀꯌꯥꯃꯔꯨꯝ ꯐꯍꯜꯂꯤ꯫ ꯃꯁꯤ ꯈꯛꯇ ꯅꯠꯇꯅ ꯍꯛꯆꯥꯡꯗ ꯂꯩꯔꯝꯕ ꯐꯠꯇꯕ ꯀꯌꯥꯃꯔꯨꯝꯁꯨ ꯂꯧꯊꯣꯛꯍꯟꯕ ꯉꯝꯃꯤ꯫ ꯃꯉꯥꯁꯨꯕꯗ ꯄꯔꯐꯦꯛ ꯒ꯭ꯂꯣ ꯑꯁꯤ ꯁꯤꯖꯤꯟꯅꯕꯅ ꯑꯩꯈꯣꯏ ꯃꯤꯑꯣꯏꯕꯒꯤ ꯍꯛꯆꯥꯡꯗ ꯌꯥꯎꯔꯤꯕ ꯏꯕꯨ ꯁꯦꯡꯗꯣꯛꯍꯟꯕ ꯉꯝꯃꯤ ꯑꯃꯗꯤ ꯃꯥꯏꯊꯣꯡ ꯇꯔꯪ ꯇꯔꯪꯕ ꯍꯥꯏꯕꯗꯨ ꯑꯣꯏ꯫ ꯁ꯭ꯀꯤꯟꯕꯨ ꯇꯒꯠ ꯇꯒꯠꯍꯟꯕ ꯉꯝꯃꯤ, ꯃꯥꯏ ꯈꯨꯁꯤꯜꯍꯟꯕꯗꯒꯤ ꯐꯍꯟꯕ ꯉꯝꯃꯤ꯫ ꯌꯥꯏ ꯂꯥꯏꯐꯁ꯭ꯇꯥꯏꯜ ꯑꯃꯁꯨꯡ ꯄꯔꯐꯦꯛ ꯂꯥꯏꯐꯁ꯭ꯇꯥꯏꯜ ꯀꯝꯄꯅꯤꯅ ꯄꯨꯊꯣꯛꯆꯔꯤꯕ ꯐꯨꯗ ꯁꯄ꯭ꯂꯤꯃꯦꯟꯠ ꯑꯁꯤ ꯁꯤꯖꯤꯟꯅꯕ ꯃꯇꯝꯗ ꯀꯔꯤꯒꯨꯝꯕ ꯃꯈꯜ ꯑꯃꯠꯇꯒꯤ ꯁꯥꯏꯗ ꯏꯐꯦꯛ ꯑꯃꯠꯇ ꯂꯩꯇꯦ꯫ ꯍꯥꯏꯔꯤꯕ ꯑꯁꯤ ꯍꯔꯕꯜꯒꯤ ꯄ꯭ꯔꯗꯛꯅꯤ꯫ ꯍꯦꯟꯅ ꯑꯀꯨꯞꯄ ꯈꯪꯕꯤꯅꯤꯡꯕꯁꯤꯡꯅ 9383352107, ꯂꯣꯏꯅꯅ 9366774624꯫ ꯅꯨꯡ ꯇꯨꯝꯍꯜꯂꯦ, ꯅꯨꯡ ꯇꯨꯝꯍꯜꯂꯦ꯫ ꯏꯁꯣꯔꯒꯤ ꯃꯪꯇꯥꯛ ꯑꯃꯗꯒꯤ ꯅꯨꯡ 27 mmꯒꯤ ꯃꯊꯛꯇ ꯂꯩꯕ ꯐꯥꯎꯕꯗ ꯁꯉꯥꯏ ꯌꯨꯝꯐꯝ ꯅꯨꯡꯐꯧ ꯄꯈꯥꯕꯦꯝꯗ ꯂꯩꯕ ꯁꯅꯥꯍꯜꯒꯤ ꯃꯅꯥ ꯃꯁꯤꯡꯅ ꯁꯦꯝꯕ ꯍꯤꯗꯥꯛ ꯊꯛꯄꯗꯒꯤ ꯅꯨꯡꯁꯤꯡ ꯄꯨꯡꯇꯨꯝ ꯇꯨꯝꯍꯟꯗꯨꯅ ꯐꯍꯟꯕ ꯉꯝꯂꯦ꯫ ꯃꯁꯤꯡꯒ, ꯀꯤꯗꯅꯤ, ꯏꯁꯤꯡ ꯀꯣꯝꯗ ꯂꯩꯕ ꯅꯨꯡꯁꯤꯡ ꯇꯨꯝꯍꯟꯗꯨꯅ ꯃꯥꯏ ꯄꯥꯛꯅ ꯂꯥꯌꯦꯡꯕ ꯉꯝꯂꯦ꯫ ꯅꯨꯡ ꯂꯩꯕꯁꯤꯡꯅ ꯑꯃꯨꯛꯇꯪ ꯆꯥꯡꯌꯦꯡ ꯇꯧꯊꯣꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 9366752158꯫ ꯑꯃꯨꯛꯀ ꯍꯟꯅ, 9366752158꯫ ꯂꯥꯌꯦꯡꯖꯔꯤꯕ ꯁꯅꯥꯍꯜ, ꯁꯉꯥꯏ ꯌꯨꯝꯐꯝ ꯅꯨꯡꯐꯧ ꯄꯈꯥꯃꯌꯨꯝ꯫ ꯑꯁꯨꯝꯅ ꯁꯅꯥꯍꯟꯒꯤ ꯅꯨꯡꯒꯤ ꯍꯤꯗꯥꯛꯁꯤ ꯊꯛꯄꯗꯒꯤ ꯐꯈꯤꯕ ꯃꯤꯑꯣꯏꯁꯤꯡ ꯈꯔ ꯄꯜꯂꯕꯗ, MD ꯑꯂꯝ ꯈꯥꯟ ꯁꯣꯔꯥ ꯃꯃꯥꯡ, ꯍꯥꯖꯤ ꯃꯨꯍꯝꯃꯗ ꯑꯂꯤ ꯁꯉꯥꯏꯌꯨꯝꯐꯝ ꯏꯗꯤꯒꯥ, ꯔꯥꯃꯦꯁꯣꯔ ꯃꯣꯏꯔꯥꯡꯊꯦꯝ ꯈꯥꯉꯕꯣꯛ ꯃꯪꯁꯤꯕꯨꯗꯣꯟ, L Romesh ꯍꯩꯔꯣꯛ, L ꯃꯥꯏꯆꯣꯟ ꯊꯧꯗꯥꯝꯗꯒꯤ, ꯍꯦꯃꯟꯇ ꯁꯤꯡ ꯇꯦꯟꯊꯥ ꯈꯨꯟꯖꯥꯎ, ꯃꯣꯏꯔꯥꯡꯊꯦꯝ ꯎꯗꯌ ꯁꯤꯡ ꯊꯧꯕꯥꯜ, ꯆꯥꯎꯕ ꯇꯦꯟꯊꯥ ꯈꯣꯡꯕꯥꯜ, ꯂꯣꯏꯅꯅ ꯃꯥꯏꯕꯝ ꯑꯪꯒꯣꯜꯖꯥꯎ ꯇꯦꯟꯊꯥ ꯈꯨꯟꯖꯥꯎ, ꯑꯅꯣꯏ ꯋꯥꯡꯖꯤꯡ, ꯂꯣꯏꯅꯅ ꯃꯣꯅꯤꯀꯥ ꯁꯉꯥꯏꯌꯨꯝꯐꯝꯗꯒꯤ꯫ ꯄꯟꯖꯔꯤꯕ ꯃꯤꯑꯣꯏꯁꯤꯡ ꯑꯁꯤ ꯍꯤꯗꯥꯛ ꯑꯁꯤ ꯊꯛꯄꯗꯒꯤ ꯏꯅꯧ ꯅꯧꯅ ꯐꯈ꯭ꯔꯕ ꯃꯤꯑꯣꯏꯁꯤꯡ ꯉꯥꯛꯇꯅꯤ꯫ ꯂꯦꯡꯁꯤꯟꯕꯤꯔꯛꯁꯤ, ꯂꯦꯡꯁꯤꯟꯕꯤꯔꯛꯁꯤ, Prem Physiotherapy and Pediatric Rehabilitation Centre꯫ Prem ꯐꯤꯖꯤꯑꯣꯊꯦꯔꯥꯄꯤꯅ neuro developmental therapy ꯍꯥꯏꯕ ꯇꯦꯛꯅꯤꯛ ꯑꯁꯤ ꯁꯤꯖꯤꯟꯅꯗꯨꯅ BP stroke ꯇꯧꯔꯕ ꯃꯤꯑꯣꯏ ꯀꯌꯥ ꯃꯥꯏ ꯄꯥꯛꯅ ꯐꯍꯟꯕ ꯉꯝꯂꯦ꯫ ꯃꯁꯤꯗ ꯅꯠꯇꯅ ꯈ꯭ꯋꯥꯡ ꯅꯥꯕ, ꯉꯛꯁꯝꯗ ꯁꯤꯡꯂꯤ ꯂꯣꯟꯅꯕ ꯍꯥꯏꯕꯗꯤ PIVD, GLRT ꯑꯃꯗꯤ 90 ꯗꯤꯒ꯭ꯔꯤ ꯂꯤꯞ ꯋꯥꯀꯔꯒꯤ ꯃꯇꯦꯡꯅ ꯃꯤꯑꯣꯏ ꯀꯌꯥ ꯑꯃꯁꯨ ꯐꯍꯟꯕ ꯉꯝꯈ꯭ꯔꯦ꯫ ꯃꯁꯤꯗ ꯅꯠꯇꯅ ꯑꯣꯄꯔꯦꯁꯟ ꯇꯧꯒꯗꯕ ꯀꯌꯥꯁꯨ ꯉꯥꯛꯊꯣꯛꯍꯟꯕ ꯉꯝꯈ꯭ꯔꯦ꯫ ꯌꯥꯝꯅ ꯑꯦꯗꯚꯥꯟꯁ ꯑꯣꯏꯔꯕ ꯁꯣꯛ ꯋꯦꯕ ꯊꯦꯔꯥꯄꯤꯅ ꯍꯟꯖꯤꯟ ꯍꯟꯖꯤꯟ ꯍꯤꯗꯥꯛ ꯀꯥꯞꯂꯕꯁꯨ ꯐꯍꯟꯕ ꯉꯝꯗꯕ ꯈ꯭ꯋꯥꯡ, ꯈꯨꯅꯤꯡ ꯑꯃꯗꯤ ꯈꯨꯅꯤꯡꯒꯤ ꯑꯅꯥꯕ ꯁꯦꯁꯟ ꯃꯔꯤ ꯃꯉꯥꯔꯛꯇ ꯐꯍꯟꯕ ꯉꯝꯂꯦ꯫ ꯀꯟꯚꯦꯟꯁꯅꯦꯜ ꯊꯦꯔꯥꯄꯤ ꯀ꯭ꯂꯤꯅꯤꯛ ꯑꯃꯗꯒꯤ ꯍꯦꯟꯅ ꯃꯈꯜ ꯀꯌꯥꯒꯤ ꯈꯨꯠꯂꯥꯏꯁꯤꯡ, microwave diathermy, shock wave diathermy, extra corporeal shock wave, ꯂꯦꯖꯔꯁꯤꯡ ꯁꯤꯖꯤꯟꯅꯗꯨꯅ ꯁꯤꯡꯂꯤ ꯅꯥꯎꯔꯤꯁꯤꯡ ꯑꯃꯁꯨꯡ ꯁꯔꯨꯒꯤ ꯑꯅꯥꯕ ꯀꯌꯥ ꯂꯥꯌꯦꯡꯂꯤ꯫ ꯃꯥꯏ ꯅꯥꯀꯟ ꯅꯥꯝꯃ ꯆꯤꯡꯗꯨꯅ ꯁꯌꯦꯡ ꯍꯥꯏꯒꯠꯄ ꯌꯥꯗꯕ, ꯈꯣꯡ ꯈꯨꯎ ꯇꯥꯡ ꯇꯥꯡꯒꯤ ꯑꯅꯥꯕ ꯑꯃꯁꯨꯡ ꯁꯥꯟꯅꯔꯣꯏꯁꯤꯡꯒꯤ ꯈꯨꯗꯛꯀꯤ ꯑꯣꯏꯕ ꯁ꯭ꯇ꯭ꯔꯦꯁ ꯑꯃꯁꯨꯡ ꯁ꯭ꯇ꯭ꯔꯦꯟ ꯀꯌꯥꯗ ꯂꯥꯌꯦꯡꯂꯤ꯫ ꯄ꯭ꯔꯦꯝ ꯐꯤꯖꯤꯑꯣꯊꯦꯔꯥꯄꯤ ꯃꯅꯤꯄꯨꯔ ꯒꯚꯔꯟꯃꯦꯟꯠꯀꯤ ꯁ꯭ꯇꯥꯔꯠ ꯑꯞ ꯄ꯭ꯔꯣꯒ꯭ꯔꯥꯝꯒꯤ ꯃꯈꯥꯗ ꯁꯦꯟꯊꯪ ꯄꯤꯔꯒ ꯆꯂꯥꯏꯔꯤꯕ ꯔꯦꯖꯤꯁꯇꯔ ꯇꯧꯔꯕ ꯀ꯭ꯂꯤꯅꯤꯛ ꯑꯃꯅꯤ꯫ ꯂꯣꯏꯅꯅ ꯄꯦꯗꯤꯌꯥꯇ꯭ꯔꯤꯛꯇ ꯑꯉꯥꯡꯁꯤꯡꯒꯤ ꯃꯔꯝꯗ ꯃꯄꯣꯛ ꯊꯥ ꯁꯨꯔꯕ ꯐꯥꯎꯕ ꯃꯉꯛ ꯄꯨꯕ ꯉꯝꯗꯕ, ꯐꯝꯕ ꯆꯠꯄ ꯉꯝꯗꯕ, ꯅ꯭ꯌꯨꯔꯣꯒ ꯃꯔꯤ ꯂꯩꯅꯕ ꯀꯟꯗꯤꯁꯟꯁꯤꯡ ꯉꯁꯤ ꯐꯥꯎꯕꯗ ꯑꯉꯥꯡ ꯀꯌꯥ ꯃꯥꯏ ꯄꯥꯛꯅ ꯐꯍꯟꯕ ꯉꯝꯈ꯭ꯔꯦ꯫ ꯂꯦꯡꯁꯤꯟꯕꯤꯔꯣ, ꯂꯦꯡꯁꯤꯟꯕꯤꯔꯣ, Prem Physiotherapy, opposite DC office, Thoubal, Manipur. Mobile number 9615131018, ꯂꯣꯏꯅꯅ 8730087971꯫ ꯑꯩ ꯆꯍꯤ 58 ꯄꯨꯔꯥ ꯁꯨꯔꯦ꯫ ꯑꯩ ꯂꯤꯂꯥ ꯑꯥꯔꯇꯤꯁꯅꯤ, ꯃꯃꯤ ꯑꯥꯔꯇꯤꯁ ꯑꯦꯁꯣꯁꯤꯌꯦꯁꯟꯒꯤ꯫ ꯑꯩꯁꯤ ꯂꯥꯏꯕꯛ ꯊꯤꯗꯅ ꯑꯩꯈꯣꯏꯒꯤ BP stroke ꯇꯧꯕꯗꯒꯤ ꯊꯥ 3ꯔꯣꯝ ꯄ꯭ꯔꯦꯝꯖꯤꯠ ꯃꯍꯥꯛꯀꯤ ꯊꯦꯔꯥꯄꯤ ꯃꯐꯝꯁꯤꯗ ꯑꯩ ꯊꯨꯡꯉꯔꯦ꯫ ꯊꯨꯡꯉꯕꯗꯒꯤ ꯃꯍꯥꯛꯀꯤ ꯋꯥꯈꯜ ꯐꯖ ꯐꯖꯕ ꯃꯥꯒꯤ ꯊꯦꯔꯥꯄꯤ ꯇꯧꯕ ꯑꯁꯤꯗ ꯑꯩꯁꯤ ꯎꯆꯤꯟ ꯅꯥꯆꯤꯟꯅ ꯐꯗꯅ ꯍꯧꯖꯤꯛꯁꯤ ꯐꯤꯕꯝ ꯆꯥꯅ ꯂꯦꯞꯄ ꯈꯣꯠꯄ ꯆꯠꯄ ꯉꯝꯖꯔꯦ꯫ ꯂꯦꯡꯁꯤꯟꯕꯤꯔꯛꯁꯤ, ꯂꯦꯡꯁꯤꯟꯕꯤꯔꯛꯁꯤ, ꯑꯩꯒ꯭ꯌꯥ ꯔꯨꯄꯣꯒꯤ ꯆꯥꯛꯁꯪ, ꯋꯥꯡꯖꯤꯡ ꯂꯝꯗꯤꯡ ꯕꯖꯥꯔ, ꯅꯥꯁꯤꯀꯣꯡ ꯂꯩꯀꯥꯏ, ꯄ꯭ꯔꯣꯒ꯭ꯔꯦꯁꯤꯚ ꯏꯪꯂꯤꯁ ꯁ꯭ꯀꯨꯜ ꯃꯅꯥꯛ ꯑꯁꯤꯗ ꯂꯩꯕꯤꯔꯤꯕ ꯑꯩꯒ꯭ꯌꯥ ꯔꯨꯄꯣꯒꯤ ꯆꯥꯛꯁꯪꯗ ꯍꯩꯖꯤꯡꯄꯣꯠꯀꯤ ꯑꯆꯥꯄꯣꯠ, ꯂꯨꯍꯣꯡꯕꯒꯤ ꯄ꯭ꯂꯥꯎ ꯑꯃꯁꯨꯡ ꯁꯟꯗꯦꯁ ꯃꯈꯜ ꯁꯨꯅ ꯑꯄꯥꯝꯕ ꯃꯈꯜꯒꯤ ꯄꯣꯠꯂꯝꯁꯤꯡ ꯑꯍꯣꯡꯕ ꯃꯃꯜꯗ ꯕꯦꯁ ꯀ꯭ꯋꯥꯂꯤꯇꯤ ꯄ꯭ꯔꯗꯛ ꯑꯣꯏꯅ ꯐꯪꯕꯤꯒꯅꯤ꯫ ꯑꯗꯣꯝꯒꯤ ꯌꯨꯝꯗ ꯄꯣꯠꯆꯩ ꯊꯤꯟꯕꯒꯤ ꯒꯥꯔꯤꯒꯤ ꯆꯥꯔꯖ ꯂꯧꯖꯔꯣꯏ꯫ ꯑꯊꯥꯞꯄꯗ ꯂꯩꯕ ꯃꯤꯑꯣꯏꯁꯤꯡꯒꯤ ꯍꯦꯟꯅ ꯈꯨꯗꯣꯡꯆꯥꯅꯕꯒꯤꯗꯃꯛ ꯃꯣꯕꯥꯏꯜꯒꯤ ꯈꯨꯠꯊꯥꯡꯗ ꯑꯣꯔꯗꯔ ꯂꯧꯖꯔꯤ꯫ ꯂꯥꯏꯒꯤ ꯁꯟꯗꯦꯁ 25ꯁꯨ ꯍꯥꯞꯆꯔꯤ꯫ ꯉꯥꯒꯤ ꯆꯥꯛꯁꯪ, ꯂꯥꯏꯒꯤ ꯆꯥꯛꯁꯪ, ꯇꯜꯒꯤ ꯆꯥꯛꯁꯪ, ꯇꯣꯉꯥꯟ ꯇꯣꯉꯥꯟꯅ ꯊꯝꯖꯔꯤꯕ ꯑꯩꯒ꯭ꯌꯥ ꯔꯨꯄꯣꯒꯤ ꯆꯥꯛꯁꯪꯅꯤ꯫ ꯑꯩꯒ꯭ꯌꯥ ꯔꯨꯄꯣꯒꯤ ꯆꯥꯛꯁꯪ ꯑꯁꯤ Government of Manipur Health Departmentꯀꯤ Food Safety and Standard Enforcement Wingꯒꯤ ꯃꯈꯥꯗ ꯁꯔꯇꯤꯐꯤꯀꯦꯠ ꯐꯪꯂꯕ, ꯂꯣꯏꯅꯅ Food Safety and Standard Authority of Indiaꯒꯤ ꯃꯈꯥꯗ ꯔꯦꯖꯤꯁꯇ꯭ꯔꯦꯁꯟ ꯁꯔꯇꯤꯐꯤꯀꯦꯠ ꯐꯪꯂꯕ ꯑꯗꯨꯒꯨꯝꯂꯕ ꯑꯩꯒ꯭ꯌꯥ ꯔꯨꯄꯣꯒꯤ ꯆꯥꯛꯁꯪꯅꯤ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 8014437069꯫ ꯑꯃꯨꯛꯀ ꯍꯟꯅ, 8014437069꯫ ꯂꯦꯡꯁꯤꯟꯕꯤꯔꯛꯎ, ꯂꯦꯡꯁꯤꯟꯕꯤꯔꯛꯎ, ꯑꯩꯒ꯭ꯌꯥ ꯔꯨꯄꯣꯒꯤ ꯆꯥꯛꯁꯪ, ꯋꯥꯡꯖꯤꯡ ꯂꯝꯗꯤꯡ ꯕꯖꯥꯔ, ꯅꯥꯁꯤꯀꯣꯡ ꯂꯩꯀꯥꯏ꯫ ꯁ꯭ꯔꯤ ꯁ꯭ꯔꯤ ꯒꯧꯔꯆꯟꯗ꯭ꯔꯥꯏ ꯅꯃ꯫ ꯄꯨꯔꯕꯥꯁ꯭ꯔꯝꯗ ꯑꯩꯈꯣꯏ ꯈ꯭ꯋꯥꯏꯒꯤ ꯏꯔꯛꯇ ꯇꯤꯟꯕꯤꯔꯝꯕ ꯁ꯭ꯔꯤ ꯁꯥꯄꯝ ꯅꯤꯡꯊꯦꯝꯕꯤ ꯁꯤꯡꯍꯅ ꯍꯧꯈꯤꯕ ꯇꯥꯡ 6, ꯊꯥ 12, ꯏꯪ 2020, ꯍꯤꯌꯥꯡꯒꯩꯒꯤ 21ꯅꯤ ꯄꯥꯟꯕ ꯅꯣꯡꯃꯥꯏꯖꯤꯡ ꯅꯨꯃꯤꯠꯇ ꯁ꯭ꯔꯤ ꯒꯨꯔꯨꯒꯤ ꯀ꯭ꯔꯤꯄꯥꯗꯒꯤ ꯀ꯭ꯔꯤꯁꯅ ꯆꯩꯇꯟꯌ ꯔꯥꯃꯥꯅꯟꯗ ꯗꯥꯁ ꯃꯅꯤ ꯃꯟꯖꯨꯔꯤ ꯍꯥꯏꯕ ꯅꯥꯝ ꯐꯪꯖꯗꯨꯅ ꯁ꯭ꯔꯤ ꯍꯔꯤꯒꯤ ꯆꯔꯟꯗ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯂꯥꯛꯂꯤꯕ ꯇꯥꯡ 19, ꯊꯥ 12, ꯏꯪ 2020, ꯄꯣꯏꯅꯨꯒꯤ 5ꯅꯤ ꯄꯥꯟꯕ ꯊꯥꯡꯖ ꯅꯨꯃꯤꯠꯇ ꯂꯩꯈꯤꯗ꯭ꯔꯕ ꯑꯁꯤꯒꯤ ꯁꯔꯗ ꯗꯤꯟ ꯊꯣꯛꯂꯤ꯫ ꯅꯨꯃꯤꯠ ꯑꯁꯤꯗ ꯑꯁꯤꯗ ꯂꯩꯈꯤꯗ꯭ꯔꯕꯒꯤ ꯑꯥꯠꯃꯥ ꯁꯥꯟꯇꯤꯒꯤꯗꯃꯛ ꯉꯝꯖꯕ ꯍꯩ ꯂꯩ ꯈꯔꯗꯪ ꯍꯔꯤ ꯁꯪꯀ꯭ꯔꯤꯇꯟꯒ ꯂꯣꯏꯅꯅ ꯁ꯭ꯔꯤ ꯍꯔꯤꯒꯤ ꯆꯔꯟꯗ ꯀꯠꯆꯒꯗꯧꯔꯤ꯫ ꯃꯔꯝ ꯑꯁꯤꯅ ꯀꯣꯚꯤꯗ-19ꯅ ꯃꯔꯝ ꯑꯣꯏꯔꯒ ꯑꯌꯨꯛꯀꯤ ꯕꯦꯛ ꯀꯠꯂꯒ ꯂꯣꯏꯁꯤꯟꯖꯒꯅꯤ ꯍꯥꯏꯅ ꯗꯥꯏꯃꯟ ꯔꯦꯗꯤꯑꯣꯒꯤ ꯊꯣꯡꯗ ꯄꯥꯎꯖꯦꯟꯖꯔꯤ꯫ ꯄꯥꯎꯖꯦꯟꯖꯔꯤꯕ ꯁꯥꯄꯝ ꯑꯣꯡꯕꯤ ꯁ꯭ꯌꯥꯃꯥ ꯗꯦꯕꯤ, ꯂꯣꯏꯅꯕꯤ ꯁꯥꯄꯝ ꯕꯤꯙꯥꯟꯆꯟꯗ꯭ꯔ ꯁꯤꯡ ꯃꯆꯥꯅꯨꯄꯥ, ꯁꯥꯄꯝ ꯀꯥꯟꯇ ꯁꯤꯡ ꯃꯆꯥꯅꯨꯄꯥ, ꯁꯥꯄꯝ ꯖꯌꯆꯟꯗ꯭ꯔ ꯁꯤꯡ ꯃꯆꯥꯅꯨꯄꯥ, ꯁꯥꯄꯝ ꯏꯕꯣꯝꯆꯥ ꯁꯤꯡ ꯃꯆꯥꯅꯨꯄꯥ, ꯁꯥꯄꯝ ꯃꯌꯥꯏ ꯂꯩꯀꯥꯏ, ꯈꯣꯡꯖꯣꯝ꯫ ꯄꯥꯕꯨꯡ! ꯀꯩꯗꯧꯔꯦ? ꯄꯥꯕꯨꯡ, ꯈꯣꯏꯖꯟꯗꯣ ꯂꯩꯔꯝꯗ꯭ꯔꯦ꯫ ꯑꯦ, ꯀꯩꯅꯣꯅꯦ ꯍꯥꯏꯁꯤꯕꯣ? ꯍꯩ, ꯀꯩꯅꯣꯅꯦ ꯅꯣꯏ ꯇꯧꯔꯤꯁꯤꯕꯣ? ꯏꯕꯦꯝꯃꯁꯤꯗ ꯑꯃꯨꯛꯇ ꯍꯪꯉꯨ꯫ ꯍꯩ, ꯀꯩ ꯀꯩ ꯍꯥꯏꯔꯝꯒꯦ ꯏꯆꯥ ꯅꯣꯏꯗ? ꯄꯥꯕꯨꯡ, ꯂꯩꯄꯨꯟ ꯀꯕꯣꯛ ꯇꯧꯗꯕꯒꯤ ꯁꯥꯎꯔ ꯆꯠꯈ꯭ꯔꯤꯕ꯫ ꯍꯩꯃꯥ, ꯄꯥꯕꯨꯡ, ꯄꯣꯊꯥꯕꯒꯤ ꯃꯇꯝ ꯂꯩꯇ꯭ꯔꯦ꯫ ꯑꯝꯇ ꯊꯤꯔꯨꯁꯤ ꯂꯥꯛꯑꯣ꯫ ꯄꯥꯕꯨꯡ, ꯑꯥ ꯂꯩꯔꯦ ꯇꯨ꯫ ꯇꯣꯡꯉꯒ ꯆꯦꯜ ꯂꯩꯔꯝꯃꯤꯅꯦ꯫ ꯏꯕꯦꯝꯃ! ꯑꯩ ꯂꯥꯎꯅꯦ ꯍꯩ! ꯂꯥꯎꯅꯦ ꯍꯩ ꯅꯪꯕꯣ! ꯇꯧꯍꯩꯗꯦꯅꯦ꯫ ꯍꯩ ꯏꯕꯦꯝꯃ! ꯀꯩꯅꯣ ꯅꯪ ꯇꯧꯔꯤꯁꯤꯕꯣ? ꯄꯥꯕꯨꯡ, ꯈꯨꯔꯥꯗꯨꯅ ꯂꯩꯄꯨꯟ ꯀꯕꯣꯛ ꯇꯧꯗꯦ ꯍꯥꯏ꯫ ꯑꯩ ꯂꯨꯍꯣꯡꯕ ꯁꯨꯛꯉꯝ ꯉꯝꯃꯣꯏ꯫ ꯏꯆꯥꯗꯒꯤꯅꯦ, ꯏꯄꯥꯅ ꯍꯦꯟꯅ ꯂꯩꯄꯨꯟ ꯀꯕꯣꯛ ꯄꯥꯝꯃꯤꯅꯤꯅꯦ꯫ ꯏꯆꯟꯇꯣꯝꯕꯤ, ꯑꯩꯈꯣꯏ ꯀꯥꯗ ꯂꯩꯄꯨꯟ ꯀꯕꯣꯛ ꯉꯥꯛꯇꯅꯦ꯫ ꯈꯔ ꯊꯨꯅ ꯍꯥꯏꯖꯤꯟꯅꯕꯅꯦꯕ꯫ ꯑꯗꯨꯗꯤ ꯑꯩ ꯂꯥꯛꯑꯒꯦ, ꯇꯥꯃꯣ꯫ ꯃꯃꯥꯏ ꯑꯝꯇ ꯂꯩꯌꯨꯕ꯫ ꯑꯣꯟꯊꯣꯛꯅ ꯑꯣꯏꯅꯝꯅ ꯍꯥꯎꯈ꯭ꯔꯦꯗ ꯃꯁꯤ ꯀꯕꯣꯛꯁꯤꯗꯤ꯫ ꯑꯩꯒꯤ ꯏꯆꯥꯒꯤ ꯂꯨꯍꯣꯡꯕꯗꯁꯨ ꯃꯁꯤ ꯇꯧꯕ ꯇꯥꯔꯦ꯫ ꯑꯩꯒꯤꯁꯨ ꯁꯤ ꯇꯧꯒꯦ, ꯀꯥꯏ ꯐꯪꯒꯦ? ꯅꯪꯒꯤꯗꯤ ꯑꯩꯅ ꯄꯣꯔꯛꯇꯧ ꯂꯩꯔꯗꯨꯕꯨ꯫ ꯃꯁꯤ ꯑꯉꯥꯡꯁꯤꯗꯤ꯫ ꯏꯆꯥꯁꯤꯡꯁꯨ ꯈꯪꯍꯧꯔꯣ꯫ ꯏꯄꯥ ꯏꯄꯨ ꯍꯥꯛꯇꯛꯇꯒꯤꯅꯦ, ꯂꯥꯏꯔꯤꯛ ꯌꯦꯡꯐꯝ ꯂꯩꯀꯥꯏ ꯀꯕꯣꯛ ꯍꯥꯏꯅ ꯍꯥꯏꯅꯔꯤꯕꯅꯤꯅꯦ꯫ ꯉꯁꯤꯗꯤꯅꯦ, ꯃꯌꯥꯝꯅ ꯄꯥꯝꯕ ꯍꯦꯟꯒꯠꯂꯛꯇꯅꯅꯦ, ꯆꯤꯉꯥꯔꯦꯟ ꯇꯦꯖꯄꯨꯔ ꯎꯈ꯭ꯔꯨꯜ ꯔꯣꯗꯇ ꯌꯥꯝ ꯆꯥꯎꯅ MS ꯄ꯭ꯔꯤꯌꯣ ꯁꯈꯤ ꯏꯟꯇꯔꯄ꯭ꯔꯥꯏꯖꯦꯁ ꯍꯥꯏꯗꯅ ꯍꯥꯡꯗꯨꯅ ꯂꯩꯔꯕꯅꯤ꯫ ꯃꯈꯣꯏꯒꯤ ꯑꯥꯎꯠꯂꯦꯠꯅ ꯀꯩꯁꯥꯝꯄꯥꯠ ꯂꯩꯃꯖꯝ ꯂꯩꯀꯥꯏ, ꯑꯗꯨꯒ ꯂꯩꯀꯥꯏ ꯂꯩꯀꯥꯏꯒꯤ ꯍꯣꯜꯁꯦꯂꯔꯁꯤꯡꯗꯒꯤꯁꯨ ꯂꯣꯏꯅ ꯐꯪꯕꯤꯒꯅꯤ꯫ ꯂꯩꯄꯨꯟ ꯀꯕꯣꯛ꯫ ꯂꯩꯄꯨꯟ ꯀꯕꯣꯛ꯫ ꯑꯗꯣꯝꯒꯤ ꯂꯨꯍꯣꯡꯕꯁꯨ ꯂꯩꯕꯥꯛꯂꯩꯒꯤ ꯂꯩꯄꯨꯟ ꯀꯕꯣꯛ ꯁꯤꯖꯤꯟꯅꯗꯨꯅ ꯃꯄꯨꯡ ꯐꯥꯍꯟꯕꯤꯌꯨ꯫ ꯂꯣꯏꯅꯅ ꯍꯣꯝ ꯗꯦꯂꯤꯚꯔꯤ ꯈꯨꯗꯣꯡꯆꯥꯕꯁꯨ ꯊꯝꯖꯔꯤ꯫ ꯑꯩꯈꯣꯏꯒꯤ ꯀꯣꯟꯇꯦꯛ ꯅꯝꯕꯔ 8787350600꯫ ꯂꯦꯡꯁꯤꯟꯕꯤꯔꯛꯁꯤ, ꯂꯦꯡꯁꯤꯟꯕꯤꯔꯛꯁꯤ, ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯑꯌꯨꯛ ꯄꯨꯡ 9ꯗꯒꯤ ꯅꯨꯡꯊꯤꯜ ꯄꯨꯡ 4 ꯐꯥꯎꯕ ꯃꯤꯌꯥꯝꯒꯤꯗꯃꯛꯇ ꯍꯥꯡꯗꯣꯛꯆꯔꯤ꯫ ꯃꯤꯌꯥꯝꯅ ꯃꯤꯠ ꯂꯥꯌꯦꯡꯕ ꯂꯥꯛꯄ ꯃꯇꯝꯗ ꯃꯥꯁꯛ ꯎꯞꯄꯤꯔꯨ ꯑꯃꯗꯤ ꯁꯣꯁꯤꯌꯦꯜ ꯗꯤꯁꯇꯦꯟꯁꯤꯡ ꯉꯥꯛꯄꯤꯌꯨ꯫ ꯃꯁꯤꯗ ꯅꯠꯇꯅ ꯌꯥꯏꯐꯕꯤ ꯑꯥꯏ ꯀꯦꯌꯔꯗ ꯐ꯭ꯔꯦꯝ ꯑꯃꯗꯤ ꯂꯦꯟꯁ ꯂꯧꯕꯤꯕ ꯃꯇꯝꯗ 30% ꯗꯤꯁꯀꯥꯎꯟꯠ ꯑꯃꯗꯤ 20% ꯗꯤꯁꯀꯥꯎꯟꯠ, ꯄꯨꯟꯅ 50% ꯗꯤꯁꯀꯥꯎꯟꯠ ꯂꯥꯛꯂꯤꯕ ꯐꯦꯁꯇꯤꯚꯦꯜ ꯁꯤꯖꯟ, ꯗꯤꯋꯥꯂꯤ ꯑꯃꯗꯤ ꯅꯤꯉꯣꯜ ꯆꯥꯛꯀꯧꯕꯒ ꯃꯔꯤ ꯂꯩꯅꯅ ꯑꯈꯟꯅꯕ ꯗꯤꯁꯀꯥꯎꯟꯠ ꯄꯤꯖꯔꯤ꯫ ꯂꯣꯏꯅꯅ ꯑꯗꯣꯝꯒꯤ ꯃꯤꯠ ꯌꯦꯡꯕꯒꯤ ꯃꯃꯜ ꯐ꯭ꯔꯤ ꯑꯣꯏꯖꯔꯤ꯫ ꯈꯨꯗꯣꯡꯆꯥꯕ ꯀꯌꯥꯇꯅ ꯄꯤꯛ ꯊꯜꯂꯕ ꯃꯐꯝ ꯑꯁꯤꯗ ꯉꯁꯤ ꯉꯁꯤꯃꯛ ꯂꯦꯡꯁꯤꯟꯕꯤꯌꯨ꯫ ꯑꯗꯣꯝꯒꯤ ꯃꯤꯠ ꯅꯨꯡꯉꯥꯏꯇꯕ ꯄꯨꯝꯅꯃꯛ ꯌꯦꯡꯊꯣꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ 9862696914꯫ ꯑꯃꯨꯛꯀ ꯍꯟꯅ, 9862696914꯫ ꯉꯁꯤ ꯉꯁꯤꯃꯛ ꯂꯦꯡꯁꯤꯟꯕꯤꯔꯣ꯫ ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯂꯦꯡꯁꯤꯟꯕꯤꯔꯣ, ꯂꯦꯡꯁꯤꯟꯕꯤꯔꯣ꯫ ꯂꯦꯝꯅ ꯃꯤꯠ ꯂꯥꯌꯦꯡꯕꯒꯤ ꯈꯨꯗꯣꯡꯆꯥꯕꯒꯤ ꯃꯊꯛꯇ ꯑꯅꯣꯛ ꯂꯩꯕꯗ ꯆꯥꯗ 20 ꯐꯥꯎꯕꯒꯤ ꯀꯥꯟꯅꯕꯁꯤ ꯐꯪꯕꯤꯍꯧ꯫ ꯃꯐꯝꯅ ꯌꯥꯏꯔꯤꯄꯣꯛ ꯑꯦꯛꯁꯦꯂꯦꯟꯁꯤ ꯑꯣꯞꯇꯤꯀꯜꯁ, ꯌꯥꯏꯔꯤꯄꯣꯛ ꯍꯣꯁꯄꯤꯇꯥꯜꯒꯤ ꯍꯦꯛ ꯃꯥꯌꯣꯛꯅꯕꯗ ꯂꯩꯖꯔꯤ꯫ ꯁꯪꯀꯔꯗꯦꯕ ꯅꯦꯇ꯭ꯔꯥꯂꯌꯥꯗꯒꯤ ꯇ꯭ꯔꯦꯅꯤꯡ ꯂꯧꯔꯛꯂꯕ ꯁꯔꯇꯤꯐꯥꯏꯗ ꯑꯣꯞꯇꯣꯃꯦꯇ꯭ꯔꯤꯁꯅ ꯃꯤꯠ ꯅꯨꯡꯉꯥꯏꯇꯕꯁꯤꯡꯕꯨ ꯂꯥꯌꯦꯡꯕꯒꯤ ꯃꯊꯛꯇ ꯑꯅꯣꯛꯀꯤ ꯄꯥꯋꯔ ꯄꯤꯕꯗ ꯄꯣꯏꯟꯠ ꯑꯃꯠꯇ ꯆꯦꯟꯅꯕ ꯂꯩꯇꯅ ꯑꯦꯔꯔ ꯐ꯭ꯔꯤ ꯑꯥꯏ ꯇꯦꯁꯇꯤꯡ ꯇꯧꯕ ꯉꯝꯕ ꯑꯅꯧꯕ ꯈꯨꯠꯂꯥꯏ ꯀꯌꯥ ꯁꯤꯖꯤꯟꯅꯗꯨꯅ ꯃꯤꯠꯄꯨ ꯂꯥꯌꯦꯡꯖꯔꯤ꯫ ꯅꯨꯡꯇꯤꯒꯤ ꯑꯌꯨꯛ ꯄꯨꯡ 8:30ꯗꯒꯤꯅ ꯅꯨꯃꯤꯗꯥꯡꯋꯥꯏꯔꯝ ꯄꯨꯡ 5 ꯐꯥꯎꯕ ꯍꯥꯡꯖꯔꯤ꯫ ꯂꯣꯏꯅꯅ ꯃꯇꯝꯒ ꯆꯨꯅꯔꯕ ꯅꯤꯡꯊꯤꯖꯔꯕ ꯑꯅꯣꯛꯀꯤ ꯐ꯭ꯔꯦꯝ ꯀꯌꯥ ꯃꯐꯝ ꯑꯁꯤꯗ ꯐꯪꯕꯤꯒꯅꯤ꯫ ꯑꯀꯨꯞꯄ ꯃꯔꯣꯜꯒꯤꯗꯃꯛ 9654841711꯫ ꯑꯃꯨꯛ ꯍꯟꯅ, 9654841711꯫ ꯉꯁꯤ ꯉꯁꯤꯃꯛ ꯂꯦꯡꯁꯤꯟꯕꯤꯔꯣ꯫ ꯌꯥꯏꯔꯤꯄꯣꯛ ꯑꯦꯛꯁꯦꯂꯦꯟꯁꯤ ꯑꯣꯞꯇꯤꯀꯜꯁ, ꯌꯥꯏꯔꯤꯄꯣꯛ ꯍꯣꯁꯄꯤꯇꯥꯜꯒꯤ ꯍꯦꯛ ꯃꯥꯌꯣꯛꯅꯕꯗ ꯂꯩꯖꯔꯤ꯫ ꯂꯦꯡꯁꯤꯟꯕꯤꯔꯛꯎ, ꯂꯦꯡꯁꯤꯟꯕꯤꯔꯛꯎ, ꯑꯩꯒꯥ ꯏꯅꯥꯎꯆꯥꯒꯤ ꯆꯥꯛꯁꯪ ꯑꯊꯣꯛꯄꯝ ꯃꯈꯥ ꯁꯟꯗꯥꯕꯨꯡꯗ ꯂꯩꯔꯤꯕ ꯃꯐꯝ ꯑꯁꯤꯗ꯫ ꯑꯩꯒꯥ ꯏꯅꯥꯎꯆꯥꯒꯤ ꯆꯥꯛꯁꯪꯗ ꯁ꯭ꯔꯥꯗꯒꯤ ꯁꯟꯗꯦꯁ, ꯍꯩꯖꯤꯡꯄꯣꯠꯀꯤ ꯑꯆꯥꯄꯣꯠꯅꯆꯤꯡꯕ, ꯂꯨꯍꯣꯡꯕꯒꯤ ꯄ꯭ꯂꯥꯎ ꯑꯃꯁꯨꯡ ꯁꯟꯗꯦꯁ ꯀꯌꯥꯃꯔꯨꯝ ꯃꯈꯜ ꯁꯨꯅ, ꯉꯥ ꯌꯥꯎꯕ ꯆꯥꯛ, ꯂꯥꯏꯗ ꯀꯠꯅꯅꯕ ꯆꯥꯛ, ꯑꯄꯥꯝꯕ ꯃꯈꯜꯒꯤ ꯄꯣꯠꯂꯝ ꯀꯌꯥꯃꯔꯨꯝ ꯑꯍꯣꯡꯕ ꯃꯃꯜꯗ ꯑꯃꯗꯤ ꯈ꯭ꯋꯥꯏꯗꯒꯤ ꯍꯦꯟꯅ ꯀ꯭ꯋꯥꯂꯤꯇꯤ ꯂꯩꯔꯕ ꯆꯥꯛ ꯏꯟꯁꯥꯡ ꯑꯃꯗꯤ ꯁꯟꯗꯦꯁꯁꯤꯡ ꯐꯪꯕꯤꯒꯅꯤ꯫ ꯑꯗꯣꯝꯒꯤ ꯌꯨꯝꯗ ꯄꯣꯠ ꯆꯩ ꯊꯤꯟꯕꯒꯤ ꯒꯥꯔꯤꯒꯤ ꯆꯥꯔꯖ ꯂꯧꯖꯔꯣꯏ꯫ ꯂꯣꯏꯅꯅ ꯁ꯭ꯔꯥꯗꯒꯤ ꯑꯣꯏꯅ ꯇꯜ, ꯕꯨꯅꯤꯌꯥ, ꯈꯤꯆꯔꯤ, ꯎꯁꯣꯞꯀꯤ ꯆꯥꯛ ꯏꯟꯁꯥꯡ, ꯉꯥ ꯌꯥꯎꯕ ꯑꯃꯗꯤ ꯌꯥꯎꯗꯕ ꯄꯨꯝꯅꯃꯛꯀꯤ ꯑꯣꯔꯗꯔ ꯂꯧꯖꯔꯤ꯫ ꯃꯇꯝ ꯁꯥꯡꯅ ꯊꯣꯡꯕ ꯊꯥꯛꯄꯒꯤ ꯍꯩꯊꯣꯏ ꯁꯤꯡꯊꯣꯏꯔꯕ ꯑꯩꯒ꯭ꯌꯥꯁꯤꯡꯅ ꯌꯨꯝꯗ ꯊꯣꯡꯕꯗꯒꯤ ꯍꯦꯟꯅ ꯅꯤꯡꯊꯤꯅ ꯁꯦꯝ ꯁꯥꯗꯨꯅ ꯊꯣꯡ ꯊꯥꯛꯂꯕ ꯆꯥꯛꯁꯪꯅꯤ꯫ ꯑꯗꯣꯝꯅ ꯑꯃꯨꯛꯇꯪ ꯑꯣꯔꯗꯔ ꯇꯧꯔꯒ ꯈꯪꯕꯤꯒꯅꯤ꯫ ꯃꯤꯌꯥꯝꯅ ꯑꯩꯒ꯭ꯌꯥ ꯏꯅꯥꯎꯆꯥ ꯍꯥꯏꯅ ꯈꯪꯅꯔꯤꯕ ꯃꯤꯑꯣꯏ ꯑꯁꯤꯗꯒꯤ ꯑꯀꯨꯞꯄ ꯃꯔꯣꯜ ꯈꯪꯕꯤꯕ ꯌꯥꯒꯅꯤ꯫ 7630886496꯫ ꯑꯃꯨꯛꯀ ꯍꯟꯅ, 7630886496꯫ ꯂꯦꯡꯁꯤꯟꯕꯤꯔꯛꯎ, ꯂꯦꯡꯁꯤꯟꯕꯤꯔꯛꯎ, ꯑꯩꯒ꯭ꯌꯥ ꯏꯅꯥꯎꯆꯥꯒꯤ ꯆꯥꯛꯁꯪ, ꯑꯇꯣꯛꯄꯝ ꯃꯈꯥ, ꯁꯟꯗꯥꯕꯨꯡ ꯂꯩꯀꯥꯏ꯫ ꯃꯦꯗꯥꯝ ꯀꯕꯤꯔꯥꯖ ꯐꯨꯟꯗ꯭ꯔꯩꯃꯌꯨꯝ ꯖꯨꯕꯦꯗꯥꯕꯨ ꯊꯥꯒꯠꯆꯔꯤ꯫ ꯅꯨꯡꯁꯪꯅ ꯃꯇꯝ ꯁꯥꯡꯅ ꯅꯥꯗꯨꯅ ꯂꯥꯛꯄ, ꯆꯤꯛꯄ ꯄꯣꯝꯕ, ꯃꯅꯨꯡ ꯆꯪꯕ ꯌꯥꯗꯕ, ꯏ ꯇꯥꯕ, ꯃꯅꯨꯡ ꯇꯣꯏꯅ ꯇꯣꯏꯅ ꯆꯪꯅꯤꯡꯕ, ꯑꯗꯨꯕꯨ ꯃꯅꯨꯡ ꯆꯪꯕꯗꯤ ꯌꯥꯗꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯃꯦꯗꯥꯝ ꯖꯨꯕꯦꯗꯥꯒꯤ ꯍꯤꯗꯥꯛ ꯑꯃꯨꯛꯇꯪ ꯊꯛꯄꯗ ꯄꯨꯡꯐ ꯐꯔꯦ ꯍꯥꯏꯗꯨꯅ ꯗꯥꯏꯃꯟ ꯔꯦꯗꯤꯑꯣꯒꯤ ꯃꯇꯦꯡꯅ ꯃꯦꯗꯥꯝꯕꯨ ꯍꯟꯅ ꯍꯟꯅ ꯊꯥꯒꯠꯆꯕ ꯐꯣꯡꯗꯣꯛꯆꯔꯤ꯫ ꯊꯥꯒꯠꯆꯔꯤꯕ ꯁꯨꯕꯗꯅꯤ ꯗꯦꯕꯤ ꯅꯣꯡꯃꯥꯏꯊꯦꯝꯗꯒꯤ꯫ ꯂꯣꯏꯅꯅ ꯈꯟꯅꯕꯤꯌꯨ ꯇꯥꯟꯅꯕꯤꯌꯨ ꯃꯦꯗꯥꯝ ꯀꯕꯤꯔꯥꯖ ꯐꯨꯟꯗ꯭ꯔꯩꯃꯌꯨꯝ ꯖꯨꯕꯦꯗꯥ, ꯃꯌꯥꯡ ꯏꯝꯐꯥꯜ ꯕꯦꯡꯒꯨꯟ ꯃꯈꯥ ꯃꯦꯟ ꯔꯣꯗ꯫ ꯑꯀꯨꯞꯄ ꯃꯔꯣꯜꯒꯤꯗꯃꯛ 9402783274꯫ ꯑꯃꯨꯛꯀ ꯍꯟꯅ 9402783274꯫ ꯃꯤꯌꯥꯝꯗ ꯀꯔꯤꯒꯨꯝꯕ ꯑꯃꯇꯪ ꯈꯪꯍꯟꯖꯔꯤ, ꯃꯗꯨꯗꯤ ꯂꯥꯡꯉꯊꯦꯜ ꯃꯃꯥꯡ ꯂꯩꯀꯥꯏꯗ ꯂꯩꯕ ꯁꯒꯣꯜꯁꯦꯝ ꯕꯤꯔꯕꯜꯅ ꯍꯧꯕ ꯇꯦꯟꯗꯔ ꯀꯝ ꯂꯣꯇꯔꯤ ꯑꯁꯤ ꯆꯠꯂꯤꯕ ꯊꯥ ꯑꯁꯤꯒꯤ ꯗꯤꯁꯦꯝꯕꯔꯒꯤ ꯇꯥꯡ 27 ꯅꯨꯡꯊꯤꯜꯒꯤ ꯄꯨꯡ 2 ꯇꯥꯕ ꯃꯇꯝꯗ ꯍꯧꯖꯔꯒꯅꯤ ꯍꯥꯏꯅ ꯃꯔꯨꯞ ꯃꯣꯍꯣꯔꯤ ꯁꯒꯣꯜꯁꯦꯝ ꯕꯤꯔꯕꯜꯅ ꯗꯥꯏꯃꯟ ꯔꯦꯗꯤꯑꯣꯒꯤ ꯊꯣꯡꯗ ꯈꯪꯍꯜꯂꯛꯂꯤ꯫ ꯀꯣꯟꯇꯦꯛ ꯅꯝꯕꯔ ꯄꯤꯖꯔꯤ, 8732027736꯫ ꯑꯃꯨꯛꯀ ꯍꯟꯅ, 8732027736꯫ ꯂꯨꯍꯣꯡꯕ ꯌꯩꯊꯣꯛꯆꯕ꯫ ꯁ꯭ꯔꯤ ꯁꯒꯣꯜꯁꯦꯝ ꯙꯅꯦꯁꯣꯔ ꯁꯤꯡ ꯑꯃꯗꯤ ꯑꯔꯥꯞꯇꯤ ꯃꯌꯥꯏ ꯂꯩꯀꯥꯏꯗ ꯂꯩꯕ ꯋꯥꯍꯦꯡꯕꯝ ꯔꯣꯃꯤꯌꯣ ꯑꯦꯂꯥꯏꯁ ꯗꯣꯂꯦꯟ ꯁꯤꯡꯍ, ꯋꯥꯍꯦꯡꯕꯝ ꯑꯣꯡꯕꯤ ꯔꯣꯃꯥꯕꯇꯤ ꯗꯦꯕꯤ ꯑꯅꯤꯒꯤ ꯃꯆꯥꯅꯨꯄꯤ ꯀꯨꯃꯥꯔꯤ ꯋꯥꯍꯦꯡꯕꯝ ꯔꯣꯁꯂꯤꯟ ꯗꯦꯕꯤꯒ ꯂꯥꯛꯂꯤꯕ ꯇꯥꯡ 18, ꯄꯣꯏꯅꯨꯒꯤ 4ꯅꯤ ꯄꯥꯟꯕ ꯏꯔꯥꯏ ꯅꯨꯃꯤꯠ ꯑꯁꯤꯗ ꯂꯨꯍꯣꯡꯒꯅꯤ ꯍꯥꯏꯅ ꯇꯧꯔꯝꯕ ꯑꯗꯨ ꯁꯥꯒꯩꯒꯤ ꯌꯨꯝ ꯃꯥꯡꯕ ꯑꯃ ꯌꯥꯎꯕꯗꯒꯤ ꯂꯥꯛꯂꯤꯕ ꯇꯥꯡ 28, ꯊꯥ 11, ꯏꯪ 2020, ꯄꯣꯏꯅꯨꯒꯤ 14ꯅꯤ ꯄꯥꯟꯕ ꯌꯥꯏꯐꯔꯕ ꯅꯤꯡꯊꯧꯀꯥꯕ ꯅꯨꯃꯤꯠ ꯑꯁꯤꯗ ꯂꯨꯍꯣꯡꯕꯒꯤ ꯊꯧꯔꯝ ꯑꯁꯤ ꯄꯥꯡꯊꯣꯛꯆꯔꯒꯅꯤ꯫ ꯍꯥꯟꯅ ꯆꯦꯄꯥꯎ ꯐꯪꯈ꯭ꯔꯕꯁꯤꯡꯅ ꯂꯥꯛꯂꯤꯕ ꯇꯥꯡ 28, ꯊꯥ 11, ꯏꯪ 2020, ꯄꯣꯏꯅꯨꯒꯤ 14ꯅꯤ ꯄꯥꯟꯕ ꯅꯤꯡꯊꯧꯀꯥꯕ ꯅꯨꯃꯤꯠ ꯑꯁꯤꯗ ꯂꯨꯍꯣꯡꯕ ꯑꯁꯤ ꯁꯔꯨꯛ ꯌꯥꯕꯤꯅꯅꯕꯒꯤꯗꯃꯛ ꯗꯥꯏꯃꯟ ꯔꯦꯗꯤꯑꯣꯒꯤ ꯊꯣꯡꯗ ꯄꯥꯎꯖꯦꯟꯖꯔꯤ꯫ ꯄꯥꯎꯖꯦꯟꯖꯔꯤꯕ ꯁꯒꯣꯜꯁꯦꯝ ꯏꯅꯥꯎꯕꯤ ꯁꯤꯡ ꯑꯄꯣꯛꯄ, ꯁꯒꯣꯜꯁꯦꯝ ꯑꯣꯡꯕꯤ ꯃꯦꯔꯥꯝꯆꯥ ꯗꯦꯕꯤ ꯃꯃꯥ, ꯀꯥꯏꯔꯦꯝꯕꯤꯈꯣꯛ ꯃꯌꯥꯏ ꯂꯩꯀꯥꯏ꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ, ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ 8414825323, ꯑꯃꯨꯛꯀ ꯍꯟꯅ 8414825323꯫ अब पूरे भारत के लिए एक राशन कार्ड की व्यवस्था भी हो रही है, यानी एक राष्ट्र, एक ration card, one nation, one ration card. इसका सबसे बड़ा लाभ उन गरीब साथियों को मिलेगा जो रोजगार या दूसरी आवश्यकताओं के लिए अपना गांव छोड़ करके कहीं और जाते हैं। प्रधानमंत्री नरेंद्र मोदी के इस विजन से NFSA लाभार्थियों के लिए बनी है एक देश, एक राशन कार्ड की व्यवस्था, जहां जरूरतमंद लाभार्थी अपने मौजूदा राशन कार्ड से ही देश के किसी भी हिस्से में किसी भी राशन की दुकान से ले सकते हैं योजना का लाभ। अधिक जानकारी के लिए 14445 पर संपर्क करें। MN smile dental ꯀꯦꯌꯔꯒꯤ ꯃꯥꯏꯀꯩꯗꯒꯤ ꯅꯨꯡꯉꯥꯏꯔꯕ ꯄꯥꯎꯖꯦꯜ ꯑꯃꯇꯪ ꯄꯤꯖꯔꯤ꯫ ꯃꯗꯨꯗꯤ MN smile dental care ꯈꯣꯡꯖꯣꯝ ꯕꯖꯥꯔꯅ ꯌꯥ ꯃꯦꯟꯕ, ꯌꯥ ꯁꯠꯄ, ꯌꯥ ꯍꯥꯞꯄ, ꯌꯥ ꯑꯃꯠꯇ ꯌꯥꯎꯗ꯭ꯔꯕ ꯃꯤꯑꯣꯏꯁꯤꯡꯒꯤꯗꯃꯛ ꯌꯥ ꯍꯥꯞꯄ, ꯍꯥꯏꯕꯗꯤ ꯀꯝꯄ꯭ꯂꯤꯠ ꯗꯦꯟꯆꯔ, ꯌꯥ ꯁꯦꯝꯕ ꯑꯃꯗꯤ ꯇꯔꯥ ꯐꯥꯕꯒꯤ ꯈꯨꯗꯣꯡꯆꯥꯕꯁꯨ MN smile dental ꯀꯦꯌꯔꯅ ꯇꯧꯖꯔꯤ꯫ ꯀꯔꯤꯒꯨꯝꯕ ꯌꯥꯒꯤ ꯑꯅꯥꯕ ꯂꯩꯕ, ꯌꯥ ꯁꯦꯝꯕꯤꯅꯤꯡꯕ ꯃꯤꯑꯣꯏꯁꯤꯡꯅ ꯂꯦꯡꯁꯤꯟꯕꯤꯔꯛꯇꯨꯅ ꯑꯗꯣꯝꯒꯤꯗꯃꯛ ꯊꯝꯖꯔꯤꯕ ꯈꯨꯗꯣꯡꯆꯥꯕꯁꯤꯡ ꯂꯧꯕꯤꯕ ꯌꯥꯒꯅꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯌꯨ, 8837035643꯫ ꯑꯃꯨꯛꯇꯪ ꯍꯟꯅ, 8837035643꯫ ꯈꯪꯍꯟꯖꯔꯤꯕ MN smile dental care, ꯈꯣꯡꯖꯣꯝ ꯕꯖꯥꯔ, ꯊꯧꯕꯥꯜ ꯗꯤꯁꯇ꯭ꯔꯤꯛ꯫ ꯃꯅꯤ ꯕꯦꯒ ꯑꯃ ꯇꯥꯍꯧꯔꯦ꯫ ꯁꯃꯔꯥ ꯃꯈꯥ ꯂꯩꯀꯥꯏꯗꯒꯤꯅ ꯈꯣꯡꯖꯣꯝ ꯐꯥꯎꯔꯒ ꯂꯥꯡꯉꯊꯦꯜ ꯃꯃꯥꯡ ꯂꯩꯀꯥꯏ ꯐꯥꯎꯕꯒꯤ ꯃꯅꯨꯡꯗ ꯃꯅꯤ ꯕꯦꯒ ꯑꯃ ꯇꯥꯍꯧꯔꯦ꯫ ꯍꯥꯏꯔꯤꯕ ꯃꯅꯤ ꯕꯦꯒ ꯑꯁꯤꯗ ꯌꯥꯎꯈꯤꯕ ꯆꯦ ꯆꯥꯡꯁꯤꯡꯗꯤ PAN card, Aadhaar card, ATM card ꯑꯍꯨꯝ, SBI ATM, Punjab National Bank ATM, HDFC ATM ꯀꯥꯔꯗꯅꯆꯤꯡꯕ ꯌꯥꯎꯈ꯭ꯔꯦ꯫ ꯀꯅꯥꯒꯨꯝꯕꯅ ꯈꯨꯟꯕꯤꯕ ꯌꯥꯎꯔꯕꯗꯤ ꯃꯤꯑꯣꯏꯕꯒꯤ ꯃꯤꯅꯨꯡꯁꯤ ꯌꯦꯡꯕꯤꯗꯨꯅ ꯁꯃꯔꯥ ꯃꯈꯥ ꯂꯩꯀꯥꯏꯗ ꯂꯩꯕ ꯊꯥꯡꯖꯝ ꯔꯣꯕꯤꯟꯁꯟꯗ ꯄꯥꯎ ꯄꯤꯕꯤꯌꯨ꯫ ꯀꯣꯟꯇꯦꯛ ꯅꯝꯕꯔ ꯄꯤꯖꯔꯤ, 8787349285, ꯑꯃꯨꯛꯀ ꯍꯟꯅ 8787349285, ꯅꯠꯇ꯭ꯔꯒꯅ ꯗꯥꯏꯃꯟ ꯔꯦꯗꯤꯑꯣꯗ ꯄꯥꯎ ꯄꯤꯕꯤꯌꯨ꯫ ꯂꯩꯈꯜꯁꯨꯅ ꯁꯥꯠꯂꯕ ꯂꯩꯀꯣꯜꯅꯤ꯫ ꯀꯥꯡꯂꯨꯞ ꯀꯌꯥꯒꯤ ꯏꯇꯤꯟꯐꯝꯅꯤ꯫ ꯈꯦꯟꯅꯕ ꯂꯩꯇ꯭ꯔꯕ ꯍꯛꯆꯥꯡꯒꯤ ꯊꯋꯥꯏꯅꯤ꯫ Diamond FM radio. ꯑꯣ, ꯗꯥꯏꯃꯟ FM radio. 91.2 Diamond Radio Channel. ꯍꯧꯖꯤꯛ ꯐꯥꯎꯕꯒꯤ ꯈ꯭ꯋꯥꯏꯗꯒꯤ ꯑꯞꯗꯦꯠ ꯑꯣꯏꯕ ꯄꯥꯎ ꯇꯥꯕꯤꯔꯤꯕꯁꯤꯡꯕꯨ ꯕꯤꯁꯥꯟꯇ ꯁꯥꯏꯈꯣꯝꯅ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯃꯤꯌꯥꯝꯗ ꯄꯤꯖꯔꯤ꯫ ꯆꯤꯐ ꯃꯤꯅꯤꯁꯇꯔꯅ ꯂꯧꯃꯤꯁꯤꯡꯗ KCC ꯂꯣꯟ ꯌꯦꯟꯊꯣꯛꯈ꯭ꯔꯦ꯫ ꯑꯐꯕ ꯇꯧꯔꯒꯅ ꯑꯐꯕ ꯃꯅꯥ, ꯐꯠꯇꯕ ꯇꯧꯔꯒꯅ ꯐꯠꯇꯕꯒꯤ ꯆꯩꯔꯥꯛ ꯄꯤꯕ ꯍꯥꯏꯕꯁꯤ ꯂꯩꯉꯥꯛ ꯑꯁꯤꯒꯤ ꯃꯊꯧꯅꯤ ꯍꯥꯏꯅ ꯆꯤꯐ ꯃꯤꯅꯤꯁꯇꯔꯅ ꯍꯥꯏꯔꯤ꯫ ꯃꯔꯤꯔꯛ ꯁꯨꯕ ꯀ꯭ꯔꯦꯗꯤꯠ ꯂꯤꯡꯀꯦꯖ ꯄ꯭ꯔꯣꯒ꯭ꯔꯥꯝꯒꯤ ꯁꯔꯨꯛ ꯑꯃ ꯑꯣꯏꯅ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯉꯁꯤ ꯂꯧꯃꯤꯁꯤꯡꯗ KCC ꯂꯣꯟ ꯌꯦꯟꯊꯣꯛꯈꯤꯕꯒ ꯂꯣꯏꯅꯅ ꯑꯥꯠꯃꯅꯤꯔꯚꯔ ꯚꯥꯔꯠ ꯑꯚꯤꯌꯥꯟꯒꯤ ꯃꯈꯥꯗ ꯅꯨꯄꯤ ꯁꯦꯜꯐ ꯍꯦꯜꯞ ꯒ꯭ꯔꯨꯞꯁꯤꯡꯗꯁꯨ ꯂꯣꯟ ꯌꯦꯟꯊꯣꯛꯈ꯭ꯔꯦ ꯍꯥꯏꯔꯤ꯫ ꯆꯤꯐ ꯃꯤꯅꯤꯁꯇꯔ ꯑꯣꯐꯤꯁ ꯀꯝꯄ꯭ꯂꯦꯛꯁꯇ ꯄꯥꯡꯊꯣꯛꯈꯤꯕ ꯊꯧꯔꯝ ꯑꯗꯨꯗ ꯂꯧꯃꯤ 1,520ꯗ ꯂꯨꯄꯥ ꯂꯥꯈ 398.48 ꯁꯦꯟꯐꯝꯁꯤꯡ ꯌꯦꯟꯊꯣꯛꯈꯤ꯫ ꯂꯣꯟꯒꯤ ꯁꯦꯟꯐꯝꯁꯤꯡ ꯑꯗꯨ KCC, dairy, poultry, ꯐꯤꯁꯔꯤꯁꯤꯡꯗ ꯁꯤꯖꯤꯟꯅꯅꯕꯅꯤ ꯍꯥꯏꯔꯤ꯫ ꯊꯧꯔꯝ ꯑꯗꯨꯗ ꯆꯤꯐ ꯃꯤꯅꯤꯁꯇꯔꯅ ꯍꯥꯏꯈꯤꯕꯗ, ꯍꯧꯖꯤꯛ ꯂꯩꯔꯤꯕ ꯂꯩꯉꯥꯛ ꯑꯁꯤꯒꯤ ꯄꯥꯟꯗꯝꯗꯤ ꯑꯐꯕ ꯊꯕꯛ ꯇꯧꯕ ꯃꯤꯗꯕꯨ ꯑꯐꯕꯒꯤ ꯃꯅꯥ ꯄꯤꯕꯅꯤ, ꯑꯗꯨꯒ ꯐꯠꯇꯕ ꯇꯧꯕ ꯃꯤꯗꯅ ꯐꯠꯇꯕꯒꯤ ꯆꯩꯔꯥꯛ ꯄꯤꯕꯅꯤ ꯍꯥꯏꯅ ꯐꯣꯡꯗꯣꯔꯛꯂꯤ꯫ ꯀꯣꯚꯤꯗ-19ꯒꯤ ꯚꯦꯛꯁꯤꯟꯒꯤꯗꯃꯛ ꯇ꯭ꯔꯦꯅꯤꯡ ꯇꯧꯗꯨꯅ ꯄ꯭ꯔꯤꯄꯦꯔꯦꯁꯟ ꯇꯧꯕ ꯍꯧꯔꯦ ꯍꯥꯏꯅ ꯃꯅꯤꯄꯨꯔ ꯂꯩꯉꯥꯛꯀꯤ ꯍꯦꯜꯊ ꯗꯤꯄꯥꯔꯠꯃꯦꯟꯠꯅ ꯐꯣꯡꯗꯣꯛꯈꯤꯕꯒ ꯂꯣꯏꯅꯅ ꯅꯣꯡꯃꯗ ꯄꯣꯖꯤꯇꯤꯚ ꯀꯦꯁ 100ꯒꯤ ꯃꯈꯥꯗ ꯂꯥꯛꯂꯦ, ꯔꯤꯀꯣꯚꯔꯤ ꯔꯦꯠꯅ ꯆꯥꯗ 91.97 ꯌꯧꯔꯦ ꯍꯥꯏꯔꯤ꯫ ꯀꯣꯚꯤꯗ ꯑꯦꯛꯇꯤꯚ ꯀꯦꯁ ꯃꯁꯤꯡ ꯍꯟꯊꯔꯛꯄꯗꯒꯤ ꯀꯣꯚꯤꯗ ꯀꯦꯌꯔ ꯁꯦꯟꯇꯔ ꯇꯔꯨꯛ ꯃꯊꯧ ꯇꯧꯔꯔꯣꯏ ꯍꯥꯏꯈ꯭ꯔꯦ꯫ ꯃꯇꯝ ꯃꯇꯝꯒꯤ ꯑꯣꯏꯕ ꯀꯣꯚꯤꯗ-19ꯒꯤ ꯁ꯭ꯇꯦꯇꯁ ꯑꯃꯗꯤ ꯀꯣꯚꯤꯗ-19ꯒꯤ ꯂꯥꯛꯁꯤꯟꯅꯕ ꯂꯩꯉꯥꯛꯅ ꯄꯥꯏꯈꯠꯂꯤꯕ ꯊꯧꯔꯥꯡꯁꯤꯡ ꯃꯤꯌꯥꯝꯗ ꯈꯪꯍꯟꯕꯒꯤ ꯃꯔꯨꯑꯣꯏꯕ ꯄꯥꯟꯗꯝꯗ ꯍꯦꯜꯊ ꯗꯤꯄꯥꯔꯠꯃꯦꯟꯠꯅ ꯁꯤꯟꯗꯨꯅ ꯂꯝꯐꯦꯜꯒꯤ ꯃꯦꯗꯤꯀꯦꯜ ꯗꯥꯏꯔꯦꯛꯇꯣꯔꯦꯠꯇ ꯆꯌꯣꯜ ꯈꯨꯗꯤꯡꯒꯤ ꯄꯥꯡꯊꯣꯛꯇꯨꯅ ꯂꯥꯛꯄ ꯄꯥꯎꯃꯤꯁꯤꯡꯒ ꯎꯅꯕꯒꯤ ꯊꯧꯔꯝꯗ ꯍꯦꯜꯊ ꯁꯔꯚꯤꯁꯦꯁ ꯗꯤꯔꯦꯛꯇꯔ ꯗꯣꯛꯇꯔ K ꯔꯥꯖꯣꯅ ꯍꯥꯏꯈꯤꯕꯗ, ꯀꯣꯚꯤꯗꯀꯤ ꯐꯤꯕꯝ ꯐꯖꯅ ꯂꯥꯛꯁꯤꯟꯕ ꯉꯝꯂꯦ꯫ ꯅꯣꯡꯃꯗ ꯑꯅꯧꯕ ꯄꯣꯖꯤꯇꯤꯚ ꯀꯦꯁ 100ꯒꯤ ꯃꯈꯥꯗ ꯂꯩꯔꯛꯂꯦ, ꯑꯗꯨꯕꯨ ꯃꯤꯑꯣꯏ ꯈꯔꯗꯤ ꯀꯣꯚꯤꯗ-19ꯅ ꯃꯔꯝ ꯑꯣꯏꯔꯒ ꯁꯤꯔꯤ꯫ ꯍꯤꯔꯝ ꯑꯁꯤꯗ ꯂꯩꯉꯥꯛꯀꯤ ꯃꯥꯏꯀꯩꯗꯒꯤ ꯀꯟꯇ꯭ꯔꯣꯜ ꯇꯧꯕ ꯉꯝꯅꯕ ꯌꯥꯝꯅ ꯀꯟꯅ ꯍꯣꯠꯅꯔꯤ ꯍꯥꯏꯅꯁꯨ ꯐꯣꯡꯗꯣꯛꯂꯤ꯫ ꯇꯨꯔꯤꯖꯝ ꯗꯤꯄꯥꯔꯠꯃꯦꯟꯠꯀꯤ ꯃꯈꯥꯗ ꯏꯝꯐꯥꯜ ꯏꯁꯀꯤ ꯑꯋꯥꯡ ꯄꯣꯠꯁꯪꯕꯝ ꯈꯨꯟꯅ ꯋꯥꯇꯔ ꯄꯥꯔꯛ ꯁꯦꯝꯒꯠ ꯁꯥꯒꯠꯅꯕ ꯉꯁꯤ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯎꯔꯤꯞ ꯎꯌꯨꯡ ꯇꯝꯈꯤꯕꯒ ꯂꯣꯏꯅꯅ ꯃꯐꯝ ꯑꯗꯨꯗ ꯂꯤꯛꯂꯥ ꯂꯩꯃꯥ ꯂꯩꯀꯣꯜ ꯑꯃ ꯍꯥꯡꯗꯣꯛꯈ꯭ꯔꯦ ꯍꯥꯏꯔꯤ꯫ ꯊꯧꯔꯝ ꯑꯗꯨꯗ ꯆꯤꯐ ꯒꯦꯁ ꯑꯣꯏꯅ ꯁꯔꯨꯛ ꯌꯥꯈꯤꯕ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈꯤꯕꯗ, ꯅꯣꯡꯖꯨ ꯄꯟꯊꯥ ꯍꯦꯛ ꯂꯥꯛꯄꯒ ꯃꯔꯨ ꯑꯣꯏꯅ ꯏꯝꯐꯥꯜꯒꯤ ꯃꯅꯨꯡꯗ ꯏꯁꯤꯡ ꯇꯣꯏꯅ ꯆꯥꯎꯕꯗꯒꯤ ꯌꯨꯝ ꯂꯝꯕꯤ ꯊꯨꯝꯂꯤꯕ ꯀꯌꯥ ꯑꯁꯤ ꯃꯐꯝꯗꯨꯗ ꯂꯩꯔꯤꯕ ꯃꯤꯌꯥꯝꯒꯤ ꯑꯁꯣꯏꯕꯅꯤ ꯍꯥꯏꯅ ꯐꯣꯡꯗꯣꯛꯂꯤ꯫ ꯏꯁꯤꯡ ꯆꯥꯎꯔꯕ ꯃꯇꯝꯗ ꯏꯁꯤꯡ ꯆꯦꯟꯒꯗꯕ, ꯏꯁꯤꯡ ꯇꯨꯝꯒꯗꯕ ꯄꯥꯠ, ꯄꯨꯈ꯭ꯔꯤ, ꯈꯣꯡꯕꯥꯟ, ꯂꯨꯄꯥꯟ ꯃꯌꯥꯝ ꯂꯣꯏꯅ ꯐꯨꯟꯖꯤꯜꯂꯒ ꯀꯗꯥꯏꯗ ꯏꯁꯤꯡ ꯆꯦꯟꯒꯅꯤ? ꯑꯗꯨꯅꯗꯤ ꯌꯨꯝꯂꯛꯇ ꯏꯁꯤꯡ ꯆꯦꯟꯁꯤꯜꯂꯛꯇꯨꯅ ꯏꯁꯤꯡ ꯊꯨꯝꯕ ꯃꯁꯥꯅ ꯇꯥꯕꯅꯤ ꯍꯥꯏꯅ ꯆꯤꯐ ꯃꯤꯅꯤꯁꯇꯔꯅ ꯐꯣꯡꯗꯣꯔꯛꯂꯤ꯫ ꯆꯍꯤ 62ꯔꯣꯝ ꯁꯨꯔꯕ ꯅꯥꯃ ꯁꯣꯔꯕ ꯈꯨꯔꯥꯏ ꯀꯣꯟꯁꯝ ꯂꯩꯀꯥꯏꯗꯒꯤ ꯅꯤꯉꯣꯝꯕꯝ ꯏꯔꯥꯕꯣꯠ ꯉꯁꯤ ꯁꯣꯁꯤꯌꯦꯜ ꯋꯦꯜꯐꯤꯌꯔ ꯃꯤꯅꯤꯁꯇꯔ ꯑꯣꯀ꯭ꯔꯝ ꯍꯦꯅꯔꯤꯅ ꯍꯨꯏꯜ ꯆꯤꯌꯔ ꯑꯃ ꯈꯨꯠꯁꯤꯟꯅꯈ꯭ꯔꯦ ꯍꯥꯏꯔꯤ꯫ ꯊꯧꯔꯝ ꯑꯗꯨꯗ ꯑꯣꯀ꯭ꯔꯝ ꯍꯦꯅꯔꯤꯅ ꯍꯥꯏꯈꯤꯕꯗ, ꯉꯁꯤ ꯑꯩꯈꯣꯏꯅ ꯃꯐꯝ ꯑꯁꯤꯗ ꯂꯥꯛꯂꯤꯕ ꯑꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒꯤ ꯄꯥꯎꯇꯥꯛ ꯃꯇꯨꯡ ꯏꯟꯅ ꯂꯥꯛꯄꯅꯤ꯫ ꯃꯔꯝ ꯑꯗꯨꯅ ꯃꯍꯥꯛꯀꯤ ꯑꯋꯥꯠ ꯑꯄꯥ ꯂꯩꯕ ꯈꯨꯗꯤꯡꯃꯛ ꯉꯁꯤ ꯄꯤꯔꯤꯕ ꯑꯁꯤꯒꯨꯝꯅ ꯃꯇꯝ ꯂꯩꯕ ꯈꯤꯕꯤꯛꯇ ꯄꯤꯖꯒꯅꯤ ꯍꯥꯏꯔꯤ꯫ ꯂꯣꯏꯅꯅ ꯃꯍꯥꯛꯀꯤ ꯍꯦꯟꯗꯤꯀꯦꯞꯀꯤ ꯄꯥꯔꯁꯦꯟꯇꯦꯖ ꯑꯗꯨ ꯌꯦꯡꯂꯒ ꯁꯥꯔꯇꯤꯐꯤꯀꯦꯠ ꯄꯤꯔꯕ ꯃꯇꯨꯡꯗ ꯊꯥ ꯑꯃꯒꯤ ꯂꯨꯄꯥ 1,500 ꯐꯪꯕ ꯁ꯭ꯀꯤꯝ ꯑꯗꯨ ꯑꯊꯨꯕ ꯃꯇꯝꯗ ꯐꯪꯅꯕ ꯁꯤꯟꯒꯅꯤ꯫ ꯃꯤꯗꯤꯌꯥꯅ ꯑꯁꯤꯒꯨꯝꯕ ꯀꯌꯥ ꯄꯨꯊꯣꯔꯛꯄ ꯑꯁꯤ ꯑꯐꯕ ꯈꯣꯡꯊꯥꯡꯅꯤ ꯍꯥꯏꯅ ꯐꯣꯡꯗꯣꯔꯛꯂꯤ꯫ ꯉꯁꯤ ꯅꯨꯡꯊꯤꯜ ꯄꯨꯡ 5 ꯐꯥꯎꯕꯒꯤ ꯔꯤꯄꯣꯔꯠꯇ ꯌꯨꯝꯐꯝ ꯑꯣꯏꯔꯒ ꯃꯥꯂꯦꯝꯒꯤ ꯑꯣꯏꯅ ꯀꯣꯚꯤꯗ-19 ꯂꯥꯏꯆꯠꯅ ꯁꯤꯟꯈꯤꯕ ꯃꯤꯒꯤ ꯃꯁꯤꯡ ꯑꯁꯤ 16,70,576 ꯁꯨꯈꯤꯕꯒ ꯂꯣꯏꯅꯅ ꯑꯄꯨꯟꯕ ꯀꯟꯐꯥꯔꯝ ꯀꯦꯁꯀꯤ ꯃꯁꯤꯡꯅ 7,53,79,358 ꯌꯧꯈ꯭ꯔꯦ꯫ ꯂꯥꯏꯆꯠ ꯑꯁꯤꯗꯒꯤ ꯃꯤꯑꯣꯏ 5,29,36,279 ꯔꯤꯀꯣꯚꯔ ꯇꯧꯗꯨꯅ ꯍꯧꯖꯤꯛ ꯍꯧꯖꯤꯛ ꯑꯦꯛꯇꯤꯚ ꯀꯦꯁꯇ ꯃꯤꯑꯣꯏ 2,07,72,500 ꯑꯦꯛꯇꯤꯚ ꯀꯦꯁꯇ ꯂꯩꯔꯤ꯫ ꯏꯟꯗꯤꯌꯥꯒꯤ ꯑꯣꯏꯅꯁꯨ ꯂꯥꯏꯆꯠ ꯑꯁꯤꯅ ꯁꯤꯍꯟꯈꯤꯕ ꯃꯤꯒꯤ ꯃꯁꯤꯡ ꯑꯁꯤ 1,44,829 ꯁꯨꯈ꯭ꯔꯦ꯫ ꯑꯄꯨꯟꯕ ꯀꯟꯐꯥꯔꯝ ꯀꯦꯁꯀꯤ ꯃꯁꯤꯡꯅ 19,99,447 ꯂꯩꯗꯨꯅ ꯔꯤꯀꯣꯚꯔꯒꯤ ꯃꯁꯤꯡꯅ 95,20,827 ꯂꯩꯔꯤ꯫ ꯍꯧꯖꯤꯛ ꯍꯧꯖꯤꯛ ꯑꯦꯛꯇꯤꯚ ꯀꯦꯁꯇ ꯃꯤꯑꯣꯏ 3,13,791ꯅ ꯑꯦꯛꯇꯤꯚ ꯀꯦꯁꯇ ꯂꯩꯔꯤ꯫ ꯌꯨꯅꯥꯏꯇꯦꯗ ꯅꯥꯒꯥ ꯀꯥꯎꯟꯁꯤꯜ, UNC, ꯆꯥꯎꯈꯠ ꯊꯧꯔꯥꯡꯒꯤ ꯃꯥꯌꯣꯛꯇ ꯂꯩꯕ ꯂꯨꯞ ꯑꯃꯅꯤ ꯍꯥꯏꯅ ꯃꯅꯤꯄꯨꯔ ꯅꯥꯒꯥ ꯄꯤꯄꯜꯁ ꯐ꯭ꯔꯟꯠꯅ ꯐꯣꯡꯗꯣꯔꯛꯂꯤ꯫ MNPFꯀꯤ ꯄꯕ꯭ꯂꯤꯁꯤꯇꯤ ꯁꯦꯀ꯭ꯔꯦꯇꯔꯤ ꯊꯣꯃꯥꯁ ꯅ꯭ꯌꯨꯃꯥꯏꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ, ꯍꯧꯈꯤꯕ ꯊꯥ ꯑꯁꯤꯒꯤ ꯆꯩꯆꯠ 16ꯇ ꯃꯅꯤꯄꯨꯔ ꯂꯩꯉꯥꯛꯀꯤ ꯒꯣ ꯇꯨ ꯚꯤꯂꯦꯖ ꯃꯤꯁꯟꯒꯤ ꯁꯔꯨꯛ ꯑꯃ ꯑꯣꯏꯅ ꯀꯥꯝꯖꯣꯡ ꯗꯤꯁꯇ꯭ꯔꯤꯛꯇ ꯀꯦꯕꯤꯅꯦꯠ ꯃꯤꯐꯝ ꯄꯥꯡꯊꯣꯛꯅꯕ ꯍꯣꯠꯅꯔꯤꯉꯩꯗ ꯃꯤꯑꯣꯏ ꯈꯔ ꯄꯨꯜꯂꯒ ꯁꯦꯝꯕ UNCꯒꯨꯝꯂꯕ ꯂꯨꯞ ꯑꯃꯅ ꯊꯤꯡꯂꯛꯄ ꯑꯁꯤ ꯀꯟꯗꯦꯝ ꯇꯧꯏ꯫ ꯍꯧꯈꯤꯕ ꯀꯨꯝꯖꯥ 2017ꯇꯒꯤ ꯍꯧꯅ ꯃꯅꯤꯄꯨꯔ ꯂꯩꯉꯥꯛꯅ ꯃꯅꯤꯄꯨꯔꯒꯤ ꯆꯤꯡꯒꯤ ꯇꯣꯉꯥꯟ ꯇꯣꯉꯥꯟꯕ ꯃꯐꯝꯁꯤꯡꯗ ꯆꯠꯇꯨꯅ ꯂꯥꯛꯂꯤ꯫ ꯑꯗꯨꯕꯨ ꯉꯁꯤ ꯐꯥꯎꯕꯗ ꯀꯥꯝꯖꯣꯡ ꯗꯤꯁꯇ꯭ꯔꯤꯛꯇ ꯂꯩꯉꯥꯛꯀꯤ ꯈꯣꯡꯆꯠ ꯑꯁꯤ ꯂꯥꯛꯈꯤꯗ꯭ꯔꯤ꯫ ꯀꯥꯃꯣ ꯇꯥꯡꯈꯨꯜꯅ ꯅꯝꯅ ꯈꯨꯟꯗꯥꯕ ꯃꯐꯝ ꯑꯃ ꯑꯣꯏꯔꯤꯕ ꯀꯥꯝꯖꯣꯡꯕꯨ ꯍꯧꯈꯤꯕ ꯀꯨꯝꯖꯥ 2016ꯇ ꯃꯇꯝ ꯑꯗꯨꯒꯤ ꯂꯩꯉꯥꯛꯅ ꯗꯤꯁꯇ꯭ꯔꯤꯛ ꯑꯃ ꯑꯣꯏꯅ ꯁꯦꯝꯂꯛꯄ ꯃꯇꯝꯗꯁꯨ UNCꯅ ꯀꯟꯅ ꯌꯥꯅꯤꯡꯗꯕ ꯎꯠꯈꯤꯕꯅꯤ ꯍꯥꯏꯔꯤ꯫ ꯉꯁꯤ ꯐꯥꯎꯕꯗ NSCN-IM ꯑꯃꯗꯤ ꯃꯍꯥꯛꯀ ꯆꯠꯃꯤꯟꯅꯔꯤꯕ ꯂꯨꯞꯁꯤꯡ ꯂꯣꯏꯅꯅ ꯋꯦꯁꯇꯔꯟ ꯇꯥꯡꯈꯨꯜꯒꯤ ꯂꯨꯆꯤꯡꯕꯁꯤꯡꯅ ꯀꯥꯃꯣ ꯇꯥꯡꯈꯨꯜꯁꯤꯡꯕꯨ ꯑꯣꯠ ꯅꯩꯗꯨꯅ ꯂꯥꯛꯂꯤ ꯑꯃꯗꯤ ꯀꯥꯃꯣ ꯇꯥꯡꯈꯨꯜꯁꯤꯡꯒꯤ ꯆꯥꯎꯈꯠ ꯊꯧꯔꯥꯡꯗꯁꯨ ꯉꯁꯤ ꯐꯥꯎꯕꯗ ꯌꯦꯛꯇꯨꯅ ꯂꯥꯛꯂꯤ ꯍꯥꯏꯔꯤ꯫ ꯇꯝꯄꯥꯛꯀꯤ ꯃꯩꯇꯩꯁꯤꯡꯅ ꯌꯥꯝꯅ ꯅꯛꯅꯕ ꯑꯐꯕ ꯃꯔꯤ ꯂꯩꯅꯕ ꯀꯥꯃꯣ ꯇꯥꯡꯈꯨꯜꯒꯤ ꯆꯥꯎꯈꯠ ꯊꯧꯔꯥꯡ ꯈꯨꯗꯤꯡꯃꯛꯇ ꯌꯦꯠꯇꯨꯅ ꯂꯥꯛꯈꯤꯕꯅꯤ ꯍꯥꯏꯅ ꯐꯣꯡꯗꯣꯔꯛꯂꯤ꯫ UNC ꯍꯥꯏꯔꯤꯕ ꯂꯨꯞ ꯑꯁꯤ NSCN-IM ꯑꯃꯗꯤ ꯋꯦꯁꯇꯔꯟ ꯇꯥꯡꯈꯨꯜꯒꯤ ꯄꯨꯡꯂꯣꯟꯒꯤ ꯃꯇꯨꯡ ꯏꯟꯅ ꯖꯒꯣꯏ ꯁꯥꯕ ꯂꯨꯞ ꯑꯃꯈꯛꯅꯤ꯫ ꯂꯩꯈꯤꯗ꯭ꯔꯕ ꯁꯤꯝꯀꯤꯟ ꯚꯤꯂꯦꯖ ꯇꯤꯒꯔ TKS ꯍꯥꯟꯅꯒꯤ ꯄ꯭ꯔꯁꯤꯗꯦꯟꯠ ꯖꯣꯅꯥꯊꯟ ꯀꯥꯡꯁꯥꯕꯨ ꯀꯨꯝꯖꯥ 2013ꯗ ꯃꯈꯣꯏꯅ ꯇꯝꯊꯤꯅ ꯍꯥꯠꯇꯣꯛꯈꯤꯕ ꯑꯃꯗꯤ ꯀꯨꯝꯖꯥ 2014ꯗ ꯅꯣꯡꯉꯝ ꯚꯤꯂꯦꯖꯇꯒꯤ ADC member M ꯑꯖꯔꯕꯨꯁꯨ ꯇꯝꯊꯤꯅ ꯍꯥꯠꯇꯣꯛꯄꯤꯈꯤꯕ ꯃꯤꯍꯥꯠꯁꯤꯡ ꯑꯁꯤ ꯉꯁꯤ ꯐꯥꯎꯕꯗ ꯀꯥꯃꯣ ꯇꯥꯡꯈꯨꯜꯒꯤ ꯃꯤꯌꯥꯝꯒꯤ ꯊꯃꯣꯏꯗ ꯄꯦꯟꯗꯕ ꯑꯗꯨꯃꯛ ꯂꯩꯔꯤ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯛꯂꯤ꯫ ꯂꯨꯄꯥ ꯀ꯭ꯔꯣꯔ 27 ꯂꯣꯝꯒꯤ ꯑꯣꯏꯒꯗꯕ ꯃꯈꯜ ꯃꯈꯥ ꯀꯌꯥꯒꯤ ꯗ꯭ꯔꯒꯀ ꯀꯣꯟꯅꯅ ꯍꯧꯈꯤꯕ ꯀꯨꯝꯖꯥ 2018ꯒꯤ ꯖꯨꯟꯒꯤ ꯆꯩꯆꯠ 20ꯗ ꯏꯝꯐꯥꯜ ꯋꯦꯁꯀꯤ ꯑꯃꯗꯤ ꯅꯥꯞꯁꯀꯤ ꯑꯄꯨꯟꯕ ꯇꯤꯝ ꯑꯃꯅ ꯃꯁꯥꯒꯤ ꯀ꯭ꯋꯥꯔꯇꯔꯗꯒꯤ ꯐꯥꯈꯤꯕ ꯍꯥꯟꯅꯒꯤ ꯆꯥꯟꯗꯦꯜꯒꯤ ADC chairman ꯂꯨꯈꯣꯡꯁꯩ ꯖꯧ ꯌꯥꯎꯅ ꯀꯦꯁ ꯑꯁꯤꯗ ꯆꯦꯟꯅꯔꯤꯕ ꯃꯤꯑꯣꯏ ꯇꯔꯨꯛ ꯅꯥꯔꯀꯣꯇꯤꯛ ꯗ꯭ꯔꯒꯁ ꯑꯦꯟ ꯁꯥꯏꯀꯣꯇ꯭ꯔꯣꯄꯤꯛ ꯁꯕꯁꯇꯦꯟꯁꯅ ꯉꯔꯥꯡ ꯃꯔꯥꯜ ꯂꯩꯇꯦ ꯍꯥꯏꯅ ꯔꯥꯏ ꯇꯥꯔꯛꯄꯗ ꯗ꯭ꯔꯒ ꯑꯗꯨꯕꯨ ꯐꯥꯕꯗ ꯂꯨꯆꯤꯡꯈꯤꯕꯤ ꯍꯥꯟꯅꯒꯤ ꯅꯥꯞꯁꯀꯤ ꯑꯦꯗꯤꯁꯅꯦꯜ SP ꯊꯧꯅꯥꯎꯖꯝ ꯕ꯭ꯔꯤꯟꯗꯥꯅ ꯃꯅꯤꯄꯨꯔ ꯂꯩꯉꯥꯛꯅ ꯀꯨꯝꯖꯥ 2018ꯒꯤ ꯑꯣꯒꯁꯀꯤ ꯆꯩꯆꯠ 13ꯗ ꯄꯦꯇ꯭ꯔꯤꯌꯠꯁ ꯗꯦ ꯅꯨꯃꯤꯠꯇ ꯈꯨꯠꯁꯤꯟꯅꯈꯤꯕ Chief Minister Police Medal for Gallantryꯒꯤ ꯃꯅꯥ ꯑꯗꯨ TH ꯕ꯭ꯔꯤꯟꯗꯥꯅ ꯑꯃꯨꯛ ꯍꯟꯅ ꯂꯩꯉꯥꯛꯇ ꯍꯟꯗꯣꯛꯈ꯭ꯔꯦ ꯍꯥꯏꯔꯤ꯫ ꯆꯠꯂꯤꯕ ꯄꯨꯡ 24 ꯑꯁꯤꯗ ꯃꯅꯤꯄꯨꯔꯗ ꯃꯤꯑꯣꯏ 86 ꯅꯧꯅ ꯀꯣꯚꯤꯗ-19 ꯄꯣꯖꯤꯇꯤꯚ ꯑꯣꯏꯔꯦ꯫ ꯃꯤꯑꯣꯏ 121ꯅ ꯂꯥꯏꯆꯠ ꯑꯁꯤꯗꯒꯤ ꯐꯗꯨꯅ ꯗꯤꯁꯆꯥꯔꯖ ꯇꯧꯈ꯭ꯔꯦ꯫ ꯉꯁꯤ ꯃꯤꯑꯣꯏ ꯑꯅꯤ ꯂꯥꯏꯀꯠꯅꯕ ꯉꯝꯗꯅ ꯂꯩꯈꯤꯗꯕ ꯑꯁꯤꯒ ꯂꯣꯏꯅꯅ ꯂꯩꯈꯤꯗꯕ ꯃꯤꯒꯤ ꯃꯁꯤꯡꯅ 334 ꯁꯨꯈ꯭ꯔꯦ꯫ ꯍꯦꯜꯊ ꯗꯤꯄꯥꯔꯠꯃꯦꯟꯠꯀꯤ ꯑꯦꯗꯤꯁꯅꯦꯜ ꯗꯥꯏꯔꯦꯛꯇꯔꯁꯨ ꯑꯣꯏꯔꯤꯕ ꯗꯤꯄꯥꯔꯠꯃꯦꯟꯠ ꯑꯁꯤꯒꯤ ꯋꯥꯉꯥꯡꯂꯣꯏ ꯗꯣꯛꯇꯔ ꯈꯣꯏꯔꯝ ꯁꯁꯤꯀꯨꯃꯥꯔ ꯃꯉꯥꯡꯅ ꯊꯥꯗꯣꯔꯛꯄ ꯆꯦꯔꯣꯜ ꯑꯃꯅ ꯍꯥꯏꯔꯤ, ꯉꯁꯤ ꯅꯧꯅ ꯄꯣꯖꯤꯇꯤꯚ ꯑꯣꯏꯈꯤꯕ ꯃꯤꯑꯣꯏ 86 ꯑꯁꯤꯒꯤ ꯃꯅꯨꯡꯗ ꯇꯔꯨꯛ ꯑꯃꯗꯤ ꯁꯦꯟꯇ꯭ꯔꯦꯜ ꯑꯥꯔꯝ ꯄꯨꯂꯤꯁ ꯐꯣꯔꯁꯇꯒꯤꯅꯤ꯫ ꯃꯈꯣꯏ ꯄꯨꯝꯅꯃꯛ ꯇ꯭ꯔꯥꯏꯕꯦꯜ ꯍꯤꯁꯇ꯭ꯔꯤ ꯂꯩꯇꯕ ꯃꯤꯑꯣꯏ ꯉꯥꯛꯇꯅꯤ ꯍꯥꯏꯔꯤ꯫ ꯅꯧꯅ ꯄꯣꯖꯤꯇꯤꯚ ꯑꯣꯏꯔꯛꯂꯕꯁꯤꯡ ꯑꯁꯤ ꯊꯥꯔꯒ ꯁ꯭ꯇꯦꯠ ꯑꯁꯤꯗ ꯀꯣꯚꯤꯗ-19ꯒꯤ ꯑꯄꯨꯟꯕ ꯀꯟꯐꯥꯔꯝ ꯀꯦꯁꯀꯤ ꯃꯁꯤꯡ ꯑꯁꯤ 27,540 ꯁꯨꯈ꯭ꯔꯦ꯫ ꯍꯧꯖꯤꯛ ꯐꯥꯎꯕꯗ ꯂꯥꯏꯆꯠ ꯑꯁꯤꯗꯒꯤ ꯐꯈꯤꯕ ꯃꯤꯒꯤ ꯃꯁꯤꯡꯅ 25,371 ꯁꯨꯈ꯭ꯔꯦ꯫ ꯍꯧꯖꯤꯛ ꯍꯧꯖꯤꯛ ꯑꯦꯛꯇꯤꯚ ꯀꯦꯁꯇ ꯃꯤꯑꯣꯏ 1,835 ꯂꯩꯔꯤ꯫ ꯂꯣꯏꯅꯅ ꯂꯥꯏꯆꯠ ꯑꯁꯤꯅ ꯂꯩꯈꯤꯗꯕ ꯃꯤꯒꯤ ꯃꯁꯤꯡꯅ 334 ꯁꯨꯈ꯭ꯔꯦ꯫ ꯍꯧꯈꯤꯕ ꯀꯨꯝꯖꯥ 2018ꯒꯤ ꯖꯨꯟꯒꯤ ꯆꯩꯆꯠ 30ꯗ ADC ꯆꯥꯟꯗꯦꯜꯒꯤ ꯐꯣꯔꯃꯔ ꯆꯦꯌꯔꯃꯦꯟ ꯂꯨꯈꯣꯡꯆꯩ ꯖꯧꯒꯤ ꯀ꯭ꯋꯥꯔꯇꯔꯗꯒꯤ ꯌꯥꯝꯂꯕ ꯂꯨꯄꯥ ꯀ꯭ꯔꯣꯔ 27ꯂꯣꯝꯒꯤ ꯍꯦꯟꯕꯒꯤ ꯗ꯭ꯔꯒꯀ ꯀꯣꯟꯅꯅ ꯐꯥꯈꯤꯕ ꯃꯔꯤ ꯂꯩꯅꯅ ꯉꯔꯥꯡ ꯀꯣꯔꯠꯅ ꯂꯨꯈꯣꯡꯆꯩ ꯖꯧꯕꯨ ꯃꯔꯥꯜ ꯂꯩꯇ꯭ꯔꯦ ꯍꯥꯏꯅ ꯂꯥꯎꯊꯣꯛꯈꯤꯕꯒꯤ ꯃꯥꯌꯣꯛꯇ ꯉꯁꯤ ꯅꯤꯉꯣꯜ ꯀ꯭ꯂꯕ ꯍꯩꯔꯣꯛꯅ ꯈꯣꯡꯖꯪ ꯆꯪꯁꯤꯟꯈ꯭ꯔꯦ ꯑꯃꯗꯤ ꯈꯣꯜꯂꯥꯎ ꯀꯌꯥꯃꯔꯨꯝꯁꯨ ꯂꯥꯎꯈ꯭ꯔꯦ ꯍꯥꯏꯔꯤ꯫ ꯅꯣꯕꯣꯗꯌꯥ ꯕꯤꯗ꯭ꯌꯥꯂꯌꯥ ꯁꯃꯤꯇꯤ ꯁꯤꯂꯣꯡ ꯔꯤꯖꯟꯒꯤ ꯃꯈꯥꯗ ꯂꯩꯕ ꯃꯅꯤꯄꯨꯔ JNVꯁꯤꯡꯗ ꯑꯦꯀꯥꯗꯃꯤꯛ ꯁꯦꯁꯟ ꯀꯨꯝꯖꯥ 2021-22ꯒꯤ ꯀ꯭ꯂꯥꯁ 6ꯀꯤ ꯑꯣꯟꯂꯥꯏꯟ ꯑꯦꯄ꯭ꯂꯤꯀꯦꯁꯟ ꯑꯃꯁꯨꯡ ꯀ꯭ꯂꯥꯁ 9ꯒꯤ ꯂꯦꯇꯔꯦꯜ ꯑꯦꯟꯇ꯭ꯔꯤꯒꯤ ꯐꯣꯔꯝ ꯊꯥꯖꯤꯟꯕꯒꯤ ꯃꯇꯝ ꯁꯥꯡꯗꯣꯛꯂꯦ ꯍꯥꯏꯅ ꯖꯋꯥꯍꯔꯂꯥꯜ ꯅꯣꯕꯣꯗꯌꯥ ꯕꯤꯗ꯭ꯌꯥꯂꯌꯥ ꯀꯨꯝꯕꯣꯒꯤ ꯄ꯭ꯔꯤꯟꯁꯤꯄꯥꯜꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯍꯧꯖꯤꯛ ꯂꯣꯏꯁꯤꯜꯂꯛꯄꯗ ꯍꯌꯦꯡꯒꯤ ꯔꯥꯁꯤꯐꯜ ꯃꯤꯌꯥꯝꯗ ꯄꯤꯖꯔꯤ꯫ ꯍꯌꯦꯡꯒꯤ ꯑꯣꯏꯅ ꯃꯦꯁ ꯔꯥꯁꯤꯒꯤ ꯑꯣꯏꯅ ꯂꯝ ꯆꯠꯄꯗ ꯐꯠꯇꯦ꯫ ꯕ꯭ꯔꯤꯁ ꯔꯥꯁꯤꯒꯤ ꯑꯣꯏꯅ ꯃꯤꯒꯤ ꯃꯇꯦꯡ ꯐꯪꯒꯅꯤ꯫ ꯃꯤꯊꯨꯟ ꯔꯥꯁꯤꯒꯤ ꯑꯣꯏꯅ ꯍꯛꯆꯥꯡ ꯀꯌꯥ ꯅꯨꯡꯉꯥꯏꯔꯣꯏ꯫ ꯀꯔꯀꯠ ꯔꯥꯁꯤꯒꯤ ꯑꯣꯏꯅ ꯄꯟꯗꯨꯅ ꯂꯩꯕ ꯁꯦꯜ ꯐꯪꯒꯅꯤ꯫ ꯁꯤꯡꯍ ꯔꯥꯁꯤꯒꯤ ꯑꯣꯏꯅ ꯏꯃꯨꯡ ꯃꯅꯨꯡ ꯏꯪ ꯇꯞꯀꯅꯤ꯫ ꯀꯩꯅꯥ ꯔꯥꯁꯤꯒꯤ ꯑꯣꯏꯅ ꯃꯔꯨꯞ ꯃꯄꯥꯡꯒꯤ ꯃꯔꯤ ꯐꯠꯇꯦ꯫ ꯇꯨꯂꯥ ꯔꯥꯁꯤꯒꯤ ꯑꯣꯏꯅ ꯃꯥꯡꯗꯅ ꯑꯃ, ꯇꯨꯡꯗꯅ ꯑꯃ ꯉꯥꯡꯒꯅꯤ꯫ ꯕ꯭ꯔꯤꯁꯤꯛ ꯔꯥꯁꯤꯒꯤ ꯑꯣꯏꯅ ꯂꯝꯗꯒꯤ ꯅꯨꯡꯉꯥꯏꯕ ꯄꯥꯎ ꯇꯥꯒꯅꯤ꯫ ꯙꯅꯨ ꯔꯥꯁꯤꯒꯤ ꯑꯣꯏꯅ ꯇꯧꯔꯨꯕ ꯊꯕꯛꯇ ꯀꯥꯟꯅꯔꯣꯏ꯫ ꯃꯀꯔ ꯔꯥꯁꯤꯒꯤ ꯑꯣꯏꯅ ꯂꯩꯁꯥ ꯄꯥꯈꯪꯗꯤ ꯗꯥꯎ ꯌꯥꯕ ꯅꯨꯃꯤꯠꯅꯤ꯫ ꯀꯨꯝꯚ ꯔꯥꯁꯤꯒꯤ ꯑꯣꯏꯅ ꯏ ꯅꯥꯏ ꯇꯥꯎ ꯍꯥꯏꯕ ꯂꯩ꯫ ꯃꯤꯅ ꯔꯥꯁꯤꯒꯤ ꯑꯣꯏꯅ ꯃꯤꯅ ꯆꯥꯟꯕꯤꯕ ꯃꯇꯝꯅꯤ꯫ ꯄꯤꯖꯔꯤꯕ ꯄꯥꯎꯁꯤꯡ ꯑꯁꯤꯒ ꯂꯣꯏꯅꯅ ꯂꯣꯏꯖꯔꯦ ꯗꯥꯏꯃꯟ ꯔꯦꯗꯤꯑꯣꯅ ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯃꯤꯌꯥꯝꯗ ꯄꯤꯖꯕ꯫ ꯇꯥꯕꯤꯔꯤꯕꯁꯤꯡꯕꯨ ꯑꯃꯨꯛꯀ ꯍꯟꯅ ꯕꯤꯁꯥꯟꯇ ꯁꯥꯏꯈꯣꯝꯅ ꯈꯨꯔꯨꯝꯖꯔꯤ꯫